ꯁꯤꯡꯖꯃꯩ 360ꯒꯤ ꯂꯥꯏꯚ ꯌꯦꯡꯕꯤꯔꯤꯕ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯇꯥꯏ, ꯉꯁꯤ ꯃꯌꯥꯝ ꯑꯩꯈꯣꯏꯅ ꯎꯅꯖꯒꯗꯧꯔꯤꯁꯦ ꯃꯌꯥꯝꯅꯁꯨ ꯑꯩꯈꯣꯏ JB juice bar ꯍꯥꯏꯔꯒ ꯈꯪꯅꯕꯤꯔꯤꯕ ꯀꯩꯕꯨꯡ ꯑꯣꯏꯅꯥꯝ ꯂꯩꯀꯥꯏ, ꯃꯌꯥꯝꯅ ꯍꯩꯔꯥꯡꯒꯣꯏꯊꯣꯡ ꯍꯥꯏꯔꯒꯁꯨ ꯈꯪꯅꯕꯅꯤ, ꯃꯥꯏꯕꯝ ꯂꯩꯀꯥꯏ ꯍꯥꯏꯔꯒꯁꯨ ꯈꯪꯅꯕꯅꯤ꯫ ꯃꯐꯝꯁꯤ ꯈꯔ, ꯀꯩ ꯍꯥꯏꯅꯤ, ꯃꯌꯥꯝꯅ ꯍꯥꯏꯗꯤ ꯁ꯭ꯋꯥꯏ ꯑꯦꯔꯤꯌꯥꯗ ꯂꯩꯕꯁꯤꯡꯅꯕꯨꯗꯤ ꯀꯩꯕꯨꯡ ꯑꯣꯏꯅꯥꯝ ꯂꯩꯀꯥꯏ ꯍꯥꯏꯔ ꯈꯪꯅꯩꯀꯣ꯫ ꯇꯥꯃꯣ ꯌꯥꯏꯁꯦ ꯃꯥꯏꯛꯁꯦ ꯑꯝꯇ ꯀꯩꯅꯣ ꯑꯣꯏꯅ ꯌꯥꯟꯁꯜꯂꯣ, ꯂꯤꯛ ꯑꯣꯏꯅ ꯁꯤꯖꯜꯂꯣ꯫ ꯑꯣ, ꯂꯤꯛ ꯑꯣꯏꯅ ꯁꯤꯖꯜꯂꯣꯔꯥ? ꯀꯨꯟꯗꯣ ꯂꯦꯡꯁꯟꯕꯩ ꯇꯥꯏꯞꯇ ꯇꯧꯔꯁꯦ꯫ ꯀꯨꯟꯗꯣ ꯂꯦꯡꯁꯟꯕꯩ ꯇꯥꯏꯞꯇ꯫ ꯌꯦꯁ꯫ ꯇꯥꯃꯣ ꯄꯥꯈꯪꯅꯤ, ꯑꯗꯨꯏꯁꯨ ꯀꯨꯟꯗꯣꯃꯛꯇꯤ ꯅꯠꯇꯦ꯫ ꯑꯩꯈꯣꯏ ꯀꯩ ꯍꯥꯏꯅꯤ, ꯁꯤꯡꯖꯃꯩ 360ꯒꯤ ꯃꯥꯏꯀ꯭ꯔꯣꯐꯣꯟꯒꯤ ꯃꯔꯤꯅꯤ ꯍꯥꯏꯇꯥꯔꯦ꯫ ꯉꯁꯤ ꯃꯌꯥꯝꯗ ꯀꯔꯤꯒꯤꯗꯃꯛꯇ ꯂꯥꯛꯆꯔꯤꯅꯣ JB juice ꯕꯥꯔꯗ ꯁꯤꯡꯖꯃꯩ 360ꯅ ꯍꯥꯏ ꯇꯥꯔꯒꯗꯤ, ꯉꯁꯤ ꯃꯐꯝꯁꯤꯗ ꯄ꯭ꯔꯣꯒ꯭ꯔꯥꯝ ꯑꯅꯤ ꯂꯩ꯫ ꯄ꯭ꯔꯣꯒ꯭ꯔꯥꯝꯁꯦ ꯅꯝꯕꯔ 1 ꯄ꯭ꯔꯣꯒ꯭ꯔꯥꯝꯗ ꯑꯩꯈꯣꯏ JB juice ꯕꯥꯔꯒꯤ ꯑꯅꯧꯕ ꯑꯞꯒ꯭ꯔꯦꯗ ꯇꯧꯔꯦ꯫ ꯃꯌꯥꯝꯅ JB juice bar ꯑꯩꯈꯣꯏ ꯈꯣꯡꯃꯟ ꯃꯥꯡꯖꯤꯟꯗ ꯂꯩꯕꯤꯔꯤꯕ ꯅꯠꯇ꯭ꯔꯒꯅ ꯀꯩꯕꯨꯡ ꯑꯣꯏꯅꯥꯝ ꯂꯩꯀꯥꯏꯗ ꯂꯩꯕꯤꯔꯤꯕ ꯕ꯭ꯔꯥꯟꯆꯦꯁꯁꯤꯡꯁꯤꯗ ꯂꯥꯛꯄ ꯃꯇꯝꯗ, ꯑꯩꯈꯣꯏꯒꯤ ꯃꯌꯥꯝꯅꯒꯗꯤ ꯏꯟ ꯁꯣꯔꯠꯇ, ꯍꯣꯏ, ꯑꯇꯣꯞꯄ ꯃꯄꯥꯟꯗꯒꯗꯤ ꯌꯥꯝ ꯐꯥꯎꯕ ꯕ꯭ꯔꯥꯟ ꯃꯌꯥꯝ ꯂꯩ, ꯑꯗꯨꯏꯁꯨ ꯑꯩꯈꯣꯏ ꯏꯔꯝꯗꯝ ꯃꯅꯤꯄꯨꯔꯒꯤꯗꯤ ꯀꯪꯂꯩ ꯐ꯭ꯔꯥꯏ ꯆꯤꯀꯟ ꯑꯗꯨꯝ ꯍꯥꯏꯕ ꯌꯥꯔꯦ, KFC ꯏꯟ ꯁꯣꯔꯠ ꯀꯣ꯫ ꯀꯪꯂꯩ ꯐ꯭ꯔꯥꯏ ꯆꯤꯀꯟ ꯍꯧꯗꯣꯛꯂꯦ ꯍꯥꯏꯕꯒꯤ ꯅꯨꯡꯉꯥꯏꯕ ꯄꯥꯎ ꯑꯃ ꯇꯝꯒꯦ ꯍꯥꯏꯗꯨꯅ ꯁꯤꯡꯖꯃꯩ 360 ꯂꯥꯛꯂꯤꯉꯩ ꯆꯩꯔꯛꯁꯤꯗ, ꯉꯁꯤꯁꯦ ꯏꯔꯝꯗꯝ ꯃꯅꯤꯄꯨꯔꯁꯤꯗ ꯍꯧꯖꯤꯛꯁꯦ ꯃꯌꯥꯝ ꯑꯋꯥꯕꯅ ꯄꯤꯛ ꯊꯜꯂꯤ꯫ ꯑꯩꯈꯣꯏ ꯏꯔꯝꯗꯝꯁꯤꯗ ꯃꯁꯥꯒꯤ ꯌꯨꯝꯗ ꯆꯪꯒꯦ ꯍꯥꯏꯅ ꯈꯟꯖꯕ ꯏꯆꯤꯜ ꯏꯅꯥꯎ ꯀꯌꯥ ꯑꯃ ꯑꯩꯈꯣꯏ ꯔꯤꯂꯤꯐ ꯁꯦꯟꯇꯔꯁꯤꯗ ꯂꯩꯔꯤꯕ ꯏꯆꯤꯜ ꯏꯅꯥꯎ ꯃꯌꯥꯝꯁꯤꯒꯤ ꯆꯩꯅꯥ ꯑꯁꯤꯕꯨ ꯃ꯭ꯌꯨꯖꯤꯛ ꯚꯤꯗꯤꯑꯣ ꯑꯦꯜꯕꯝꯒꯤ ꯈꯨꯠꯊꯥꯡꯗ ꯐꯣꯡꯗꯣꯛꯅꯅꯕꯒꯤꯗꯃꯛꯇ ꯉꯁꯤ JB juice ꯕꯥꯔꯒꯤ ꯇꯤꯝꯒꯤ ꯃꯇꯦꯡ ꯂꯧꯖꯔꯒ ꯉꯁꯤ ꯑꯈꯟꯅꯕ ꯄ꯭ꯔꯗꯛꯁꯟ ꯇꯤꯝ ꯑꯃ ꯍꯥꯏꯇꯥꯔꯦ, film music video album production team ꯑꯃ ꯑꯩꯈꯣꯏ ꯏꯌꯥꯝꯕ ꯖꯣꯁꯦꯞꯅ ꯂꯨꯆꯤꯡꯕꯤꯔꯒ, ꯑꯩꯈꯣꯏ ꯁꯤꯡꯖꯃꯩꯒꯤ, ꯀꯩ ꯍꯥꯏꯅꯤ, ꯏꯌꯥꯝꯕ RK ꯏꯃꯣꯅ ꯂꯨꯆꯤꯡꯕꯤꯔꯒ ꯉꯁꯤ JB juice bar ꯀꯩꯕꯨꯡ ꯑꯣꯏꯅꯥꯝ ꯂꯩꯀꯥꯏꯁꯤꯗ ꯑꯩꯈꯣꯏ ꯄꯨꯟꯅ ꯂꯥꯛꯃꯤꯟꯅꯖꯔꯤ꯫ ꯑꯗꯨꯅ ꯉꯁꯤꯒꯤ ꯄ꯭ꯔꯣꯒ꯭ꯔꯥꯝꯁꯤ ꯃꯌꯥꯝ ꯍꯧꯗ꯭ꯔꯤꯉꯩ ꯃꯃꯥꯡꯗ, ꯍꯥꯏꯗꯤ ꯃ꯭ꯌꯨꯖꯤꯛ ꯚꯤꯗꯤꯑꯣ ꯑꯦꯜꯕꯝ ꯌꯥꯝ ꯅꯨꯡꯁꯤꯕ ꯑꯃ ꯑꯩꯈꯣꯏ ꯐꯣꯡꯗꯣꯛꯇ꯭ꯔꯤꯉꯩ ꯃꯃꯥꯡ, ꯔꯤꯂꯤꯁ ꯇꯧꯗ꯭ꯔꯤꯉꯩ ꯃꯃꯥꯡꯗ, JB juice ꯕꯥꯔꯗ ꯅꯧꯅ ꯑꯞꯒ꯭ꯔꯦꯗ ꯇꯧꯔꯤꯕ ꯆꯤꯀꯟꯒꯤ ꯑꯥꯏꯇꯦꯝꯁꯤꯡ ꯍꯥꯏꯇꯥꯔꯦ, ꯀ꯭ꯔꯤꯁꯄꯤ ꯆꯤꯀꯟꯁꯤꯡ, ꯇꯥꯎꯊꯣꯛꯑꯕ, ꯐ꯭ꯔꯥꯏ ꯇꯧꯔꯕ, ꯗꯤꯞ ꯐ꯭ꯔꯥꯏ ꯇꯧꯔꯕ ꯆꯤꯀꯟ ꯑꯥꯏꯇꯦꯝꯁꯤꯡ ꯂꯩꯔꯦ ꯍꯥꯏꯕꯒꯤ ꯅꯨꯡꯉꯥꯏꯕ ꯄꯥꯎꯗꯨꯅꯤ꯫ ꯑꯗꯣ ꯁꯤꯡꯖꯃꯩ 360ꯅ ꯉꯁꯤ JB juice ꯕꯥꯔꯗ ꯂꯥꯛꯄ ꯃꯇꯝꯗ ꯇꯥꯃꯣ ꯌꯥꯏꯒꯤ ꯃꯥꯏꯀꯩꯗꯒꯤ ꯀꯔꯤ ꯐꯥꯎꯕꯒꯦ ꯍꯥꯏꯕꯗꯣ ꯈꯤꯇꯪ ꯊꯝꯕꯤꯌꯨ ꯑꯍꯥꯟꯕꯗ꯫ ꯀꯨꯏꯅ ꯁꯤꯖꯜꯂꯒ ꯊꯝꯃꯦ ꯑꯩ꯫ ꯍꯣꯏ, ꯀꯔꯝ ꯀꯥꯟꯗ ꯉꯥꯡꯕ ꯌꯥꯔꯛꯀꯗꯣꯏꯅꯣ? ꯏꯟꯇ꯭ꯔꯣ ꯄꯤꯕꯅꯦ, ꯏꯟꯇ꯭ꯔꯣꯁꯤꯗ ꯄꯤꯍꯧꯗꯕꯗꯤ ꯌꯥꯗꯕ꯫ ꯍꯣꯏ, ꯍꯣꯏ, ꯍꯣꯏ꯫ ꯑꯗ ꯍꯧꯖꯤꯛꯁꯦ ꯑꯩꯈꯣꯏꯅ ꯋꯤꯟꯇꯔꯁꯨ ꯆꯪꯁꯜꯂꯛꯑꯦ꯫ ꯍꯥꯟꯅ ꯑꯩꯈꯣꯏ ꯁꯝꯃꯔ ꯃꯇꯝꯗꯗꯤ ꯖꯨꯁ, ꯑꯌꯥꯝꯕꯅ ꯀ꯭ꯋꯥꯂꯤꯇꯤ ꯂꯩꯕ ꯖꯨꯁ ꯑꯗꯨꯝ ꯑꯩꯈꯣꯏ ꯃꯌꯥꯝꯗ ꯁꯔꯚꯤꯁ ꯄꯤꯖꯕꯅꯤ꯫ ꯃꯥꯅꯦ, JB juice bar ꯍꯥꯏꯇꯥꯔꯦ, ꯖꯨꯁ ꯊꯛꯄ, ꯖꯨꯁ ꯊꯛꯄ ꯂꯣꯏ ꯍꯥꯏꯅꯩꯀꯣ꯫ ꯃꯥꯅꯦ, ꯃꯥꯅꯦ꯫ ꯑꯗ ꯃꯌꯥꯝꯅ ꯑꯩꯈꯣꯏꯒꯤ ꯖꯨꯁ ꯈꯛꯇꯪ ꯑꯣꯏꯅ ꯆꯠꯄ ꯆꯥꯅꯕꯗꯤ ꯌꯥꯎꯗꯕ꯭ꯔꯥꯅ ꯍꯪꯕꯤꯕꯗ ꯑꯩꯈꯣꯏ ꯋꯤꯟꯇꯔ ꯆꯪꯉꯛꯄꯁꯦ ꯑꯁꯥꯕ, ꯐꯣꯡ ꯐꯣꯡ ꯁꯥꯕ ꯆꯥꯅꯕꯁꯨ ꯑꯩꯈꯣꯏ ꯐ꯭ꯔꯥꯏꯗ ꯑꯥꯏꯇꯦꯝ ꯃꯌꯥꯝ ꯑꯃꯁꯨ ꯌꯥꯎꯖꯔꯤ ꯍꯥꯏꯕꯗꯣ ꯃꯌꯥꯝꯗ ꯅꯨꯡꯉꯥꯏꯕ ꯄꯥꯎꯖꯦꯜꯗꯣ ꯄꯤꯖꯅꯤꯡꯗꯅ, ꯅꯍꯥꯟꯗꯩꯁꯨ ꯑꯇꯩ ꯃꯌꯥꯝ ꯑꯃ ꯁꯔꯚꯤꯁ ꯈꯔꯕꯨꯗꯤ ꯄꯤꯗꯅ ꯂꯥꯛꯆꯔꯤ꯫ ꯑꯗꯨꯕꯨ ꯍꯟꯗꯛ ꯏꯅꯧ ꯅꯧꯅ ꯑꯅꯧꯕ ꯃꯌꯥꯝꯅ ꯍꯦꯟꯅ ꯄꯥꯝꯅꯒꯗꯕ ꯐ꯭ꯔꯥꯏꯗ ꯑꯥꯏꯇꯦꯝ ꯈꯔ ꯑꯃꯁꯨ ꯍꯥꯞꯆꯤꯟꯖꯔꯦ꯫ ꯍꯥꯏꯗꯤ ꯍꯥꯟꯅꯒꯤ ꯆꯤꯀꯟ ꯃꯦꯀ꯭ꯔꯣꯅꯤ, ꯑꯗꯩꯗꯤ ꯄꯣꯔꯛ ꯃꯦꯀ꯭ꯔꯣꯅꯤ ꯂꯩꯔꯤꯕ, ꯑꯇꯣꯞꯄ ꯑꯥꯏꯇꯦꯝ ꯃꯌꯥꯝ ꯂꯩꯔꯤꯕ, ꯃꯌꯥꯝꯒꯤ ꯐꯦꯚꯣꯔꯥꯏꯠ ꯍꯥꯏꯇꯥꯔꯦ, ꯑꯣꯜ ꯇꯥꯏꯝ ꯐꯦꯚꯣꯔꯥꯏꯠ, ꯉꯁꯥꯏꯒꯤ ꯖꯨꯁ ꯃꯌꯥꯝ ꯂꯩꯔꯤꯗꯨꯒꯤ ꯃꯊꯛꯇ ꯑꯩꯈꯣꯏꯒꯤ ꯐ꯭ꯔꯥꯏꯗ ꯆꯤꯀꯟꯒꯤ ꯑꯥꯏꯇꯦꯝ ꯃꯌꯥꯝ ꯑꯃ ꯍꯥꯞꯆꯜꯂꯦ ꯍꯥꯏꯕꯅꯤꯀꯣ꯫ ꯑꯝꯇꯪ ꯀꯥꯎꯟꯇꯔꯗ ꯆꯪꯃꯤꯟꯅꯔꯁꯤꯅꯦ, ꯀꯃꯥꯏ ꯀꯃꯥꯏ ꯀꯔꯝꯕ ꯃꯑꯣꯡꯗ ꯍꯥꯞꯆꯜꯂꯤꯕꯅꯣ ꯍꯥꯏꯕꯗꯨꯃꯁꯨ ꯑꯃꯨꯛꯇꯪ ꯌꯦꯡꯃꯤꯟꯅꯁꯤꯀꯣ꯫ ꯀꯥꯎꯟꯇꯔꯁꯤꯗ ꯂꯩꯔꯦ, ꯁꯤꯗꯩꯁꯤꯗ ꯑꯩꯈꯣꯏ ꯖꯨꯁ ꯁꯦꯝꯅꯅꯕ ꯃꯈꯜ ꯃꯈꯜꯒꯤ, ꯀꯩ ꯍꯥꯏꯅꯤ, ꯐ꯭ꯔꯨꯠꯁ ꯃꯌꯥꯝ ꯂꯩꯔꯦꯀꯣ꯫ ꯀꯩ ꯀꯩ ꯐ꯭ꯔꯨꯠꯁꯅꯣ ꯁꯤ ꯂꯩꯁꯦ? ꯁꯤ ꯃꯦꯡꯒꯣ ꯂꯩꯔꯦ, ꯃꯦꯡꯒꯣ ꯂꯩꯔꯦ, ꯀꯤꯋꯤ ꯂꯩꯔꯦ, ꯒꯣꯚꯥ, ꯑꯦꯄꯜ, dragon fruit, dragon fruit, orange, pomegranate, banana, pineapple, ꯑꯩꯈꯣꯏ ꯃꯈꯜ ꯈꯔ ꯂꯩꯖꯔꯦ꯫ ꯏꯪꯂꯤꯁꯇ ꯉꯥꯛꯇꯅꯦ JB juice ꯕꯥꯔꯒꯤꯗꯤꯀꯣ꯫ ꯃꯅꯤꯄꯨꯔꯤꯁꯦ ꯑꯩꯈꯣꯏ ꯏꯁꯤ ꯁꯤꯖꯤꯟꯅꯗꯕꯒꯤ ꯃꯑꯣꯡꯅꯦ ꯀꯩ ꯍꯥꯏꯇꯥꯔꯦ, ꯍꯥꯏꯗꯤ ꯁꯤ ꯂꯐꯣꯏꯒ ꯍꯥꯏꯔꯤꯕ ꯑꯩꯈꯣꯏ ꯏꯔꯝꯗꯝ ꯃꯅꯤꯄꯨꯔ ꯄ꯭ꯔꯣꯃꯣꯠ ꯇꯧꯋꯦ꯫ ꯂꯐꯣꯏ ꯂꯩꯔꯦ, ꯁꯤꯗ ꯀꯐꯣꯏ, ꯀꯐꯣꯏ ꯂꯩꯔꯦ, ꯑꯗꯣ ꯁꯤ ꯑꯋꯥꯊꯕꯤ, ꯀꯣꯝꯂꯥ ꯂꯩꯔꯦ꯫ ꯗ꯭ꯔꯥꯒꯟ ꯐ꯭ꯔꯨꯠꯇꯤ ꯃꯩꯇꯩꯔꯣꯟꯗ ꯈꯪꯗ꯭ꯔꯦ꯫ ꯗ꯭ꯔꯥꯒꯟ ꯐ꯭ꯔꯨꯠꯁꯦ ꯃꯌꯥꯝ ꯀꯩ ꯀꯧꯏ ꯃꯅꯤꯄꯨꯔꯤꯗ ꯍꯥꯏꯃꯤꯟꯅ? ꯃꯅꯤꯄꯨꯔꯤ ꯗ꯭ꯔꯥꯒꯟ ꯐ꯭ꯔꯨꯠ ꯍꯥꯏꯇꯥꯔꯦ꯫ ꯁꯤꯅ ꯀꯩꯅꯣ? ꯑꯋꯥꯊꯕꯤ꯫ ꯑꯋꯥꯊꯕꯤ ꯑꯃꯨꯟꯕ꯫ ꯍꯣꯏ, ꯑꯃꯨꯟꯕ꯫ ꯁꯤꯅ ꯁꯦꯝ ꯂꯩꯔꯦ꯫ ꯁꯤꯅ ꯄꯨꯡꯗꯣꯟ꯫ ꯄꯨꯡꯗꯣꯟ ꯂꯩꯔꯦꯀꯣ꯫ ꯀꯤꯋꯤꯁꯨ ꯈꯪꯖꯗ꯭ꯔꯦ꯫ ꯀꯤꯋꯤꯁꯦ ꯃꯌꯥꯝ ꯈꯪꯉꯒꯗꯤ ꯍꯥꯏꯕꯤꯔꯛꯑꯣ꯫ ꯁꯤꯅ ꯍꯩꯅꯧ꯫ ꯍꯩꯅꯧ꯫ ꯁꯤꯃꯗꯤ king of the fruits ꯍꯩꯅꯧ ꯂꯩꯔꯦꯀꯣ꯫ ꯍꯣꯏ, ꯍꯣꯏ꯫ ꯑꯗ JB juice ꯕꯥꯔꯒꯤ ꯃꯌꯥꯝꯁꯤꯗ ꯍꯦꯛ ꯆꯪꯉꯛꯄ ꯃꯇꯝꯗ ꯑꯩꯈꯣꯏꯗ ꯑꯅꯧꯕ ꯐꯤꯜ ꯑꯃ ꯇꯧ ꯐꯪꯉꯤꯁꯦ꯫ ꯍꯥꯟꯅꯗꯤ ꯍꯩ ꯉꯥꯛꯇꯒꯤ ꯑꯣꯏꯕ ꯐꯤꯜ ꯑꯃ ꯄꯤꯕꯅꯦ, ꯑꯗꯣ ꯉꯁꯤꯗꯤ ꯃꯊꯛꯇ ꯃꯣꯅꯤꯇꯔ ꯑꯅꯤ ꯈꯤꯜꯂꯒ ꯁꯨꯃꯥꯏꯅ ꯌꯥꯝꯅ, ꯀꯩ ꯍꯥꯏꯅꯤ, ꯌꯥꯝ ꯐꯖꯕ ꯃꯑꯣꯡꯗ ꯄ꯭ꯔꯖꯦꯟ ꯇꯧꯔ ꯂꯩꯔꯝꯃꯦ꯫ ꯏꯁꯝ ꯁꯝꯅ ꯃꯌꯥꯝ ꯑꯩꯈꯣꯏ ꯖꯨꯝ ꯈꯛꯇꯪ ꯇꯧꯖꯒꯦꯀꯣ꯫ ꯖꯨꯝꯗ ꯂꯩꯔꯤꯁꯤ ꯃꯌꯥꯝꯅ ꯑꯩꯈꯣꯏ ꯄꯨꯟꯅ ꯌꯦꯡꯃꯤꯟꯅꯕ ꯌꯥꯕꯁꯦ, ꯖꯨꯝ ꯇꯧꯕ ꯃꯇꯝꯗ ꯀ꯭ꯔꯤꯁꯄꯤ ꯆꯤꯀꯟ ꯋꯤꯡꯁ ꯀꯣ, ꯑꯗꯩꯗꯤ ꯍꯣꯠ ꯑꯦꯟ ꯀ꯭ꯔꯤꯁꯄꯤ ꯕꯀꯦꯠ, ꯑꯗꯩꯗꯤ ꯁ꯭ꯃꯣꯀꯤ ꯍꯣꯠ ꯋꯤꯡꯁ ꯂꯨꯄꯥ 250꯫ ꯃꯌꯥꯝ ꯑꯩꯈꯣꯏ ꯄ꯭ꯔꯥꯏꯁꯀ ꯂꯣꯏꯅꯅ ꯑꯝꯇꯪ ꯄꯥꯖꯔꯝꯒꯦꯗꯅ꯫ ꯀ꯭ꯔꯤꯁꯄꯤ ꯆꯤꯀꯟ ꯋꯤꯡꯁꯁꯦ ꯃꯌꯥꯝ ꯑꯗꯨꯝ ꯅꯞꯄ ꯂꯩꯔꯦ꯫ ꯍꯣꯏ, 250 ꯔꯨꯄꯤꯁ ꯐꯥꯏꯚ ꯄꯤꯁꯇ, ꯑꯗꯨꯒ ꯍꯣꯠ ꯑꯦꯟ ꯀ꯭ꯔꯤꯁꯄꯤ ꯕꯀꯦꯠꯁꯤꯅ 370 ꯐꯣꯔ ꯕꯀꯦꯠꯇ, ꯐꯣꯔ, ꯅꯣ, ꯐꯣꯔ ꯄꯤꯁꯇ꯫ ꯑꯗꯣ ꯁ꯭ꯃꯣꯀꯤ ꯍꯣꯠ ꯋꯤꯡꯅ 250 ꯐꯥꯏꯚ ꯄꯤꯁꯇ ꯑꯣꯏꯗꯣꯏꯕ꯫ ꯑꯗꯣ ꯃꯈꯥꯗ ꯀ꯭ꯔꯤꯁꯄꯤ ꯆꯤꯀꯟ ꯗ꯭ꯔꯝꯁꯇꯤꯛꯇ 280 ꯊ꯭ꯔꯤ ꯄꯤꯁꯇ ꯑꯣꯏꯗꯣꯏꯕꯀꯣ꯫ ꯑꯗꯨꯒ ꯁ꯭ꯃꯣꯀꯤ ꯆꯤꯀꯟ ꯂꯦꯒꯁ 280 ꯊ꯭ꯔꯤ ꯄꯤꯁꯇ ꯑꯣꯏꯗꯣꯏꯅꯤ꯫ ꯑꯗꯨꯒ ꯀ꯭ꯔꯤꯁꯄꯤ ꯍꯣꯜ ꯋꯤꯡꯁ 200 ꯇꯨ ꯄꯤꯁ ꯑꯣꯏꯗꯣꯏꯕ꯫ ꯑꯗꯨꯒ ꯁꯣꯝ ꯅꯥꯀꯟ ꯊꯪꯕ ꯁꯥꯏꯠꯁꯤꯗ ꯂꯩꯔꯤꯁꯤꯅ ꯑꯅꯧꯕꯅꯤꯀꯣ ꯁꯤꯁꯨ ꯃꯌꯥꯝ꯫ ꯃꯥꯅꯦ꯫ ꯑꯩꯈꯣꯏꯅ ꯉꯁꯥꯏ ꯄꯟꯕꯗꯗꯤ ꯌꯥꯎꯗꯦ꯫ ꯕꯤꯔꯌꯥꯅꯤꯁꯦ ꯌꯥꯝꯅ ꯀꯃꯟ ꯑꯣꯏꯗꯕ꯭ꯔꯥ ꯍꯥꯏꯅ ꯈꯟꯕꯅꯤ, ꯕꯠ ꯁꯤꯗꯗꯤ ꯌꯥꯝ ꯀꯃꯟ ꯑꯣꯏꯁꯜꯂꯛꯀꯗꯣꯔꯤꯅꯤꯀꯣ, ꯑꯅꯧꯕ ꯃꯦꯅꯨꯁꯤꯗ ꯍꯥꯞꯆꯜꯂꯕꯅꯤꯅ꯫ ꯆꯤꯀꯟ ꯕꯤꯔꯌꯥꯅꯤꯁꯦ ꯖꯁ ꯔꯨꯄꯤꯁ 200ꯇ ꯐꯪꯒꯗꯣꯔꯦ, ꯁꯤꯗ ꯂꯩꯔꯤꯁꯤꯃꯛ ꯐꯪꯒꯗꯣꯏꯅꯤꯀꯣ꯫ ꯑꯗꯨꯒ ꯅꯥꯀꯟꯗ ꯂꯩꯔꯤꯁꯤꯅ ꯆꯤꯀꯟ ꯁꯂꯥꯗ ꯂꯩꯔꯦ, ꯔꯨꯄꯤꯁ 200ꯇ꯫ ꯃꯊꯪꯗ ꯀ꯭ꯔꯤꯁꯄꯤ ꯆꯤꯀꯟ ꯕꯣꯟꯂꯦꯁ ꯂꯩꯔꯦ, ꯔꯨꯄꯤꯁ 200, ꯊ꯭ꯔꯤ ꯄꯤꯁꯇ ꯑꯣꯏꯗꯣꯏꯅꯤꯀꯣ, ꯊ꯭ꯔꯤ ꯄꯤꯁꯇ꯫ ꯑꯗꯨꯒ ꯆꯤꯀꯟ ꯄꯣꯞꯀꯣꯔꯟꯁꯨ ꯐꯪꯉꯦꯅꯦ ꯃꯌꯥꯝ, ꯌꯥꯝꯅ ꯄ꯭ꯔꯤꯃꯤꯌꯝ ꯑꯣꯏꯕ ꯄ꯭ꯔꯗꯛ ꯉꯥꯛꯇꯅꯤꯀꯣ ꯁꯤ ꯂꯩꯁꯦ, ꯖꯁ 200 ꯔꯨꯄꯤꯁꯇ꯫ ꯑꯗꯨꯒ ꯆꯤꯀꯟ ꯕꯔꯒꯔ 150 ꯔꯨꯄꯤꯁꯇ ꯐꯪꯒꯅꯤ, ꯑꯗꯨꯒ 200 ꯔꯨꯄꯤꯁꯇ ꯑꯩꯠ ꯄꯤꯁ ꯐꯪꯒꯅꯤ, ꯃꯗꯨꯁꯨ ꯆꯤꯀꯟ ꯀꯤꯝꯕꯥꯞ꯫ ꯃꯌꯥꯝꯅ ꯌꯥꯝ ꯄꯥꯝꯅꯕ, ꯅꯍꯥꯁꯤꯡꯅ ꯌꯥꯝ ꯄꯥꯝꯅꯕ ꯑꯥꯏꯇꯦꯝ ꯉꯥꯛꯇꯅꯤ꯫ ꯑꯗꯨꯅ JB juice ꯕꯥꯔꯁꯤꯗꯤ ꯅꯍꯥꯁꯤꯡꯒꯤꯁꯨ ꯑꯍꯟꯁꯤꯡꯒꯤꯁꯨ ꯑꯣꯜ ꯇꯥꯏꯝ ꯐꯦꯚꯣꯔꯥꯏꯠ ꯑꯣꯏꯔꯅꯤ ꯍꯥꯏꯅ ꯈꯜꯂꯦ꯫ ꯃꯊꯛꯇ ꯂꯩꯁꯤꯅ ꯐꯣꯇꯣꯒꯤ ꯑꯣꯏꯕꯅꯤ ꯍꯥꯏꯇꯥꯔꯦ꯫ ꯑꯁꯦꯡꯕꯁꯤꯅ ꯀꯗꯥꯏꯗ ꯂꯩ? ꯑꯁꯦꯡꯕꯁꯤꯅ ꯀꯗꯥꯏꯗ ꯂꯩ? ꯑꯁꯦꯡꯕꯁꯤ ꯂꯩꯖꯔꯦ꯫ ꯑꯁꯦꯡꯕꯁꯤ ꯂꯩꯔꯦ꯫ ꯑꯣꯀꯦ, ꯁꯤꯗ ꯂꯩꯔꯦ ꯃꯌꯥꯝ꯫ ꯑꯁꯦꯡꯕ ꯍꯥꯏꯗꯤ ꯐꯣꯇꯣꯗ ꯎꯕꯗꯣ ꯅꯠꯇꯕ꯫ ꯑꯗꯒꯤ ꯑꯁꯦꯡꯕꯁꯤꯒ ꯀꯌꯥꯝ ꯈꯦꯠꯅꯒꯦꯗꯣ ꯑꯗꯨꯝ ꯃꯌꯥꯝ ꯑꯣꯀꯦ, ꯁꯤꯅ ꯀꯔꯤ ꯀꯔꯤ ꯑꯥꯏꯇꯦꯝꯅꯣ ꯑꯝꯇ ꯍꯥꯏꯕꯤꯌꯨ꯫ ꯑꯁꯤꯅ ꯑꯩꯈꯣꯏꯒꯤ ꯐ꯭ꯔꯨꯠ ꯁꯂꯥꯗ ꯄ꯭ꯂꯦꯟ ꯑꯣꯏꯕ ꯂꯩꯔꯦ, ꯑꯗꯒꯤ ꯍꯣꯜ ꯋꯤꯡꯁꯁꯦ ꯂꯩꯔꯦꯀꯣ꯫ ꯍꯣꯜ ꯋꯤꯡꯁ ꯍꯥꯏꯗꯣ ꯁꯤꯁꯤꯅꯤꯀꯣ? ꯍꯣꯏ, ꯍꯣꯏ꯫ ꯐꯣꯇꯣꯗ ꯎꯕꯗꯣ ꯃꯣꯏꯒꯤ꯫ ꯃꯥꯅꯦ, ꯃꯥꯅꯦ꯫ ꯀꯨꯡ ꯄꯥꯎ ꯆꯤꯀꯟ꯫ ꯀꯨꯡ ꯄꯥꯎ ꯆꯤꯀꯟ, ꯌꯦꯁ꯫ ꯌꯦꯁ, ꯃꯣꯃꯣ ꯐ꯭ꯔꯥꯏ, ꯑꯗꯒꯤ ꯃꯣꯃꯣ, ꯉꯥꯏꯈꯣ, ꯃꯣꯃꯣ ꯐ꯭ꯔꯥꯏ ꯀꯔꯝꯕꯅꯣ? ꯐ꯭ꯔꯥꯏꯁꯦ ꯂꯩꯔꯦ꯫ ꯃꯣꯃꯣ ꯐ꯭ꯔꯥꯏꯁꯤ ꯂꯩꯔꯦ, ꯁꯨꯞꯀ ꯂꯣꯏꯅꯅ꯫ ꯍꯣꯏ, ꯍꯣꯏ, ꯑꯗꯒꯤ ꯁꯨꯞꯀ ꯂꯣꯏꯅꯅ ꯊꯛꯊꯕ ꯌꯥꯔꯦ, ꯆꯥꯊꯕ ꯌꯥꯔꯦ꯫ ꯆꯤꯀꯟ ꯗ꯭ꯔꯝꯁꯇꯤꯛ ꯂꯩꯔꯦ꯫ ꯐꯖꯔꯦ, ꯆꯤꯀꯟ ꯗ꯭ꯔꯝꯁꯇꯤꯛ ꯐꯖꯔꯦ꯫ ꯆꯤꯀꯟ 65꯫ ꯆꯤꯀꯟ 65 ꯂꯩꯔꯦ꯫ ꯑꯗꯨꯒ ꯃꯌꯥꯝꯒꯤ ꯑꯣꯜ ꯇꯥꯏꯝ ꯐꯦꯚꯣꯔꯥꯏꯠ ꯆꯤꯀꯟ ꯂꯧꯖꯒꯦꯁꯨ ꯌꯥꯔꯦ, ꯅꯠꯇ꯭ꯔꯒꯅ ꯄꯣꯔꯛ ꯃꯦꯀ꯭ꯔꯣꯅꯤ ꯂꯧꯖꯒꯦꯁꯨ ꯌꯥꯏ, ꯃꯥꯏ ꯃꯥꯏ ꯐ꯭ꯂꯦꯚꯔꯗꯨꯒꯤ ꯃꯇꯨꯡ ꯏꯟꯅ꯫ ꯑꯗꯨꯒ JB juice ꯕꯥꯔꯗ ꯂꯥꯛꯇꯥꯔꯦ, ꯖꯨꯁ ꯊꯛꯇ ꯌꯥꯗꯦ ꯍꯥꯏꯅ ꯈꯟꯖꯕ ꯏꯆꯤꯜ ꯏꯅꯥꯎꯁꯤꯡꯒꯤ ꯑꯣꯏꯅ ꯐꯦꯚꯣꯔꯥꯏꯠ ꯖꯨꯁ ꯃꯌꯥꯝ ꯑꯁꯤꯗ ꯀꯂꯦꯛꯁꯟ ꯇꯧꯔ ꯂꯩꯔꯦ꯫ ꯉꯁꯤ ꯂꯥꯛꯄꯤꯔꯤꯕ ꯒꯦꯁꯁꯤꯡꯒꯤꯗꯃꯛꯇ ꯄ꯭ꯔꯤꯄꯦꯌꯔ ꯇꯧꯕꯅꯦ ꯍꯥꯏꯇꯥꯔꯦ꯫ ꯑꯩꯈꯣꯏꯅ ꯄ꯭ꯔꯤꯄꯦꯌꯔ ꯇꯧꯔ ꯊꯝꯖꯕꯅꯤ꯫ ꯑꯩꯈꯣꯏ ꯁꯤꯗꯩꯁꯤꯗ ꯔꯤꯂꯤꯁ ꯇꯧꯒꯗꯕ ꯁꯦ ꯑꯩꯈꯣꯏ ꯇꯥꯎ ꯃꯉꯥꯟꯕ ꯑꯃꯗꯤ ꯔꯠꯅꯥ ꯍꯣꯏ ꯇꯧꯔꯒ ꯇꯥꯃꯣ ꯖꯣꯁꯦꯞ ꯍꯣꯏ ꯃꯌꯥꯝꯒꯤ ꯇꯧꯒꯗꯧꯔꯤꯕ ꯏꯁꯩꯁꯤꯒꯤ ꯑꯩꯈꯣꯏꯅ ꯉꯝꯖꯕ ꯈꯔ ꯍꯥꯏꯇꯥꯔꯦ, ꯑꯗꯨꯝ ꯄ꯭ꯔꯤꯄꯦꯌꯔ ꯇꯧꯔ ꯊꯝꯖꯕ꯫ ꯑꯗꯣ ꯍꯪꯖꯅꯤꯡꯕ ꯑꯃ ꯂꯩꯌꯦ, JB juice ꯕꯥꯔꯁꯦ ꯖꯨꯁ ꯕꯥꯔ ꯈꯛꯇꯒꯤ ꯑꯣꯏꯕ ꯁꯔꯚꯤꯁ ꯄꯤꯕ ꯈꯛꯇ ꯅꯠꯇꯅ music video album, music video album release ꯇꯧꯕꯒꯤ ꯁꯔꯚꯤꯁ ꯐꯥꯎ ꯄꯤꯈꯠꯂꯤ꯫ ꯄꯨꯔꯥ ꯐꯨꯜ ꯁꯄꯣꯔꯠꯅꯤ ꯍꯥꯏꯇꯥꯔꯦ JB juice ꯕꯥꯔꯅ ꯇꯧꯔꯤꯁꯦ, ꯅꯠꯇ꯭ꯔꯅꯦ? ꯀꯔꯤ ꯐꯥꯎꯔꯒꯅꯣ ꯃꯣꯏ? ꯑꯣꯀꯦ꯫ ꯑꯥꯔꯇꯤꯁ ꯐꯦꯛꯇꯔꯤꯒ ꯑꯩꯈꯣꯏ ꯀꯩ ꯍꯥꯏꯅꯤ, JBꯗ ꯑꯩꯈꯣꯏ ꯃ꯭ꯌꯨꯖꯤꯛ ꯚꯤꯗꯤꯑꯣ ꯑꯦꯜꯕꯝ ꯑꯃ ꯔꯤꯂꯤꯁ ꯇꯧꯔꯒꯦ ꯍꯥꯏꯅꯒ ꯍꯥꯏꯖꯔꯛꯄ, ꯔꯤꯀ꯭ꯋꯦꯁ ꯇꯧꯔꯛꯄ, ꯁ꯭ꯄꯣꯠ ꯃꯐꯝ ꯋꯥꯏꯕ ꯌꯥꯒꯗ꯭ꯔꯥ ꯀꯥꯏꯅ ꯍꯪꯉꯛꯄꯁꯦ ꯀꯔꯤ ꯐꯥꯎꯏ? ꯀꯃꯥꯏ ꯀꯃꯥꯏ, ꯀꯔꯝꯕ ꯃꯑꯣꯡꯗ ꯗꯤꯜ ꯇꯧꯕꯤꯕꯅꯣ ꯉꯁꯤꯁꯦ? ꯌꯥꯝ ꯊꯤꯅ ꯅꯨꯡꯉꯥꯏꯖꯩ ꯍꯥꯏꯇꯥꯔꯦ꯫ ꯑꯦꯅꯤ ꯑꯥꯔꯇꯤꯁ ꯈꯛꯇ ꯅꯠꯇꯅ ꯍꯥꯏꯇꯥꯔꯦ, ꯑꯩꯈꯣꯏꯒꯤ ꯑꯦꯅꯤ ꯕꯔꯊꯗꯦꯕꯨ ꯇꯧꯖꯒꯦ ꯍꯥꯏꯕ ꯑꯣꯏꯒꯦꯔꯥ, ꯀꯩꯅꯣꯕꯨ ꯑꯣꯏꯒꯦꯔꯥ, ꯆꯥꯔꯖꯦꯁ ꯑꯝꯇ ꯂꯧꯗꯕꯤꯗ ꯑꯦꯅꯤ ꯖꯒꯥꯁꯤꯃ ꯋꯥꯏꯖꯒꯦ ꯍꯥꯏꯕ ꯃꯇꯝꯗ ꯑꯩꯈꯣꯏ ꯆꯥꯔꯖ ꯂꯣꯏ ꯐ꯭ꯔꯤꯗ ꯑꯗꯨꯝ ꯋꯥꯏꯍꯟꯖꯩ ꯍꯥꯏꯇꯥꯔꯦ꯫ ꯍꯥꯏꯗꯤ ꯉꯁꯤ ꯁꯤꯜꯂꯤꯁꯦ ꯐ꯭ꯔꯤꯗ ꯑꯣꯏꯗꯣꯏꯅꯤꯅꯦ? ꯐ꯭ꯔꯤꯗ ꯂꯣꯏꯅ ꯑꯩꯈꯣꯏ ꯍꯣꯏ, ꯆꯥꯕꯗꯨꯒꯤꯕꯨꯗꯤ ꯇꯣꯉꯥꯟꯅ ꯂꯩꯖꯔꯒ, ꯍꯣꯏ, ꯍꯣꯏ꯫ ꯍꯥꯏꯗꯤ ꯁ꯭ꯄꯣꯠꯀꯤ ꯑꯣꯏꯅ ꯇꯣꯉꯥꯟꯕ ꯕꯨꯀꯤꯡ ꯑꯗꯨ ꯑꯗꯥ ꯀꯩꯝ ꯂꯩꯇ꯭ꯔꯦꯕ꯫ ꯀꯔꯤꯁꯨ ꯂꯩꯖꯗꯦ꯫ ꯁ꯭ꯄꯣꯠꯁꯦ ꯍꯥꯏꯐꯦꯠꯇꯪ ꯀꯃꯥꯏ ꯀꯃꯥꯏ ꯁꯤꯟꯕꯤꯒꯦ ꯑꯝꯇꯪ ꯌꯦꯡꯃꯤꯟꯅꯁꯤꯅꯦ꯫ ꯍꯥꯏꯗꯤ ꯁꯤ ꯃꯐꯝꯁꯦ ꯁꯨꯃꯥꯏꯅ ꯐꯖꯅ ꯁꯤꯜꯂꯤꯁꯦ, ꯃ꯭ꯌꯨꯖꯤꯛ ꯚꯤꯗꯤꯑꯣ ꯑꯦꯜꯕꯝ ꯑꯃ ꯔꯤꯂꯤꯁ ꯇꯧꯗꯣꯔꯦ, ꯁꯤꯗ ꯑꯥꯔꯇꯤꯁ ꯃꯌꯥꯝ ꯑꯃ, ꯑꯗꯩꯗꯤ ꯃ꯭ꯌꯨꯖꯤꯛ ꯚꯤꯗꯤꯑꯣ ꯑꯦꯜꯕꯝꯁꯤꯗ ꯁꯔꯨꯛ ꯌꯥꯕꯤꯒꯗꯧꯔꯤꯕ ꯀ꯭ꯔꯤꯎ ꯃꯦꯝꯕꯔꯁꯤꯡ ꯍꯥꯏꯇꯥꯔꯦ, ꯃꯌꯥꯝꯒꯤꯗꯃꯛꯇ ꯌꯥꯝꯅ ꯐꯖꯅ ꯊꯤꯌꯦꯇꯔ ꯇꯥꯏꯞꯇ ꯁꯤꯟꯕꯤꯔꯤ꯫ ꯅꯍꯥꯟꯈꯩ ꯎꯗꯕ ꯄ꯭ꯔꯖꯦꯟꯇꯦꯁꯟ ꯇꯥꯏꯞꯅꯤ ꯍꯥꯏꯇꯥꯔꯦ꯫ ꯁꯤꯗꯩꯁꯤꯗ ꯁ꯭ꯄꯣꯠ ꯋꯥꯏꯕꯒꯤ ꯆꯥꯔꯖ ꯑꯝꯇ ꯂꯧꯕꯤꯗꯕꯩ ꯋꯥꯅꯤꯅꯦ꯫ ꯕꯔꯊꯗꯦꯒꯨꯝꯕ ꯑꯣꯏꯇꯥꯔꯦ, ꯑꯩꯈꯣꯏꯅ ꯍꯦꯟꯅ ꯗꯤꯁꯀꯥꯎꯟ ꯄꯤꯊꯣꯛꯆꯩ ꯍꯥꯏꯇꯥꯔꯦ, ꯑꯩꯈꯣꯏ ꯆꯥꯔꯖ ꯂꯧꯕꯩ ꯃꯍꯨꯠꯇ꯫ ꯌꯥꯝ ꯅꯨꯡꯉꯥꯏꯅꯦ ꯑꯗꯨꯗꯤ꯫ ꯑꯗꯣ ꯑꯩꯈꯣꯏꯒꯤ ꯉꯁꯥꯏꯒꯤ ꯃꯐꯝꯁꯦ ꯑꯁꯣꯝ ꯅꯥꯀꯟꯒꯤ, ꯀꯩ ꯍꯥꯏꯅꯤ, ꯈꯣꯡꯃꯟ ꯃꯥꯡꯖꯤꯟꯗꯁꯨ ꯑꯗꯨꯝ ꯄꯤꯗꯣꯏꯅꯤꯀꯣ? ꯆꯞ ꯃꯥꯟꯅꯩ꯫ ꯑꯗꯨꯒ ꯈꯣꯡꯃꯟ ꯃꯥꯡꯖꯤꯜꯒ ꯁꯣꯝ ꯕ꯭ꯔꯥꯟꯁꯀ ꯍꯩꯔꯥꯡꯒꯣꯏꯊꯣꯡ ꯂꯩꯕ ꯕ꯭ꯔꯥꯟꯁꯁꯤꯒ ꯐꯦꯁꯤꯂꯤꯇꯤ ꯆꯞ ꯃꯥꯟꯅ ꯑꯗꯨꯝ ꯄꯤꯖꯒꯅꯤ꯫ ꯑꯣꯀꯦ, ꯑꯗꯣ ꯁꯤꯡꯖꯃꯩ 3ꯁꯤ ꯃꯤꯡ ꯄꯜꯂꯀꯥꯟꯗ ꯑꯣꯐꯔ ꯑꯗꯨꯝ ꯄꯤꯔꯤꯀꯣ? ꯑꯗꯨꯝ ꯄꯤꯖꯔꯤꯌꯦ ꯑꯩꯈꯣꯏ, ꯁꯤꯡꯖꯃꯩ 3ꯁꯤꯗꯤ ꯑꯩꯈꯣꯏ ꯍꯧꯗꯣꯛꯄꯤꯔꯛꯄꯅꯦ꯫ ꯍꯣꯏ, ꯃꯌꯥꯝꯁꯨ ꯂꯩꯕꯤꯔꯤ, ꯃꯌꯥꯝꯁꯨ ꯅꯣꯂꯦꯖ ꯑꯣꯏꯅꯕ JB, JBꯅ ꯍꯥꯏꯔꯤꯁꯦ ꯃꯌꯥꯝꯅ ꯇꯥꯃꯣ ꯌꯥꯏ ꯃꯇꯣꯝꯅ ꯔꯟ ꯇꯧꯕ ꯅꯠꯇꯦ ꯍꯥꯏꯁꯦ ꯑꯩꯈꯣꯏꯅ ꯈꯪꯖꯩꯀꯣ꯫ JBꯁꯤꯒꯤ ꯃꯅꯨꯡꯗ, ꯖꯣꯏꯟ ꯕ꯭ꯔꯗꯔꯁꯀꯤ ꯃꯅꯨꯡꯗ ꯍꯥꯏꯇꯥꯔꯦ, ꯀꯅꯥ ꯀꯅꯥꯅꯣ ꯉꯁꯤꯒꯤ ꯐꯤꯖꯪꯁꯤꯒꯤ ꯃꯔꯨꯝꯗ ꯂꯩꯔꯤꯁꯦ, ꯀꯔꯝ ꯀꯔꯝꯕ ꯏꯆꯤꯜ ꯏꯅꯥꯎꯁꯤꯡꯅꯣ? ꯃꯌꯥꯝꯗꯣ ꯑꯝꯇꯪ ꯏꯟꯇ꯭ꯔꯣ ꯑꯝꯇꯪ ꯇꯧꯕꯤꯌꯣ꯫ ꯍꯣꯏ, ꯑꯩꯈꯣꯏ ꯇꯥꯃꯣ ꯆꯧ, ꯑꯩꯒꯤ ꯏꯌꯥꯝꯕ ꯇꯥꯃꯣ ꯆꯧ, ꯑꯩ ꯃꯌꯥꯝꯅ ꯇꯥꯃꯣ ꯌꯥꯏ ꯍꯥꯏꯔꯒ ꯑꯗꯨꯝ ꯀꯃꯟꯂꯤ ꯈꯪꯅꯕꯤꯔꯦ꯫ ꯑꯗꯒꯤ ꯑꯩꯒꯤ ꯏꯅꯥꯎꯄꯥ ꯑꯅꯤ, ꯂꯣꯌꯥ, ꯋꯥꯡꯂꯦꯟ, ꯑꯩꯈꯣꯏ ꯃꯔꯤꯅ ꯃꯦꯟꯂꯤ ꯔꯟ ꯇꯧꯖꯕꯅꯦ꯫ ꯑꯁꯣꯝ ꯕ꯭ꯔꯥꯟꯁꯀ ꯁꯣꯝ ꯕ꯭ꯔꯥꯟꯁꯀ ꯑꯅꯤ ꯑꯅꯤ ꯁꯨꯃꯥꯏꯅ ꯇꯧꯔꯒ ꯈꯥꯏꯗꯣꯛꯅꯔꯒ, ꯄꯨꯂꯞꯇꯤ ꯄꯨꯟꯁꯟꯕ, ꯑꯗꯨꯃꯥꯏꯅ ꯇꯧꯔꯒ ꯔꯣꯇꯦꯁꯟ ꯇꯧꯔꯒ ꯔꯟ ꯁꯨꯃꯥꯏꯅ ꯇꯧꯖꯕ꯫ ꯑꯣꯀꯦ, ꯌꯥꯝ ꯅꯨꯡꯉꯥꯏꯔꯦ ꯇꯥꯃꯣ ꯌꯥꯏ, ꯍꯟꯅ ꯍꯟꯅ ꯊꯥꯒꯠꯆꯔꯤ꯫ ꯑꯗꯨ ꯂꯥꯛꯄꯤꯔꯤꯕ ꯃꯌꯥꯝꯗ ꯉꯁꯤꯒꯤ ꯃ꯭ꯌꯨꯖꯤꯛ ꯚꯤꯗꯤꯑꯣ ꯑꯦꯜꯕꯝ ꯇꯥꯡꯒꯣꯏ ꯍꯥꯏꯅ ꯔꯤꯂꯤꯁ ꯇꯧꯒꯗꯧꯔꯤꯕꯁꯦ, ꯁꯤꯁꯦ ꯃꯥꯏ ꯄꯥꯛꯄ, ꯃꯌꯥꯝꯅ ꯍꯦꯟꯅ ꯅꯨꯡꯁꯤꯕꯤꯕ, ꯑꯗꯨꯒ IDPꯁꯤꯡꯒꯤ ꯈꯣꯜꯂꯥꯎ ꯑꯃꯅꯤ ꯂꯥꯎꯔꯛꯀꯗꯣꯏꯁꯦꯀꯣ꯫ ꯈꯣꯜꯂꯥꯎꯁꯤꯁꯨ ꯃꯔꯤ ꯂꯩꯅꯕ ꯑꯩꯈꯣꯏ, ꯀꯩ ꯍꯥꯏꯅꯤ, ꯗꯤꯄꯥꯔꯠꯃꯦꯟꯅ ꯃꯔꯤ ꯂꯩꯅꯕ ꯃꯤꯑꯣꯏꯁꯤꯡꯅ, ꯃꯤꯍꯨꯠꯁꯤꯡꯅ ꯇꯥꯕꯤꯔꯒ ꯑꯊꯨꯕ ꯃꯇꯝꯗ IDPꯁꯤꯡꯒꯤ ꯑꯋꯥꯕꯁꯦ ꯎꯔꯒ, ꯀꯩ ꯍꯥꯏꯅꯤ, ꯃꯇꯤꯛ ꯆꯥꯕ ꯑꯦꯛꯁꯟ, ꯀꯩ ꯍꯥꯏꯅꯤ, ꯏꯁꯥ ꯏꯁꯥꯒꯤ ꯌꯨꯝꯗ ꯍꯟꯕ ꯍꯥꯏꯁꯦ ꯄꯨꯝꯅꯃꯛ ꯄꯥꯝꯕ ꯉꯥꯛꯇꯅꯦꯕꯀꯣ꯫ ꯁꯤꯒꯤ ꯃꯪꯂꯥꯟꯁꯦ ꯃꯪꯐꯥꯎꯅꯍꯟꯅ ꯍꯣꯠꯅꯕ ꯃꯇꯝꯗ ꯀ꯭ꯔꯤꯎ ꯃꯦꯝꯕꯔꯁꯤꯡꯅ ꯂꯧꯕꯤꯔꯤꯕ ꯊꯧꯗꯥꯡꯁꯤꯗ ꯊꯥꯒꯠꯄ ꯋꯥꯍꯩ ꯈꯤꯇꯪ ꯊꯝꯕꯤꯌꯨꯅꯦ꯫ ꯍꯣꯏ, ꯑꯩꯈꯣꯏꯒꯤ ꯃꯅꯤꯄꯨꯔꯗ ꯊꯣꯛꯏꯕ ꯃꯌꯥꯝꯅ ꯊꯣꯏꯗꯣꯛ ꯍꯦꯟꯅ ꯈꯪꯅꯔꯕ ꯅꯨꯡꯉꯥꯏꯇꯕ ꯊꯧꯗꯣꯛ ꯁꯤꯗꯩꯁꯤꯗ ꯑꯩꯈꯣꯏꯒꯤ ꯀꯩꯅꯣ ꯇꯧꯕꯤꯔꯤꯕ, ꯑꯩꯈꯣꯏꯒꯤ ꯄꯣꯔꯇ꯭ꯔꯦ ꯇꯧꯕꯤꯔꯤꯕ ꯍꯥꯏꯇꯥꯔꯦ, ꯑꯩꯈꯣꯏ ꯁꯤꯗꯩꯁꯤꯗ ꯃꯌꯥꯝꯒꯤ ꯚ꯭ꯌꯨꯗ ꯎꯍꯟꯅꯤꯡꯉꯤꯕ ꯍꯥꯏꯇꯥꯔꯦ꯫ ꯁꯤ ꯁꯨꯃꯥꯏꯅ ꯁꯤꯟꯕꯤꯔꯛꯏꯕ ꯀ꯭ꯔꯨ ꯃꯦꯝꯕꯔꯁꯤꯡꯁꯦ ꯌꯥꯝ ꯊꯤꯅ ꯊꯥꯒꯠꯅꯤꯡꯉꯤ ꯍꯥꯏꯇꯥꯔꯦ꯫ ꯁꯨꯃꯥꯏꯅ ꯃꯌꯥꯝꯗ ꯑꯦꯋꯦꯔꯅꯦꯁ ꯑꯣꯏꯅ ꯃꯌꯥꯝꯗ ꯄꯨꯟꯅ ꯈꯪꯗꯕꯕꯨꯗꯤ ꯂꯩꯔꯝꯃꯔꯣꯏ, ꯑꯌꯥꯝꯕ ꯂꯣꯏ ꯈꯪꯉꯝꯃꯅꯤꯅ ꯈꯜꯂꯦ꯫ ꯍꯦꯟꯅ ꯑꯃꯨꯛꯀ ꯍꯦꯟꯅ ꯍꯛꯆꯤꯟꯅ ꯂꯧꯅꯕꯅ ꯁꯨꯃꯥꯏꯅ ꯄꯨꯊꯣꯛꯄꯤꯔꯛꯏꯁꯦ ꯌꯥꯝ ꯊꯤꯅ ꯊꯥꯒꯠꯅꯤꯡꯉꯦꯅ ꯍꯥꯏ꯫ ꯑꯗꯣ ꯇꯥꯡꯒꯣꯏ ꯍꯥꯏꯔꯤꯕ ꯃ꯭ꯌꯨꯖꯤꯛ ꯚꯤꯗꯤꯑꯣ ꯇꯥꯏꯇꯜꯁꯤꯁꯨ ꯑꯩꯈꯣꯏ ꯇꯥꯡꯒꯣꯏ ꯍꯥꯏꯕꯁꯤꯗꯕꯨ ꯆꯥꯛꯈ꯭ꯔꯕ ꯃꯇꯨꯡꯗ ꯂꯩꯍꯧꯕ, ꯀꯩ ꯍꯥꯏꯅꯤ, ꯌꯨꯝꯁꯦ ꯆꯥꯛꯈ꯭ꯔ ꯃꯇꯨꯡꯗ ꯑꯗꯨꯒꯤ ꯂꯩꯍꯧꯕꯗꯨꯁꯨ ꯑꯗꯨꯝ ꯑꯣꯏꯗꯧ ꯃꯥꯜꯂꯦ꯫ ꯀꯔꯤꯅ ꯑꯣꯏꯗꯣꯏꯅꯣ ꯍꯥꯏꯕꯗꯨꯗꯤ ꯉꯁꯤ ꯑꯩꯈꯣꯏꯅ ꯔꯤꯂꯤꯁ ꯇꯧꯒꯗꯧꯔꯤꯕ ꯁꯤꯗ ꯃꯅꯤꯡꯗ ꯑꯩꯈꯣꯏ ꯁ꯭ꯀ꯭ꯔꯤꯟ ꯑꯃ ꯈꯨꯝꯖꯤꯜꯂ ꯂꯩꯁꯦ, ꯋꯥꯏꯠ ꯀꯂꯔ ꯁ꯭ꯀ꯭ꯔꯤꯟ ꯑꯃꯅ ꯈꯨꯝꯖꯤꯜꯂ ꯂꯩꯁꯤꯗ ꯍꯣꯔꯦꯟ ꯉꯥꯏꯍꯥꯛꯇꯪ ꯂꯩꯔꯒ ꯄ꯭ꯂꯦ ꯇꯧꯔꯀꯥꯟꯗ ꯈꯪꯒꯅꯤ ꯍꯥꯏꯇꯥꯔꯦꯅꯦ꯫ ꯔꯤꯂꯤꯖꯤꯡ ꯐꯪꯁꯟꯁꯤꯃꯁꯨ ꯑꯩꯈꯣꯏ ꯍꯧꯔꯒꯦ, ꯑꯗꯨꯒ ꯇꯥꯃꯣ ꯌꯥꯏꯁꯨ ꯑꯗꯨꯝ ꯀꯩ ꯍꯥꯏꯅꯤ, ꯍꯣꯁ ꯑꯃ ꯑꯣꯏꯅ, ꯄ꯭ꯔꯁꯤꯗꯦꯟ ꯑꯃ ꯑꯣꯏꯅ ꯑꯝꯇꯪ ꯂꯦꯡꯁꯤꯟꯕꯤꯌꯨꯀꯣ꯫ ꯃꯥꯏꯀ꯭ꯔꯣꯐꯣꯟ ꯑꯝꯇ ꯂꯧꯊꯣꯛꯄꯤꯔꯣ꯫ ꯃꯊꯪꯗ ꯑꯩ ꯃ꯭ꯌꯨꯖꯤꯛ ꯚꯤꯗꯤꯑꯣ ꯑꯦꯜꯕꯝꯁꯤꯒꯤ, ꯃꯌꯥꯝ ꯁ꯭ꯀ꯭ꯔꯤꯞ ꯄꯥꯏꯕꯤꯔꯤꯕ ꯏꯌꯥꯝꯕ ꯂꯤꯔꯤꯁꯤꯁ ꯑꯝꯇꯪ ꯃꯥꯏꯀ꯭ꯔꯣꯐꯣꯟ ꯑꯝꯇ ꯍꯨꯛꯆꯟꯕꯤꯌꯨ꯫ ꯁꯤ ꯑꯗꯨꯝ ꯍꯨꯛꯆꯜꯂꯦ, ꯁꯝꯃꯅꯦꯕ ꯑꯗꯨꯅ꯫ ꯑꯗꯨꯒ ꯀꯩ ꯍꯥꯏꯅꯤ, ꯗꯥ ꯏꯃꯣꯁꯦ ꯑꯩꯅ ꯌꯥꯝ ꯄꯥꯝꯖꯕꯁꯦ, ꯃꯌꯥꯝꯗꯁꯨ ꯑꯦꯗ꯭ꯔꯦꯁ ꯇꯧꯕ ꯑꯣꯏꯅ, ꯄꯨꯟꯅꯁꯨ ꯋꯥꯔꯤ ꯁꯥꯕ ꯑꯣꯏꯅ, ꯃꯥꯏꯀ꯭ꯔꯣꯐꯣꯟꯁꯦ ꯑꯝꯇꯪ ꯄꯥꯏꯕꯤꯔꯣ, ꯑꯗꯨꯒ ꯑꯩ ꯋꯥꯍꯪꯗꯣ ꯁꯨꯝ ꯍꯪꯖꯔꯒꯦ, ꯁ꯭ꯇꯦꯖ ꯑꯣꯏꯅ ꯄ꯭ꯔꯣꯒ꯭ꯔꯥꯝ ꯃꯆꯥ ꯑꯃ ꯑꯣꯏꯅ ꯁꯤꯟꯖꯜꯂꯁꯦꯕꯀꯣ꯫ ꯂꯥꯛꯄꯤꯔꯤꯕ ꯃꯌꯥꯝ ꯈꯨꯔꯨꯝꯖꯔꯤ, ꯇꯔꯥꯝꯅ ꯑꯣꯛꯆꯔꯤ꯫ ꯚꯤꯗꯤꯑꯣꯁꯤꯡꯁꯤꯗ ꯍꯥꯏ ꯑꯝꯇꯪ, ꯍꯥꯏ ꯃꯆꯥ ꯑꯃ ꯑꯃꯨꯛꯇꯪ ꯇꯧꯕꯤꯔꯛꯑꯣ, ꯑꯣꯖꯥꯁꯤꯡ꯫ ꯍꯥꯏ ꯇꯧꯕꯤꯔꯛꯑꯣ꯫ ꯑꯣꯖꯥ ꯍꯥꯏ ꯇꯧꯕꯤꯔꯦ, ꯌꯦꯁ꯫ ꯑꯩꯈꯣꯏ ꯁꯟꯇꯣꯁ ꯏꯂꯦꯛꯇ꯭ꯔꯣꯅꯤꯛꯁꯀꯤ ꯏꯕꯥꯏ ꯂꯥꯛꯑꯦ, ꯑꯣꯔꯤꯖꯤꯅꯦꯜ IDP ꯍꯥꯏꯇꯥꯔꯦ꯫ IDPꯁꯤꯡꯒꯤ ꯃꯍꯨꯠ ꯁꯤꯟꯕꯤꯔꯒ ꯏꯕꯥꯏꯁꯤ ꯃꯇꯝ ꯆꯥꯅ ꯂꯦꯡꯕꯤꯔꯛꯑꯦ, ꯊꯥꯒꯠꯄ ꯐꯣꯡꯗꯣꯛꯆꯔꯤ꯫ ꯑꯋꯥꯕꯁꯤꯡꯁꯤ ꯇꯁꯦꯡꯅ ꯏꯕꯥꯏꯗꯗꯤ ꯐꯤꯜ ꯇꯧꯔꯤꯅꯤ, ꯑꯗꯨꯒ ꯂꯥꯛꯄꯤꯔꯤꯕ ꯃꯌꯥꯝꯁꯤꯅ ꯖꯁ ꯄꯣꯔꯇ꯭ꯔꯦ ꯇꯧꯕꯩ ꯋꯥꯅꯦꯕ, ꯕꯠ ꯏꯕꯥꯏꯗꯗꯤ ꯊꯃꯣꯏꯗ ꯑꯁꯦꯡꯕ ꯑꯣꯏꯅ ꯐꯥꯎꯔꯒ ꯂꯩꯔꯤꯕꯅꯤꯀꯣ꯫ ꯁꯣꯝꯗ ꯑꯩꯈꯣꯏ ꯏꯆꯟ ꯂꯩꯔꯦ, ꯔꯠꯅꯥ ꯂꯩꯔꯦ, ꯍꯥꯏ ꯇꯧꯔꯣ, ꯍꯥꯏ ꯇꯧꯕꯤꯁꯦ, ꯌꯦꯁ꯫ ꯉꯁꯤ ꯂꯥꯛꯄꯤꯔꯤꯕ ꯒꯦꯁꯁꯤꯡ, ꯍꯥꯏꯗꯤ ꯀ꯭ꯔꯨ ꯃꯦꯝꯕꯔꯁꯤꯡ ꯍꯥꯏꯇꯥꯔꯦ, ꯑꯋꯥꯕꯁꯤꯡꯁꯤꯕꯨ ꯄꯣꯔꯇ꯭ꯔꯦ ꯇꯧꯅꯕ ꯍꯣꯠꯅꯕ ꯃꯇꯝꯗ ꯑꯗꯨꯛꯀꯤ ꯃꯇꯤꯛ ꯑꯋꯥꯕ ꯀꯌꯥ ꯑꯃ ꯁꯔꯨꯛ ꯌꯥꯕꯤꯔꯒ ꯉꯁꯤꯒꯤ ꯊꯧꯔꯝ ꯑꯁꯦ ꯃꯇꯝ ꯆꯥꯅ ꯍꯧꯅꯅꯕ ꯍꯣꯠꯅꯕ ꯃꯇꯝꯗ ꯑꯆꯧꯕ ꯊꯧꯗꯥꯡ ꯂꯧꯕꯤꯔꯕ ꯃꯦꯀꯞ ꯑꯥꯔꯇꯤꯁ ꯑꯣꯏꯗꯣꯏꯅꯤꯀꯣ꯫ ꯃꯤꯡꯗꯣ ꯃꯌꯥꯝꯗ ꯑꯝꯇꯪ ꯊꯝꯕꯤꯌꯨ, ꯃꯦꯀꯞ ꯑꯥꯔꯇꯤꯁ꯫ ꯑꯩ ꯗꯥꯕꯣ ꯋꯥꯡꯈꯩꯃꯌꯨꯝ꯫ ꯃꯣꯃꯣ꯫ ꯑꯣꯀꯦ, ꯑꯇꯩ ꯑꯇꯩ ꯇꯧꯗ꯭ꯔꯁꯨ ꯄ꯭ꯔꯥꯏꯌꯣꯔꯤꯇꯤ ꯄꯤꯖꯕ ꯍꯥꯏꯇꯥꯔꯦ꯫ ꯌꯥꯝ ꯅꯨꯡꯉꯥꯏ, ꯂꯦꯡꯁꯟꯕꯤꯔꯣ꯫ ꯑꯗꯨꯒ ꯑꯩꯈꯣꯏ ꯃ꯭ꯌꯨꯖꯤꯛ ꯚꯤꯗꯤꯑꯣ ꯑꯦꯜꯕꯝꯁꯤꯒꯤ ꯃꯦꯟ ꯑꯣꯏꯕ ꯔꯣꯜ ꯂꯧꯔꯤꯕ ꯍꯤꯔꯣꯒꯤ ꯔꯣꯜ ꯍꯥꯏꯇꯥꯔꯦ, ꯀꯔꯝꯕ ꯃꯑꯣꯡꯗ ꯍꯤꯔꯣ ꯔꯣꯜ ꯂꯧꯕꯅꯣ ꯍꯥꯏꯗꯨꯗꯤ ꯍꯣꯔꯦꯟ ꯃ꯭ꯌꯨꯖꯤꯛ ꯚꯤꯗꯤꯑꯣ ꯑꯦꯜꯕꯝꯁꯤ ꯌꯦꯡꯂꯒ ꯈꯪꯃꯤꯟꯅꯔꯁꯤ꯫ ꯗꯥ ꯏꯃꯣ, ꯀꯃꯥꯏꯅ ꯇꯧꯕꯅꯣ ꯃ꯭ꯌꯨꯖꯤꯛ ꯚꯤꯗꯤꯑꯣ ꯑꯦꯜꯕꯝ ꯃꯇꯥꯡꯁꯦ ꯈꯤꯇꯪ ꯃꯌꯥꯝꯗꯁꯨ, ꯀꯩ ꯍꯥꯏꯅꯤ, ꯋꯥꯐꯝ ꯈꯤꯇꯪ ꯐꯣꯡꯗꯣꯛꯄꯤꯌꯨ ꯃꯌꯥꯝꯗ ꯄꯨꯟꯅ꯫ ꯑꯍꯥꯟꯕꯃꯛꯇꯗ ꯃꯌꯥꯏꯗ ꯂꯦꯡꯁꯤꯟꯕꯤꯔꯤꯕ ꯂꯣꯏꯅ ꯁꯨꯞꯆꯤꯟꯖꯔꯒ ꯑꯩꯈꯣꯏꯒꯤ ꯕꯕꯥꯁꯨ ꯌꯥꯎꯔꯦ, ꯑꯗꯒꯤ ꯑꯣꯖꯥ꯫ ꯈ꯭ꯋꯥꯏꯗꯒꯤ ꯅꯨꯡꯉꯥꯏꯖꯕꯗꯤ ꯉꯁꯤ ꯁꯟꯇꯣꯁ ꯂꯤꯛꯇꯣ ꯑꯝꯇꯪ ꯂꯧꯊꯣꯛꯄꯤꯌꯣ, ꯑꯩ ꯀꯩꯅꯣꯝꯇ ꯁꯤꯟꯖꯒꯦꯀꯣ꯫ ꯑꯝꯇꯪ ꯏꯌꯥꯝꯕ ꯂꯧꯊꯣꯛꯄꯤꯌꯨꯀꯣ, ꯃꯥꯏꯀ꯭ꯔꯣꯐꯣꯟ ꯁꯦꯡꯅꯅꯕ ꯍꯥꯏꯇꯥꯔꯦ꯫ ꯑꯗꯨꯒ, ꯁꯣꯔꯤ, ꯁꯣꯔꯤ, ꯁꯣꯔꯤ꯫ ꯌꯥꯔꯦ, ꯀꯩꯁꯨ ꯀꯥꯏꯗꯦ꯫ ꯑꯗꯨꯒ ꯁꯤꯁꯤꯅꯅꯦ, ꯃꯌꯦꯛ ꯁꯦꯡꯅꯅꯕ꯫ ꯌꯦꯁ, ꯁꯦꯡꯉꯅꯤ꯫ ꯍꯜꯂꯣ꯫ ꯌꯥꯝ ꯅꯨꯡꯉꯥꯏꯖꯕꯗꯤ ꯑꯩꯈꯣꯏꯒꯤ ꯉꯁꯤ ꯑꯖꯤꯠꯅ ꯀꯧꯕꯤꯗꯅ ꯍꯥꯏꯇꯥꯔꯦ, ꯑꯩꯈꯣꯏꯅꯁꯨ ꯌꯥꯝ ꯌꯥꯎꯍꯟꯖꯅꯤꯡꯕ꯫ ꯁꯤꯡꯖꯃꯩ 360ꯅ ꯀꯧꯕꯤꯗꯅ꯫ 360ꯗ ꯑꯩꯒꯤ ꯁꯨꯝ ꯍꯩꯅꯈꯤꯕ ꯍꯥꯏꯇꯥꯔꯦ, ꯏꯅꯥꯎꯄꯥ ꯑꯗꯨꯃꯥꯏꯅ ꯁꯨꯝ ꯂꯣꯏꯅꯔꯛꯈꯤꯕꯅꯤꯅ꯫ ꯍꯣꯏ꯫ ꯑꯗ ꯑꯣꯖꯥꯅ ꯂꯥꯛꯄꯤꯔꯒ ꯌꯥꯝ ꯍꯔꯥꯎꯅ ꯑꯩꯈꯣꯏꯒꯤ ꯏꯁꯩꯁꯤꯕꯨ ꯄꯨꯛꯅꯤꯡ ꯊꯧꯒꯠꯄꯤꯕ ꯑꯣꯏꯅ ꯂꯥꯛꯄꯤꯕꯁꯤ ꯑꯩꯈꯣꯏꯒꯤ ꯑꯣꯏꯅ ꯈ꯭ꯋꯥꯏꯗꯒꯤ ꯂꯥꯏꯕꯛ ꯐꯕꯅꯤ꯫ ꯃꯔꯝꯗꯤ ꯑꯩꯈꯣꯏꯒꯤ ꯇꯤꯝꯁꯤꯅ ꯍꯥꯏꯇꯥꯔꯦ, ꯇꯤꯝꯁꯤꯅ ꯋꯥꯖꯕꯁꯦ ꯑꯩꯈꯣꯏꯁꯨ ꯌꯥꯝ ꯀꯨꯏꯅ ꯊꯥꯗꯣꯛꯎꯔꯦ ꯁꯤꯒꯤ ꯖꯔꯅꯤꯁꯤꯗ꯫ ꯑꯗꯨꯕꯨ ꯏꯁꯩꯁꯦ ꯄꯥꯔꯇꯤꯀꯨꯂꯔ ꯀꯩꯒꯤ ꯅꯝꯖꯔꯛꯏꯅꯣ ꯍꯥꯏꯕꯗ, ꯑꯩꯈꯣꯏꯒꯤ ꯍꯧꯖꯤꯛ ꯑꯣꯖꯥꯗꯤ ꯑꯦꯖ ꯑꯦ IDPꯒꯤ ꯑꯣꯏꯔꯒꯁꯨ ꯂꯤꯗꯔ ꯑꯃ ꯑꯣꯏꯅ ꯑꯗꯨꯝ ꯑꯣꯖꯥꯗ ꯃꯌꯥꯝ ꯊꯦꯡꯅꯔꯝꯃꯅꯤ ꯍꯥꯏꯇꯥꯔꯦ, ꯃꯌꯥꯝꯒꯤ ꯑꯋꯥꯕꯁꯦ꯫ ꯑꯃꯔꯣꯝꯗ ꯑꯣꯖꯥꯅ ꯑꯃꯨꯛ ꯕꯤꯖꯤꯅꯦꯁ ꯃꯥꯏꯟꯗꯦꯗ ꯑꯣꯏꯕꯒꯤ ꯈꯔ ꯂꯤꯊꯣꯛꯅꯕ ꯍꯣꯠꯅꯕꯗꯤ ꯁꯤꯗꯁꯨ ꯁ꯭ꯇ꯭ꯔꯒꯜ ꯃꯌꯥꯝ ꯑꯃ ꯇꯧꯕꯤꯔꯝꯒꯅꯤ꯫ ꯍꯥꯏꯗꯤ ꯁꯦꯇꯞ ꯃꯣꯔꯦꯗ ꯁꯟꯇꯣꯁ ꯏꯂꯦꯛꯇ꯭ꯔꯣꯅꯤꯛꯁ ꯑꯅ ꯃꯃꯤꯡ ꯂꯩꯔꯕ ꯑꯃ ꯑꯣꯏꯕꯗꯣ, ꯑꯩꯈꯣꯏꯁꯨ ꯃꯣꯕꯥꯏꯜꯒꯤ ꯇ꯭ꯔꯦꯟꯗ ꯂꯩꯖꯕꯅꯤꯅ ꯍꯥꯟꯅ ꯁꯛ ꯈꯪꯅꯗ꯭ꯔꯒꯁꯨ ꯑꯩꯅꯗꯤ ꯌꯥꯝ ꯃꯨꯟꯅ ꯈꯪꯖꯕ ꯍꯥꯏꯇꯥꯔꯦ꯫ ꯑꯗꯨꯃꯥꯏꯅ ꯂꯩ꯫ ꯑꯗꯨꯅ ꯑꯣꯖꯥꯅ ꯉꯁꯤ ꯌꯥꯎꯕꯤꯔꯒ ꯑꯦꯁ ꯑꯦ IDPꯒꯤ ꯃꯍꯨꯠ ꯁꯤꯟꯕꯤꯔꯒ ꯍꯥꯏꯇꯥꯔꯦ, ꯃꯅꯤꯄꯨꯔꯗ ꯑꯩꯈꯣꯏꯅ ꯉꯁꯤ ꯔꯤꯂꯤꯁ ꯇꯧꯖꯕꯁꯤ, ꯑꯩꯈꯣꯏꯒꯤ ꯄꯥꯝꯖꯕꯁꯤ ꯈ꯭ꯋꯥꯏꯗꯒꯤ ꯆꯝꯕ ꯃꯑꯣꯡꯗ ꯏꯁꯩ ꯅꯝꯕ, ꯈ꯭ꯋꯥꯏꯗꯒꯤ ꯆꯝꯕ ꯃꯑꯣꯡꯗ ꯏꯁꯩꯁꯦ ꯄꯨꯊꯣꯛꯄ, ꯈ꯭ꯋꯥꯏꯗꯒꯤ ꯆꯝꯕ ꯃꯑꯣꯡꯗ ꯔꯤꯂꯤꯁ ꯇꯧꯕꯁꯦ ꯑꯩꯈꯣꯏꯅ ꯌꯥꯝ ꯄꯥꯝꯖꯕ ꯍꯥꯏꯇꯥꯔꯦ꯫ ꯑꯗꯨꯅ ꯃꯦꯟꯗꯤ ꯑꯩꯈꯣꯏꯒꯤ ꯁꯤꯗ ꯔꯤꯂꯤꯁ ꯇꯧꯕꯤꯌꯨ ꯍꯥꯏꯔꯛꯄꯁꯦ, ꯑꯩꯈꯣꯏꯅ ꯆꯪꯉꯨ ꯆꯪꯉꯨꯕ ꯃꯐꯝꯁꯤꯡꯁꯤꯅ ꯍꯥꯏꯔꯤꯁꯤ, ꯃꯣꯏꯗ ꯂꯥꯛꯑꯣ꯫ ꯃꯣꯏꯔꯥꯡꯒꯤ ꯔꯤꯂꯤꯐ ꯀꯦꯝꯗ ꯑꯩꯈꯣꯏ ꯄ꯭ꯔꯣꯗ꯭ꯌꯨꯁꯔ ꯁꯥꯏꯠꯇꯒꯤ ꯕꯕꯥꯅ ꯌꯥꯝ ꯊꯋꯥꯏ ꯌꯥꯎꯅ ꯍꯣꯠꯅꯕꯤꯔꯒ ꯑꯩꯈꯣꯏ ꯁꯨꯇꯤꯡ ꯇꯧꯖꯩ꯫ ꯅꯣꯡꯒ ꯇꯥꯔꯛꯇꯅ ꯌꯥꯝꯅ ꯋꯥꯕ ꯃꯑꯣꯡꯗ꯫ ꯑꯗꯒꯤ ꯑꯀꯥꯝꯄꯥꯠꯇ ꯇꯧꯖꯩ꯫ ꯑꯗꯒꯤ ꯑꯣꯗꯤꯑꯣꯒꯤꯗ ꯑꯩꯈꯣꯏꯒꯤ ꯂꯥꯡꯒꯣꯜꯗ ꯑꯩꯈꯣꯏ ꯁꯨꯇꯤꯡ ꯂꯣꯏꯅꯃꯛ ꯌꯥꯎꯔꯨꯏꯕ꯫ ꯑꯗꯣ ꯃꯐꯝꯁꯤꯡꯁꯦ ꯀꯔꯝꯕꯗ ꯔꯤꯂꯤꯁ ꯇꯧꯗꯣꯏꯅꯣꯁꯦ ꯑꯩꯈꯣꯏ ꯈꯪꯗ꯭ꯔꯦ ꯍꯥꯏꯇꯥꯔꯦ꯫ ꯑꯗꯨꯅ ꯁꯤꯒꯤꯁꯤꯅ ꯑꯃꯨꯛ ꯁꯨꯇꯤꯡ ꯍꯜꯂꯛꯄ ꯈꯨꯗꯤꯡꯒꯤ ꯁꯤ ꯃꯐꯝꯁꯤꯗ ꯂꯥꯛꯑꯒ ꯀꯩꯅꯣꯝ ꯆꯥꯎ ꯂꯥꯛꯑꯣ, ꯀꯩꯅꯣꯝ ꯊꯛꯎ ꯂꯥꯛꯑꯣꯅ ꯃꯇꯦꯡ ꯑꯗꯨꯝ ꯄꯥꯡꯕꯤꯕ꯫ ꯑꯩꯈꯣꯏ JB ꯖꯨꯁꯀꯤ ꯑꯩꯈꯣꯏ ꯄ꯭ꯔꯣꯄ꯭ꯔꯥꯏꯇꯔ ꯑꯗꯨꯝ ꯑꯩꯈꯣꯏ ꯂꯥꯛꯏ ꯈꯨꯗꯤꯡꯒꯤ ꯑꯗꯨꯝ ꯃꯣꯁ welcome ꯇꯧꯕꯤꯕꯅꯤꯅ, ꯑꯗ ꯈ꯭ꯋꯥꯏꯗꯒꯤ ꯃꯌꯥꯝꯒꯤꯁꯦ ꯇꯥꯁꯤꯟꯖꯔꯛꯑꯀꯥꯟꯗ ꯑꯩꯈꯣꯏꯒꯤꯁꯤ ꯁꯨꯃꯥꯏꯅ ꯁꯤꯒꯤ ꯃꯐꯝꯁꯤꯗ ꯔꯤꯂꯤꯁ ꯇꯧꯖꯕꯅꯤ꯫ ꯑꯗꯨꯒ ꯐꯣꯔꯃꯦꯂꯤꯇꯤ ꯐꯪꯁꯟꯁꯨ ꯌꯥꯎꯗꯦ꯫ ꯃꯔꯝ ꯌꯥꯎꯗꯕꯒꯤ ꯃꯔꯝꯗꯤ ꯑꯩꯈꯣꯏꯅ ꯉꯁꯥꯏ ꯍꯥꯏꯖꯈꯤꯕꯗꯨꯅꯤ꯫ ꯀꯩꯝꯇ ꯌꯥꯎꯗꯦ꯫ ꯀꯩꯝ ꯌꯥꯎꯗꯦ꯫ ꯀꯩꯝ ꯌꯥꯎꯗꯦꯗ꯫ ꯑꯩꯈꯣꯏꯗꯤ ꯀꯣꯚꯤꯗꯀꯤ ꯃꯅꯨꯡꯗ ꯂꯨꯍꯣꯡꯕꯒ ꯁꯣꯔꯥꯠꯀ ꯇꯧꯕꯩ ꯃꯑꯣꯡꯅꯤ ꯍꯥꯏꯇꯥꯔꯦ꯫ ꯍꯥꯏꯗꯤ ꯁꯝꯖꯟꯕꯒꯁꯨ ꯇꯧꯕ ꯌꯥꯏ, ꯑꯗꯣ ꯎꯠꯅꯤꯡꯕ ꯍꯥꯏꯇꯥꯔꯦ꯫ ꯈꯤꯇꯪ ꯗꯤꯐ꯭ꯔꯦꯟ ꯑꯣꯏꯅ ꯑꯩꯈꯣꯏꯒꯤ ꯄ꯭ꯔꯣꯗ꯭ꯌꯨꯁꯔꯗ ꯄꯩꯁꯥ ꯌꯥꯝ ꯆꯪꯍꯟꯗꯕ, ꯄ꯭ꯔꯣꯗ꯭ꯌꯨꯁꯔꯗ ꯌꯥꯝ ꯋꯥꯍꯟꯗꯕꯤ ꯃꯑꯣꯡꯗ ꯑꯗꯨꯃꯥꯏꯅ ꯊꯝꯖꯒꯦ ꯍꯧꯖꯤꯛ꯫ ꯑꯇꯩꯗꯤ ꯀꯩꯁꯨ ꯂꯩꯇꯕ꯫ ꯑꯗꯨꯒ ꯉꯁꯤꯒꯤ ꯁꯦꯇꯞꯁꯦ ꯁꯤꯟꯅꯕ ꯍꯣꯠꯅꯕ ꯃꯇꯝꯗ JB juice bar ꯂꯧꯕꯤꯔꯤꯕ ꯊꯧꯗꯥꯡ ꯍꯥꯏꯇꯥꯔꯦ, ꯃꯍꯥꯛꯅ ꯍꯥꯏꯔꯛꯄꯗꯒꯤ ꯈꯪꯕ ꯋꯥꯅꯤ꯫ ꯑꯩꯗꯤ ꯑꯦꯛꯁꯇ꯭ꯔꯥ ꯆꯥꯔꯖꯦꯁ ꯂꯧꯔꯝꯒꯗ꯭ꯔꯥ, ꯑꯩꯒ ꯑꯁꯨꯛ ꯀꯨꯏ ꯂꯣꯏꯅꯔꯛꯏꯁꯦ ꯃꯥ ꯁꯦꯜ ꯈꯔꯇ ꯑꯣꯏꯁꯨ ꯂꯧꯔꯝꯒꯗ꯭ꯔꯥ ꯈꯜꯂꯦꯕꯀꯣ꯫ ꯁꯨꯃꯥꯏꯅ ꯃꯌꯥꯝ ꯂꯥꯛꯄꯁꯤꯒꯤ ꯀꯩ ꯍꯥꯏꯅꯤ, ꯐ꯭ꯔꯤ ꯑꯣꯐ ꯀꯣꯁꯇ ꯍꯥꯏꯇꯥꯔꯦ, ꯁ꯭ꯄꯣꯠꯀꯤ ꯆꯥꯔꯖꯁꯦ, ꯕꯨꯀꯤꯡ ꯆꯥꯔꯖ ꯂꯧꯅꯩꯗꯅ, ꯑꯦꯠꯂꯤꯁ ꯈꯔꯗ ꯑꯣꯏꯁꯨ ꯂꯧꯅꯤꯡꯉꯤꯕ꯫ ꯃꯥꯒꯤꯗꯤ ꯐ꯭ꯔꯤꯅꯤꯅ ꯍꯥꯏ꯫ ꯁꯤꯒꯤꯗꯃꯛꯇꯅꯦ ꯑꯩꯅ ꯁꯨꯝ ꯌꯥꯝ ꯍꯔꯥꯎꯖꯕ ꯍꯥꯏꯇꯥꯔꯦ꯫ ꯁꯤꯒꯤꯗꯃꯛꯇ ꯌꯥꯝ ꯊꯥꯒꯠꯆꯅꯤꯡꯉꯤ꯫ ꯏꯌꯥꯝꯕ ꯈꯤꯇꯪ ꯊꯥꯒꯠ ꯋꯥꯍꯩ ꯑꯃꯅꯤ꯫ ꯇꯥꯡꯒꯨꯒꯤꯗꯤ ꯑꯗꯨꯝ ꯑꯩꯈꯣꯏꯅ ꯅꯝ ꯅꯝꯗꯅ ꯄꯤꯔꯝꯕꯅꯦ꯫ ꯑꯩꯈꯣꯏꯅ ꯊꯦꯡꯅ ꯂꯥꯛꯄꯁꯤꯁꯨ ꯃꯣꯏ ꯃꯆꯤꯟ ꯃꯅꯥꯎꯁꯦ, ꯃꯅꯥꯎꯄꯥꯗꯨꯒ ꯑꯩꯒ ꯇꯤꯟꯅꯕ, ꯍꯦꯔꯣꯒ ꯃꯌꯥꯝ ꯑꯃꯒ ꯇꯤꯟꯅꯕ꯫ ꯍꯣꯏ꯫ ꯍꯧꯖꯤꯛ ꯂꯩꯔꯤꯁꯦ꯫ ꯑꯗ ꯑꯩ ꯏꯃꯥꯟꯅꯕ ꯎꯗꯦꯅ ꯉꯁꯥꯏꯗꯩ ꯍꯪꯉꯤꯅꯦ ꯑꯩꯅ꯫ ꯑꯗꯣ ꯏꯌꯥꯝꯕꯅ ꯀꯅꯥꯅꯣꯝꯗ ꯃꯥꯏꯛꯁꯦ ꯁꯤꯟꯅꯕꯤꯔꯣ? ꯑꯩꯁꯤ ꯃꯊꯪ ꯃꯊꯪ ꯕꯕꯥꯗ ꯍꯥꯟꯅ ꯁꯤꯟꯅꯖꯔꯒꯦ, ꯄ꯭ꯔꯣꯗ꯭ꯌꯨꯁꯔꯗ꯫ ꯍꯣꯏ, ꯍꯣꯏ꯫ ꯑꯗꯣ ꯖꯔꯅꯤꯗꯣ ꯕꯕꯥꯗꯩ ꯑꯃꯨꯛ ꯀꯩꯅꯣ ꯇꯥꯕꯤꯔꯣ ꯍꯥꯏꯇꯥꯔꯦ꯫ ꯕꯕꯥ ꯂꯥꯛꯄꯤꯔꯣ, ꯑꯗꯨꯒ ꯏꯟꯇ꯭ꯔꯣ ꯇꯧꯕꯤꯔꯣ, ꯑꯗꯨꯒ ꯉꯁꯤꯒꯤ ꯊꯧꯔꯝꯁꯦ ꯁꯤꯐꯥꯎ ꯌꯧꯔꯛꯅꯕ ꯍꯣꯠꯅꯕ ꯃꯇꯝꯗ ꯀꯔꯤ ꯀꯔꯤ ꯑꯋꯥ ꯅꯨꯡꯉꯥꯏ ꯂꯩꯕꯒꯦ ꯍꯥꯏꯕꯗꯣ, ꯃꯅꯤꯄꯨꯔ ꯃꯤꯌꯥꯝꯅꯁꯨ ꯁꯤꯒꯨꯝꯕ ꯄ꯭ꯔꯣꯒ꯭ꯔꯥꯝꯁꯦ ꯀꯩ ꯍꯥꯏꯅꯤ, ꯃꯇꯧ ꯇꯝꯅꯔꯛꯄ ꯑꯣꯏꯁꯅꯨꯀꯣ, ꯁꯦꯜ ꯏꯆꯪ ꯆꯪꯗꯅ ꯖꯦꯕꯤ ꯖꯨꯁ ꯕꯥꯔꯗ ꯁꯨꯃꯥꯏꯅ ꯄ꯭ꯔꯣꯒ꯭ꯔꯥꯝ ꯇꯧꯕ ꯌꯥꯔꯦ ꯍꯥꯏꯕꯗꯨꯅꯤ꯫ ꯕꯕꯥ, ꯃꯈꯥ ꯇꯥꯕꯤꯌꯨ꯫ ꯉꯁꯤꯒꯤ ꯚꯥꯏ, ꯃꯤꯡꯗꯩ ꯍꯧꯕꯤꯌꯨꯀꯣ꯫ ꯈ꯭ꯋꯥꯏꯗꯒꯤ ꯆꯝꯅ ꯃꯌꯥꯝꯅ ꯎꯕꯗ ꯑꯩꯈꯣꯏꯒꯤ ꯉꯁꯤꯒꯤ ꯑꯁꯨꯃꯨꯛ ꯆꯝꯅ ꯔꯤꯂꯤꯁ ꯇꯧꯕꯗꯤ ꯃꯌꯥꯝ ꯑꯝꯇ ꯎꯕꯤꯔꯝꯈꯤꯔꯣꯏ ꯍꯥꯏꯅ ꯈꯟꯖꯩ꯫ ꯑꯗꯨꯕꯨ ꯎꯗꯕ ꯀꯌꯥꯗꯣ ꯑꯩꯈꯣꯏ ꯎꯍꯟꯖꯔꯕꯅꯤ꯫ ꯑꯩꯒꯤ ꯃꯤꯡ ꯄꯤ.ꯑꯩꯆ. ꯅꯣꯕꯤꯟ, ꯑꯩ ꯃꯣꯏꯔꯥꯡꯗꯒꯤꯅꯤ꯫ ꯉꯁꯤ ꯑꯩꯈꯣꯏꯅ ꯇꯥꯡꯒꯣꯏ ꯍꯥꯏꯔꯤꯕ ꯐꯤꯂꯝꯁꯤ, ꯏꯁꯩꯁꯤ, ꯃ꯭ꯌꯨꯖꯤꯛ ꯚꯤꯗꯤꯑꯣ ꯑꯦꯜꯕꯝꯁꯤ ꯑꯩ ꯍꯥꯟꯅ ꯃꯁꯤ ꯚꯤꯗꯤꯑꯣꯒꯤ ꯀꯩꯅꯣ ꯑꯣꯟꯗ꯭ꯔꯤꯉꯩꯗ ꯏꯁꯩꯁꯦ ꯍꯥꯟꯅ ꯇꯥꯖꯔꯦ꯫ ꯇꯥꯖꯕ ꯃꯇꯝꯗ ꯍꯥꯏꯔꯤꯕ ꯏꯁꯩ ꯑꯁꯤ ꯃꯁꯤ ꯚꯤꯗꯤꯑꯣ ꯐꯣꯔꯃꯦꯠꯇ ꯄꯨꯊꯣꯛꯑꯒꯗꯤ ꯑꯩꯈꯣꯏꯒꯤ ꯃꯅꯤꯄꯨꯔꯗ ꯂꯩꯔꯤꯕ ꯑꯩꯈꯣꯏ IDPꯁꯤꯡꯅ ꯋꯥꯔꯤꯕ ꯃꯌꯥꯝꯁꯤ ꯑꯃꯨꯛ ꯍꯦꯟꯅ ꯄ꯭ꯔꯖꯥꯁꯤꯡꯅ ꯈꯪꯕ ꯍꯦꯟꯒꯅꯤ ꯍꯥꯏꯕꯒꯤ ꯑꯩꯉꯣꯟꯗ ꯀꯔꯤꯒꯨꯝꯕ ꯋꯥꯈꯜ ꯑꯃ ꯐꯥꯎꯔꯛꯈꯤ꯫ ꯃꯗꯨꯒ ꯏꯔꯣꯏꯅꯅ ꯍꯥꯏꯔꯤꯕ ꯑꯩꯈꯣꯏ ꯏꯆꯥ ꯍꯥꯏꯔꯒꯦ, ꯑꯩꯈꯣꯏ ꯁ꯭ꯀ꯭ꯔꯤꯞꯁꯤꯕꯨ ꯏꯕꯤꯔꯤꯕ ꯑꯥꯔ.ꯀꯦ. ꯏꯃꯣ, ꯃꯍꯥꯛꯅ ꯏꯔꯛꯄ ꯏꯁꯩ ꯑꯃꯗꯤ ꯑꯩꯈꯣꯏꯒꯤ ꯐꯤꯂꯝꯒꯤ ꯁ꯭ꯀ꯭ꯔꯤꯞꯁꯤꯡꯁꯤ ꯑꯩꯒꯁꯨ ꯌꯥꯝ ꯃꯣꯠꯁꯦ ꯆꯥꯟꯅꯖꯕ, ꯁꯣꯁꯤꯌꯦꯜ ꯏꯁꯨꯗ ꯏꯔꯛꯄ, ꯃꯥꯅ ꯏꯕ ꯑꯌꯥꯝꯕ ꯁ꯭ꯀ꯭ꯔꯤꯞꯁꯦ꯫ ꯃꯗꯨꯗꯒꯤ ꯑꯩꯅ ꯍꯥꯏꯔꯤꯕ ꯑꯩꯈꯣꯏꯒꯤ ꯚꯤꯗꯤꯑꯣ ꯑꯦꯜꯕꯝ ꯑꯁꯤ ꯊꯋꯥꯏ ꯌꯥꯎꯅ, ꯍꯥꯏꯗꯤ ꯑꯩꯈꯣꯏꯒꯤ ꯃꯣꯏꯔꯥꯡꯒꯤ ꯂꯩꯔꯤꯕ ꯑꯩꯈꯣꯏ IDPꯁꯤꯡꯒꯤ ꯑꯩꯈꯣꯏ ꯀꯦꯝꯞꯁꯤꯡꯗ ꯉꯁꯥꯏ ꯏꯆꯥꯅꯨꯄꯥꯅꯁꯨ ꯄꯟꯕꯤꯈ꯭ꯔꯦ꯫ ꯁꯨꯃꯥꯏꯅ ꯇꯧꯗꯅ ꯑꯩꯈꯣꯏꯒꯤ ꯍꯦꯛ ꯑꯩꯈꯣꯏꯅ ꯅꯝꯃꯨꯕ ꯅꯨꯃꯤꯠꯇꯨꯁꯨ ꯑꯩꯈꯣꯏꯒꯤ ꯑꯋꯥꯕꯗ ꯑꯋꯥꯕ ꯄꯤꯌꯨ ꯍꯥꯏꯕꯗꯣ, ꯑꯩꯈꯣꯏꯅ ꯅꯨꯃꯤꯠꯇꯨ ꯅꯝꯗꯦ ꯌꯥꯗꯦ ꯍꯥꯏꯕꯒꯤ ꯑꯩꯈꯣꯏꯅ ꯍꯣꯠꯅꯖꯕ ꯃꯇꯝꯁꯤꯗ ꯅꯣꯡꯁꯨ ꯑꯗꯨꯛꯀꯤ ꯃꯇꯤꯛ ꯑꯗꯨꯝ ꯑꯩꯈꯣꯏꯒꯤ ꯇꯧꯔꯤꯕ ꯄꯣꯠꯇꯨꯗ ꯑꯋꯥꯕ ꯁꯤꯟ ꯑꯃ ꯑꯣꯏꯅ ꯑꯗꯨꯝ ꯍꯥꯞꯆꯤꯜꯂꯛꯄ ꯍꯥꯏꯇꯥꯔꯦ ꯅꯣꯡꯁꯤꯁꯨ꯫ ꯑꯗꯨꯅ ꯅꯣꯡꯒꯤ ꯐꯤꯕꯝꯗꯨ ꯑꯩꯈꯣꯏ ꯌꯥꯅꯅꯕ ꯍꯣꯠꯅꯕꯗꯁꯨ ꯑꯩꯈꯣꯏ ꯃꯇꯝ ꯊꯤꯟꯊꯕ ꯈꯔ ꯌꯥꯎꯈꯤ꯫ ꯑꯗꯨꯕꯨ ꯋꯥꯔꯕꯁꯨ ꯋꯥꯅ ꯉꯁꯤ ꯍꯥꯏꯔꯤꯕ ꯚꯤꯗꯤꯑꯣ ꯑꯦꯜꯕꯝ ꯑꯁꯤ ꯀ꯭ꯔꯨ ꯃꯦꯝꯕꯔ ꯑꯃꯗꯤ ꯑꯩꯈꯣꯏꯒꯤ ꯑꯥꯔꯇꯤꯁ ꯃꯌꯥꯝꯅ ꯋꯥꯅ ꯄꯨꯊꯣꯛꯄꯤꯗꯅ ꯉꯁꯤꯒꯤ ꯃꯅꯤꯄꯨꯔꯗ ꯂꯩꯔꯤꯕ ꯄ꯭ꯔꯖꯥꯁꯤꯡꯒꯤ ꯃꯐꯝꯗ IDPꯁꯤꯡꯅ ꯑꯩꯈꯣꯏ 2023ꯗꯒꯤ, 23 ꯃꯦꯗꯒꯤ ꯋꯥꯔꯛꯂꯤꯕ ꯑꯁꯤꯒꯨꯝꯂꯕ ꯃꯌꯥꯝꯁꯤ ꯃꯅꯤꯄꯨꯔꯒꯤ ꯄ꯭ꯔꯖꯥ ꯈꯨꯗꯤꯡꯃꯛꯇ ꯍꯥꯏꯔꯤꯕ ꯚꯤꯗꯤꯑꯣ ꯑꯦꯜꯕꯝ ꯑꯁꯤꯅ ꯃꯅꯤꯄꯨꯔꯗ ꯂꯩꯔꯤꯕ IDPꯁꯤꯡ ꯁꯨꯃꯥꯏꯅ ꯋꯥꯕꯣꯔꯦ ꯍꯥꯏꯕꯒꯤ ꯃꯦꯁꯦꯖ ꯑꯃꯗꯤ ꯁꯣꯏꯗꯅ ꯄꯤꯕꯒ ꯂꯣꯏꯅꯅ ꯑꯩꯈꯣꯏ ꯍꯧꯖꯤꯛ ꯍꯧꯖꯤꯛ ꯁꯔꯀꯥꯔꯒꯤ ꯃꯥꯏꯀꯩꯗ ꯂꯩꯔꯤꯕ, ꯍꯥꯟꯅꯗꯤ ꯑꯩꯈꯣꯏ ꯁ꯭ꯇꯦꯠ ꯒꯚꯔꯟꯃꯦꯟꯠꯒꯤ, ꯁ꯭ꯇꯦꯠ ꯁꯔꯀꯥꯔ ꯂꯩꯔꯤꯉꯩ ꯑꯣꯏꯔꯒꯗꯤ ꯃꯁꯤ ꯑꯩꯈꯣꯏꯅ ꯇꯧꯅꯤꯡꯕ ꯈꯔꯁꯨ ꯑꯗꯨꯝ ꯇꯧꯍꯟꯅꯤꯡꯕꯒꯤ ꯃꯑꯣꯡ ꯂꯩꯕꯤꯔꯝꯒꯗꯕꯅꯤ꯫ ꯑꯗꯨ ꯍꯧꯖꯤꯛꯇꯤ PR ꯂꯩꯕꯅꯤꯅ ꯑꯩꯈꯣꯏꯅ ꯇꯧꯍꯟꯅꯤꯡꯕ ꯀꯌꯥ ꯇꯧꯗꯨꯅ ꯂꯩꯔꯤ꯫ ꯑꯗꯨꯅ ꯍꯥꯏꯔꯤꯕ ꯉꯁꯤ ꯑꯩꯈꯣꯏꯅ ꯆꯝꯅ ꯄꯨꯊꯣꯛꯆꯔꯤꯕ ꯚꯤꯗꯤꯑꯣ ꯑꯦꯜꯕꯝ ꯑꯁꯤꯅ ꯁꯔꯀꯥꯔꯒꯤ ꯃꯥꯏꯀꯩ ꯑꯃꯗꯤ ꯃꯅꯤꯄꯨꯔꯒꯤ ꯄ꯭ꯔꯖꯥ ꯃꯤꯌꯥꯝꯗ ꯑꯆꯧꯕ ꯃꯦꯁꯦꯖ ꯑꯃ ꯄꯤꯗꯨꯅ IDPꯁꯤꯡꯒꯤ ꯑꯋꯥ ꯑꯅꯥ ꯇꯥꯔꯤꯕ ꯀꯌꯥꯁꯦ ꯈꯔꯗ ꯑꯣꯏꯁꯨ ꯃꯈꯣꯏꯒꯤ ꯃꯐꯝꯗ ꯃꯇꯦꯡ ꯑꯣꯏꯗꯨꯅ ꯍꯥꯟꯅꯒꯤ ꯄꯨꯟꯁꯤ ꯃꯔꯦꯟꯗ ꯍꯜꯂꯛꯄꯗ ꯈꯔꯗ ꯑꯣꯏꯁꯨ ꯃꯇꯦꯡ ꯄꯥꯡꯒꯅꯤ ꯍꯥꯏꯕꯒꯤ ꯋꯥꯈꯜꯂꯣꯟꯗꯨꯗ ꯑꯩꯈꯣꯏꯅ ꯍꯥꯏꯔꯤꯕ ꯚꯤꯗꯤꯑꯣ ꯑꯦꯜꯕꯝ ꯑꯁꯤ ꯄꯨꯊꯣꯛꯆꯕꯗ ꯑꯩꯅ ꯊꯋꯥꯏ ꯌꯥꯎꯅ ꯍꯣꯠꯅꯖꯕꯅꯤ꯫ ꯑꯗ ꯍꯥꯏꯔꯤꯕ ꯋꯥꯐꯝꯁꯤ ꯍꯥꯏꯖꯔ ꯑꯩ ꯌꯥꯝ ꯍꯦꯟꯅ ꯊꯣꯏꯗꯣꯛꯅ ꯍꯥꯏꯖꯅꯤꯡꯉꯥꯏꯁꯨ ꯂꯩꯇꯦ꯫ ꯑꯗꯨꯕꯨ ꯍꯦꯟꯅ ꯋꯥꯕꯤꯔꯤꯕ ꯑꯩꯈꯣꯏ ꯑꯥꯔꯇꯤꯁꯁꯤꯡ, ꯀ꯭ꯔꯨ ꯃꯦꯝꯕꯔꯁꯤꯡ, ꯃꯈꯣꯏ ꯄꯨꯝꯅꯃꯛꯄꯨ ꯑꯩꯅ ꯍꯟꯅ ꯍꯟꯅ ꯑꯁꯤꯒꯨꯝꯕ ꯚꯤꯗꯤꯑꯣ ꯑꯦꯜꯕꯝ ꯑꯁꯤ ꯃꯄꯨꯡ ꯐꯥꯅ ꯄꯨꯊꯣꯛꯄꯗ ꯃꯈꯥ ꯇꯥꯕꯗꯁꯨ ꯍꯦꯟꯅ ꯍꯦꯟꯅ ꯁꯣꯁꯤꯌꯦꯜ ꯏꯁꯨꯗ ꯑꯩꯈꯣꯏꯒꯤ ꯏꯆꯥꯅꯨꯄꯥ RK ꯏꯃꯣꯅ ꯁꯣꯁꯤꯌꯦꯜ ꯏꯁꯨꯒꯤ ꯑꯣꯏꯕ ꯁ꯭ꯀ꯭ꯔꯤꯞ ꯀꯌꯥ ꯄꯨꯊꯣꯛꯄꯤꯗꯨꯅ ꯁꯣꯁꯥꯏꯇꯤꯗ ꯍꯦꯟꯅ ꯍꯦꯟꯅ ꯃꯌꯦꯛ ꯁꯦꯡꯕ, ꯇꯁꯦꯡ ꯇꯁꯦꯡꯕ ꯏꯃꯥ ꯂꯩꯕꯥꯛ ꯃꯅꯤꯄꯨꯔ ꯑꯃ ꯑꯣꯏꯅꯕ ꯍꯣꯠꯅꯕꯗ ꯐꯤꯂꯝꯁꯤꯅꯁꯨ ꯑꯆꯧꯕ ꯗꯥꯏꯇ ꯂꯧꯕ ꯑꯣꯏꯔꯁꯅꯨ ꯍꯥꯏꯕ ꯋꯥꯐꯝꯁꯤ ꯊꯝꯖꯔꯒ ꯑꯩ ꯃꯇꯥꯡꯁꯤꯗ ꯇꯦꯟꯁꯤꯟꯖꯔꯒꯦ꯫ Thank you. ꯑꯗꯣ ꯗꯥ ꯏꯃꯣ, ꯍꯥꯏꯗꯤ ꯑꯌꯥꯝꯕ ꯖꯣꯁꯦꯞꯁꯨ ꯂꯩꯔꯤ, ꯋꯥ ꯉꯥꯡꯉꯒ ꯑꯣꯏꯅ ꯔꯤꯂꯤꯁ ꯇꯧꯁꯤꯔꯥ, ꯅꯠꯇ꯭ꯔꯒ ꯐ꯭ꯂꯣꯗꯣ ꯄ꯭ꯔꯣꯒ꯭ꯔꯥꯝꯁꯦ ꯑꯩꯈꯣꯏ ꯁꯨꯝ ꯁꯦꯜ ꯆꯪꯗꯕꯤꯗ ꯅꯝꯕꯅ ꯍꯥꯏ, ꯀꯩꯝꯇ ꯌꯥꯎꯗꯦ, ꯑꯗꯨ ꯏꯆꯝ ꯆꯝꯕ ꯇꯧꯕꯅꯦ꯫ ꯑꯗꯣ ꯑꯗꯨꯅ ꯀꯃꯥꯏꯅ ꯇꯧꯁꯤꯒꯦ ꯐ꯭ꯂꯣꯁꯦ ꯃꯌꯥꯝ ꯄꯨꯟꯅ ꯑꯝꯇꯪ ꯇꯥꯟꯅꯔꯒ꯫ ꯃꯌꯥꯝꯒꯤ ꯑꯥꯏꯗꯤꯌꯥ ꯍꯥꯏꯗꯤ ꯖꯔꯅꯤꯁꯦ ꯑꯩꯈꯣꯏ ꯑꯥꯔꯇꯤꯁꯈꯩꯒꯤ ꯗꯦꯗꯤꯀꯦꯁꯟ ꯌꯥꯎꯗꯅ ꯃꯥꯅꯦ꯫ ꯁꯤꯒꯤ ꯑꯦꯜꯕꯝꯁꯤꯕꯨ ꯂꯣꯏꯕ ꯉꯝꯃꯣꯏ ꯍꯥꯏꯇꯥꯔꯦ꯫ ꯍꯣꯏ, ꯍꯣꯏ꯫ ꯑꯗ ꯑꯩꯈꯣꯏꯒꯤ ꯆꯥꯎꯔꯥꯛꯄ ꯑꯃ ꯍꯥꯏꯔꯦ, ꯑꯗꯨꯒ ꯑꯩꯈꯣꯏ ꯏꯕꯥꯏꯒꯤ ꯍꯥꯏꯇꯥꯔꯦ, ꯅꯪꯅ ꯀꯧꯔꯝꯅꯤꯅ꯫ ꯑꯣꯖꯥ꯫ ꯏꯕꯥꯏꯁꯦ, ꯏꯕꯥꯏ, ꯑꯩꯅ ꯄꯥꯝꯖꯕꯁꯤꯅ ꯏꯕꯥꯏ꯫ ꯁꯤꯁꯨ ꯑꯥꯏꯗꯤꯌꯥꯁꯦ ꯑꯩꯈꯣꯏꯅ ꯄꯨꯊꯣꯛꯆꯅꯤꯡꯉꯤꯁꯦ, ꯑꯩꯈꯣꯏꯁꯦ ꯉꯁꯤꯁꯦ ꯑꯩꯈꯣꯏꯒꯤ ꯑꯣꯏꯔꯝꯕꯗꯣ ꯉꯁꯤꯗꯒꯤꯗꯤ ꯑꯩꯈꯣꯏꯒꯤ ꯑꯣꯏꯗ꯭ꯔꯦ ꯍꯥꯏꯇꯥꯔꯦ꯫ ꯃꯥꯅꯦ, ꯃꯥꯅꯦ꯫ ꯑꯩꯈꯣꯏꯗꯤ IDBꯒꯤ ꯑꯣꯖꯥ ꯑꯩꯈꯣꯏꯅ ꯇꯧꯖꯔꯤꯁꯦ, ꯃꯔꯨꯑꯣꯏꯅ ꯀꯩꯒꯤꯅꯣꯗ ꯑꯩꯈꯣꯏꯒꯤ ꯃꯉꯥꯜꯁꯤꯁꯨ ꯑꯦꯖ ꯑꯦ ꯁꯤꯡꯒꯔꯁꯤ ꯂꯩꯔꯦ꯫ ꯁꯤꯡꯒꯔꯁꯦ ꯑꯩꯈꯣꯏꯒꯤ IDPꯗ ꯂꯩꯕ꯭ꯔꯥꯅ, ꯃꯁꯛꯁꯦ IDPꯗ ꯂꯩꯕ ꯌꯥꯝ ꯃꯥꯟꯕꯅꯦꯕꯀꯣ꯫ ꯍꯥꯏꯕꯗꯤ ꯃꯥꯁꯨ ꯌꯥꯝꯅ ꯑꯩꯈꯣꯏꯒꯤ ꯑꯥꯔꯠꯁꯤꯗ ꯊꯃꯣꯏ ꯌꯥꯝꯅ ꯁꯣꯛꯑꯒ ꯂꯥꯛꯄ ꯑꯉꯥꯡ ꯑꯃ ꯑꯣꯏꯕ ꯑꯩꯈꯣꯏꯒꯤ ꯇꯤꯝꯗ꯫ ꯑꯗꯩ ꯑꯩꯈꯣꯏꯒꯤ ꯍꯣꯜ ꯑꯥꯔꯇꯤꯁ ꯃꯌꯥꯝꯁꯦ ꯑꯩꯈꯣꯏ ꯂꯣꯏꯅꯖꯕꯅꯤꯅ ꯂꯣꯏ ꯈꯪꯉꯦꯕꯀꯣ꯫ ꯑꯗꯨꯒ ꯑꯩꯈꯣꯏꯗ ꯌꯥꯝ ꯆꯦꯂꯦꯟꯖꯤꯡ ꯑꯣꯏꯔꯤꯁꯦ ꯑꯩꯈꯣꯏꯒꯤ ꯃꯦꯟ ꯑꯣꯏꯅ IDP leader ꯁꯥꯔꯤꯁꯦ ꯑꯃꯨꯛ ꯗꯣꯛꯇꯔ ꯑꯃꯈꯛꯅꯦꯕ꯫ ꯑꯗ ꯃꯥꯁꯤ ꯗꯣꯛꯇꯔꯁꯤ ꯗꯣꯛꯇꯔ ꯃꯥꯟꯗꯅꯕ ꯍꯣꯠꯅꯕꯗ ꯏꯕꯥꯅꯤꯁꯦ ꯌꯥꯝ ꯈꯟꯅꯈ꯭ꯔꯖꯥꯠꯅꯤꯗ꯫ ꯁꯨꯃꯥꯏꯅ ꯑꯩꯉꯣꯟꯗꯁꯨ ꯉꯁꯥꯏꯒꯤ IDP ꯃꯥꯟꯕꯅ ꯋꯥꯍꯩ ꯑꯃ ꯍꯥꯏꯕꯤꯕ ꯔꯤꯃꯥꯔꯛꯁꯦ ꯀꯩꯁꯨ ꯅꯠꯇꯦ꯫ ꯇꯁꯦꯡꯅ, ꯀꯩ ꯍꯥꯏꯅꯤ, ꯃꯌꯥꯝꯗ ꯀ꯭ꯂꯦꯔꯤꯐꯤꯀꯦꯁꯟ ꯑꯃ, ꯀꯩꯅꯣ, ꯂꯥꯟꯅ ꯆꯠꯈꯤꯗꯅꯕ ꯑꯝꯇꯪ ꯍꯥꯏꯖꯒꯦ꯫ ꯃꯗꯨꯗꯤ ꯏꯌꯥꯝꯕꯅ ꯍꯥꯏꯕꯤꯔꯤꯕ ꯄꯣꯠꯁꯤꯗ ꯇꯁꯦꯡꯅ ꯑꯦꯛ ꯇꯧꯒꯗꯧꯔꯤꯕ, ꯁꯛꯀꯗꯧꯔꯤꯕ ꯃꯤꯁꯤꯅ ꯌꯥꯝꯅ ꯍꯥꯏ ꯐꯥꯏ ꯑꯣꯏꯕ ꯃꯤꯅ ꯑꯣꯏꯔꯒꯗꯤ ꯑꯗꯨꯁꯨ ꯃꯥꯜꯂꯣꯏꯗꯣꯏꯅꯤ꯫ ꯑꯩꯅ ꯍꯧꯖꯤꯛ ꯃꯊꯪ ꯂꯥꯛꯆꯒꯗꯧꯔꯤꯕ ꯁ꯭ꯇꯦꯞꯁꯦ, ꯕ꯭ꯔꯗꯔ ꯃꯤꯡ ꯀꯩꯕ? ꯃꯉꯥꯜ ꯂꯥꯛꯄꯤꯔꯣ, ꯑꯝꯇ ꯁ꯭ꯇꯦꯖ ꯑꯝꯇ ꯂꯥꯛꯄꯤꯔꯣ, ꯌꯥꯝ ꯈꯨꯕꯥꯛ ꯑꯝꯇꯪ ꯈꯨꯕꯤꯔꯣ꯫ ꯑꯗꯨꯒ ꯃꯍꯥꯛꯅ ꯏꯁꯩꯁꯦ ꯑꯩꯈꯣꯏ ꯇꯥꯗ꯭ꯔꯤꯀꯣ, ꯏꯌꯥꯝꯕ ꯍꯣꯏ ꯃꯌꯥꯝ ꯄ꯭ꯔꯗꯛꯁꯟ ꯇꯤꯝꯗꯤ ꯑꯗꯨꯝ ꯍꯟꯖꯟ ꯍꯟꯖꯟ ꯇꯥꯔꯝꯃꯅꯤ, ꯍꯟꯖꯟ ꯍꯟꯖꯟ ꯄ꯭ꯂꯦ ꯇꯧꯔ ꯇꯥꯔꯝꯃꯅꯤ, ꯑꯩꯈꯣꯏꯗꯤ ꯇꯥꯗ꯭ꯔꯤ꯫ ꯏꯕꯥꯏꯁꯨ ꯂꯩꯕꯤꯔꯤꯀꯣ, ꯏꯕꯥꯏ ꯇꯁꯦꯡꯅ ꯏꯕꯥꯏꯗꯤ ꯑꯁꯦꯡꯕ ꯏꯁꯥꯃꯛꯇ ꯊꯣꯛꯎꯕ ꯑꯋꯥꯕꯅꯤ ꯍꯥꯏꯇꯥꯔꯦ꯫ ꯑꯗꯣ ꯑꯩꯒꯤ ꯕ꯭ꯔꯗꯔꯁꯤꯅ, ꯀꯩ ꯍꯥꯏꯅꯤ, ꯃꯌꯥꯝꯗ ꯏꯟꯇ꯭ꯔꯣ ꯃꯆꯥ ꯑꯝꯇꯪ ꯇꯧꯕꯤꯔꯣ, ꯀꯗꯥꯏꯗꯒꯤꯅꯣ, ꯑꯗꯨꯒ ꯏꯁꯩꯒꯤ ꯂꯝꯁꯤꯗ ꯀꯃꯥꯏ ꯀꯃꯥꯏ ꯂꯥꯛꯄꯅꯣ, ꯕꯦꯁꯤꯛ ꯈꯔ ꯍꯧꯗꯣꯛꯄꯤꯔꯒ ꯏꯁꯩꯁꯦ ꯁꯛꯄ ꯃꯇꯝꯗ ꯀꯔꯤ ꯐꯥꯎꯈꯤꯕ ꯍꯥꯏꯕꯗꯨꯁꯨ ꯊꯝꯕꯤꯔꯣ, ꯑꯗꯨꯒ ꯏꯁꯩ ꯃꯇꯦꯛ ꯑꯃꯇꯪ ꯃꯌꯥꯝꯗ ꯈꯨꯗꯣꯜ ꯇꯝꯕꯤꯔꯒꯗꯤ ꯍꯧꯗꯣꯛꯄꯒꯤ ꯌꯥꯝ ꯐꯖꯗꯧ ꯃꯥꯜꯂꯦ꯫ ꯇꯥꯃꯤꯟꯅꯔꯁꯦ꯫ ꯑꯩꯒꯤ ꯂꯩꯐꯝ ꯂꯥꯡꯉꯊꯦꯟꯗꯒꯤ, ꯑꯩꯒꯤ ꯃꯤꯡꯅ ꯃꯉꯥꯜ꯫ ꯑꯗꯨꯒ ꯑꯩ ꯏꯁꯩꯒꯤ ꯖꯔꯅꯤꯁꯤꯗ ꯑꯩ ꯕꯤꯁꯔꯠ ꯐꯥꯎ ꯌꯧꯖꯔꯦ꯫ ꯑꯗꯨꯒ ꯑꯦꯀꯥꯗꯃꯤꯛ ꯀꯦꯔꯤꯌꯔꯗ ꯑꯩ ꯃꯥꯁꯇꯔ ꯂꯣꯏꯖꯔꯦ꯫ ꯑꯗꯣ ꯏꯁꯩꯁꯦ, ꯑꯍꯥꯟꯕ ꯑꯣꯖꯥꯅ ꯏꯁꯩꯁꯦ, ꯃꯌꯦꯛꯁꯦ ꯏꯔꯒ ꯑꯩꯉꯣꯟꯗ ꯊꯥꯕꯤꯔꯛꯄ ꯃꯇꯝꯁꯤꯗ, ꯑꯣꯖꯥꯅ ꯑꯩꯉꯣꯟꯗ ꯁꯨꯔ ꯄꯥꯜꯂꯣꯅ ꯍꯥꯏꯕꯤꯔꯛꯄ ꯀꯥꯟꯁꯤꯗ ꯑꯩꯁꯦ ꯏꯁꯥꯗ ꯏꯀꯨꯏ ꯀꯨꯏꯗꯅ ꯍꯥꯏꯇꯥꯔꯦ, ꯏꯁꯩ ꯃꯌꯦꯛꯁꯤ ꯊꯣꯛꯂꯛꯇ꯭ꯔꯤꯉꯩ ꯃꯃꯥꯡꯗ ꯑꯩꯒꯤꯁꯨ ꯌꯨꯝꯁꯦ ꯁꯦꯝ ꯁꯛꯈꯪꯗꯕ ꯃꯤ ꯈꯔꯈꯩꯅ ꯏꯔꯥꯡꯁꯤꯒꯤ ꯈꯨꯗꯣꯡꯆꯥꯕ ꯂꯧꯔꯒ ꯑꯩꯒꯤꯁꯨ ꯌꯨꯝꯃꯛꯇꯤ ꯅꯠꯇꯦ, ꯁꯪꯒꯣꯏ ꯑꯣꯏ ꯑꯩꯒꯤ ꯄꯣꯠ ꯆꯩ ꯁꯟ ꯊꯝꯐꯝ ꯍꯥꯏꯇꯥꯔꯦ, ꯃꯩ ꯊꯥꯗꯣꯛꯄꯤꯔꯝꯕ ꯑꯍꯤꯡꯁꯤꯗ꯫ ꯑꯗꯨꯗ ꯑꯩꯒꯤ ꯌꯨꯝꯁꯤꯗ ꯏꯆꯟ ꯅꯨꯄꯤꯈꯩ, ꯏꯃꯥ ꯍꯣꯏ ꯑꯍꯤꯡꯁꯤꯗ ꯈꯪꯉꯒ ꯃꯩ ꯆꯥꯛꯑꯦꯅ ꯑꯩꯈꯣꯏ ꯆꯦꯟꯊꯣꯔꯛꯄ ꯀꯥꯟꯁꯤꯗ ꯄꯨꯡꯉꯥꯟ ꯉꯥꯜꯂꯒ ꯑꯩꯈꯣꯏ ꯀꯟꯕꯁꯨ ꯉꯝꯍꯧꯗꯦ, ꯑꯗꯨꯝ ꯇꯨꯝꯅ ꯆꯥꯛꯈ꯭ꯔꯦ꯫ ꯑꯗꯨꯗ ꯌꯦꯟ ꯑꯆꯧ ꯑꯆꯧꯕ ꯌꯦꯟ 5-10 ꯑꯃꯁꯨ ꯑꯗꯨꯝ ꯌꯥꯎꯈ꯭ꯔꯦ꯫ ꯈꯣꯡꯉ ꯈꯣꯡꯉꯒ ꯀꯟꯕ ꯐꯥꯎ ꯉꯝꯍꯧꯗ꯭ꯔꯦ ꯍꯥꯏꯇꯥꯔꯦ ꯖꯤꯕꯁꯤꯡꯗꯣ꯫ ꯑꯗ ꯌꯥꯝ ꯊꯃꯣꯏ ꯀꯥꯏꯈꯤꯕ, ꯌꯥꯝ ꯅꯨꯡꯉꯥꯏꯇꯕ ꯂꯩꯈꯤꯕ꯫ ꯑꯗꯨꯒ ꯑꯣꯖꯥꯒꯤ ꯃꯌꯦꯛꯁꯤ ꯎꯔꯀꯥꯟꯗ ꯑꯩꯉꯣꯟꯗ ꯍꯥꯏꯗꯤ ꯌꯥꯝꯅ ꯃꯁꯤꯗꯤ ꯏꯁꯩ ꯃꯌꯦꯛ ꯅꯠꯇꯦꯅ, ꯁꯤꯗꯤ ꯍꯥꯏꯗꯤ ꯍꯧꯖꯤꯛ ꯍꯧꯖꯤꯛ ꯊꯣꯛꯏꯕ ꯏꯔꯥꯡꯁꯤꯗ ꯂꯩꯔꯤꯕ ꯑꯋꯥ ꯑꯅꯥ ꯇꯥꯔꯕ ꯃꯌꯥꯝꯁꯤꯒꯤ ꯑꯄꯨꯟꯕ ꯃꯌꯥꯝꯒꯤ ꯄꯦꯟꯗꯕ ꯑꯗꯨꯒꯤ ꯈꯣꯜꯂꯥꯎꯗꯨꯅꯦꯅ ꯑꯩ ꯃꯌꯦꯛꯁꯤꯗ ꯑꯩ ꯈꯟꯖꯈꯤ ꯍꯥꯏꯇꯥꯔꯦ꯫ ꯑꯗꯣ ꯃꯇꯦꯛ ꯑꯃꯇꯪ ꯈꯨꯗꯣꯜ ꯇꯝꯕꯤꯔꯣ꯫ ꯍꯥꯏꯗꯤ ꯈ꯭ꯋꯥꯏꯗꯒꯤ ꯈꯣꯏꯗꯥꯖꯕ ꯄꯥꯔꯠ, ꯁꯛꯄ ꯃꯇꯝꯗ ꯏꯁꯥꯗ ꯇꯨ ꯈ꯭ꯌꯥꯎ ꯆꯨꯡꯕ ꯄꯥꯔꯠ ꯑꯃ ꯁꯣꯏ ꯌꯥꯎꯔꯝꯒꯅꯤ ꯍꯥꯏ ꯈꯟꯖꯩꯀꯣ꯫ ꯍꯣꯏ꯫ ꯃꯇꯦꯛꯇꯨ ꯑꯝꯇꯪ ꯉꯪꯕꯤꯔꯝꯃꯣ꯫ ꯐꯨꯜ ꯉꯪꯕꯤꯗ꯭ꯔꯁꯨ ꯌꯥꯏ, ꯃꯇꯦꯛ ꯑꯝꯇꯪ ꯉꯪꯕꯤꯔꯝꯃꯣ꯫ ꯌꯨꯝꯗꯨꯗ ꯄꯤꯔꯥꯡꯁꯨ ꯇꯥꯍꯧꯕꯅꯤ, ꯈꯣꯡꯌꯥ ꯎꯐꯨꯜꯁꯨ ꯇꯥꯍꯧꯕꯅꯤ, ꯌꯨꯝꯗꯨꯗ ꯆꯥꯛꯈꯨꯝꯁꯨ ꯂꯩꯍꯧꯏ ꯑꯩꯒꯤ ꯌꯨꯝꯗꯨꯗ, ꯂꯥꯏꯁꯪꯁꯨ ꯂꯩꯍꯧꯏ ꯑꯩꯒꯤ ꯌꯨꯝꯗꯨꯗ꯫ ꯃꯇꯦꯛ ꯈꯤꯇꯪ ꯈꯤꯇꯪ ꯊꯝꯖꯒꯦ꯫ ꯃꯊꯪ, ꯏꯌꯥꯝꯕ ꯖꯣꯁꯦꯞ, ꯑꯝꯇꯪ ꯂꯦꯡꯊꯣꯛꯄꯤꯔꯛꯑꯣ, ꯑꯗꯨꯒ ꯉꯁꯤꯒꯤ ꯔꯤꯂꯤꯁ ꯇꯧꯗ꯭ꯔꯤꯉꯩ ꯃꯃꯥꯡꯒꯤ ꯍꯥꯏꯇꯥꯔꯦ, ꯑꯩꯗꯤ ꯏꯕꯥꯏꯗꯗꯤ ꯍꯣꯔꯦꯟ ꯚꯤꯗꯤꯑꯣꯁꯤ ꯌꯦꯡꯉꯀꯥꯟꯗ ꯃꯥꯏ ꯋꯥꯈꯜꯗ ꯀꯔꯤ ꯐꯥꯎꯕꯅꯣ ꯑꯗꯨꯃꯥꯏꯅ ꯍꯪꯉꯁꯦꯕꯀꯣ꯫ ꯑꯗꯨꯒ ꯑꯩꯈꯣꯏꯒꯤ, ꯍꯣꯏ, ꯏꯕꯥꯏꯗꯒꯤ ꯍꯣꯔꯦꯟ ꯚꯤꯗꯤꯑꯣꯁꯦ ꯍꯦꯛ ꯂꯣꯏꯕꯒ ꯏꯕꯥꯏꯒꯤ ꯑꯣꯏꯕ ꯃꯣꯠꯇꯣ ꯐꯣꯡꯗꯣꯛꯍꯜꯂꯁꯦ꯫ ꯑꯗꯨꯒ ꯑꯩꯈꯣꯏ ꯃ꯭ꯌꯨꯖꯤꯛ ꯚꯤꯗꯤꯑꯣ ꯑꯦꯜꯕꯝꯁꯦ ꯔꯤꯂꯤꯁ ꯇꯧꯔꯝꯗꯥꯏ ꯃꯤꯀꯨꯞ, ꯇꯨꯝꯕ ꯃꯆꯦꯠ, ꯆꯥꯕ ꯃꯆꯦꯠ, ꯃꯇꯝ ꯀꯌꯥ ꯑꯃ ꯀꯥꯏꯊꯣꯛꯑꯒ ꯏꯔꯝꯗꯝꯁꯤꯒꯤ ꯏꯔꯩꯆꯥꯁꯤꯡ, IDPꯁꯤꯡ, ꯏꯁꯝ ꯁꯝꯅ ꯃꯌꯥꯝꯅ ꯈꯪꯅꯔꯤꯕ, ꯑꯩꯗꯤ IDPꯁꯤꯡꯁꯦ ꯍꯥꯏꯕꯁꯦ ꯋꯥꯈꯜꯁꯦ ꯅꯨꯡꯕꯨ ꯅꯨꯡꯉꯥꯏꯇꯦ꯫ ꯀꯩꯅꯣꯗ ꯍꯟꯊꯅ ꯌꯦꯡꯕꯩ ꯃꯤꯠꯌꯦꯡ ꯑꯃ ꯌꯦꯡꯂꯕ꯭ꯔꯥ ꯍꯥꯏꯅ ꯊꯃꯣꯏ ꯁꯨꯝ ꯐꯥꯎꯖꯕ ꯍꯥꯏꯇꯥꯔꯦ꯫ ꯑꯩ IDPꯁꯦ ꯇꯁꯦꯡꯅ ꯄꯥꯝꯗꯦ꯫ ꯑꯩꯈꯣꯏ ꯏꯆꯤꯜ ꯏꯅꯥꯎꯁꯤꯡ, ꯑꯋꯥꯕ ꯅꯪꯂꯕ ꯏꯆꯤꯜ ꯏꯅꯥꯎꯁꯤꯡ ꯍꯥꯏꯕ, ꯁꯤꯗꯒꯤ ꯌꯨꯝ ꯀꯩ ꯃꯩ ꯆꯥꯛꯈ꯭ꯔꯕ, ꯀꯣ, ꯌꯦꯛꯅꯕꯁꯤꯡꯅ ꯂꯥꯡꯒꯣꯏ ꯆꯟꯈ꯭ꯔꯕ ꯍꯥꯏꯕ, ꯁꯨꯃꯥꯏꯅ ꯀꯣꯏꯅ ꯍꯥꯏꯕꯅ ꯍꯦꯟꯅ ꯄꯦꯟꯖꯕꯗꯧꯅ ꯇꯧꯏ꯫ ꯑꯋꯥꯕꯁꯤꯡ ꯇꯥꯃꯤꯟꯅꯔꯤꯕ ꯏꯆꯤꯜ ꯏꯅꯥꯎꯁꯤꯡ ꯍꯥꯏꯕꯅ ꯍꯦꯟꯅ ꯅꯨꯡꯉꯥꯏꯕꯗꯧꯅ ꯁꯨꯝ ꯇꯧꯏ꯫ ꯏꯌꯥꯝꯕꯅ ꯁꯤꯒꯤ ꯄ꯭ꯔꯣꯖꯦꯛꯁꯦ ꯄꯥꯏꯕꯤꯕ ꯃꯇꯝꯗ ꯑꯇꯩ ꯑꯇꯩ ꯄ꯭ꯔꯣꯖꯦꯛꯁꯤꯡ ꯏꯌꯥꯝꯕꯗꯤ ꯐꯥꯒꯤ ꯇꯧꯔꯒ ꯃꯌꯥꯝꯒꯤ ꯑꯋꯥꯕ ꯃꯔꯛꯇ, ꯍꯥꯏꯗꯤ ꯐꯥꯒꯤ ꯇꯧꯍꯜꯂ ꯅꯣꯛꯍꯜꯂꯒ ꯁꯔꯚꯤꯁ ꯄꯤꯖꯕ, ꯑꯗꯨꯒꯨꯝꯕ ꯄ꯭ꯔꯣꯐꯦꯁꯅꯦꯜ ꯑꯃꯅꯤ ꯍꯥꯏꯇꯥꯔꯦ, ꯄ꯭ꯔꯣꯐꯦꯁꯅꯦꯜ ꯀꯣꯃꯦꯗꯤꯌꯟ ꯑꯃꯅꯤ꯫ ꯏꯌꯥꯝꯕꯅ ꯁꯤꯒꯤ ꯄ꯭ꯔꯣꯖꯦꯛꯁꯦ ꯄꯥꯏꯕ ꯃꯇꯝꯗ ꯀꯔꯤ ꯀꯔꯤ ꯆꯦꯂꯦꯟꯖꯦꯁ ꯊꯦꯡꯅꯈꯤ, ꯀꯔꯤ ꯀꯔꯤ ꯃꯃꯥꯡꯗ ꯄꯥꯏꯈꯤꯕ ꯄ꯭ꯔꯣꯖꯦꯛꯀ ꯀꯔꯤ ꯀꯔꯤ ꯈꯦꯠꯅꯕ ꯂꯩꯒꯦ, ꯈꯤꯇꯪ ꯊꯝꯕꯤꯌꯨ꯫ ꯃꯃꯥꯡꯗꯒꯤ ꯍꯧꯅ ꯁꯨꯝ ꯑꯩꯈꯣꯏꯗ ꯎꯔꯛꯄꯁꯤ, ꯐꯤꯜꯝ ꯃꯦꯀꯔꯁꯤꯡꯅꯁꯨ ꯑꯗꯨꯒ ꯚꯥꯕꯣꯛꯁꯤꯡꯅꯁꯨ ꯑꯌꯥꯝꯕ ꯎꯔꯛꯏꯁꯤ, ꯀꯃꯦꯗꯤꯌꯟꯁꯤꯡꯁꯤ ꯖꯣꯀꯔ ꯑꯃꯗꯧꯅ ꯎꯔꯛꯏ꯫ ꯑꯗꯨꯒ ꯃꯈꯣꯏꯁꯤ ꯑꯥꯔꯇꯤꯁ ꯑꯃꯅꯤ, ꯑꯗꯨꯒ ꯃꯈꯣꯏꯗ ꯊꯃꯣꯏ ꯄꯥꯜꯂꯤ, ꯑꯗꯨꯒ ꯑꯥꯔꯇꯤꯁ, ꯑꯁꯦꯡꯕ ꯑꯥꯔꯇꯤꯁ ꯑꯃꯅ ꯃꯥꯒꯤ ꯆꯦꯟꯐꯝ ꯊꯣꯛꯄ ꯒꯨꯟꯁꯤꯡ ꯑꯗꯨ ꯂꯣꯏꯅ ꯌꯥꯎꯐꯝ ꯊꯣꯛꯏ꯫ ꯑꯗꯨꯅ ꯌꯥꯎꯒꯗꯕꯅꯤ꯫ ꯑꯗꯨꯅ ꯃꯣꯏꯁꯤ ꯑꯦꯅꯤ ꯃꯐꯝ ꯈꯨꯗꯤꯡꯃꯛꯇ ꯁꯤꯖꯤꯟꯅꯕꯤꯕ ꯌꯥꯏ ꯍꯥꯏꯁꯤ ꯀꯌꯥ ꯎꯗꯦ ꯍꯥꯏꯇꯥꯔꯦ꯫ ꯑꯗꯣ ꯑꯩ ꯏꯅꯥꯎ ꯑꯥꯔ.ꯀꯦ. ꯏꯃꯣꯁꯤ ꯑꯩꯅ ꯇꯧꯒꯅꯨ, ꯇꯧꯒꯅꯨ ꯁꯨꯝ ꯍꯥꯏꯕꯅꯤ꯫ ꯑꯅꯤ ꯑꯅꯤ ꯃꯔꯤ ꯁꯦꯝꯕ ꯃꯇꯝꯗꯁꯨ ꯃꯥ ꯌꯥꯝꯅ ꯐꯥꯁ ꯑꯣꯏꯅ, ꯍꯧꯖꯤꯛ ꯁꯦꯝꯕ ꯑꯣꯏꯔꯒꯗꯤ ꯈꯔ ꯐꯒꯗꯕꯅꯤ, ꯌꯥꯝ ꯉꯟꯅ ꯁꯦꯝꯃꯦ꯫ ꯑꯗꯨꯒ ꯃꯇꯝꯗꯨꯗ ꯀꯥꯏꯀꯨ ꯍꯣꯏ, ꯒꯣꯀꯨꯜ ꯍꯣꯏ ꯀꯟꯅ ꯏꯟꯈꯠꯂꯛꯄ ꯃꯇꯝꯅꯤꯅ ꯃꯣꯏ ꯁꯤꯖꯤꯟꯅꯧ ꯍꯥꯏꯕꯗꯁꯨ ꯃꯥꯅ ꯃꯣꯏ ꯄꯥꯝꯗꯕ꯫ ꯑꯗꯨꯅ ꯑꯩꯅ ꯀꯨꯝꯃꯒ ꯍꯦꯟꯅ ꯑꯩꯉꯣꯟꯗ ꯆꯥꯟꯅꯅꯤ ꯍꯥꯏꯅ ꯃꯥꯅ ꯇꯧꯈꯤꯕꯅꯤ꯫ ꯍꯥꯏꯗꯤ ꯏꯌꯥꯝꯕꯅ ꯊꯥꯖꯕ ꯂꯩꯕ ꯍꯥꯏꯇꯥꯔꯦ꯫ ꯊꯥꯖꯕ ꯂꯩꯕ, ꯑꯗꯨꯒ ꯃꯥꯅ ꯄꯥꯝꯖꯕ, ꯑꯗꯨꯒ ꯃꯥꯒꯤ ꯗꯥꯏꯂꯣꯛꯁꯤ ꯁꯠ ꯁꯠ ꯄꯥꯎ ꯐꯥꯎꯅꯕ ꯍꯥꯏꯇꯥꯔꯦ, ꯑꯗꯨꯒꯤ ꯀꯩꯅꯣꯗꯨꯁꯨ ꯑꯩꯉꯣꯟꯗ ꯂꯩꯕꯗꯨ ꯃꯥꯅ ꯈꯪꯕꯒꯤ ꯑꯣꯏꯔꯅꯤ꯫ ꯍꯧꯖꯤꯛ ꯑꯩꯅ ꯃꯁꯤꯒꯤ ꯃ꯭ꯌꯨꯖꯤꯛ ꯚꯤꯗꯤꯑꯣ ꯑꯦꯜꯕꯝꯁꯤ ꯇꯧꯔꯨꯕ ꯀꯥꯟꯗ ꯑꯩꯉꯣꯟꯗ ꯐꯠꯇꯕꯗꯤ ꯀꯔꯤ ꯂꯩꯒꯦ ꯍꯥꯏ ꯀꯥꯟꯗ, ꯍꯥꯟꯅꯗꯒꯤ ꯏꯆꯤꯟ ꯏꯅꯥꯎꯁꯤꯡ ꯑꯁꯨꯃꯥꯏꯅ ꯑꯋꯥꯕ ꯇꯥꯕꯁꯤꯡꯁꯤ ꯌꯥꯝꯅ ꯃꯇꯦꯡ ꯄꯥꯡꯅꯤꯡꯉꯒ ꯂꯥꯛꯈꯤ꯫ ꯑꯗꯨꯒ ꯀꯔꯤꯗ ꯄꯥꯡꯒꯅꯤ, ꯑꯗꯨꯒ ꯀꯔꯤ ꯇꯧꯒꯗꯒꯦ, ꯑꯗꯨꯒ ꯑꯍꯤꯡ ꯆꯨꯞꯄ ꯀꯣꯏꯆꯠ ꯆꯠꯄ ꯃꯇꯝꯗ ꯈꯨꯠꯂꯥꯏ ꯑꯃ ꯄꯥꯏꯌꯨ, ꯈꯨꯠꯂꯥꯏ ꯑꯃ ꯄꯥꯏꯌꯨ ꯍꯥꯏꯕꯗ, ꯑꯩ ꯈꯨꯠꯂꯥꯏ, ꯅꯨꯡꯁꯤꯕ ꯍꯥꯏꯕ ꯈꯨꯠꯂꯥꯏꯗꯨ ꯅꯠꯇꯅ ꯑꯇꯣꯞꯄ ꯀꯔꯤꯝ ꯄꯥꯏꯔꯣꯏꯅ ꯑꯩꯅ ꯑꯍꯤꯡꯗ ꯂꯤꯂꯥ ꯆꯠꯄ, ꯏꯁꯩ ꯂꯥꯎꯕ ꯆꯠꯄ ꯇꯧꯕꯁꯤꯡꯁꯤꯗ, "ꯅꯈꯣꯏ ꯑꯍꯤꯡ ꯆꯠꯄ ꯅꯈꯣꯏꯗꯤ ꯈꯨꯠꯂꯥꯏ ꯑꯃꯗꯤ ꯄꯥꯏꯌꯨ" ꯁꯨꯝ ꯇꯥꯛꯄꯤꯕ꯫ ꯍꯥꯏꯗꯤ ꯑꯗꯨꯕꯨ ꯏꯁꯥ ꯉꯥꯛꯊꯣꯛꯆꯅꯕ꯫ ꯏꯁꯥ ꯉꯥꯛꯊꯣꯛꯆꯅꯅꯕ꯫ ꯑꯗꯨꯕꯨ ꯈꯨꯠꯂꯥꯏ ꯑꯃ ꯄꯥꯏꯔꯒ ꯑꯗꯨꯒꯤ ꯈꯨꯠꯂꯥꯏꯗꯨꯅ ꯃꯤ ꯑꯃꯗ ꯀꯥꯞꯄꯨꯅꯤ, ꯃꯤ ꯑꯃꯗ ꯍꯥꯠꯂꯨꯅꯤ, ꯑꯗꯨꯒ ꯑꯩꯉꯣꯟꯗ ꯗꯔꯀꯥꯔ ꯂꯩꯇꯕ ꯃꯤꯗꯨ ꯃꯥꯗꯨ ꯃꯥꯒꯤ ꯃꯌꯨꯝꯗ ꯌꯥꯝ ꯗꯔꯀꯥꯔ ꯂꯩꯕ ꯃꯤꯅꯦꯁꯦ ꯈꯪꯕꯗꯨꯅ ꯃꯔꯝ ꯑꯣꯏꯔꯀꯥꯟꯗ ꯑꯩꯉꯣꯟꯗ ꯄꯥꯏꯅꯤꯡꯕ ꯐꯥꯎꯗꯦ꯫ ꯃꯔꯝꯗꯤ ꯋꯥꯁꯥ ꯑꯃ ꯄꯥꯏꯕꯗꯣ ꯄꯥꯡꯈꯣꯛꯂꯥꯗ ꯑꯣꯏꯔꯣ ꯑꯃꯗ ꯑꯣꯏꯔꯣ ꯍꯦꯛꯇ ꯀꯟꯊꯠꯅꯤꯡꯕ ꯐꯥꯎꯔꯛꯀꯅꯤ꯫ ꯑꯗꯨꯅ ꯄꯥꯏꯔꯕ ꯈꯨꯠꯂꯥꯏ ꯑꯗꯨ ꯄꯥꯏꯔꯕ ꯀꯧꯕꯅꯤꯅ ꯊꯣꯛ ꯂꯥꯎ ꯀꯥꯞꯄꯨꯅꯤ꯫ ꯑꯗꯨꯅ ꯑꯩꯅ ꯍꯥꯠꯇꯣꯏ ꯃꯤꯗꯣ ꯑꯩꯉꯣꯟꯗ ꯗꯔꯀꯥꯔ ꯂꯩꯇ꯭ꯔꯁꯨ ꯃꯥꯒꯤ ꯌꯨꯝꯗ ꯌꯥꯝ ꯗꯔꯀꯥꯔ ꯂꯩꯕ ꯃꯤꯅꯤ ꯍꯥꯏꯕꯁꯤ ꯑꯩꯉꯣꯟꯗ ꯑꯗꯨ ꯑꯗꯨꯝ ꯐꯥꯎꯔꯒ ꯂꯩꯕꯅꯤꯅ, ꯃꯁꯤꯒꯤ ꯏꯁꯩꯁꯤ ꯁꯦꯝꯕ ꯃꯇꯝꯁꯤꯗ ꯏꯁꯥꯗ ꯁꯨꯝ ꯆꯪꯈꯤꯗꯅ ꯍꯥꯏꯇꯥꯔꯦ꯫ ꯑꯗꯣ ꯑꯋꯥꯕꯗꯣ ꯏꯁꯥꯗ ꯄꯥꯟꯕ ꯀꯥꯟꯗ ꯑꯗꯨꯝ ꯄꯨꯕ ꯉꯝꯗꯦ꯫ ꯍꯧꯖꯤꯛꯀꯤ ꯃꯉꯥꯜꯅ ꯃꯇꯦꯛꯇꯨꯗꯪ ꯁꯛꯄꯗꯁꯨ ꯑꯗꯨꯝ ꯏꯁꯥꯗ ꯐꯥꯎꯔꯒ ꯑꯗꯨꯝ ꯂꯩꯔꯦ꯫ ꯑꯗꯨꯅ ꯁꯤꯒꯤ ꯃꯔꯛꯁꯤꯗ ꯂꯝꯕꯤꯗ ꯆꯠꯊꯣꯛ ꯆꯠꯁꯤꯟ ꯇꯧꯕ, ꯄ꯭ꯔꯣꯒ꯭ꯔꯥꯝ ꯑꯃ ꯆꯠꯄ, ꯐꯥꯒꯤ ꯑꯃꯗ ꯇꯧꯕꯤꯔꯣ ꯍꯥꯏ ꯀꯥꯟꯁꯤꯗ ꯐꯥꯒꯤꯁꯤ ꯏꯆꯪ ꯆꯪꯗꯕ ꯀꯩꯅꯣꯝꯃ ꯏꯁꯥꯗ ꯑꯗꯨꯝ ꯐꯥꯎꯔꯒ ꯂꯩ꯫ ꯑꯗꯨꯅ ꯁꯤ ꯔꯤꯂꯤꯁ ꯇꯧꯊꯣꯛꯑꯒ ꯃꯌꯥꯝꯗ ꯑꯃꯨꯛꯇꯪ ꯈꯨꯠꯁꯤꯟꯅꯔꯒ, ꯑꯗꯨꯒ ꯑꯋꯥꯕ ꯄꯨꯃꯤꯟꯅꯔꯤꯕ ꯏꯆꯤꯟ ꯏꯅꯥꯎꯁꯤꯡꯗ ꯃꯁꯤꯒꯤ ꯏꯁꯩꯁꯤ ꯈꯨꯠꯁꯤꯟꯅꯖꯈ꯭ꯔꯒ, ꯑꯗꯨꯒ ꯃꯁꯤꯗ ꯍꯦꯟꯅ ꯃꯇꯦꯡ ꯄꯥꯡꯕꯤꯕ ꯌꯥꯕ ꯂꯩꯔꯤ ꯃꯌꯥꯝ ꯑꯃ, ꯂꯩꯉꯥꯛꯀꯤ ꯑꯣꯏꯔꯣ, ꯑꯃꯒꯤ ꯑꯣꯏꯔꯣ, ꯑꯃꯒꯤ ꯑꯣꯏꯔꯣ, ꯄꯥꯡꯕꯤꯕ ꯌꯥꯕꯁꯤꯡ ꯑꯗꯨꯅ ꯑꯃꯨꯛ ꯋꯥꯈꯜ ꯂꯥꯛꯇꯨꯅ ꯑꯩꯈꯣꯏ ꯍꯤꯡꯃꯤꯟꯅꯒꯗꯕꯅꯤ, ꯄꯥꯡꯃꯤꯟꯅꯒꯗꯕꯅꯤ ꯍꯥꯏꯕꯁꯤ ꯑꯃꯨꯛꯀ ꯅꯧꯍꯧꯅꯅ ꯋꯥꯈꯜ ꯂꯥꯛꯍꯟꯅꯤꯡꯕꯗꯒꯤ ꯃꯁꯤ ꯏꯁꯩꯁꯤ ꯁꯦꯝꯕꯗ ꯊꯋꯥꯏ ꯌꯥꯎꯅ ꯑꯗꯨꯃꯥꯏꯅ ꯁꯦꯝꯃꯤꯟꯅꯈꯤ꯫ ꯑꯗꯨ ꯉꯁꯤ ꯔꯤꯂꯤꯁ ꯇꯧꯕꯁꯤꯁꯨ ꯀꯗꯥꯏꯗ ꯇꯧꯒꯗꯒꯦ ꯁꯤ ꯌꯥꯝ ꯆꯃꯝꯅꯕ꯫ ꯔꯤꯂꯤꯐ ꯀꯦꯝꯞ ꯑꯃꯗ ꯇꯧꯁꯤꯅ ꯈꯟꯅꯩ, ꯑꯗꯨ ꯔꯤꯂꯤꯐ ꯀꯦꯝꯞ ꯑꯃꯗ ꯑꯃꯨꯛ ꯂꯥꯛꯇꯦꯅ ꯑꯃꯨꯛ ꯋꯥꯔꯧꯒꯅꯤ, ꯑꯃꯗ ꯂꯥꯛꯇꯦ ꯋꯥꯔꯧꯒꯅꯤ꯫ ꯑꯗꯨꯁꯤꯡꯗꯨ ꯊꯨꯡꯅꯕ ꯌꯦꯜꯂꯒ ꯂꯩꯒꯗꯕꯗ ꯃꯉꯥꯟꯕꯁꯨ ꯍꯌꯦꯡ ꯍꯪꯆꯤꯠꯇ ꯑꯃꯨꯛ ꯆꯠꯊꯣꯛꯈꯤꯒꯗꯕ꯫ ꯑꯗꯨꯅ ꯃꯔꯝ ꯑꯣꯏꯔꯀꯥꯟꯗ ꯑꯩꯈꯣꯏꯅ ꯉꯝꯃꯣꯏꯗꯕ ꯑꯣꯏꯕꯗꯨꯗ ꯈꯔ ꯂꯥꯏꯅ ꯃꯌꯥꯝꯅꯁꯨ ꯋꯥꯔꯧꯗꯕ, ꯑꯩꯈꯣꯏꯅ ꯁꯨꯇꯤꯡ ꯆꯠꯂꯨ ꯆꯠꯂꯨꯔ ꯍꯦꯛ ꯍꯜꯂꯛꯄꯗ ꯑꯩꯈꯣꯏꯕꯨꯁꯨ ꯁꯦꯕꯥ ꯇꯧꯕꯤꯔꯤꯕ, ꯑꯗꯨꯒ ꯄꯣꯠꯌꯥꯟ ꯌꯥꯎꯗꯕ, ꯑꯗꯨꯒ ꯉꯁꯥꯏꯒꯤ ꯀꯦꯃꯤꯀꯦꯜ ꯀꯩꯀꯥ ꯑꯃꯠꯇ ꯌꯥꯎꯗꯕ ꯑꯁꯦꯡꯕ ꯐ꯭ꯔꯨꯏꯠꯁꯤꯡꯁꯤ ꯁꯤꯗ ꯖꯨꯁ ꯁꯦꯝꯃꯒ ꯌꯣꯟꯖꯔꯤꯕ, ꯑꯗꯨꯒ ꯃꯈꯣꯏ ꯃꯆꯤꯟ ꯃꯅꯥꯎꯒꯤ ꯑꯣꯏꯕ ꯂꯤꯄꯨꯟ ꯑꯃ ꯅꯨꯡꯁꯤꯕꯒꯤ JB juice ꯀꯥꯏꯅꯀꯣ, ꯃꯣꯏ ꯖꯣꯏꯟ ꯕ꯭ꯔꯥꯗꯔ ꯀꯥꯏꯅ ꯇꯧꯔꯒ ꯑꯄꯨꯟꯕꯒꯤ ꯑꯗꯨꯃꯥꯏꯅ ꯑꯃ ꯂꯩꯕ, ꯑꯗꯨꯒꯤ ꯅꯨꯡꯁꯤꯕꯗꯨꯒ JB juice ꯕꯥꯔꯁꯦ꯫ JB juice ꯕꯥꯔꯁꯦ꯫ ꯑꯗꯨꯒꯤ ꯅꯨꯡꯁꯤꯕ, ꯑꯗꯨꯒ ꯃꯣꯏ ꯃꯆꯤꯟ ꯃꯅꯥꯎꯅ ꯑꯩꯈꯣꯏꯗ ꯄꯤꯔꯤꯕ ꯅꯨꯡꯁꯤꯕ ꯑꯗꯨ ꯂꯩꯕ ꯃꯐꯝꯁꯤꯗ ꯑꯩꯈꯣꯏ ꯅꯨꯡꯁꯤꯅ ꯃꯌꯥꯝꯗ ꯈꯨꯠꯁꯤꯟꯅꯁꯤ ꯍꯥꯏꯗꯅ ꯃꯐꯝꯁꯤꯗ ꯇꯧꯖꯕꯅꯤ꯫ ꯑꯩ ꯌꯥꯝꯅ ꯍꯥꯏꯖꯔꯣꯏꯒꯦ, ꯑꯩꯅ ꯍꯥꯏꯒꯗꯧꯕ ꯃꯌꯥꯝ ꯑꯃꯗꯤ ꯂꯩꯅꯤ, ꯑꯗꯨꯕꯨ ꯌꯥꯝ ꯁꯥꯡꯅ ꯍꯥꯏꯖꯔꯣꯏꯒꯦ꯫ Thank you. ꯌꯥꯝ ꯅꯨꯡꯉꯥꯏꯖꯩ꯫ ꯃꯊꯪꯗ ꯑꯩ ꯏꯌꯥꯝꯕ ꯏꯃꯣ ꯑꯝꯇꯪ ꯂꯥꯛꯄꯤꯌꯣ, ꯑꯗꯨꯒꯅꯦ ꯉꯁꯤ ꯀꯩ ꯃ꯭ꯌꯨꯖꯤꯛ ꯚꯤꯗꯤꯑꯣ ꯑꯦꯜꯕꯝꯁꯤꯗ ꯁꯔꯨꯛ ꯌꯥꯕꯤꯈꯤꯕꯁꯤꯡ ꯄꯔꯦꯡ ꯄꯔꯦꯡ ꯑꯝꯇꯪ, ꯍꯥꯏꯗꯤ ꯍꯥꯏꯐꯦꯠꯇꯪ ꯔꯥꯎꯟ ꯑꯃꯇꯪ ꯏꯟꯇ꯭ꯔꯣ ꯇꯧꯕꯤꯕ ꯑꯣꯏꯅ ꯁꯛ ꯁꯨꯝ ꯇꯥꯛꯃꯤꯟꯅꯁꯦ꯫ ꯑꯩ ꯃꯌꯥꯏꯗ ꯁꯨꯝ ꯀꯥꯞꯆꯔꯛꯀꯦ ꯀꯦꯃꯦꯔꯥꯁꯦ꯫ ꯀꯦꯃꯦꯔꯥ ꯍꯥꯏꯐꯦꯠ ꯑꯩ ꯈꯤꯇꯪ ꯊꯥꯠꯆꯔꯛꯀꯦꯀꯣ꯫ ꯑꯃꯁꯨꯡ ꯃꯊꯛ ꯑꯃꯃꯝ ꯔꯥꯎꯟ ꯔꯥꯎꯟ ꯁꯨꯝ ꯁꯛ ꯇꯥꯛꯄꯤꯌꯨ꯫ ꯁꯤꯗꯤ ꯑꯩꯅ ꯌꯥꯝ ꯄꯥꯝꯖꯕ ꯑꯣꯏꯔꯦ꯫ ꯑꯖꯤꯠ ꯍꯦꯛꯇ ꯍꯥꯏꯀꯣ, ꯑꯗꯨꯝ ꯍꯥꯏꯔꯒꯦ ꯉꯁꯤꯒꯤ ꯑꯣꯏꯅꯗꯤ꯫ ꯍꯥꯏꯕꯗꯤ ꯁꯤ ꯑꯥꯔꯇꯤꯁꯉꯩꯒꯤ ꯗꯦꯗꯤꯀꯦꯁꯟꯁꯤ ꯌꯥꯎꯗ꯭ꯔꯒꯗꯤ ꯁꯤꯒꯤ ꯏꯁꯩꯁꯤ ꯄꯨꯊꯣꯛꯄ ꯁꯨꯡꯉꯝ ꯉꯝꯃꯣꯏ ꯍꯥꯏꯇꯥꯔꯦ꯫ ꯑꯗ ꯑꯥꯔꯇꯤꯁ ꯑꯣꯖꯥ ꯑꯩꯈꯣꯏ ꯃꯉꯥꯈꯛ ꯎꯕ ꯋꯥꯅꯤ, ꯑꯩ ꯃꯤꯠꯇꯗꯤ ꯌꯥꯝ ꯌꯥꯝꯃꯦ ꯍꯥꯏꯇꯥꯔꯦ꯫ ꯀꯃꯥꯏꯅ ꯌꯥꯝꯃꯤꯅꯣꯗ, ꯔꯤꯂꯤꯐ ꯀꯦꯝꯞꯇ ꯂꯩꯔꯝꯃꯤꯕ ꯑꯥꯔꯇꯤꯁ ꯃꯌꯥꯝꯁꯤ ꯋꯤꯗꯥꯎꯠ ꯗ ꯑꯥꯔꯇꯤꯐꯤꯁꯤꯌꯦꯜꯅꯦꯕ꯫ ꯑꯥꯔꯇꯤꯁ ꯑꯣꯏꯕꯗ ꯑꯩꯈꯣꯏꯒꯤ ꯇꯧꯁꯟꯅꯕ ꯌꯥꯎꯗꯅ ꯑꯥꯔꯇꯤꯁ ꯑꯣꯏ ꯂꯩꯔꯝꯃꯦꯕ ꯂꯣꯏꯅꯃꯛ꯫ ꯑꯩꯈꯣꯏꯅꯅꯦ, ꯑꯝꯇ ꯂꯦꯞꯄꯤꯌꯨ, ꯏꯃꯥ ꯅꯪ ꯀꯞꯄ ꯌꯥꯗꯦ, ꯏꯃꯥ ꯅꯪ ꯅꯣꯛꯄ ꯌꯥꯗꯦ ꯍꯥꯏꯕꯗꯨꯅꯦ, ꯅꯣꯛꯇꯦ, ꯀꯞꯇꯦ, ꯑꯗꯨꯝ ꯑꯩꯈꯣꯏꯅ ꯇꯧ ꯍꯥꯏꯕ ꯇꯧꯔꯦ, ꯑꯗꯨꯒ ꯂꯣꯏꯔꯀꯥꯟꯗ ꯑꯗꯨꯝ ꯈꯣꯡꯉꯤ ꯀꯞꯄꯦꯕ꯫ "ꯑꯁ, ꯅꯣꯏ ꯏꯁꯩꯁꯦ ꯇꯥꯔꯨꯕꯗ ꯑꯩ ꯀꯩꯅꯣꯝ ꯇꯧꯔꯦ"꯫ ꯑꯗ ꯉꯁꯥꯏꯗꯁꯨ ꯑꯩꯈꯣꯏ ꯑꯦꯗꯤꯇꯔꯒ ꯉꯥꯡꯅꯔꯤꯅꯤ, ꯅꯪꯅꯗꯤ ꯋꯥꯠꯂꯦ ꯋꯥꯠꯂꯦ ꯍꯥꯏꯁꯦ, ꯁꯤꯗ ꯂꯩꯔꯤꯕ ꯁ꯭ꯇꯣꯔꯤ ꯃꯇꯦꯛ ꯈꯔꯁꯤꯗꯁꯨ ꯑꯩꯈꯣꯏꯒꯤ ꯑꯖꯤꯠꯅ ꯉꯁꯥꯏ ꯍꯥꯏꯕꯗ ꯌꯥꯝ ꯅꯨꯡꯉꯥꯏ, ꯑꯩꯁꯨ ꯄꯟꯅꯤꯡꯗ꯭ꯔꯦ ꯍꯥꯏꯇꯥꯔꯦ꯫ ꯍꯧꯖꯤꯛ ꯑꯩꯈꯣꯏ ꯅꯝꯁꯤꯜꯂꯒ, ꯒꯚꯔꯟꯃꯦꯟꯠꯅ ꯅꯝꯁꯤꯜꯂꯒ ꯊꯝꯕꯤꯔꯤꯕ, ꯑꯗꯨꯒ ꯑꯩꯈꯣꯏꯒꯤ ꯇꯥꯕꯁꯨ ꯃꯥꯟꯕ, ꯑꯗꯒꯤ ꯉꯥꯏꯍꯥꯛꯀꯤ ꯃꯣꯏꯒꯤ ꯑꯣꯐꯤꯁꯥꯔ ꯑꯆꯧꯕꯉꯩꯅ ꯑꯗꯨꯝ ꯃꯣꯏꯊꯦꯝ ꯇꯧꯔ ꯊꯝꯃꯤꯕ ꯍꯥꯏꯇꯥꯔꯦ꯫ ꯑꯗꯨ ꯆꯍꯤ 2 ꯂꯩꯀꯥꯟꯁꯤꯗ ꯑꯩꯈꯣꯏꯗ ꯀꯩ ꯐꯤꯜ ꯇꯧꯗꯣꯏꯅꯣ? ꯑꯩꯈꯣꯏ ꯌꯨꯝ ꯂꯩꯔꯤꯕ ꯑꯩꯈꯣꯏꯐꯥꯎ ꯀꯩꯅꯣꯝꯃ ꯕꯟ ꯑꯃ ꯂꯩꯕꯗ, ꯀꯩꯅꯣꯝ ꯂꯩꯕꯗ ꯑꯋꯥꯕ ꯆꯩꯅꯥꯅꯦ ꯐꯪꯉꯤꯁꯦ꯫ ꯌꯨꯝꯁꯨ ꯎꯔꯛꯇ꯭ꯔꯕ, ꯑꯗꯒꯤ ꯄꯩꯁꯥꯒꯤꯁꯨ ꯅꯤꯡꯕ ꯀꯥꯏꯔꯛꯑꯕ ꯃꯌꯥꯝꯗꯨꯒꯤꯁꯤ ꯑꯩꯈꯣꯏꯁꯦ ꯍꯟꯗꯛ ꯊꯦꯡꯅꯕ ꯇꯧꯐꯝ ꯈꯪꯗꯦꯕ꯫ ꯄꯥꯔꯇꯤꯀꯨꯂꯔ ꯑꯩ ꯏꯕꯥꯏꯗ ꯑꯣꯏꯅ, ꯑꯣꯖꯥ ꯁꯟꯇꯣꯁꯇ ꯍꯥꯏꯖꯩꯁꯦ, ꯀꯩꯅꯣꯗ ꯑꯣꯖꯥꯅ ꯁꯤꯒꯤ ꯃꯈꯜ ꯃꯊꯦꯜꯁꯦ ꯃꯌꯥꯝ ꯊꯦꯡꯅꯔꯝꯃꯅꯤꯕ꯫ ꯍꯟꯗꯛꯀꯤ ꯑꯣꯖꯥꯅ ꯃꯣꯔꯦꯒꯤ ꯑꯣꯖꯥꯒꯤ ꯄ꯭ꯔꯣꯄꯔꯇꯤꯁ ꯃꯌꯥꯝ ꯇꯥꯡꯒꯣꯏ ꯇꯥꯔꯕ ꯃꯇꯨꯡꯗ ꯑꯣꯖꯥꯅ ꯂꯤꯊꯣꯛꯅꯕ ꯍꯣꯠꯅꯕꯗ ꯊꯦꯡꯅꯔꯤꯕ ꯗꯤꯐꯤꯀꯜꯇꯤꯁꯁꯤꯗꯤ ꯎꯗꯕꯤꯗ ꯁꯛꯁꯦꯁꯇꯨꯗꯪꯅꯦꯕ ꯎꯗꯣꯏꯗꯤ꯫ ꯗꯤꯐꯤꯀꯜꯇꯤꯁ ꯇꯧꯔꯝꯗꯣꯏꯁꯦ ꯑꯣꯖꯥꯅ ꯍꯦꯟꯅ ꯀꯞꯄꯝꯒꯅꯤ ꯍꯥꯏꯇꯥꯔꯦꯅꯦ꯫ ꯑꯩꯈꯣꯏꯅ ꯀꯞꯄꯤꯁꯤꯗꯒꯤ ꯑꯣꯖꯥꯅ ꯍꯦꯟꯅ ꯀꯞꯄꯝꯒꯅꯤ꯫ ꯑꯗꯣ ꯑꯩꯈꯣꯏꯁꯨ ꯈꯔ ꯀꯞꯈ꯭ꯔꯦ ꯍꯟꯗꯛꯀꯤꯁꯦ꯫ ꯏꯁꯩ ꯐꯣꯡꯕ ꯔꯦꯀꯣꯔꯠ ꯂꯣꯏꯕ ꯅꯨꯃꯤꯠꯇꯁꯨ ꯑꯗꯨꯝ ꯀꯞꯄꯦꯕ꯫ ꯁꯤ ꯏꯁꯩꯁꯤꯅ ꯌꯥꯝ ꯀꯞꯍꯜꯂꯦꯕꯀꯣ꯫ ꯑꯩꯈꯣꯏ ꯎꯠꯊꯣꯛꯇ꯭ꯔꯕꯩ ꯋꯥꯅꯤ꯫ ꯑꯗꯣ ꯔꯠꯅꯥꯁꯦ ꯀꯧꯁꯜꯂꯛꯇꯧꯔꯦꯀꯣ꯫ ꯑꯩ ꯈꯤꯇꯪ ꯃꯇꯦꯛ ꯈꯤꯇꯪ ꯍꯧꯗ꯭ꯔꯤꯉꯩꯗꯅꯦ, ꯀꯩꯅꯣ, ꯑꯩ ꯏꯌꯥꯝꯕꯅ ꯄ꯭ꯔꯗ꯭ꯌꯨꯁꯔꯅꯦ, ꯀꯧꯊꯣꯛꯄꯤꯔꯒ ꯄꯣꯁꯇꯔꯗꯣ ꯍꯥꯟꯅ ꯔꯤꯂꯤꯁ ꯇꯧꯊꯣꯛꯁꯦ, ꯑꯗꯨꯒ ꯄꯣꯁꯇꯔꯗꯣ ꯌꯦꯡꯉ ꯌꯦꯡꯉ ꯃꯊꯪ ꯃꯊꯪ ꯁꯨꯝ ꯇꯧꯅ ꯏꯃꯝ ꯃꯝ ꯂꯩꯔꯦ, ꯅꯨꯡꯉꯥꯏꯇ꯭ꯔꯦ꯫ ꯄꯣꯁꯇꯔꯗꯤ ꯁꯤꯡꯒꯜ ꯑꯃꯈꯛꯇꯪꯗꯤ ꯍꯥꯞꯇꯥꯏꯅꯦ꯫ ꯑꯗꯨ ꯑꯃꯈꯛꯇꯪꯗꯨꯗꯪ ꯇꯧꯔꯁꯦ꯫ ꯌꯥꯏ, ꯌꯥꯏ꯫ ꯑꯗꯨꯗꯤ ꯕꯕꯥꯅ ꯑꯣꯏꯅ ꯇꯧꯕꯤꯔꯣ꯫ ꯏꯌꯥꯝꯕꯁꯨ꯫ ꯑꯗꯨꯒ ꯇꯥꯃꯣ ꯀꯥꯄꯨꯔꯒ꯫ ꯄꯨꯂꯞ ꯑꯩꯈꯣꯏꯒꯤ ꯃꯦꯟ ꯁꯦꯅꯤꯌꯔ ꯑꯥꯔꯇꯤꯁ ꯌꯥꯎꯔꯤ꯫ ꯆꯤꯡꯊꯃꯤꯟꯅꯔꯁꯤ, ꯄꯣꯁꯇꯔ ꯔꯤꯂꯤꯁ ꯍꯥꯟꯅ ꯇꯧꯊꯣꯛꯁꯦꯕ꯫ ꯕꯕꯥꯒ ꯀꯩꯅꯣꯒ꯫ ꯌꯥꯅꯤ꯫ ꯁꯦꯅꯤꯌꯔ ꯑꯍꯨꯝꯅ ꯇꯧꯕꯤꯔꯣꯅꯦ ꯑꯗꯨꯝ꯫ ꯕꯕꯥꯅ ꯃꯦꯟ ꯑꯣꯏꯅ ꯇꯧꯕꯤꯔꯣ, ꯑꯗꯨꯒ ꯇꯥꯃꯣ ꯀꯥꯄꯨꯔꯒ꯫ ꯑꯗꯨꯒ ꯏꯕꯥꯏꯅ ꯂꯦꯐꯇ ꯂꯩꯕꯤꯌꯨ, ꯁꯣꯝ ꯅꯥꯀꯟꯗ ꯂꯩꯕꯤꯌꯨ꯫ ꯆꯤꯡꯊꯕꯗꯪ ꯑꯝꯇꯪ ꯌꯥꯎꯕꯤꯌꯣ꯫ ꯖꯁ ꯐꯣꯇꯣ ꯀꯥꯞꯄꯤꯔꯣꯀꯣ, ꯃꯦꯃꯣꯔꯤꯅꯦ꯫ ꯑꯗꯣ ꯏꯌꯥꯝꯕ ꯖꯣꯁꯦꯞꯅ ꯈꯇꯪ ꯑꯩ ꯉꯁꯥꯏ ꯍꯥꯏꯖꯕꯗꯣ꯫ ꯌꯥꯝ ꯆꯝꯅ ꯁꯦꯝꯖꯕꯅꯤꯀꯣ꯫ ꯌꯥꯝ ꯆꯝꯅ ꯃꯌꯥꯝ ꯎꯕꯤꯔꯤꯕꯁꯤꯡꯅꯁꯨ ꯑꯩꯈꯣꯏꯒꯤꯁꯦ ꯑꯦꯄ꯭ꯔꯤꯁꯤꯌꯦꯠ ꯇꯧꯕꯤꯌꯣ꯫ ꯑꯩꯈꯣꯏꯁꯦ ꯌꯥꯝ ꯆꯝꯅ꯫ ꯇꯤꯚꯤ ꯇꯥꯔꯛꯀꯅꯤꯀꯣ, ꯇꯞꯅ ꯆꯤꯡꯕꯤꯌꯣ, ꯇꯞꯅ ꯆꯤꯡꯕꯤꯌꯣ꯫ ꯇꯤꯚꯤ ꯇꯥꯔꯛꯀꯅꯤꯀꯣ꯫ ꯌꯦꯁ, ꯉꯥꯏꯈꯣꯀꯣ, ꯌꯥꯗ꯭ꯔꯤ, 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 ꯌꯥꯗ꯭ꯔꯤ꯫ ꯌꯥꯗ꯭ꯔꯤ, ꯌꯥꯗ꯭ꯔꯤ, ꯔꯦꯗꯤ ꯑꯃ ꯇꯧꯗ꯭ꯔꯤ, ꯉꯥꯏꯈꯣꯀꯣ, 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 ꯔꯦꯗꯤ ꯌꯥꯗ꯭ꯔꯤ꯫ ꯁꯦꯇꯞ ꯑꯃ, ꯃꯅꯤꯡꯒꯤ ꯁꯦꯇꯞ ꯑꯃ ꯇꯧꯔꯤꯕꯀꯣ꯫ ꯌꯥꯗ꯭ꯔꯤꯀꯣ, ꯔꯦꯗꯤ, ꯉꯥꯏꯈꯣꯀꯣ꯫ ꯑꯗꯨꯒꯤ ꯔꯤꯕꯟꯗꯣ ꯍꯥꯟꯅ ꯂꯧꯊꯣꯛꯄꯤꯔꯣ꯫ ꯃꯌꯥꯝ ꯑꯩꯈꯣꯏꯅ ꯍꯥꯏꯖꯕ ꯌꯥꯝ ꯆꯝꯅ ꯁꯤꯟꯖꯩꯅꯀꯣ꯫ ꯁꯤ ꯆꯠꯅꯗ꯭ꯔꯤꯕ ꯄꯣꯠ ꯑꯃ ꯆꯠꯅꯍꯜꯂꯛꯀꯗꯣꯏꯅꯤ꯫ ꯌꯥꯔꯦꯀꯣ꯫ ꯍꯥꯡꯗꯣꯔꯛꯑꯣ, ꯍꯥꯡꯗꯣꯔꯛꯑꯣ꯫ ꯌꯦꯁ꯫ ꯇꯞꯅ ꯆꯤꯡꯊꯕꯤꯔꯣ, ꯌꯥꯔꯦ꯫ ꯔꯦꯗꯤ, ꯋꯥꯟ, ꯇꯨ, ꯇꯞꯅ꯫ ꯊ꯭ꯔꯤ꯫ ꯈꯨꯕꯥꯛ ꯈꯨꯕꯤꯔꯁꯦ꯫ ꯑꯗꯣ ꯑꯩꯈꯣꯏꯅ ꯈꯨꯔꯤꯕ ꯈꯨꯕꯥꯛꯁꯦ ꯅꯨꯡꯉꯥꯏꯕꯒꯤ ꯈꯨꯕꯥꯛꯇꯤ ꯅꯠꯇꯦꯀꯣ, ꯃꯌꯥꯝꯅ ꯂꯥꯟꯅ ꯈꯟꯕꯤꯒꯅꯨ꯫ ꯖꯁ ꯁꯨꯃꯥꯏꯅ ꯑꯆꯧꯕ ꯊꯕꯛ ꯑꯃ ꯃꯌꯥꯝꯗ ꯈꯨꯗꯣꯜ ꯇꯝꯒꯗꯧꯔꯤꯕ ꯑꯃ ꯇꯧ ꯇꯥꯔꯦ, ꯑꯩꯈꯣꯏ ꯃꯁꯦꯜ ꯄꯨꯛꯅꯤꯡ ꯊꯧꯒꯠꯅꯕ ꯍꯥꯏꯇꯥꯔꯦ, ꯃꯇꯨꯡ ꯇꯥꯔꯛꯄ ꯄ꯭ꯔꯣꯒ꯭ꯔꯥꯝ ꯀꯌꯥ ꯀꯌꯥ ꯑꯃ ꯃꯥꯏ ꯄꯥꯛꯅ ꯁꯤꯟꯃꯤꯟꯅꯅꯕ ꯈꯨꯕꯥꯛ ꯈꯨꯕꯅꯤ, ꯅꯨꯡꯉꯥꯏꯕꯒꯤ, ꯍꯔꯥꯎꯕꯒꯤ ꯑꯗꯨꯒꯨꯝꯕ ꯈꯨꯕꯥꯛ ꯅꯠꯇꯦ ꯍꯥꯏꯕꯁꯤꯃ ꯀ꯭ꯂꯦꯔꯤꯐꯤꯀꯦꯁꯟ ꯊꯝꯖꯒꯦ꯫ ꯏꯌꯥꯝꯕ ꯃꯈꯥ ꯇꯥꯕꯤꯌꯨ꯫ Thank you. ꯑꯩꯈꯣꯏꯒꯤ ꯁꯤꯅꯤ ꯍꯧꯖꯤꯛ ꯂꯩꯖꯔꯤꯁꯦ, ꯑꯩꯈꯣꯏ ꯌꯥꯝ ꯊꯨꯅꯁꯨ ꯁꯦꯝꯖꯕꯅꯦ ꯁꯤꯒꯤ ꯊꯝꯅꯦꯜꯁꯦ꯫ ꯑꯗꯨꯒ ꯑꯩꯈꯣꯏ ꯉꯁꯥꯏ ꯍꯥꯏꯖꯕꯗꯨꯗ ꯁꯤꯒꯤ ꯀꯩꯅꯣꯁꯤꯗ ꯔꯣꯃꯥꯟꯁ ꯁꯣꯡ ꯌꯥꯎꯗꯦꯕ ꯑꯣꯖꯥ꯫ ꯑꯩꯅ ꯏꯀꯥꯟꯗꯅꯦ, ꯁꯤꯝꯇꯪ ꯀ꯭ꯂꯦꯔꯤꯐꯥꯏ ꯇꯧꯅꯤꯡꯉꯦ, ꯑꯗꯨꯒ ꯑꯩ ꯀꯧꯁꯤꯟꯖꯔꯒꯦꯀꯣ꯫ ꯔꯣꯃꯥꯟꯁ ꯌꯥꯎꯗꯦꯕ, ꯕꯠ ꯌꯥꯎꯔꯝꯒꯅꯤ ꯍꯥꯏꯕꯒꯤ ꯀꯩꯅꯣꯝꯈꯛ ꯐꯥꯎꯔꯛꯑꯦꯕ ꯏꯁꯥꯗ꯫ ꯍꯥꯏꯗꯤ ꯏꯁꯩ ꯏꯀꯥꯟꯗ ꯔꯣꯃꯥꯟꯁꯀꯤ ꯋꯥꯈꯜ ꯁꯨꯡꯌꯥꯎ ꯌꯥꯎꯗꯦ꯫ ꯑꯗ ꯑꯥꯔꯇꯤꯁꯁꯦ ꯑꯩꯈꯣꯏ ꯔꯣꯃꯥꯟꯁꯀꯨꯝꯕ ꯈꯤꯇꯪ ꯌꯥꯎꯔꯒꯗꯤ ꯚꯥꯕꯣꯛꯅ ꯌꯦꯡꯕꯤꯒꯗ꯭ꯔꯥ ꯍꯥꯏꯕꯒꯤ ꯀꯣꯏꯁꯟ ꯑꯃ ꯂꯥꯛꯄꯗꯒꯤ, ꯔꯠꯅꯥꯒꯤ ꯑꯦꯛꯇꯤꯡ ꯈꯔ ꯎꯔꯨꯕ, ꯑꯗꯒꯤ ꯔꯠꯅꯥꯅ ꯇꯧꯔꯛꯄꯗ ꯑꯩꯈꯣꯏꯗꯤ ꯌꯥꯝ ꯗꯦꯗꯤꯀꯦꯁꯟ ꯂꯩꯅ ꯇꯧꯕ ꯑꯦꯛ ꯈꯔ ꯎꯕꯗꯒꯤ, ꯔꯠꯅꯥ ꯑꯗꯨ ꯑꯝꯇ ꯍꯥꯏꯕꯤꯌꯣꯅ ꯑꯩꯅ ꯃꯤꯉꯣꯟꯗ ꯍꯥꯏꯔꯀꯥꯟꯗ ꯌꯥꯎꯍꯜꯂꯛꯄꯅꯦꯕꯀꯣ꯫ ꯑꯗꯣ ꯌꯥꯝ ꯐꯖꯕ ꯀꯩꯅꯣꯝꯁꯨ ꯄꯤꯕꯤꯈꯤ ꯃꯕꯥꯅꯤꯅ ꯑꯦꯛꯇꯤꯡ ꯀꯣ꯫ ꯑꯗꯨꯒ ꯑꯦꯕ꯭ꯔꯤ ꯋꯥꯟ, ꯑꯩꯈꯣꯏꯒꯤ ꯏꯆꯦ ꯃꯪꯂꯦꯝ, ꯑꯩ ꯀꯧꯁꯤꯟꯖꯔꯒꯦ, ꯀꯧꯁꯟꯕꯗ ꯑꯗꯨꯝ ꯍꯥꯏꯖꯔꯒꯦ꯫ ꯑꯍꯥꯟꯕꯗ ꯀꯧꯁꯤꯟꯖꯔꯒꯦ ꯑꯩ ꯇꯥꯃꯣ ꯀꯥꯄꯨꯔ꯫ ꯑꯗꯩ ꯇꯥꯃꯣ ꯀꯥꯄꯨꯔꯒꯤ ꯔꯣꯜꯁꯦ ꯀꯩꯅꯣꯁꯦ ꯑꯗꯨꯝ ꯌꯥꯝ ꯇꯦꯜꯂꯤ, ꯕꯠ ꯌꯥꯝ ꯍꯥꯏ꯫ ꯀꯩꯒꯨꯝꯕ ꯄꯣꯠ ꯑꯃꯒꯤ, ꯑꯗ ꯑꯣꯖꯥꯅ ꯀꯃꯦꯟ ꯇꯧꯕꯤꯔꯀꯥꯟꯗ ꯈꯪꯉꯅꯤ ꯍꯥꯏꯇꯥꯔꯦ꯫ ꯑꯩꯈꯣꯏꯅ ꯇꯧꯖꯔꯤꯁꯦ ꯑꯇꯩꯒꯤ ꯊꯣꯏꯅ ꯑꯣꯏꯗꯦ, ꯁꯤꯗꯩꯁꯤꯗ ꯑꯣꯏꯔꯤꯁꯦ ꯃꯔꯨ ꯑꯣꯏꯅ ꯑꯩꯈꯣꯏꯒꯤ ꯍꯧꯖꯤꯛ ꯑꯋꯥ ꯑꯅꯥ ꯇꯥꯔꯕ, ꯑꯗꯨꯒ ꯈ꯭ꯋꯥꯏꯗꯒꯤ ꯋꯥꯍꯧꯔꯤꯕꯁꯤ ꯉꯥꯏꯍꯥꯛꯀꯤ ꯑꯩꯈꯣꯏ ꯏꯔꯥꯡ ꯊꯦꯡꯅꯈ꯭ꯔꯒꯁꯨ ꯍꯧꯖꯤꯛ ꯋꯥꯍꯧꯔꯤꯁꯤ ꯌꯨꯝ ꯂꯩꯇꯅ ꯁ꯭ꯋꯥꯏꯗ ꯂꯩꯔꯤ ꯃꯌꯥꯝꯅ ꯈ꯭ꯋꯥꯏꯗꯒꯤ ꯋꯥꯏ ꯍꯥꯏꯇꯥꯔꯦ꯫ ꯑꯗꯨ ꯉꯁꯥꯏ ꯑꯖꯤꯠꯅ ꯄꯜꯂꯅꯨ ꯍꯥꯏꯕꯁꯦ ꯑꯩꯁꯨ ꯄꯟꯗ꯭ꯔꯦꯀꯣ, ꯄꯟꯅꯤꯡꯗ꯭ꯔꯦ ꯍꯥꯏꯇꯥꯔꯦ ꯑꯩꯁꯨ꯫ ꯅꯦꯛꯁꯇ ꯑꯩꯒꯤ ꯏꯌꯥꯝꯕ ꯖꯣꯁꯦꯞ꯫ ꯑꯗꯨꯒ ꯏꯆꯦ, ꯏꯆꯦ ꯊꯣꯛꯄꯤꯔꯣ꯫ ꯏꯆꯦ ꯂꯩꯕ꯭ꯔꯣ? ꯏꯆꯦ ꯃꯪꯂꯦꯝꯕꯤ꯫ ꯑꯗꯩ ꯔꯠꯅꯥ꯫ ꯅꯦꯛꯁ꯫ ꯑꯩ ꯍꯦꯔꯣꯁꯤꯗꯤ ꯄꯣꯁꯇꯔꯗ ꯎꯈ꯭ꯔꯕꯅꯤꯅ ꯂꯥꯁꯇ ꯀꯧꯊꯣꯛꯀꯦ ꯇꯧꯕ꯫ ꯍꯦꯔꯣ ꯊꯣꯛꯄꯤꯔꯣ꯫ ꯑꯩꯈꯣꯏ ꯃꯉꯥꯟꯕꯒꯤꯗꯃꯛꯇ ꯈꯨꯕꯥꯛ ꯑꯝꯇ ꯅꯤꯖꯒꯦ꯫ ꯑꯗꯨꯅ ꯃꯉꯣꯟꯗ ꯑꯩꯅ ꯊꯦꯠꯅꯕ ꯍꯣꯠꯅꯕꯗꯀꯣ, ꯏꯕꯥꯅꯤꯁꯨ ꯃꯔꯩ ꯑꯗꯨꯝ ꯌꯦꯠꯅꯩꯅꯦ꯫ ꯌꯥꯝ ꯅꯨꯡꯉꯥꯏ꯫ ꯑꯃꯔꯣꯝꯗ ꯍꯥꯏꯔꯒ ꯉꯁꯤ ꯂꯣꯏ ꯀꯥꯎꯔꯦ ꯍꯥꯏꯇꯥꯔꯦ, ꯑꯩꯈꯣꯏꯒꯤ ꯋꯥꯈꯤꯕ, ꯑꯩꯈꯣꯏꯒꯤ ꯄ꯭ꯔꯣꯕ꯭ꯂꯦꯝꯁ ꯃꯌꯥꯝ꯫ ꯑꯣꯖꯥꯗ ꯑꯩꯅ ꯉꯁꯥꯏ ꯊꯝꯖꯩꯗꯣ ꯀꯩꯅꯣꯗ, ꯍꯧꯖꯤꯛꯀꯤ ꯂꯩꯔꯝꯃꯤꯕ ꯔꯤꯂꯤꯐ ꯀꯦꯝꯞꯇ ꯂꯩꯔꯝꯃꯤꯕ ꯃꯌꯥꯝꯗꯣ ꯂꯣꯏ ꯊꯦꯡꯅꯔꯛꯄꯅꯤꯁꯦ꯫ ꯑꯗꯣ ꯑꯩ ꯁꯨꯝ ꯉꯥꯡꯉꯔꯣꯏꯒꯦ꯫ ꯇꯥꯃꯣꯗ ꯍꯥꯟꯅ ꯃꯥꯏꯛꯁꯦ ꯄꯤꯖꯒꯦꯀꯣ꯫ ꯍꯥ? ꯃꯉꯥꯟ ꯅꯠꯇ꯭ꯔꯣ? ꯃꯉꯥꯟꯗꯤ ꯉꯁꯥꯏ ꯊꯣꯛꯈ꯭ꯔꯦ, ꯑꯩ ꯊꯣꯛꯍꯜꯂꯔꯣꯏꯒꯦ꯫ ꯃꯉꯥꯟꯗꯤ ꯑꯗꯨꯝ ꯊꯣꯛꯇꯧ ꯂꯩꯔꯦ꯫ ꯏꯕꯥꯅꯤ ꯚꯤꯗꯤꯑꯣ ꯁꯦꯝꯕꯗ ꯀꯩꯗ꯫ ꯑꯩ ꯇꯥꯃꯣꯗ ꯄꯤꯖꯒꯦ꯫ ꯃꯉꯥꯟꯁꯨ? ꯑꯣ, ꯃꯉꯥꯟ, ꯅꯪ ꯊꯣꯛꯂꯛꯇ ꯌꯥꯔꯣꯏ꯫ ꯑꯩꯈꯣꯏ ꯃ꯭ꯌꯨꯖꯤꯛ ꯗꯥꯏꯔꯦꯛꯇꯔꯁꯨ ꯀꯩꯅꯣꯅꯤꯀꯣ, ꯃ꯭ꯌꯨꯖꯤꯛ ꯗꯥꯏꯔꯦꯛꯇꯔꯁꯨ ꯑꯥꯎꯠ ꯑꯣꯐ ꯁ꯭ꯇꯦꯁꯟ ꯑꯣꯏꯕ꯫ ꯑꯗꯩ ꯀꯦꯃꯦꯔꯥꯒꯤ ꯇꯤꯝꯁꯨ ꯂꯩꯔꯤ꯫ ꯃꯃꯤꯡ ꯍꯥꯏꯐꯦꯠ ꯄꯟꯕꯤꯔꯝꯕ ꯌꯥꯏ, ꯃ꯭ꯌꯨꯖꯤꯛ ꯗꯥꯏꯔꯦꯛꯇꯔ꯫ ꯇꯦꯅꯥꯎ HT꯫ ꯑꯗꯒꯤ ꯑꯣꯗꯤꯑꯣꯗ ꯑꯩꯈꯣꯏꯒꯤ ꯑꯣꯖꯥ ꯑꯦꯟ ꯇꯤꯝ, ꯑꯩꯈꯣꯏ ꯑꯣꯗꯤꯑꯣꯗ ꯑꯩꯈꯣꯏꯒꯤ ꯄ꯭ꯔꯗ꯭ꯌꯨꯁ ꯇꯧꯕꯤꯔꯛꯈꯤꯕꯅꯤ꯫ ꯑꯗꯣ ꯑꯩꯈꯣꯏꯅ ꯑꯗꯨꯝ ꯁ꯭ꯄꯦꯁꯦꯜ ꯊꯦꯡꯁꯇ ꯀꯩꯗ ꯑꯗꯨꯝ ꯍꯥꯞꯆꯕꯅꯤ꯫ ꯑꯗꯨꯒ ꯃꯈꯥ ꯇꯥꯕ ꯑꯩꯈꯣꯏ ꯕꯕꯥꯅ ꯑꯃꯨꯛ ꯔꯤꯂꯤꯁ ꯇꯧꯕꯤꯔꯦ, ꯀꯩꯅꯣ ꯇꯧꯕꯤꯔꯦ, ꯁꯤꯗ ꯄ꯭ꯔꯗ꯭ꯌꯨꯁ ꯇꯧꯕꯤꯔꯦ ꯑꯦꯜꯕꯝꯁꯤꯗꯅ꯫ ꯑꯗꯨ ꯃꯌꯥꯝꯒꯤ ꯀꯟꯇ꯭ꯔꯤꯕ꯭ꯌꯨꯁꯟꯅꯦ ꯉꯁꯤꯁꯦ꯫ ꯑꯗ ꯑꯩꯈꯣꯏꯒꯤ ꯗꯥꯕꯣ, ꯑꯩꯈꯣꯏꯒꯤ ꯃꯦꯀꯞ, ꯗꯥꯕꯣ ꯑꯦꯁꯤꯁꯇꯦꯟ, ꯅꯪ ꯗꯥꯕꯣ ꯑꯦꯟ ꯑꯦꯁꯤꯁꯇꯦꯟ ꯑꯅꯤ ꯄꯨꯟꯅ ꯑꯗꯨꯝ ꯑꯩꯈꯣꯏ ꯃꯦꯀꯞ, ꯑꯗꯒꯤ ꯑꯩꯈꯣꯏ ꯃꯃꯤ ꯇꯥꯏꯕꯪꯒꯤ ꯑꯁꯥꯏꯗ ꯂꯩꯔꯝꯗꯤ ꯃꯃꯤ ꯇꯥꯏꯕꯪꯒꯤ ꯍꯥꯟꯅ ꯍꯥꯏꯔꯒꯦ꯫ ꯑꯩꯈꯣꯏꯒꯤ ꯉꯁꯤꯒꯤ ꯚꯤꯗꯤꯑꯣ ꯑꯁꯤ ꯃꯌꯥꯝꯅ ꯌꯦꯡꯕ ꯐꯪꯕꯤꯒꯗꯧꯔꯤꯁꯤ ꯃꯃꯤ ꯇꯥꯏꯕꯪ, ꯑꯩꯈꯣꯏ ꯗꯤꯅꯦꯁ꯫ ꯗꯤꯅꯦꯁ, ꯅꯪꯒꯤ ꯇꯤꯝ, ꯑꯩ ꯃꯥꯏ ꯃꯃꯤꯡ, ꯁꯨꯔꯦꯁꯇꯤ ꯏꯕꯥꯅꯤ ꯑꯗꯨꯝ ꯌꯥꯝ ꯐꯦꯟ ꯑꯣꯏꯅꯕꯅꯤꯀꯣ꯫ ꯑꯗ ꯑꯩꯅ ꯁꯨꯔꯦꯁꯀꯤ ꯑꯇꯣꯞꯄ ꯃꯃꯤꯡ ꯑꯃꯁꯨ ꯂꯩꯕ ꯃꯥꯜꯂꯦ꯫ ꯑꯗꯨꯃꯥꯏꯅ ꯂꯩꯀꯣ꯫ ꯑꯗꯒꯤ ꯃꯊꯪꯗ ꯑꯩꯈꯣꯏꯒꯤ ꯍꯣꯜ ꯇꯤꯝ, ꯑꯣꯖꯥ ꯏꯕꯣꯝꯆꯥ, ꯑꯩꯈꯣꯏ ꯀꯦꯃꯦꯔꯥ, ꯑꯗꯩ ꯂꯥꯏꯠꯇ ꯇꯥꯏꯉꯣꯆꯥ, ꯑꯗꯒꯤ ꯑꯩꯈꯣꯏ ꯇꯤꯝ ꯃꯌꯥꯝ ꯂꯩꯔꯦꯀꯣ, ꯑꯩꯈꯣꯏ ꯑꯩꯒꯥ ꯌꯥꯎꯔꯦ, ꯑꯩꯈꯣꯏ ꯁꯤꯒꯤ ꯑꯗꯨꯝ ꯑꯩꯈꯣꯏ ꯁꯖꯦꯁꯟ ꯇꯧꯅꯕ, ꯀꯃꯥꯏꯅ ꯐꯖꯅꯤ ꯑꯗꯨꯝ ꯈꯟꯕꯤꯕ꯫ ꯂꯣꯏꯔꯦ꯫ ꯑꯗꯣ ꯋꯥꯠꯍꯧꯕ ꯑꯩꯈꯣꯏꯅ ꯆꯥꯏꯜ ꯑꯥꯔꯇꯤꯁ ꯑꯩꯈꯣꯏ ꯂꯝꯖꯤꯡꯕꯤ, ꯃꯥꯁꯨ ꯂꯥꯛꯇ꯭ꯔꯦ, ꯃꯣꯏ ꯕꯕꯥ ꯑꯥꯎꯠ ꯑꯣꯐ ꯁ꯭ꯇꯦꯁꯟ ꯑꯣꯏꯌꯦꯅ ꯑꯗꯨꯃꯥꯏꯅ ꯂꯩ꯫ ꯑꯗꯨꯒ ꯁꯤ ꯑꯥꯔꯇꯤꯁꯁꯦ ꯃꯉꯥ ꯈꯤꯇꯪ ꯃꯥꯟꯕ ꯋꯥꯅꯤ꯫ ꯑꯗꯨꯒ ꯉꯁꯥꯏ ꯑꯩ ꯍꯟꯖꯤꯟ ꯍꯟꯖꯤꯟ ꯍꯥꯏꯔꯤꯁꯦ ꯀꯩꯒꯤꯅꯣꯗ, ꯑꯩꯈꯣꯏꯒꯤꯁꯤꯗ ꯌꯥꯎꯕꯤꯔꯛꯈꯤꯕ ꯃꯌꯥꯝꯗꯣ ꯂꯣꯏꯅꯃꯛ ꯆꯥꯛ ꯌꯦꯟꯕꯒ ꯇꯧꯈꯤꯕꯗꯣ ꯇꯥꯎꯁꯦ, ꯑꯗꯨꯝ ꯑꯦꯅꯤ ꯑꯥꯔꯇꯤꯁꯀꯤ ꯒꯨꯟ ꯆꯦꯟꯕ ꯉꯥꯛꯇ ꯂꯩꯔꯝꯃꯦ ꯍꯥꯏꯇꯥꯔꯦ ꯔꯤꯂꯤꯐ ꯀꯦꯝꯇꯀꯣ꯫ ꯑꯣ, ꯂꯥꯡꯉꯊꯦꯟꯒꯤ꯫ ꯂꯥꯡꯉꯊꯦꯟꯗꯒꯤ ꯏꯆꯦ ꯏꯆꯟ, ꯏꯆꯤꯜ ꯏꯅꯥꯎ ꯃꯌꯥꯝ ꯑꯃ ꯃꯇꯦꯡ ꯄꯥꯡꯕꯤ꯫ ꯑꯩꯈꯣꯏꯅ ꯁꯤꯗ ꯈꯤꯇꯪ ꯑꯗꯨꯝ ꯅꯣꯛꯀꯅꯨꯀꯣ ꯈꯣꯠꯀꯅꯨ, ꯃꯣꯏꯗꯗꯤ ꯌꯥꯝ ꯀꯟꯅ ꯁꯦꯟꯅꯩ꯫ ꯑꯗꯨ ꯔꯤꯂꯤꯐ ꯀꯦꯝꯗ ꯂꯩꯔꯝꯕꯁꯤꯡꯗꯗꯤ ꯈꯤꯇꯪ ꯍꯥꯏꯕꯗ ꯑꯗꯨꯝ ꯋꯥꯈꯜ ꯇꯥꯃꯤꯟꯅꯩ, ꯑꯥꯔꯇꯤꯁ ꯐꯖꯅ ꯑꯣꯏ ꯍꯥꯏꯇꯥꯔꯦ꯫ ꯑꯗꯨꯅ ꯑꯥꯔꯇꯤꯁ ꯑꯣꯏꯔꯤꯁꯦ ꯍꯥꯏꯗꯤ ꯄꯨꯟꯁꯤꯗ ꯑꯁꯦꯡꯕ ꯊꯦꯡꯅꯔꯕꯅꯤꯅ, ꯍꯥꯏꯗꯤ ꯑꯁꯦꯡꯕꯗꯨꯗ ꯑꯦꯛ ꯇꯧꯕ ꯅꯠꯇꯦ, ꯑꯁꯦꯡꯕ ꯑꯣꯔꯤꯖꯤꯅꯦꯜ ꯉꯥꯛꯇꯅꯦꯕ꯫ ꯑꯗꯨꯅꯁꯨ ꯅꯣꯛꯀꯅꯨ ꯍꯥꯏ ꯄꯣꯠꯇꯣ ꯌꯧꯅ ꯑꯗꯨꯝ ꯐꯤꯜ ꯇꯧꯗꯣꯏꯅꯦꯕ꯫ ꯑꯁꯦꯡꯕꯃꯛꯇꯤ ꯑꯩꯈꯣꯏꯅ ꯆꯠꯄ ꯃꯇꯝꯗ ꯍꯧꯈꯤꯕꯁꯤꯡ ꯂꯣꯏ ꯀꯥꯎꯊꯣꯛꯑꯣ, ꯃꯇꯝ ꯑꯗꯨꯝ ꯄꯨꯔꯛꯀꯅꯤ ꯍꯥꯏ ꯊꯦꯝꯖꯤꯟꯖꯕ ꯉꯥꯛꯇꯅꯦ ꯍꯥꯏꯇꯥꯔꯦ꯫ ꯕꯠ ꯁꯤꯒꯨꯝꯕ ꯄ꯭ꯔꯣꯖꯦꯛ ꯑꯃ ꯅꯝꯃꯛꯄ ꯃꯇꯝꯗꯗꯤ ꯑꯋꯥꯕꯗꯨ ꯎꯠꯍꯧꯗ꯭ꯔꯒꯗꯤ ꯃꯣꯏꯅ ꯍꯥꯏꯗꯤ ꯑꯋꯥꯕ ꯎꯠꯄꯒꯤ ꯃꯍꯨꯠꯇ ꯅꯣꯛꯑꯒ ꯎꯠꯈꯤ ꯇꯥꯔꯗꯤ ꯂꯥꯟꯅ ꯀꯩꯅꯣꯝ ꯄꯨꯈꯤꯗ꯭ꯔꯥ ꯍꯥꯏꯕꯒꯤ ꯑꯀꯤꯕꯗꯣ ꯑꯗꯨꯅꯦꯕ꯫ ꯃꯥꯅꯦ, ꯃꯥꯅꯦ꯫ ꯆꯦꯡ ꯌꯦꯜꯂꯝꯃꯤ ꯍꯦꯛꯇ, ꯀꯝꯄꯥꯠꯇ ꯆꯦꯡ ꯌꯦꯜꯂꯝꯃꯤ, ꯑꯗꯩ ꯃꯥꯡꯂꯦꯝꯕꯤ ꯁꯠ ꯂꯥꯎ ꯍꯦꯛꯇ ꯕꯣꯔꯥ ꯄꯥꯏꯔ ꯂꯦꯞꯍꯜꯂꯤ꯫ ꯑꯗꯨꯃꯥꯏꯅ ꯑꯗꯨꯝ ꯃꯇꯦꯡ ꯄꯥꯡꯕꯤꯔꯦ, ꯌꯥꯝ ꯍꯔꯥꯎꯋꯦ, ꯌꯥꯝ ꯊꯥꯒꯠꯂꯦ꯫ ꯏꯁꯩ ꯍꯌꯦꯡ ꯌꯦꯡꯕꯤꯕ ꯃꯇꯝꯗꯁꯨ ꯑꯩꯈꯣꯏ ꯊꯥꯒꯠꯄꯗ ꯑꯩꯈꯣꯏꯅ ꯆꯤꯊꯕ ꯌꯥꯎꯅꯤꯅ ꯈꯜꯂꯦ꯫ ꯑꯗꯨꯝ ꯑꯩꯈꯣꯏꯅ ꯊꯥꯒꯠꯅꯤꯡꯕ, ꯑꯗꯨꯕꯨ ꯆꯤꯊꯕꯗꯤ ꯑꯗꯨꯝ ꯌꯥꯎꯅꯤ꯫ ꯑꯩꯈꯣꯏꯒꯤ ꯀ꯭ꯔꯨ ꯃꯦꯝꯕꯔꯗꯒꯤ ꯑꯣꯏꯔꯁꯨ, ꯑꯗꯒꯤ ꯑꯇꯩ ꯑꯇꯩ ꯑꯩꯈꯣꯏ ꯁꯨꯝ ꯆꯠꯄꯗ ꯊꯦꯡꯅꯕꯗ ꯑꯩꯈꯣꯏꯅ ꯊꯥꯒꯠꯄꯗ ꯋꯥꯠꯄ ꯃꯤꯁꯨ ꯌꯥꯎꯅꯤ꯫ ꯑꯗꯨꯒꯤ ꯃꯤꯗꯣ ꯑꯗꯨꯅ ꯈ꯭ꯋꯥꯏꯗꯒꯤ ꯍꯦꯟꯅ ꯊꯥꯒꯠꯆꯔꯦ ꯍꯥꯏꯇꯥꯔꯦ꯫ ꯑꯩ ꯃꯇꯦꯡ ꯑꯃ ꯇꯥꯃꯣꯗ ꯄꯤꯖꯔꯛꯀꯦ, ꯑꯗꯨꯒ ꯑꯩ ꯁꯤꯝꯇꯪꯒ ꯗꯦꯗꯤꯀꯦꯠ ꯇꯧꯖꯒꯦ ꯃꯤ ꯈꯨꯗꯤꯡꯃꯛꯇ, ꯌꯨꯝ ꯂꯩꯕ ꯈꯨꯗꯤꯡꯃꯛꯇ ꯗꯦꯗꯤꯀꯦꯠ ꯇꯧꯖꯒꯦ ꯁꯤ ꯏꯁꯩꯁꯦ꯫ ꯌꯨꯝ ꯂꯩꯕ, ꯂꯩꯔꯝꯕ, ꯅꯣꯠ ꯑꯣꯟꯂꯤ ꯑꯩꯈꯣꯏꯒꯤ IDP ꯑꯗꯒꯤ ꯌꯨꯝ ꯂꯩꯇ꯭ꯔꯕ ꯑꯗꯨꯃꯥꯏꯅ ꯈꯟꯕꯤꯒꯅꯨ꯫ ꯃꯔꯝꯗꯤ ꯑꯩꯈꯣꯏꯒꯤ ꯏꯁꯩꯒꯤ ꯁꯕꯖꯦꯛꯁꯤꯗ ꯑꯣꯟꯂꯤ ꯌꯨꯝꯅꯦꯕ ꯑꯩꯈꯣꯏꯅ ꯊꯝꯈ꯭ꯔꯤꯁꯦ꯫ ꯍꯧꯖꯤꯛ ꯃꯉꯥꯜꯅ ꯏꯁꯩ ꯁꯛꯄꯗ ꯇꯥꯎꯁꯤꯝꯅ ꯄꯤ ꯇꯥꯈ꯭ꯔꯤꯗꯣ, ꯑꯩꯈꯣꯏꯒꯤ ꯌꯨꯝꯁꯦ ꯑꯩꯈꯣꯏꯗ ꯑꯗꯨꯝ ꯐꯤꯜ ꯇꯧꯖꯕ ꯌꯥꯏ ꯍꯥꯏꯇꯥꯔꯦ꯫ ꯌꯨꯝ ꯂꯩꯇ꯭ꯔꯕ ꯃꯤ ꯑꯣꯏꯔꯤꯕ ꯃꯌꯥꯝꯁꯦ ꯑꯩꯈꯣꯏ ꯌꯨꯝ ꯄꯤꯗꯕ ꯌꯥꯔꯣꯏꯕ꯫ ꯑꯗꯨꯅ ꯄ꯭ꯔꯣꯇꯦꯁꯅꯤ꯫ ꯁꯤ ꯏꯁꯩꯁꯤꯗꯤ ꯅꯣꯔꯃꯦꯜ ꯏꯁꯩ ꯅꯠꯇꯦ꯫ ꯑꯗꯨꯅ ꯇꯥꯕꯤꯕ, ꯏꯁꯩꯁꯤꯕꯨ ꯊꯦꯡꯅꯕꯤꯕ, ꯌꯨꯇꯨꯕꯇ ꯑꯣꯏꯒꯦꯔꯥ, ꯐꯦꯁꯕꯨꯛꯇ ꯊꯦꯡꯅꯕꯤꯕ, ꯑꯗꯨꯒ ꯑꯩꯈꯣꯏꯒꯤ ꯏꯁꯩꯁꯤꯕꯨ ꯅꯨꯡꯁꯤꯕꯤꯕ, ꯑꯩꯈꯣꯏ ꯅꯨꯡꯁꯤꯗ꯭ꯔꯒꯁꯨ ꯏꯁꯩꯁꯤꯕꯨ ꯅꯨꯡꯁꯤꯕꯤꯌꯣꯅ ꯍꯥꯏꯅꯤꯡꯉꯤ꯫ ꯃꯔꯨꯑꯣꯏꯅ ꯀꯩꯒꯤꯅꯣꯗ 60,000 ꯄꯤꯄꯜ ꯑꯥꯎꯠ ꯑꯣꯐ ꯑꯩꯈꯣꯏꯒꯤ ꯃꯌꯨꯝꯒꯤ ꯍꯣꯝ ꯁ꯭ꯋꯤꯠ ꯍꯣꯝꯁꯦ ꯀꯥꯏ ꯆꯠꯈ꯭ꯔꯒꯦꯕ ꯍꯧꯖꯤꯛ? ꯃꯣꯏꯒꯤꯗꯤ ꯌꯨꯝꯗ ꯔꯤꯂꯤꯐ ꯀꯦꯝꯞꯇ ꯑꯦꯔꯦꯟꯖ ꯈꯔ ꯇꯧꯔꯒ ꯑꯗꯨꯏꯗꯨ ꯄꯦꯟꯗ꯭ꯔꯦꯅ ꯃꯤꯅ ꯍꯟꯖꯟ ꯍꯟꯖꯟ ꯂꯥꯎꯔꯀꯥꯟꯗ ꯑꯩꯈꯣꯏꯅ ꯑꯣꯜꯇꯔꯅꯦꯇꯤꯞ ꯀꯩꯒꯤ ꯅꯨꯡꯉꯥꯏꯕ ꯃꯐꯝ ꯑꯃ ꯄꯤ ꯉꯝꯗ꯭ꯔꯤꯅꯣ? ꯑꯗꯨꯅ ꯑꯦꯕ꯭ꯔꯤꯋꯥꯟ, ꯑꯩꯈꯣꯏꯅ ꯍꯥꯏꯖꯅꯤꯡꯉꯤꯁꯦ, ꯌꯥꯝ ꯍꯝꯕꯜ ꯔꯤꯀ꯭ꯋꯦꯁꯇ, ꯌꯨꯝ ꯂꯩꯕ ꯈꯨꯗꯤꯡꯃꯛꯅ ꯏꯁꯩꯁꯦ ꯄꯨꯊꯣꯔꯛꯄ ꯃꯇꯝꯗ ꯌꯥꯔꯒꯗꯤ ꯁꯤꯌꯔ ꯇꯧꯕꯤꯌꯣ꯫ ꯑꯗꯨꯒ ꯑꯗꯣꯝꯒꯤ ꯑꯟꯗꯣꯂꯣꯟ ꯌꯥꯎꯕꯤꯌꯣ꯫ ꯑꯩꯈꯣꯏꯒꯤꯗꯤ ꯑꯟꯗꯣꯂꯣꯟꯅꯦ, ꯑꯩꯈꯣꯏ ꯄ꯭ꯔꯣꯇꯦꯁꯅꯦ ꯍꯥꯏꯇꯥꯔꯦ꯫ ꯁꯤ ꯏꯁꯩꯁꯦ ꯄ꯭ꯔꯣꯇꯦꯁꯅꯤ꯫ ꯅꯣꯠ ꯑꯣꯟꯂꯤ ꯃꯉꯥꯜꯅꯁꯨ ꯍꯥꯏꯈꯤꯗꯣ, ꯁꯤꯗꯤ ꯏꯁꯩ ꯃꯌꯦꯛ ꯅꯠꯇꯦꯅ ꯍꯥꯏꯈꯤꯕꯗ ꯑꯩ ꯌꯥꯅꯤꯡꯉꯦ ꯍꯥꯏꯇꯥꯔꯦ꯫ ꯑꯦꯟꯇꯔꯇꯦꯟꯃꯦꯟ ꯅꯠꯇꯦ꯫ ꯑꯦꯟꯇꯔꯇꯦꯟꯃꯦꯟ ꯅꯠꯇꯦ, ꯕꯠ ꯌꯨꯝ ꯂꯩꯔꯒꯗꯤ, ꯑꯗꯣꯝꯒꯤ ꯌꯨꯝ ꯂꯩꯔꯝꯕ ꯅꯠꯇ꯭ꯔꯒ ꯌꯨꯝ ꯂꯩꯕ ꯑꯣꯏꯔꯒꯗꯤ ꯁꯤꯌꯔ ꯇꯧꯕꯤꯌꯣ, ꯑꯗꯨꯒ ꯅꯨꯡꯁꯤꯕꯤꯌꯣ꯫ ꯑꯥꯔꯇꯤꯁꯀꯤ ꯅꯠꯇꯦ, ꯑꯩꯈꯣꯏꯒꯤ ꯅꯠꯇꯦ, ꯑꯩꯈꯣꯏꯒꯤ ꯄꯣꯄꯨꯂꯔꯤꯇꯤꯁꯨ ꯅꯠꯇꯦ꯫ ꯉꯁꯤꯐꯥꯎꯗ ꯁꯨꯃꯥꯏꯅ ꯑꯄꯤꯜꯁꯨ ꯇꯧꯗ꯭ꯔꯤ ꯃꯅꯤꯄꯨꯔꯗ꯫ ꯑꯩꯈꯣꯏ ꯏꯁꯩ ꯃꯌꯥꯝ ꯄꯨꯊꯣꯛꯈ꯭ꯔꯦ, ꯃꯃꯥꯡꯗ ꯄꯨꯊꯣꯛꯈꯤꯕ ꯀꯥꯟꯗ ꯉꯁꯤꯐꯥꯎ ꯇꯧꯖꯗꯦ꯫ ꯑꯗꯣ ꯉꯁꯤꯗꯤ ꯍꯝꯕꯜ ꯈꯣꯏꯔꯝꯃ ꯍꯥꯏꯖꯔꯤ, ꯑꯩꯈꯣꯏ ꯒꯚꯔꯟꯃꯦꯟꯠꯀꯤ ꯃꯅꯥꯀꯣꯡ ꯌꯧꯍꯟꯁꯦ ꯍꯥꯏꯇꯥꯔꯦ꯫ ꯑꯗꯣ ꯚꯤꯗꯤꯑꯣꯁꯦ, ꯃ꯭ꯌꯨꯖꯤꯛ ꯚꯤꯗꯤꯑꯣꯁꯦ ꯀꯔꯝ ꯀꯥꯟꯗ ꯔꯤꯂꯤꯁ ꯇꯧꯗꯣꯏꯅꯣ ꯍꯥꯏꯕꯗꯨꯁꯨ ꯃꯌꯥꯝꯗ ꯑꯝꯇꯪ꯫ ꯁꯤ ꯊꯥꯗꯣꯛꯑ ꯃꯇꯨꯡꯗ ꯑꯩꯈꯣꯏ ꯗꯤꯅꯦꯁꯅ ꯃꯤꯀꯨꯞ ꯈꯔꯒꯤ ꯃꯇꯨꯡꯗ ꯁꯨꯡꯁꯣꯏ ꯁꯣꯏꯗꯅ ꯊꯥꯗꯣꯛꯆꯒꯅꯤ꯫ ꯉꯁꯤꯃꯛ, ꯍꯧꯖꯤꯛꯃꯛ? ꯉꯁꯤꯒꯤ ꯅꯨꯡꯗꯥꯡꯁꯤꯗ ꯁꯤ ꯂꯣꯏꯔꯒ ꯍꯧꯖꯤꯛꯃꯛ ꯍꯥꯏꯇꯥꯔꯦ꯫ ꯑꯣꯀꯦ꯫ ꯍꯧꯖꯤꯛꯃꯛꯇꯤ ꯉꯥꯏꯍꯥꯛ ꯌꯦꯡꯃꯤꯟꯅꯈꯤꯁꯤ ꯃꯌꯥꯝ꯫ ꯍꯣꯏ꯫ ꯑꯗꯨꯒ ꯑꯥꯐꯇꯔ ꯑꯗꯨꯒꯤ ꯃꯈꯥ ꯇꯥꯕꯗꯤ ꯗꯤꯅꯦꯁꯀ ꯁꯨꯔꯦꯁꯀꯗ ꯁꯤꯟꯅꯖꯔꯅꯤ꯫ ꯃꯃꯤ ꯇꯥꯏꯕꯪꯗ꯫ ꯃꯃꯤ ꯇꯥꯏꯕꯪꯗ, ꯃꯃꯤ ꯇꯥꯏꯕꯪ ꯃꯌꯥꯝ꯫ ꯑꯗꯨꯒ ꯇꯥꯃꯣꯗ ꯁꯤꯟꯅꯖꯒꯦ꯫ ꯑꯋꯥ ꯅꯨꯡꯉꯥꯏꯇꯦ꯫ ꯇꯥꯃꯣꯒ ꯑꯩꯒ ꯈꯪꯅꯕꯁꯦ, ꯁꯤꯝꯇꯪꯒ ꯀ꯭ꯂꯦꯔꯤꯐꯥꯏ, ꯑꯝꯇꯪꯒ ꯀ꯭ꯂꯦꯔꯤꯐꯥꯏ ꯈꯔ ꯂꯩꯔꯝꯃꯦ꯫ ꯉꯁꯤ ꯃꯥꯏꯀ꯭ꯔꯣꯐꯣꯟ ꯈꯔ ꯄꯥꯏꯌꯣꯅ ꯇꯝꯃꯦ꯫ ꯀꯃꯥꯏꯅ ꯇꯧꯒꯦꯗ, ꯇꯥꯃꯣꯒ ꯑꯩꯒ ꯉꯁꯤ ꯇꯤꯟꯅꯔꯛꯄꯁꯦ, ꯇꯥꯃꯣꯅ ꯀꯩꯅꯣ ꯑꯃꯗ, ꯗꯤꯁꯀꯁꯟ ꯑꯋꯥꯔꯁ ꯑꯃꯗ ꯁꯤ ꯏꯁꯩꯁꯤ ꯃꯇꯥꯡ ꯉꯥꯡꯉꯛꯄꯗꯒꯤ ꯇꯥꯃꯣꯒꯤ ꯅꯝꯕꯔꯁꯦ ꯑꯩꯅ ꯊꯤꯕꯅꯦ꯫ ꯍꯥꯟꯅ ꯈꯪꯅꯕ ꯅꯠꯇꯦ꯫ ꯑꯗꯒꯤ ꯇꯥꯃꯣꯁꯦ ꯃꯇꯦꯛ ꯑꯝꯇ ꯌꯥꯎꯕꯤꯌꯣꯅ ꯍꯥꯏꯖꯔꯀꯥꯟꯗ, ꯇꯥꯃꯣꯅ ꯌꯥꯎꯕꯤꯕꯅꯦ꯫ ꯇꯥꯃꯣꯒꯤꯗꯃꯛꯇꯁꯨ ꯈꯨꯕꯥꯛ ꯑꯝꯇ ꯈꯨꯕꯤꯌꯨ꯫ ꯇꯁꯦꯡꯅꯗꯤ ꯑꯩꯅ ꯑꯩꯒꯤ ꯊꯃꯣꯏꯗ ꯄꯥꯟꯈꯤꯕ ꯍꯥꯏꯇꯥꯔꯦ꯫ ꯃꯇꯝ ꯌꯥꯝ ꯀꯨꯏꯅ ꯃꯅꯤꯄꯨꯔ ꯏꯃꯥꯒꯤ ꯇꯝꯄꯥꯛꯁꯤꯗ ꯑꯥꯔꯠꯀꯤ ꯂꯝꯁꯤꯗ ꯑꯉꯥꯡ ꯑꯣꯏꯔꯤꯉꯩꯗꯒꯤ ꯂꯩꯖꯔꯛꯏ꯫ ꯅꯣꯛꯐꯗꯦꯒꯤ ꯐꯥꯔꯁ ꯄ꯭ꯔꯣꯗ꯭ꯌꯨꯁꯔ ꯑꯃ ꯑꯣꯏꯅ ꯑꯥꯔꯇꯤꯁ ꯀꯌꯥ, ꯂꯣꯏꯅꯅ ꯑꯩꯒꯤ ꯏꯅꯥꯎ ꯍꯥꯏꯗꯤ ꯃꯇꯝ ꯑꯃꯗ ꯃꯥꯏꯒꯁꯦ ꯁꯛꯂꯣꯟ ꯃꯈꯜ ꯃꯈꯜ ꯊꯨꯒꯥꯏꯔ ꯊꯨꯒꯥꯏꯔ ꯎꯠꯈꯤꯕꯗꯣ ꯑꯩꯈꯣꯏꯅꯁꯨ ꯄꯤꯛꯏꯉꯩꯗ ꯎꯖꯍꯧꯋꯤꯀꯣ, ꯍꯧꯖꯤꯛꯁꯨ ꯑꯗꯨꯝ ꯎꯔꯤ꯫ ꯃꯅꯤꯄꯨꯔꯒꯤ ꯇꯤꯚꯤ ꯁ꯭ꯇꯦꯁꯟꯒꯤ ꯑꯍꯥꯟꯕ ꯏꯟꯇꯔꯇꯦꯟꯃꯦꯟ ꯄ꯭ꯔꯣꯒ꯭ꯔꯥꯝ ꯑꯩꯒꯤ ꯃꯥꯏ ꯊꯨꯒꯥꯏꯕꯒꯤꯗꯨꯅ ꯑꯣꯏꯈꯤ꯫ ꯃꯥꯅꯦ꯫ ꯁ꯭ꯇꯦꯠ ꯑꯃꯒꯤ꯫ ꯑꯗꯨꯕꯨ ꯑꯩꯅ ꯑꯗꯒꯤ ꯇꯦꯂꯤꯄ꯭ꯂꯦꯅꯆꯤꯡꯕ ꯑꯩ ꯀꯌꯥ ꯑꯃꯁꯨ ꯌꯥꯎꯖꯈ꯭ꯔꯦ, ꯍꯤꯟꯗꯤ ꯁ꯭ꯄꯤꯀꯤꯡ ꯇꯦꯂꯤꯄ꯭ꯂꯦ ꯃꯅꯤꯄꯨꯔꯤꯗ꯫ ꯑꯗꯨꯕꯨ ꯍꯟꯗꯛ ꯑꯩꯈꯣꯏ ꯑꯩꯒꯤ ꯏꯅꯥꯎ ꯏꯃꯣꯒꯤ ꯇꯥꯡꯒꯣꯏ ꯍꯥꯏꯕ ꯍꯟꯗꯛꯀꯤ ꯃ꯭ꯌꯨꯖꯤꯛ ꯑꯩꯈꯣꯏꯒꯤ ꯚꯤꯗꯤꯑꯣ ꯑꯦꯜꯕꯝꯁꯦ, ꯃꯁꯤ ꯇꯧꯔꯨꯕ ꯃꯇꯝꯗ ꯑꯩꯉꯣꯟꯗ ꯇꯣꯞ ꯇꯣꯞꯄ ꯑꯃꯈꯛ, ꯉꯁꯥꯏꯒꯤ ꯑꯩꯅ ꯃꯃꯥꯡꯗ ꯌꯥꯎꯖꯈꯤꯕ ꯐꯤꯂꯝ ꯅꯠꯇ꯭ꯔꯒꯅ ꯇꯦꯂꯤꯄ꯭ꯂꯦ ꯃꯌꯥꯝꯗꯨ ꯅꯠꯇꯕ, ꯊꯃꯣꯏꯗ ꯁꯣꯛ ꯇꯧꯕ, ꯄꯤꯁꯤ ꯇꯥꯒꯅꯨ ꯍꯥꯏꯕꯁꯤ, ꯑꯩꯒꯤ ꯄꯤ ꯅꯪ ꯇꯥꯈꯤꯅꯨ ꯍꯥꯏꯕꯁꯤ ꯌꯥꯗꯕ ꯑꯗꯨꯒꯨꯝꯕ ꯁ꯭ꯀ꯭ꯔꯤꯞ ꯑꯃꯈꯛ ꯑꯣꯏꯈꯤ꯫ ꯑꯗꯨꯒ ꯑꯩꯒꯤ ꯏꯅꯥꯎ ꯏꯃꯣꯅ ꯍꯥꯏꯕꯗꯗꯤ ꯈꯤꯇꯪ ꯏꯀꯥꯏꯕꯁꯨ ꯂꯩꯔꯝꯕ ꯌꯥꯏ, ꯃꯁꯥꯒꯤ ꯁ꯭ꯀ꯭ꯔꯤꯞꯅꯤꯅ ꯃꯁꯥꯅ꯫ ꯑꯩ ꯏꯅꯥꯎ ꯏꯃꯣꯒꯤ ꯃꯔꯝꯗ ꯑꯩ ꯈꯤꯇꯪ ꯍꯥꯏꯖꯒꯦ, ꯑꯃꯅꯤꯇꯪ ꯊꯝꯖꯒꯦ꯫ ꯇꯥꯡꯒꯣꯏ ꯍꯥꯏꯕ ꯐꯤꯂꯝ, ꯑꯩꯈꯣꯏꯒꯤ ꯃ꯭ꯌꯨꯖꯤꯛ ꯑꯦꯜꯕꯝ, ꯚꯤꯗꯤꯑꯣ ꯑꯦꯜꯕꯝ ꯍꯥꯏꯇꯥꯔꯦꯀꯣ, ꯃꯁꯤ ꯏꯅꯥꯎꯁꯤꯒꯤ ꯋꯥꯈꯜꯗ ꯀꯗꯥꯏꯗꯒꯤ ꯐꯥꯎꯔꯒ ꯏꯔꯛꯈꯤꯕꯅꯣ ꯍꯥꯏꯕꯁꯤ ꯑꯩꯅ ꯍꯥꯏꯗꯣꯏꯕ ꯋꯥꯁꯤ, ꯏꯅꯥꯎ ꯏꯃꯣꯒꯤ ꯅꯍꯥꯛꯀꯤ ꯋꯥꯈꯜꯗ ꯑꯣꯏꯔꯝꯕꯁꯨ ꯌꯥꯏ, ꯑꯣꯏꯔꯝꯗꯕꯁꯨ ꯌꯥꯏꯀꯣ꯫ ꯑꯗꯨꯕꯨ ꯑꯩꯒꯤ ꯋꯥꯈꯜꯗꯗꯤ ꯈꯔ ꯃꯈꯩꯗꯤ ꯁꯨꯝ ꯆꯥꯟꯅꯒꯗ꯭ꯔꯥ ꯍꯥꯏꯅ ꯈꯜꯂꯤ꯫ ꯑꯗꯨꯅ ꯃꯁꯤ ꯀꯗꯥꯏꯗꯒꯤ ꯐꯥꯎꯔꯛꯀꯦ ꯍꯥꯏꯅ, ꯐꯥꯎꯔꯛꯄ ꯑꯣꯏꯔꯝꯒꯗꯒꯦꯅ ꯑꯩꯅ ꯈꯟꯕ ꯃꯇꯝꯗ, ꯍꯧꯖꯤꯛ 60,000 ꯍꯦꯟꯅ ꯑꯩꯈꯣꯏꯒꯤ ꯍꯣꯝꯂꯦꯁ, ꯑꯩꯈꯣꯏꯒꯤ ꯂꯩꯔꯤꯕ ꯏꯆꯤꯜ ꯏꯅꯥꯎꯁꯤꯡ, ꯑꯩꯒꯤ ꯃꯩꯇꯩ ꯏꯆꯤꯜ ꯏꯅꯥꯎꯁꯤꯡ, ꯄꯤꯁꯤ ꯌꯥꯗꯦ ꯈꯥꯝꯕꯁꯤ ꯃꯁꯤꯒꯤ ꯉꯥꯡꯉꯛꯄ ꯃꯇꯝꯗꯀꯣ, ꯑꯗꯨꯅ ꯉꯥꯛꯄꯤꯒꯅꯤ꯫ ꯃꯈꯣꯏꯁꯤꯡꯗꯨ ꯎꯔꯨꯕ ꯃꯇꯝꯗ ꯃꯍꯥꯛꯀꯤ ꯊꯃꯣꯏꯗ ꯑꯏꯕ ꯑꯃ ꯑꯣꯏꯅ, "ꯑꯩ ꯃꯁꯤꯗ ꯈꯨꯠ ꯊꯥꯐꯝ ꯊꯣꯛꯏꯅ" ꯍꯥꯏꯅ ꯁꯣꯏꯗꯅ ꯊꯥꯕꯤꯔꯛꯄ ꯑꯣꯏꯔꯝꯒꯅꯤ꯫ ꯇꯁꯦꯡꯅ ꯍꯥꯏꯔꯕꯗ, ꯇꯥꯡꯒꯣꯏ ꯏꯆꯝ ꯆꯝꯕ ꯃ꯭ꯌꯨꯖꯤꯛ ꯚꯤꯗꯤꯑꯣ ꯑꯦꯜꯕꯝ ꯑꯃ ꯅꯠꯇꯦ꯫ ꯇꯥꯡꯒꯣꯏ ꯅꯤꯡꯕ ꯀꯥꯏꯔꯕ ꯑꯗꯨꯒꯨꯝꯂꯕ ꯃꯤ 60,000 ꯑꯗꯨꯒꯤ ꯊꯃꯣꯏꯗ ꯆꯥꯛꯂꯤꯕ ꯃꯩꯆꯥꯛ ꯑꯗꯨꯒꯤ ꯋꯥꯔꯤꯅꯤ ꯇꯥꯡꯒꯣꯏ꯫ ꯃꯃꯥ ꯃꯄꯥ ꯀꯌꯥꯅ ꯃꯁꯥꯒꯤ ꯐꯖꯕ ꯅꯠꯇ꯭ꯔꯒ ꯑꯊꯤꯕ ꯌꯨꯝ ꯑꯃꯗ ꯃꯆꯥ ꯀꯌꯥꯕꯨ ꯌꯣꯛꯅꯅꯕ ꯍꯣꯠꯅꯕꯗ ꯋꯥꯕꯗꯣ, ꯃꯗꯨꯒꯤ ꯋꯥꯔꯤ ꯑꯗꯨꯅꯤ ꯇꯥꯡꯒꯣꯏ꯫ ꯑꯗꯨꯒꯨꯝꯕ ꯅꯨꯡꯉꯥꯏꯔꯕ ꯃꯍꯥꯛꯀꯤ ꯂꯥꯏꯁꯪ ꯀꯌꯥꯅ ꯂꯩꯔꯕ ꯑꯗꯨꯒꯨꯝꯂꯕ ꯂꯥꯏꯁꯪꯅꯤ ꯍꯥꯏꯅꯔꯤꯕ ꯑꯗꯨꯒꯨꯝꯕ ꯌꯨꯝ ꯑꯗꯨ ꯂꯩꯇ꯭ꯔꯕ ꯃꯇꯨꯡꯗ, ꯄꯤꯛꯂꯕ ꯔꯤꯂꯤꯐ ꯀꯦꯝꯞꯀꯤ ꯀꯥ ꯃꯆꯥ ꯃꯆꯥꯁꯤꯡꯗ ꯃꯃꯥ ꯃꯄꯥꯁꯤꯡꯗꯨꯅ ꯅꯨꯡꯁꯤꯔꯕ ꯃꯆꯥ ꯀꯌꯥꯒ ꯀꯞꯃꯤꯟꯅꯔꯒ ꯂꯦꯟꯕ ꯑꯗꯨꯒꯨꯝꯂꯕ ꯋꯥꯔꯤ ꯑꯗꯨꯅꯤ ꯇꯥꯡꯒꯣꯏ꯫ ꯑꯗꯨꯒꯨꯝꯕ ꯋꯥꯔꯤ ꯑꯗꯨꯅꯤ ꯇꯥꯡꯒꯣꯏ꯫ ꯇꯥꯡꯒꯣꯏ ꯏꯆꯝ ꯆꯝꯅ ꯏꯈꯤꯕ, ꯑꯥꯔ.ꯀꯦ. ꯏꯃꯣꯒꯤ ꯊꯃꯣꯏꯗꯒꯤ ꯐꯥꯎꯈꯤꯕ ꯑꯗꯨꯒꯨꯝꯂꯕ ꯏꯆꯝ ꯆꯝꯕ ꯁ꯭ꯀ꯭ꯔꯤꯞ ꯑꯃ ꯅꯠꯇꯦ꯫ ꯂꯨꯆꯤꯡꯕ ꯀꯌꯥꯅ ꯃꯌꯨꯝ ꯃꯀꯩ ꯐꯖꯔꯕ ꯑꯗꯨꯒꯨꯝꯂꯕ ꯕꯤꯜꯗꯤꯡ ꯀꯌꯥꯅ ꯂꯩꯇꯦꯡꯂꯒ ꯂꯩꯔꯤꯕ ꯉꯁꯤꯒꯤ ꯃꯈꯣꯏ ꯂꯨꯆꯤꯡꯕ ꯑꯗꯨꯒꯨꯝꯂꯕ ꯀꯌꯥ ꯑꯗꯨꯅ ꯎꯕꯤꯗ꯭ꯔꯕ ꯏꯃꯨꯡ ꯀꯌꯥ ꯑꯗꯨꯒꯤ ꯋꯥꯔꯤꯅꯤ ꯇꯥꯡꯒꯣꯏ꯫ ꯅꯤꯡꯕ ꯀꯥꯏꯔꯕ, ꯀꯔꯤꯁꯨ ꯂꯩꯖꯗ꯭ꯔꯕ, ꯃꯁꯥꯒꯤ ꯃꯌꯨꯝ ꯃꯀꯩ, ꯃꯔꯧ ꯃꯀꯩ, ꯐꯧ ꯀꯌꯥ ꯇꯥꯏꯊꯣꯛꯂꯒ ꯁꯦꯝꯕ ꯐꯥꯎꯕ ꯉꯝꯗ꯭ꯔꯕ ꯃꯆꯥ ꯑꯗꯨꯕꯨ ꯁꯤꯀꯤ ꯑꯃ ꯃꯈꯨꯠꯇ ꯂꯩꯇ꯭ꯔꯕ ꯃꯇꯨꯡꯗ ꯔꯤꯂꯤꯐ ꯀꯦꯝꯞꯇ ꯀꯞꯅ ꯀꯞꯅ ꯂꯦꯜꯂꯤꯕ ꯏꯃꯨꯡ ꯀꯌꯥ ꯑꯗꯨꯒꯤ ꯋꯥꯔꯤꯅꯤ ꯇꯥꯡꯒꯣꯏ꯫ ꯑꯩꯅ ꯃꯤꯌꯥꯝꯗ ꯊꯝꯖꯅꯤꯡꯕ ꯍꯥꯏꯕꯕꯨ ꯇꯥꯡꯒꯣꯏꯒꯤ ꯃꯔꯝꯗ ꯃꯁꯤꯅꯤ꯫ ꯑꯗꯨꯅ ꯑꯩꯗꯤ ꯑꯩ ꯏꯃꯣꯗ ꯍꯥꯏ, "ꯏꯃꯣ, ꯑꯩꯗꯤ ꯐꯤꯂꯝꯒꯤ ꯁꯪꯁꯥꯔꯁꯤ ꯅꯌꯥꯝꯕꯗꯤ ꯊꯥꯗꯣꯛꯈꯤꯕ ꯃꯇꯝ ꯀꯨꯏꯔꯦ, ꯑꯗꯨꯅ ꯑꯩꯗꯤ ꯌꯥꯎꯖꯔꯣꯏꯒꯦ" ꯍꯥꯏꯕꯅꯤ꯫ ꯑꯗꯨꯕꯨ ꯑꯩꯒꯤ ꯏꯅꯥꯎꯅ ꯑꯃꯨꯛ ꯃꯌꯥꯝꯕꯕꯨ ꯅꯨꯡꯁꯤꯕꯤꯕ, ꯑꯗꯨꯒ ꯑꯩꯕꯨ ꯂꯧꯍꯟꯅꯤꯡꯕ ꯔꯣꯜ ꯃꯆꯥ ꯑꯃꯇꯛ, ꯑꯩꯒꯤ ꯀꯦꯔꯦꯛꯇꯔ ꯃꯆꯥ ꯑꯃꯈꯛ ꯌꯥꯎꯖꯩ꯫ ꯀꯔꯝꯕ ꯀꯦꯔꯦꯛꯇꯔꯅꯣ ꯍꯥꯏꯕ ꯃꯇꯝꯗ, ꯑꯣꯐꯤꯁꯥꯔ ꯑꯃꯗꯤ ꯑꯣꯏꯔꯨꯕ ꯒꯚꯔꯟꯃꯦꯟꯠꯀꯤ, ꯗꯦꯠ ꯃꯦ ꯕꯤ ꯑꯩꯈꯣꯏꯅ ꯃꯁꯤꯗ ꯃꯗꯨ ꯁꯛ ꯇꯥꯛꯆꯗꯕꯅꯤ꯫ ꯗꯤ.ꯁꯤ. ꯑꯣꯏꯕ ꯌꯥꯏ, ꯑꯦꯝ.ꯑꯦꯜ.ꯑꯦ. ꯑꯣꯏꯕ ꯌꯥꯏ, ꯃꯟꯇ꯭ꯔꯤ ꯑꯣꯏꯕ ꯌꯥꯏ, ꯑꯗꯨꯕꯨ ꯑꯩꯈꯣꯏꯅ ꯀꯩꯅꯣ ꯇꯧꯖꯗꯦ꯫ ꯑꯗꯨꯕꯨ ꯀꯔꯝꯕ ꯃꯤꯑꯣꯏ ꯍꯥꯏꯅ ꯍꯥꯏꯕ ꯃꯇꯝꯗ, ꯑꯩꯅꯗꯤ ꯄꯦꯟꯗ꯭ꯔꯕ ꯑꯥꯏ.ꯗꯤ.ꯄꯤꯁꯤꯡ, ꯑꯩꯈꯣꯏꯒꯤ ꯂꯩꯔꯤꯕ ꯔꯤꯂꯤꯐ ꯀꯦꯝꯞꯇ ꯂꯩꯔꯤꯕ ꯀꯌꯥꯁꯤꯅ ꯑꯩꯒꯤ ꯏꯐꯝꯗ ꯑꯣꯊꯣꯔꯤꯇꯤ ꯑꯣꯏꯕꯒꯨꯝꯅ ꯍꯪꯖꯕ ꯂꯥꯛꯄ ꯃꯈꯣꯏꯒꯤ ꯑꯋꯥꯠ ꯑꯄꯥ ꯀꯌꯥ, ꯑꯗꯨꯕꯨ ꯑꯩꯒꯤ ꯃꯊꯛꯇ ꯂꯩꯔꯤꯕ ꯑꯣꯊꯣꯔꯤꯇꯤ ꯀꯌꯥ ꯑꯗꯨꯅ ꯃꯔꯝ ꯑꯣꯏꯔꯒ ꯑꯣꯐꯤꯁꯥꯔ ꯑꯃ ꯑꯣꯏꯔꯒꯁꯨ ꯑꯩꯍꯥꯛꯅ ꯀꯔꯤꯃꯠꯇ ꯃꯈꯣꯏꯒꯤ ꯃꯇꯦꯡ ꯄꯥꯡꯕ ꯉꯝꯗꯕ, ꯑꯗꯨꯒꯨꯝꯕ ꯑꯣꯐꯤꯁꯥꯔ ꯑꯃꯈꯛꯀꯤ ꯔꯣꯜ ꯂꯧꯖꯩ ꯑꯩꯅ ꯁꯤꯒꯤ ꯀꯩꯅꯣꯁꯤꯗ꯫ ꯑꯗꯨꯅ ꯃꯉꯥꯜ, ꯑꯩꯒꯤ ꯏꯅꯥꯎ ꯃꯉꯥꯜꯒꯤ ꯏꯁꯩ, ꯑꯩꯒꯤ ꯏꯅꯥꯎ RK ꯏꯃꯣꯒꯤ ꯃꯌꯦꯛ ꯑꯃꯗꯤ ꯑꯩꯒꯤ ꯏꯅꯥꯎ ꯃꯉꯥꯜꯒꯤ ꯏꯁꯩ ꯑꯁꯤꯅ ꯑꯅꯧꯕ ꯃꯉꯥꯜ ꯑꯃ ꯄꯤꯕꯤꯔꯀꯥꯟꯗ ꯃꯅꯤꯄꯨꯔꯗ ꯂꯩꯔꯤꯕ ꯑꯩꯈꯣꯏꯒꯤ ꯂꯤꯗꯔꯗꯤ ꯃꯥꯟꯕ, ꯂꯤꯗꯔꯗꯤ ꯑꯣꯏꯗꯕ, ꯆꯍꯤ 3 ꯐꯥꯔꯛꯀꯗꯧꯔꯕ IDP ꯀꯌꯥ ꯃꯁꯥ ꯃꯁꯥꯒꯤ ꯃꯌꯨꯝ ꯊꯥꯗꯣꯛꯄ, ꯃꯁꯥ ꯃꯁꯥꯒꯤ ꯏꯀꯥꯏꯕ ꯍꯪꯒꯣꯏꯕ ꯂꯣꯠꯁꯤꯜꯂꯒ ꯂꯦꯝꯖꯔꯛꯄ ꯀꯌꯥꯗꯣ ꯍꯣꯜ ꯑꯃꯒꯤ ꯃꯅꯨꯡꯗ ꯃꯤ 200 300 ꯅꯝꯁꯤꯜꯂꯒ ꯍꯤꯡꯉꯛꯄ ꯃꯇꯝꯗ ꯍꯤꯡꯅꯤꯡꯂꯛꯇꯕꯗꯒꯤ ꯁꯨꯏꯁꯥꯏꯗ ꯇꯧꯗꯨꯅ ꯀꯌꯥ ꯑꯃꯁꯨ ꯁꯤꯟꯅꯔꯛꯄ, ꯑꯁꯤꯒꯨꯝꯕ ꯀꯌꯥꯁꯦ ꯑꯩꯒꯤ ꯏꯅꯥꯎ ꯃꯉꯥꯜꯒꯤ ꯏꯁꯩ ꯑꯁꯤꯅ ꯑꯅꯧꯕ ꯃꯉꯥꯜ ꯑꯃ ꯄꯤꯕ ꯑꯣꯏꯔꯁꯅꯨ꯫ RK ꯏꯃꯣꯒꯤ, ꯑꯩꯒꯤ ꯏꯅꯥꯎ RK ꯏꯃꯣꯒꯤ ꯃꯌꯦꯛ ꯑꯁꯤꯅ ꯑꯃꯗꯤ ꯃꯉꯥꯜꯒꯤ ꯁꯨꯔ ꯑꯁꯤꯒ ꯄꯨꯜꯂꯒ ꯃꯅꯤꯄꯨꯔ ꯏꯔꯝꯗꯝ ꯑꯁꯤꯗ ꯑꯅꯧꯕ ꯃꯉꯥꯜ ꯑꯃ ꯄꯤꯔꯦ ꯍꯥꯏꯔꯒ ꯄꯨꯝꯅꯃꯛ ꯎꯁꯤꯟꯅꯗꯅ ꯑꯋꯥꯕ ꯀꯌꯥ ꯑꯁꯤꯒꯤ ꯉꯁꯤ ꯐꯥꯎꯕ ꯂꯩꯔꯤꯕ ꯄꯨꯝꯅꯃꯛꯁꯤꯒꯤ ꯊꯃꯣꯏꯗ ꯃꯉꯥꯜ ꯑꯃ ꯄꯤꯕ ꯑꯣꯏꯔꯁꯅꯨ꯫ ꯑꯗꯨꯒ ꯂꯩꯔꯤꯕ ꯏꯆꯥ, ꯏꯆꯜ, ꯏꯆꯦ, ꯏꯅꯥꯎ ꯂꯩꯔꯤꯕ IDPꯁꯤꯡ ꯄꯨꯝꯅꯃꯛꯁꯤꯒꯤ ꯃꯔꯥꯏꯕꯛꯁꯦ ꯑꯐꯕ ꯂꯝꯕꯤ ꯑꯃꯗ ꯄꯨꯕꯤꯔꯛꯄ ꯑꯣꯏꯔꯁꯅꯨ ꯍꯥꯏꯕꯁꯤꯅ ꯑꯩꯒꯤ ꯀꯟꯀ꯭ꯂꯨꯖꯟ ꯑꯣꯏꯖꯒꯦ꯫ Thank you. ꯃꯊꯪꯁꯤꯗꯤ ꯑꯩꯒꯤ ꯏꯆꯟꯅꯨꯄꯤ ꯃꯪꯂꯦꯝꯕꯤꯗ ꯑꯃꯨꯛ ꯁꯤꯟꯅꯖꯒꯦ꯫ ꯌꯥꯝ ꯀꯞꯈꯤꯕꯅꯤ ꯐꯤꯂꯝ ꯅꯝꯕ ꯃꯇꯝꯗꯗꯤ꯫ ꯗꯥꯏꯂꯣꯛ ꯈꯨꯗꯤꯡꯃꯛꯀꯤ ꯀꯞꯈꯤꯕꯅꯤ꯫ ꯑꯥꯔꯇꯤꯁ ꯑꯃꯠꯇ ꯀꯞꯇꯕ ꯌꯥꯎꯗꯦ ꯀꯣ꯫ ꯑꯩ ꯏꯆꯟꯅꯨꯄꯤꯗ ꯑꯃꯨꯛ ꯁꯤꯟꯅꯖꯒꯦ꯫ ꯉꯁꯤꯒꯤ ꯑꯩꯈꯣꯏꯒꯤ ꯌꯥꯝ ꯆꯝꯂꯕ ꯃ꯭ꯌꯨꯖꯤꯛ ꯚꯤꯗꯤꯑꯣ ꯑꯦꯜꯕꯝ ꯑꯁꯤ ꯔꯤꯂꯤꯁ ꯇꯧꯕꯁꯤꯗ ꯂꯥꯛꯄꯤꯔꯤꯕ ꯈꯨꯗꯤꯡꯃꯛꯄꯨ ꯑꯃꯗꯤ ꯁꯤꯡꯖꯃꯩ 360ꯒꯤ ꯈꯨꯠꯊꯥꯡꯗ ꯌꯦꯡꯕꯤꯔꯤꯕ, ꯂꯥꯏꯚꯇ ꯌꯦꯡꯕꯤꯔꯤꯕ ꯈꯨꯗꯤꯡꯃꯛꯄꯨꯁꯨ ꯏꯀꯥꯏ ꯈꯨꯝꯅꯕ ꯎꯠꯆꯔꯤ꯫ ꯇꯥꯡꯒꯣꯏꯒꯤ ꯃꯔꯝꯗ ꯇꯥꯃꯣ ꯀꯥꯄꯨꯔ, ꯇꯥꯃꯣ ꯖꯣꯁꯦꯐ ꯑꯃꯗꯤ ꯏꯃꯣꯅ ꯃꯔꯤꯛ ꯆꯨꯝꯅ ꯍꯥꯏꯕꯤꯈ꯭ꯔꯦ꯫ ꯇꯥꯡꯒꯣꯏꯒꯤ ꯑꯦꯜꯕꯝꯁꯤ ꯀꯨꯝꯅꯅꯕ ꯏꯃꯣꯅ ꯑꯩꯉꯣꯟꯗ ꯋꯥꯔꯤ ꯁꯥꯔꯛꯄ ꯃꯇꯝꯗ, ꯋꯥꯔꯤꯗꯣ ꯀꯃꯥꯏꯅ ꯇꯧꯒꯦ ꯈꯣꯠꯀꯦꯅ ꯃꯥꯅ ꯋꯥꯔꯤꯁꯤ ꯐꯖꯅ ꯂꯤꯔꯛꯄ ꯃꯇꯝꯗ, ꯑꯩꯈꯣꯏꯅ ꯑꯥꯔꯇꯤꯁ ꯑꯃ ꯑꯣꯏꯅ ꯉꯁꯥꯏꯒꯤ ꯃꯔꯥꯏꯕꯛ ꯊꯤꯔꯕ ꯔꯤꯂꯤꯐ ꯀꯦꯝꯗ ꯂꯩꯔꯤꯕꯁꯤꯡꯗꯨꯒꯤꯗꯃꯛꯇ ꯀꯔꯤꯒꯨꯝꯕ ꯈꯔ ꯇꯧꯕ ꯉꯝꯗꯕꯗꯣ, ꯃꯁꯤꯒꯤ ꯑꯦꯜꯕꯝꯁꯤ ꯑꯩꯅ ꯀꯦꯔꯦꯛꯇꯔ ꯑꯃ ꯑꯣꯏꯅ ꯃꯈꯣꯏꯒꯤ ꯃꯈꯣꯏꯅ ꯋꯥꯔꯤꯕꯁꯤꯡꯗꯣ ꯑꯩꯅ ꯁꯔꯨꯛ, ꯃꯈꯣꯏꯒꯤ ꯑꯋꯥꯕꯁꯤꯡꯗꯣ ꯑꯩꯅ ꯃꯦꯗꯤꯌꯥꯗ ꯅꯠꯇ꯭ꯔꯒ ꯏꯁꯩꯁꯤꯒꯤ ꯊ꯭ꯔꯨꯗ ꯑꯩꯅ ꯀꯩꯒꯨꯝꯕ ꯑꯦꯛꯇꯤꯡ ꯈꯔ ꯇꯧꯔꯒ, ꯉꯁꯥꯏꯒꯤ ꯀꯩꯅꯣꯁꯤꯡꯗ, ꯍꯥꯏꯗꯤ ꯑꯆꯧ ꯑꯁꯥꯡꯁꯤꯡꯗꯨꯒꯤ ꯈꯨꯠꯊꯥꯡꯗ ꯃꯈꯣꯏꯒꯤ ꯃꯅꯥꯀꯣꯡꯗ, ꯃꯃꯤꯠꯇ ꯎꯍꯟꯕ ꯉꯝꯃꯒꯗꯤ ꯑꯩꯁꯦ ꯂꯥꯏꯕꯛ ꯌꯥꯝꯅ ꯐꯔꯦ ꯍꯥꯏꯅ ꯈꯜꯂꯒ ꯁꯤꯒꯤ ꯏꯁꯩ ꯃ꯭ꯌꯨꯖꯤꯛ ꯚꯤꯗꯤꯑꯣ ꯑꯦꯜꯕꯝ ꯑꯁꯦ ꯀꯨꯝꯖꯈꯤꯕꯅꯤ꯫ ꯑꯗꯨꯅ ꯉꯁꯤ ꯔꯤꯂꯤꯁ ꯇꯧꯔꯕ ꯃꯇꯨꯡꯗ ꯃꯅꯤꯄꯨꯔꯗ ꯂꯩꯔꯤꯕ ꯄ꯭ꯔꯖꯥ ꯄꯨꯝꯅꯃꯛꯅ ꯌꯦꯡꯕꯤꯗꯨꯅ ꯂꯥꯏꯕꯛ ꯊꯤꯔꯕ ꯔꯤꯂꯤꯐ ꯀꯦꯝꯗ ꯂꯩꯍꯧꯔꯕ ꯈꯨꯗꯤꯡꯃꯛꯄꯨ, ꯃꯈꯣꯏꯕꯨ ꯑꯐꯕ ꯂꯝꯕꯤꯗ ꯄꯨꯅꯅꯕ ꯑꯩꯈꯣꯏ ꯈꯨꯗꯤꯡꯃꯛꯀꯤ ꯃꯥꯏꯀꯩꯗꯒꯤ ꯃꯇꯦꯡ ꯄꯥꯡꯁꯤ ꯍꯥꯏꯕ ꯋꯥꯐꯝ ꯑꯁꯦ ꯊꯝꯖꯔꯒ ꯈꯨꯗꯤꯡꯃꯛꯄꯨ ꯏꯀꯥꯏ ꯈꯨꯝꯅꯕ ꯎꯠꯆꯔꯤ꯫ ꯏꯆꯟꯒꯤꯗꯤ ꯀꯦꯔꯦꯛꯇꯔꯁꯦ ꯃꯈꯜ ꯃꯈꯜ ꯃꯌꯥꯝ ꯊꯦꯡꯅꯔꯛꯄꯗ ꯁꯤꯒꯤ ꯀꯦꯔꯦꯛꯇꯔꯁꯤꯅ ꯈ꯭ꯋꯥꯏꯗꯒꯤ ꯆꯦꯂꯦꯟꯖꯤꯡ ꯑꯣꯏꯕ꯫ ꯏꯆꯟꯗꯤ ꯇꯁꯦꯡꯅ ꯏꯌꯥꯝꯕ ꯍꯣꯏꯗꯧꯅ ꯀꯩ ꯍꯥꯏꯅꯤ, ꯁꯤꯅꯤꯌꯔ ꯑꯥꯔꯇꯤꯁꯁꯨ ꯅꯠꯇꯕꯅꯤꯅ ꯈꯤꯇꯪ ꯆꯦꯂꯦꯟꯖꯤꯡꯗꯤ ꯑꯣꯏꯔꯝꯒꯅꯤ ꯍꯥꯏꯅ ꯈꯜꯂꯦ꯫ ꯑꯋꯥ ꯅꯨꯡꯉꯥꯏ ꯀꯔꯤ ꯀꯔꯤ ꯊꯦꯡꯅꯈꯤ, ꯏꯆꯟ ꯈꯤꯇꯪ ꯊꯝꯕꯤꯌꯨ꯫ ꯇꯁꯦꯡꯅ ꯎꯔꯨꯕ ꯃꯇꯝꯗ, ꯍꯥꯏꯗꯤ ꯅꯥꯀꯣꯡꯅ ꯇꯥꯕꯒ ꯑꯁꯦꯡꯕ ꯃꯐꯝꯗꯨꯗ ꯆꯠꯂꯨꯒ ꯊꯦꯡꯅꯔꯛꯄ ꯐꯤꯜꯗꯨꯒ ꯌꯥꯝ ꯈꯦꯠꯅꯩꯌꯦ꯫ ꯅꯝꯕ ꯃꯇꯝꯗꯨꯗꯁꯨ ꯏꯁꯥꯗ ꯐꯥꯎꯕꯗꯨꯒ ꯃꯣꯏꯅ ꯑꯩꯉꯣꯟꯗ ꯃꯤꯅꯨꯡꯁꯤ ꯎꯠꯄꯤꯔꯛꯄ, ꯏꯁꯩꯁꯦ ꯇꯥꯕ ꯃꯇꯝꯗ ꯀꯞꯈꯤꯕ ꯃꯌꯥꯝꯗꯣ, ꯍꯥꯏꯗꯤ ꯐꯤꯜ ꯇꯧꯔꯛꯄ ꯃꯇꯝꯗ ꯑꯩꯁꯦ ꯍꯥꯏꯗꯤ ꯀꯃꯥꯏꯅ ꯀꯞꯄꯒ ꯂꯩꯔꯝꯃꯤꯅꯣ ꯍꯥꯏꯕꯁꯦ ꯈꯪꯍꯧꯗꯦꯕ꯫ ꯑꯗꯨ ꯌꯥꯝ ꯅꯨꯡꯁꯤ ꯂꯩꯍꯧꯔꯤꯕꯁꯤꯡꯗꯣ, ꯃꯣꯏꯒꯤ ꯋꯥꯔꯤ ꯇꯥꯔꯨꯕ ꯃꯇꯝ, ꯑꯗꯒꯤ ꯇꯁꯦꯡꯅ ꯍꯥꯏꯗꯤ ꯑꯩꯈꯣꯏꯒꯨꯃꯥꯏꯅ ꯃꯣꯏꯁꯨ ꯂꯩꯍꯟꯅꯤꯡꯉꯦ꯫ ꯍꯥꯏꯗꯤ ꯈꯪꯗꯦ, ꯌꯥꯝ ꯅꯨꯡꯉꯥꯏꯇꯕ ꯑꯃ ꯄꯣꯛꯑꯦ ꯐꯤꯜ ꯇꯧꯔꯛꯄ ꯃꯇꯝꯗ꯫ ꯑꯗꯨꯒ ꯅꯦꯅꯦꯅꯁꯨ ꯍꯥꯏꯕꯤꯈ꯭ꯔꯦ, ꯇꯁꯦꯡꯅ ꯃꯣꯏꯒꯤꯗꯃꯛꯇ ꯁꯦꯕꯥ ꯇꯧꯕ ꯇꯧꯅꯤꯡꯉꯦ, ꯇꯧꯕꯗꯣ ꯉꯝꯗꯕꯁꯦ ꯏꯁꯩꯁꯤꯒꯤ ꯈꯨꯠꯊꯥꯡꯗꯒꯤ ꯑꯩꯅ ꯃꯌꯥꯝꯒꯤꯗꯃꯛꯇ ꯀꯔꯤꯒꯨꯝꯕ ꯈꯔꯗꯪ ꯇꯧꯕ ꯉꯝꯖꯔꯦꯅ ꯁꯛꯄꯗꯨꯁꯨ ꯁꯛꯆꯅꯤꯡꯉꯦ꯫ ꯑꯗꯨꯒ ꯃꯣꯏꯒꯤꯗꯃꯛ ꯃꯇꯦꯡꯁꯨ ꯃꯌꯥꯝ ꯄꯥꯡꯖꯅꯤꯡꯉꯦ, ꯄꯥꯡꯕꯁꯨ ꯉꯝꯕ ꯑꯣꯏꯖꯒꯦꯅ ꯈꯟꯖꯩ꯫ ꯑꯗꯒꯤ ꯑꯣꯖꯥ ꯂꯩꯔꯤꯕꯁꯤꯡ, ꯑꯗꯒꯤ ꯑꯩꯈꯣꯏ ꯄꯨꯝꯅꯃꯛꯅ, ꯍꯥꯏꯗꯤ ꯁꯤꯗ ꯌꯥꯎꯔꯤꯕ ꯀ꯭ꯔꯤꯎ ꯃꯦꯝꯕꯔꯁꯤꯡ, ꯑꯗꯒꯤ ꯂꯩꯔꯤꯕ ꯑꯥꯔꯇꯤꯁ ꯄꯨꯝꯅꯃꯛꯅ ꯏꯁꯩꯁꯦ ꯍꯥꯏꯗꯤ ꯃꯌꯥꯝꯒꯤꯗꯃꯛꯇ ꯀꯠꯊꯣꯛꯆꯔꯒ ꯅꯝꯖꯈꯤꯕꯅꯦ꯫ ꯑꯗꯨꯅ ꯃꯌꯥꯝ ꯄꯨꯝꯅꯃꯛꯅ ꯏꯁꯩꯁꯦ ꯃꯤꯠꯌꯦꯡ ꯇꯥꯕꯤꯔꯒ, ꯍꯥꯏꯗꯤ ꯈꯪꯕꯤꯕ ꯑꯣꯏꯁꯅꯨ ꯍꯧꯖꯤꯛ ꯍꯧꯖꯤꯛ ꯂꯩꯕꯥꯛꯁꯤꯗ ꯂꯩꯔꯤꯕ ꯐꯤꯕꯝꯁꯤꯡ ꯑꯗꯣ꯫ ꯁꯤ ꯍꯥꯏꯔꯒ ꯑꯩ ꯇꯦꯟꯁꯤꯟꯖꯒꯦ꯫ Thank you. ꯍꯜꯂꯣ꯫ ꯑꯍꯥꯟꯕꯃꯛꯇꯗ ꯉꯁꯤ ꯇꯤꯟꯕꯤꯔꯤꯕ ꯑꯩꯈꯣꯏꯒꯤ ꯆꯝꯅ ꯄꯥꯡꯊꯣꯛꯆꯕ ꯔꯤꯂꯤꯖꯤꯡ ꯐꯪꯁꯟꯁꯤꯗ ꯂꯥꯛꯄꯤꯔꯤꯕ ꯃꯌꯥꯝ, ꯑꯩꯈꯣꯏꯒꯤ ꯏꯌꯥꯝꯕ, ꯑꯗꯒꯤ ꯀꯀꯥ, ꯅꯦꯅꯦ, ꯑꯗꯒꯤ ꯂꯩꯕꯤꯔꯤꯕ ꯄꯨꯝꯅꯃꯛꯄꯨ ꯑꯍꯥꯟꯕꯃꯛꯇꯗ ꯑꯩ ꯀꯣꯛꯅꯃꯛ ꯈꯨꯔꯨꯝꯖꯔꯤ꯫ ꯑꯗꯒꯤ ꯁꯤꯡꯖꯃꯩ 360ꯒꯤ ꯂꯥꯏꯚꯇ ꯌꯦꯡꯕꯤꯔꯤꯕ ꯚꯤꯌꯨꯋꯔ ꯃꯌꯥꯝ ꯑꯃꯁꯨ ꯑꯩꯅ ꯂꯥꯞꯅ ꯀꯣꯛꯅ ꯈꯨꯔꯨꯝꯖꯔꯤ꯫ ꯇꯁꯦꯡꯅ ꯏꯁꯩꯁꯤꯒꯤ ꯃꯇꯥꯡꯗꯗꯤ ꯑꯩꯒꯤ ꯗꯥꯏꯃꯣ ꯀꯀꯥ ꯑꯗꯒꯤ ꯀꯀꯥ ꯑꯅꯤꯅꯁꯨ ꯐꯖꯅ ꯃꯔꯤꯛ ꯆꯨꯝꯅ ꯊꯝꯕꯤꯈ꯭ꯔꯦ꯫ ꯑꯗꯨꯒ ꯇꯁꯦꯡꯅ ꯑꯥꯔꯇꯤꯁ ꯑꯣꯏꯅ, ꯑꯥꯔꯇꯤꯁ ꯑꯃꯅꯤ ꯍꯥꯏꯅ ꯑꯩ ꯀꯩꯁꯨ ꯂꯧꯖꯗꯦ꯫ ꯑꯩ ꯀꯩꯁꯨ ꯍꯩꯁꯨ ꯍꯩꯇꯦ꯫ ꯑꯗꯨꯒ ꯇꯁꯦꯡꯅ ꯈꯪꯗꯦ ꯍꯥꯏꯇꯥꯔꯦ꯫ ꯑꯥꯔꯇꯤꯁꯀꯤ, ꯏꯚꯟ ꯑꯦꯛꯇꯔ ꯑꯃ ꯑꯣꯏꯅ ꯀꯥꯎꯟ ꯇꯧꯖꯕꯗ ꯑꯩ ꯏꯁꯥꯅ ꯑꯦꯛꯇꯔ ꯑꯃꯅꯤꯅ ꯑꯩꯗꯤ ꯀꯩꯁꯨ ꯂꯧꯖꯗ꯭ꯔꯤ꯫ ꯑꯗꯨꯕꯨ ꯁꯤꯒꯤ ꯀꯦꯔꯦꯛꯇꯔꯁꯤ ꯑꯩꯉꯣꯟꯗ ꯄꯤꯕꯤꯔꯤꯕ, ꯗꯥꯏꯃꯣꯟꯅ ꯄꯤꯕꯤꯔꯤꯕ, ꯑꯗꯒꯤ ꯀꯀꯥꯅ ꯑꯩꯉꯣꯟꯗ ꯒꯥꯏꯗ ꯇꯧꯕꯤꯔꯤꯕ ꯁꯤ ꯀꯦꯔꯦꯛꯇꯔꯁꯤ ꯑꯩ ꯄꯨꯟꯁꯤꯗ ꯑꯝꯇ ꯇꯧꯗ꯭ꯔꯤ, ꯍꯥꯟꯅ ꯑꯝꯇꯁꯨ ꯊꯦꯡꯅꯗ꯭ꯔꯤ꯫ ꯑꯗꯨꯒ ꯂꯩꯔꯤꯕ ꯍꯧꯖꯤꯛꯀꯤ ꯑꯩꯈꯣꯏꯅ ꯃꯐꯝꯗꯨꯗ ꯆꯠꯂꯨꯕ ꯃꯇꯝꯗ ꯔꯤꯂꯤꯐ ꯀꯦꯝꯞꯇ ꯂꯩꯔꯤꯕ, ꯑꯗꯒꯤ ꯔꯤꯂꯤꯐ ꯀꯦꯝꯞꯇ ꯇꯧꯔꯤꯕ ꯃꯌꯥꯝꯗꯨ, ꯇꯁꯦꯡꯅ ꯑꯩ ꯍꯥꯟꯅ ꯃꯄꯥꯟꯗ ꯂꯩꯖꯕꯅ ꯃꯔꯝ ꯑꯣꯏꯔꯒꯅ ꯅꯨꯡꯉꯥꯏꯇꯕꯗꯤ ꯐꯤꯜ ꯇꯧꯔꯒꯁꯨ ꯍꯛꯊꯦꯡꯅ ꯊꯦꯡꯅꯕꯒꯤ ꯈꯨꯗꯣꯡꯆꯥꯕ ꯑꯃ ꯁꯤꯒꯤ ꯏꯁꯩꯁꯤꯗ ꯐꯤꯜ ꯐꯥꯎꯍꯟꯕꯤ꯫ ꯑꯗꯨꯒ ꯇꯁꯦꯡꯅ ꯏꯁꯩ ꯑꯩ ꯐꯤꯂꯝ ꯑꯗꯒꯤ ꯑꯥꯔꯠ ꯌꯥꯝ ꯄꯥꯝꯖꯕꯅ ꯃꯔꯝ ꯑꯣꯏꯔꯀꯥꯟꯗ ꯈꯔ ꯈꯔ ꯃꯌꯥꯝꯒꯤ ꯃꯇꯨꯡ ꯏꯟꯅꯕ ꯍꯣꯠꯅꯖꯩ꯫ ꯑꯗꯨꯕꯨ ꯇꯁꯦꯡꯅ ꯁꯤꯒꯤ ꯏꯁꯩꯁꯤ ꯅꯝꯈꯤꯕ ꯃꯇꯝꯗ ꯑꯩꯉꯣꯟꯗ ꯇꯁꯦꯡꯅ ꯐꯤꯜ ꯇꯧꯈꯤꯕ ꯍꯥꯏꯇꯥꯔꯒꯗꯤ, ꯁꯤꯒꯤ ꯏꯁꯩꯁꯤꯗ ꯗꯥꯏꯔꯦꯛꯇꯔ, ꯔꯥꯏꯇꯔ, ꯑꯦꯛꯇꯔ, ꯑꯗꯒꯤ ꯀ꯭ꯔꯨ ꯃꯦꯝꯕꯔ ꯇꯣꯉꯥꯟꯕ ꯑꯃꯠꯇ ꯑꯣꯏꯅ ꯎꯈꯤꯗꯦ꯫ ꯑꯩꯅ ꯑꯁꯣꯏꯕ, ꯑꯩꯅ ꯏꯁꯥꯅ ꯍꯩꯖꯗꯕꯒꯤ ꯒꯥꯏꯗ ꯇꯧꯕꯤꯔꯛꯄꯁꯤ ꯗꯥꯏꯃꯣꯟꯅꯁꯨ ꯒꯥꯏꯗ ꯇꯧꯕꯤ, ꯑꯗꯨꯒ ꯂꯩꯔꯤꯕ ꯑꯩꯒꯤ ꯀꯣ-ꯑꯦꯛ ꯇꯧꯃꯤꯟꯅꯔꯤꯕ ꯑꯦꯛꯇꯔ ꯃꯌꯥꯝ, ꯀ꯭ꯔꯨ ꯃꯦꯝꯕꯔ, ꯑꯗꯩ ꯀꯀꯥꯈꯣꯏ ꯂꯩꯔꯤ, ꯑꯗꯩ ꯀꯦꯃꯦꯔꯥꯃꯦꯟ, ꯄꯨꯂꯞ ꯏꯆ ꯑꯦꯟ ꯑꯦꯕ꯭ꯔꯤ ꯋꯥꯟꯅ ꯀꯩꯗꯧꯒꯦꯗ, ꯑꯩꯒꯤ ꯑꯁꯣꯏꯕ ꯑꯗꯒꯤ ꯑꯩꯒꯤ ꯀꯩꯅꯣ ꯇꯧꯕꯗꯨ ꯒꯥꯏꯗ ꯇꯧꯕꯤꯔꯒ ꯍꯣꯠꯅꯕ ꯑꯩꯉꯣꯟꯗ ꯌꯥꯝ ꯅꯨꯡꯉꯥꯏꯕ, ꯐꯤꯂꯝꯁꯦ, ꯑꯦꯛꯇꯤꯡꯁꯦ, ꯑꯥꯔꯠꯁꯦ ꯁꯨꯃꯥꯏꯅ ꯇꯧꯔꯒꯗꯤ ꯍꯥꯏꯕ ꯋꯥꯈꯜ ꯑꯃ ꯐꯥꯎꯈꯤ꯫ ꯑꯗꯨꯒꯤꯗꯃꯛꯇꯁꯨ ꯑꯩ ꯏꯁꯦꯡ ꯁꯦꯡꯅ ꯄꯨꯝꯅꯃꯛꯄꯨ, ꯑꯩꯒꯤ ꯁꯤꯒꯤ ꯏꯁꯩꯁꯤꯗ ꯌꯥꯎꯔꯤꯕ ꯄꯨꯝꯅꯃꯛꯄꯨ ꯑꯩ ꯊꯥꯒꯠꯆꯔꯤ꯫ ꯑꯗꯨꯒ ꯏꯁꯦꯡ ꯁꯦꯡꯅ ꯑꯩꯒꯤ ꯕꯕꯥꯅ ꯍꯥꯏꯇꯥꯔꯦꯅꯦ, ꯏꯁꯩꯁꯤ ꯄ꯭ꯔꯗ꯭ꯌꯨꯁ ꯇꯧꯖꯕꯒꯤ ꯋꯥꯅꯤ, ꯏꯁꯩꯁꯤꯗ ꯑꯦꯛ ꯇꯧꯕꯤꯔꯤꯕ, ꯏꯁꯩꯁꯤꯕꯨ ꯄꯥꯔꯇꯤꯁꯤꯄꯦꯠ ꯌꯥꯎꯕꯤꯔꯤꯕ ꯀ꯭ꯔꯨ ꯃꯦꯝꯕꯔꯗꯒꯤ ꯍꯧꯔꯀꯥꯟꯗ ꯑꯩ ꯏꯁꯥꯃꯛ, ꯑꯗꯒꯤ ꯗꯥꯏꯃꯣ, ꯅꯦꯅꯦ, ꯁꯤꯗ ꯑꯇꯣꯞꯄ ꯑꯦꯜꯕꯝ ꯅꯝꯕ, ꯑꯗꯒꯤ ꯑꯇꯣꯞꯄ ꯐꯤꯂꯝꯁꯤꯡ ꯅꯝꯕꯗ ꯑꯩꯒꯤ ꯐꯤꯂꯝ ꯅꯝ ꯁꯥꯔꯚꯤꯁ ꯄꯤꯔꯤꯕꯗꯨꯒꯤ ꯑꯋꯥꯃꯟ ꯂꯧꯅꯔꯤꯕ ꯈꯣꯠꯅꯔꯤꯕꯁꯤꯡ ꯃꯌꯥꯝ ꯇꯧꯅꯔꯝꯒꯅꯤ꯫ ꯑꯗꯨꯕꯨ ꯁꯤꯒꯤ ꯏꯁꯩꯁꯤ ꯅꯝꯅꯕ ꯍꯣꯠꯅꯕꯗ ꯍꯣꯏ ꯑꯦꯛꯁꯄꯦꯟꯗꯤꯆꯔ ꯆꯪꯉꯝꯒꯅꯤ, ꯂꯣꯏ ꯆꯪꯉꯤ꯫ ꯑꯗꯨꯕꯨ ꯁꯦꯡ ꯁꯦꯡꯅ ꯍꯥꯏꯔꯒꯗꯤ ꯁꯤꯗꯗꯤ ꯀꯟꯇ꯭ꯔꯤꯕ꯭ꯌꯨꯁꯟ ꯉꯥꯛꯇꯅꯤ꯫ ꯁꯤꯗ ꯇꯧꯕꯤꯔꯛꯈꯤꯕ ꯀꯟꯇ꯭ꯔꯤꯕ꯭ꯌꯨꯁꯟ ꯃꯌꯥꯝ ꯑꯩꯅ ꯉꯁꯤ ꯆꯤꯟꯁꯤꯅ ꯍꯥꯏꯕꯗ ꯑꯩ ꯀꯩꯁꯨ ꯂꯣꯏꯕ ꯅꯥꯏꯔꯔꯣꯏ꯫ ꯃꯔꯨꯑꯣꯏꯅ ꯊꯧꯗꯥꯡ ꯂꯧꯕꯤꯔꯤꯕ ꯗꯥꯏꯃꯣ, ꯑꯗꯒꯤ ꯑꯩꯒꯤ ꯑꯦꯅꯤ ꯀꯩꯒꯨꯝꯕ ꯑꯃ ꯈꯪꯗꯕ ꯃꯇꯝꯗ ꯃꯤꯀꯨꯞ ꯈꯨꯗꯤꯡꯒꯤ ꯁꯦꯟꯅꯕꯤꯔꯤꯕ ꯀꯀꯥ ꯖꯣꯁꯦꯞ, ꯑꯗꯒꯤ ꯑꯁꯣꯏ ꯑꯉꯥꯝ ꯑꯩꯅ ꯈꯤꯇꯪ ꯀꯩꯅꯣ ꯇꯧꯔꯛꯄꯗ "ꯑꯦ ꯏꯕꯨꯡꯉꯣ, ꯁꯤ ꯍꯥꯏꯌꯨ, ꯁꯤ ꯇꯧ", ꯂꯣꯏꯅ ꯒꯥꯏꯗ ꯇꯧꯕꯤꯔꯤꯕ ꯑꯩꯒꯤ ꯀꯦꯃꯦꯔꯥ ꯄꯥꯏꯕꯤꯔꯤꯕ ꯗꯥꯏꯕꯣꯝꯆꯥ, ꯑꯗꯒꯤ ꯂꯥꯏꯠꯀꯤ ꯌꯥꯝꯅ ꯊꯋꯥꯏ ꯍꯛꯆꯥꯡ ꯌꯥꯎꯅ ꯊꯤꯈ꯭ꯔꯕ ꯑꯩꯁꯦ ꯍꯦꯟꯅ ꯀꯩꯅꯣ ꯇꯧꯅꯕ ꯍꯣꯠꯅꯕꯗ ꯃꯇꯦꯡ ꯄꯥꯡꯕꯤꯔꯤꯕ ꯗꯥꯏꯉꯣꯆꯥ, ꯑꯗꯒꯤ ꯀꯥꯕꯤꯔꯖꯤꯠ, ꯑꯗꯒꯤ ꯃꯦꯀꯞꯇ ꯂꯩꯕꯤꯔꯤꯕ ꯗꯥꯗꯥꯕꯣ, ꯃꯦꯀꯞ ꯑꯥꯔꯇꯤꯁꯀꯤ ꯑꯦꯁꯤꯁꯇꯦꯟ, ꯑꯗꯒꯤ ꯑꯩꯒꯤ ꯃꯌꯥꯝꯁꯦ ꯃꯌꯥꯝ ꯊꯥꯒꯠꯄ ꯂꯣꯏꯔꯒ ꯄꯜꯍꯧꯗ꯭ꯔꯒꯗꯤ ꯊꯃꯣꯏꯗꯁꯨ ꯑꯩꯅ ꯑꯄꯦꯟꯕ ꯂꯩꯔꯣꯏꯗꯕ ꯑꯩꯒꯤ ꯏꯇꯥꯎ ꯇꯥꯃꯣꯌꯥꯏ, JB juice ꯕꯥꯔꯒꯤ, ꯑꯗꯒꯤ ꯇꯥꯃꯣꯌꯥꯏꯒꯤ ꯏꯅꯥꯎꯄꯥ, ꯑꯗꯒꯤ ꯄꯥꯕꯨꯡ, ꯇꯁꯦꯡꯅ ꯍꯥꯏꯔꯒꯗꯤ ꯃꯣꯏ ꯃꯌꯥꯝꯁꯤꯅ ꯁꯞꯄꯣꯔꯠ ꯇꯧꯕꯒꯤ ꯑꯩ ꯁꯤꯒꯤ ꯏꯁꯩꯁꯤ ꯃꯄꯨꯡ ꯐꯥꯅ ꯇꯧꯕ ꯉꯝꯈꯤꯕꯅꯦꯅ ꯈꯟꯖꯩ꯫ ꯑꯗꯨ ꯏꯁꯩꯁꯤꯒꯤꯕꯨꯗꯤ ꯐꯤꯗꯕꯦꯛꯇꯤ ꯃꯌꯥꯝ ꯌꯦꯡꯉꯒ ꯑꯗꯨꯝ ꯈꯪꯕꯤꯔꯅꯤ꯫ ꯇꯁꯦꯡꯅ ꯑꯩꯅ ꯉꯁꯤꯒꯤ ꯊꯧꯔꯝꯁꯤꯗ ꯇꯥꯟꯖꯥ ꯂꯧꯔꯒ ꯍꯥꯏꯖꯅꯤꯡꯕꯁꯤ, ꯁꯤꯒꯤ ꯁꯨꯃꯥꯏꯅ ꯇꯤꯝ ꯑꯃ ꯑꯣꯏꯅ ꯋꯥꯔꯛ ꯇꯧꯔꯛꯄ ꯃꯇꯝꯗ ꯁꯤꯗ ꯃꯟꯇꯤꯛꯅꯕ, ꯑꯗꯒꯤ ꯑꯦꯛꯇꯤꯡ ꯇꯧꯕ ꯃꯇꯝꯗ, ꯑꯗꯒꯤ ꯑꯥꯔꯠ ꯇꯧꯕ ꯃꯇꯝꯗ, ꯑꯗꯒꯤ ꯃꯌꯥꯝꯅ ꯍꯧꯖꯤꯛ ꯍꯥꯏꯅꯔꯤꯕ ꯇ꯭ꯔꯦꯟ ꯂꯩꯅꯔꯤꯕ ꯃꯌꯥꯝꯁꯦ, ꯁꯤꯒꯤ ꯇꯣꯞ ꯇꯣꯞꯄ ꯑꯃ ꯑꯩꯉꯣꯟꯗ ꯐꯤꯜ ꯇꯧꯈꯤꯕ꯫ ꯏꯁꯦꯡ ꯁꯦꯡꯅ ꯑꯥꯔꯇꯤꯁ ꯑꯃ ꯑꯣꯏꯅꯕ ꯍꯣꯠꯅꯖꯔꯤꯕ ꯃꯤꯁꯛ ꯑꯃ ꯑꯣꯏꯅ ꯁꯨꯃꯥꯏꯅ ꯗꯥꯏꯔꯦꯛꯇꯔ ꯈꯛ ꯅꯠꯇꯕ, ꯔꯥꯏꯇꯔ ꯈꯛ ꯅꯠꯇꯕ, ꯏꯆ ꯑꯦꯟ ꯑꯦꯕ꯭ꯔꯤ ꯀ꯭ꯔꯤꯎ ꯃꯦꯝꯕꯔ ꯈꯨꯗꯤꯡꯃꯛꯅ ꯑꯩꯒꯤ ꯑꯁꯣꯏꯕ, "ꯅꯪ ꯁꯤ ꯑꯁꯤ ꯁꯨꯃꯥꯏꯅ ꯇꯧ, ꯅꯪ ꯁꯨꯃꯥꯏꯅ ꯇꯧꯔ ꯁꯣꯝꯗ ꯆꯦꯞꯄꯨ, ꯁꯣꯝꯗ ꯆꯦꯜꯂꯛꯎ, ꯁꯣꯝꯗ ꯇꯧ", ꯁꯨꯃꯥꯏꯅ ꯍꯥꯏꯕꯤꯔꯀꯥꯟꯗ ꯑꯥꯔꯇꯤꯁ ꯑꯃꯕꯨ ꯌꯣꯛꯈꯠꯅꯕ, ꯑꯩꯒꯨꯝꯕ ꯅꯧꯅ ꯏꯟꯈꯠꯂꯛꯏꯕ ꯑꯥꯔꯇꯤꯁ ꯀꯌꯥ ꯑꯃꯕꯨ ꯌꯣꯛꯈꯠꯅꯕ ꯍꯣꯠꯅꯕꯤꯔꯤꯕ ꯁꯤꯒꯨꯝꯕ ꯀ꯭ꯔꯤꯎ ꯃꯦꯝꯕꯔ ꯑꯃ ꯑꯩꯒꯤ ꯂꯥꯏꯕꯛꯇ ꯐꯪꯖꯕꯁꯦ ꯇꯁꯦꯡꯅ ꯑꯩ ꯏꯁꯣꯔꯅ ꯆꯥꯟꯕꯤꯕꯅꯦꯅ ꯍꯥꯏꯖꯒꯦ꯫ ꯁꯨꯃꯥꯏꯅꯁꯨ ꯑꯩ ꯑꯃꯠꯇ ꯅꯝꯕ ꯐꯪꯖꯔꯛꯇ꯭ꯔꯤ꯫ ꯑꯗꯨꯒ ꯏꯁꯩꯁꯤꯒꯤꯗꯤ ꯑꯩꯅ ꯏꯃꯣꯁꯅꯦꯜ ꯑꯣꯏꯕ ꯀꯟꯇ꯭ꯔꯣꯜ ꯇꯧꯅꯕ ꯍꯣꯠꯅꯕ ꯉꯥꯛꯇꯅꯤ ꯃꯌꯥꯝ ꯄꯨꯝꯅꯃꯛ꯫ ꯑꯗꯨꯕꯨ ꯁꯦꯡ ꯁꯦꯡꯅ ꯑꯩꯅ ꯍꯦꯟꯅ ꯏꯃꯣꯁꯅꯦꯜ ꯑꯣꯏꯈꯤꯕꯁꯤ ꯀꯩꯗꯧꯒꯦꯗ, ꯑꯦꯛꯇꯤꯡꯁꯤ ꯁꯤꯟ ꯍꯥꯏꯗꯤ ꯁ꯭ꯄꯣꯠꯁꯦ ꯌꯥꯝ ꯂꯥꯞꯅ ꯂꯥꯞꯅ ꯂꯩꯌꯦ, ꯂꯥꯡꯉꯊꯦꯜꯗ ꯑꯃ ꯅꯝꯕ, ꯃꯣꯏꯔꯥꯡꯗ ꯑꯃ ꯅꯝꯕ, ꯑꯀꯥꯝꯄꯥꯠꯇ ꯑꯃ ꯂꯩꯕ, ꯉꯁꯥꯏꯒꯤ ꯁ꯭ꯄꯣꯠꯁꯤꯡꯁꯤ ꯆꯠꯅꯕ ꯍꯣꯠꯅꯕꯗ ꯑꯋꯥꯕ ꯑꯣꯏꯕꯤꯈꯤꯕ, ꯑꯗꯒꯤ ꯇ꯭ꯔꯥꯟꯁꯄꯣꯔꯇꯦꯁꯟ ꯆꯠꯅꯕ ꯍꯣꯠꯅꯕꯗ ꯑꯋꯥꯕ ꯑꯣꯏꯈꯤꯕ, ꯅꯣꯡ ꯇꯥꯁꯤꯜꯂꯛꯄ, ꯈꯨꯗꯣꯡꯆꯥꯗꯕ ꯃꯌꯥꯝꯁꯦ ꯁꯤꯗ ꯌꯥꯎꯔꯤꯕ ꯇꯤꯝ ꯃꯦꯝꯕꯔꯁꯤꯡꯁꯤꯗ ꯀꯅꯥꯃꯠꯇꯅ ꯉꯁꯤꯐꯥꯎꯗ ꯋꯥꯏ ꯍꯥꯏꯕ ꯀꯧꯈꯤꯗꯦ, ꯊꯦꯡꯉꯦ ꯍꯥꯏꯕ ꯍꯥꯏꯈꯤꯗꯦ, ꯅꯣꯏ ꯁꯤꯗ ꯀꯔꯤꯝ ꯆꯥꯗ꯭ꯔꯤ, ꯉꯁꯤꯒꯤ ꯆꯥ ꯊꯛꯇ꯭ꯔꯤ, ꯉꯁꯤ ꯏꯁꯤꯡ ꯊꯛꯇ꯭ꯔꯤ ꯍꯥꯏꯕ ꯋꯥꯍꯩ ꯑꯃꯠꯇ ꯑꯩꯈꯣꯏꯒꯤ ꯇꯤꯝ ꯃꯦꯝꯕꯔꯁꯤꯗ ꯀꯅꯥꯝꯇ ꯄꯜꯂꯛꯇꯦꯕ, ꯀꯅꯥꯝꯇꯁꯨ ꯍꯥꯏꯈꯤꯗꯦꯕ꯫ ꯑꯗꯨ ꯏꯁꯩꯁꯦ ꯇꯁꯦꯡꯅ ꯕꯕꯥꯅ ꯄꯨꯊꯣꯛꯆꯕꯒꯤ ꯋꯥꯅꯤ, ꯑꯩꯈꯣꯏꯅ ꯑꯦꯛ ꯇꯧꯖꯕꯒꯤ ꯋꯥꯅꯤ, ꯇꯁꯦꯡꯅꯗꯤ ꯄ꯭ꯔꯣꯗ꯭ꯌꯨꯁꯔ ꯍꯥꯏꯕ ꯄꯣꯠꯁꯨ ꯃꯤꯡ ꯊꯥꯗ ꯌꯥꯗꯕꯒꯤ ꯄ꯭ꯔꯣꯗ꯭ꯌꯨꯁꯔ ꯍꯥꯏꯕ ꯃꯤꯡ ꯊꯥꯕꯒꯤ ꯋꯥꯅꯤ꯫ ꯏꯁꯩꯁꯤꯒꯤ ꯄ꯭ꯔꯣꯗ꯭ꯌꯨꯁꯔꯗꯤ ꯑꯩꯈꯣꯏ ꯂꯩꯔꯤꯕ ꯀ꯭ꯔꯨ ꯃꯦꯝꯕꯔ ꯈꯨꯗꯤꯡꯃꯛꯅꯦꯅ ꯑꯩ ꯊꯝꯖꯒꯦꯕ꯫ ꯇꯁꯦꯡꯅ ꯄꯩꯁꯥ ꯄꯨꯊꯣꯛꯄ, ꯑꯗꯒꯤ ꯄꯩꯁꯥ ꯈꯔ ꯈꯣꯔꯁꯥ, ꯑꯗꯒꯤ ꯄꯣꯠ ꯆꯩ ꯂꯩꯔꯨꯕꯒꯤ ꯄꯩꯁꯥ ꯆꯪꯕꯗꯣ, ꯑꯗꯨ ꯄ꯭ꯔꯣꯗ꯭ꯌꯨꯁꯔ ꯅꯠꯇꯦ꯫ ꯑꯥꯔꯠ ꯍꯥꯏꯕꯁꯤ ꯇꯁꯦꯡꯅ ꯑꯩ ꯀꯔꯤꯝ ꯈꯪꯗꯦ, ꯑꯩ ꯖꯤꯔꯣ ꯗꯥꯏꯃꯣꯟꯅ ꯉꯁꯥꯏꯁꯨ ꯉꯜꯂꯤꯉꯩ ꯃꯇꯝ ꯂꯣꯏ ꯌꯦꯟꯊꯣꯛꯅꯩꯗꯣ꯫ ꯍꯥꯏ ꯗꯥꯏꯃꯣꯟ ꯂꯣꯏ ꯄꯨꯊꯣꯛꯄ ꯅꯠꯇꯕ, ꯏꯌꯥꯝꯕꯅꯁꯨ ꯂꯣꯏ ꯇꯧꯕ ꯅꯠꯇꯕ, ꯈꯔ ꯈꯔ ꯂꯣꯏ ꯑꯐꯪ ꯑꯐꯪꯕ ꯌꯦꯟꯅꯩ ꯍꯥꯏꯕꯗꯣ ꯁꯤꯗꯩꯁꯤꯗ ꯐꯣꯡꯗꯣꯔꯛꯑꯦ ꯃꯌꯦꯛ ꯁꯦꯡꯅꯀꯣ꯫ ꯃꯌꯥꯝ ꯄꯨꯟꯅ ꯈꯥꯏꯒꯠꯅꯔꯒ ꯃꯇꯦꯡ ꯄꯥꯡꯅꯕ꯫ ꯇꯁꯦꯡꯅ ꯁꯤꯗ ꯑꯩ ꯏꯁꯦꯡ ꯁꯦꯡꯅ ꯍꯥꯏꯖꯒꯦ, ꯑꯥꯔꯇꯤꯁꯁꯤꯡꯁꯤꯗ ꯌꯥꯎꯕꯤꯔꯤꯕ ꯀ꯭ꯔꯨ ꯃꯦꯝꯕꯔꯁꯤꯡꯗ ꯑꯩ ꯄ꯭ꯔꯣꯗ꯭ꯌꯨꯁꯔꯒꯤ ꯁꯥꯏꯠꯇꯒꯤ ꯋꯥꯍꯩ ꯈꯔ ꯊꯝꯖꯔꯕꯗ, ꯃꯌꯥꯝꯅ ꯂꯧꯅꯔꯤꯕ, ꯇꯧꯅꯔꯤꯕ ꯈꯣꯔꯁꯥ ꯑꯩ ꯀꯩꯝꯇ, ꯁꯔꯨꯛ ꯃꯉꯥ ꯊꯣꯛꯄꯒꯤ ꯁꯔꯨꯛ ꯑꯃꯐꯥꯎ ꯑꯩ ꯀꯅꯥꯝꯇꯗ ꯑꯩ ꯀꯩꯅꯣ ꯇꯧꯕ ꯉꯝꯈꯤꯗꯦ, ꯑꯗꯒꯤ ꯕꯕꯥꯒꯤ ꯁꯥꯏꯠꯇꯒꯤꯁꯨ ꯇꯧꯕ ꯉꯝꯈꯤꯗꯦꯕ꯫ ꯀꯔꯤꯒꯤꯅꯣ ꯍꯥꯏꯕ ꯃꯇꯝꯗ, ꯑꯩꯅ ꯇꯧꯗ꯭ꯔꯤꯉꯩꯗꯒꯤ, ꯍꯣꯏ, ꯑꯩꯅ ꯀꯩꯅꯣꯝꯃ ꯇꯧꯗ꯭ꯔꯤꯉꯩ, ꯀꯩꯅꯣꯝ ꯋꯥꯠꯄꯒꯤ ꯄꯣꯠꯇꯨ ꯆꯦꯟꯗ꯭ꯔꯤꯉꯩꯗꯒꯤ ꯂꯩꯔꯤꯕ ꯀ꯭ꯔꯨ ꯃꯦꯝꯕꯔꯁꯤꯅ ꯍꯦꯟꯅ ꯃꯁꯥ ꯃꯁꯥꯒꯤꯅꯤ ꯈꯜꯂꯒ ꯇꯧꯔꯛꯄꯁꯤꯗ ꯏꯁꯥꯗ ꯊꯃꯣꯏꯗ ꯐꯥꯖꯤꯟꯕ ꯉꯝꯗꯕ, ꯏꯃꯣꯁꯟ ꯎꯠꯊꯣꯛꯄ ꯉꯝꯗꯕ ꯃꯌꯥꯝ ꯑꯃ ꯐꯥꯎꯈꯤꯕ꯫ ꯁꯤ ꯂꯣꯏꯅꯔꯤꯕꯁꯤꯡꯁꯦ ꯇꯁꯦꯡꯅ ꯁꯨꯃꯥꯏꯅ ꯑꯥꯔꯇꯤꯁꯁꯤꯡ ꯏꯟꯈꯠꯂꯛꯄꯁꯤꯡꯁꯦ ꯁꯨꯃꯥꯏꯅ ꯏꯟꯈꯠꯄꯤꯔꯒꯗꯤ, ꯁꯨꯃꯥꯏꯅ ꯁꯞꯄꯣꯔꯠ ꯇꯧꯕꯤꯔꯒꯗꯤ ꯃꯅꯤꯄꯨꯔꯗ ꯑꯦꯛꯇꯔꯒꯤ ꯑꯋꯥꯠꯄ ꯂꯩꯔꯣꯏ, ꯃꯅꯤꯄꯨꯔꯗ ꯑꯥꯔꯠꯀꯤ ꯑꯋꯥꯠꯄ ꯁꯨꯡꯂꯩ ꯂꯩꯔꯣꯏ꯫ ꯑꯗꯨꯒ ꯇꯁꯦꯡꯅ ꯏꯁꯩꯁꯤꯗꯤ ꯁꯤꯒꯨꯝꯕ ꯏꯁꯩ ꯃꯌꯥꯝ ꯑꯃꯁꯨ ꯄꯨꯊꯣꯛꯑꯝꯃꯅꯤ, ꯃꯌꯥꯝ ꯑꯃꯁꯨ ꯂꯩꯔꯝꯃꯅꯤ, IDPꯗ ꯑꯗꯒꯤ ꯔꯤꯂꯤꯐ ꯀꯦꯝꯞꯇ ꯗꯦꯗꯤꯀꯦꯠ ꯇꯧꯕ ꯃꯌꯥꯝ ꯂꯩꯔꯝꯃꯅꯤ꯫ ꯑꯗꯨ ꯇꯁꯦꯡꯅ ꯍꯟꯗꯛꯀꯤ ꯏꯁꯩꯁꯤꯗꯤ ꯃꯌꯥꯝꯒꯤ ꯚꯥꯕꯣꯛꯀꯤ ꯐꯖꯕ ꯐꯖꯗꯕꯗꯨꯗꯤ ꯇꯣꯉꯥꯟꯕ ꯑꯃ ꯂꯩꯖꯈ꯭ꯔꯦ꯫ ꯑꯗꯨꯕꯨ ꯑꯩꯅ ꯇꯁꯦꯡꯅ ꯏꯟꯀꯔꯦꯖ ꯇꯧꯖꯅꯤꯡꯕ, ꯑꯗꯩ ꯇꯁꯦꯡꯅ ꯊꯃꯣꯏꯗꯒꯤ ꯊꯥꯒꯠꯆꯅꯤꯡꯕꯗꯤ ꯑꯩꯒꯤ ꯇꯤꯝ, ꯇꯥꯡꯒꯣꯏꯒꯤ ꯇꯤꯝ, ꯑꯗꯨꯒ ꯇꯥꯡꯒꯣꯏꯁꯤꯗ ꯁꯔꯨꯛ ꯌꯥꯕꯤꯔꯤꯕ ꯈꯨꯗꯤꯡꯃꯛ, ꯁꯞꯄꯣꯔꯠ ꯇꯧꯕꯤꯔꯤꯕ ꯈꯨꯗꯤꯡꯃꯛ, ꯑꯩ ꯇꯁꯦꯡꯅ ꯍꯥꯏꯗꯤ ꯊꯃꯣꯏꯗꯒꯤ ꯑꯃꯛꯄ ꯌꯥꯎꯗꯅ ꯊꯥꯒꯠꯄ ꯐꯣꯡꯗꯣꯛꯆꯔꯤ꯫ ꯑꯗꯨꯒꯤ ꯑꯔꯣꯏꯕꯗ ꯑꯩꯒꯤ ꯏꯌꯥꯝꯕ ꯁꯤꯡꯖꯃꯩ 360ꯒꯤ ꯂꯥꯏꯚ ꯊꯥꯕꯤꯔꯤꯕ ꯏꯌꯥꯝꯕꯒꯤ ꯈꯨꯠꯊꯥꯡꯗ ꯑꯃꯨꯛ ꯑꯩꯈꯣꯏꯅ ꯆꯝꯅ ꯇꯧꯖꯕ ꯄꯣꯠꯁꯦ ꯏꯌꯥꯝꯕꯒꯤ ꯉꯁꯤꯒꯤ ꯈꯨꯠꯂꯥꯏ ꯄꯥꯝꯕꯩ, ꯑꯗꯒꯤ ꯏꯌꯥꯝꯕꯒꯤ ꯃꯦꯗꯤꯌꯝꯁꯤ ꯌꯥꯎꯗ꯭ꯔꯒꯗꯤ ꯑꯩꯈꯣꯏꯅ ꯍꯥꯏꯖꯅꯤꯡꯉꯤꯕ, ꯊꯃꯣꯏꯗꯒꯤ ꯐꯥꯎꯅꯤꯡꯉꯤꯕ, ꯊꯃꯣꯏꯗ ꯐꯥꯎꯔꯤꯕ ꯃꯌꯥꯝꯁꯦ ꯃꯌꯥꯝꯗ ꯎꯠꯊꯣꯛꯄ ꯁꯨꯡꯉꯝ ꯉꯝꯃꯔꯣꯏꯗꯕ ꯃꯦꯗꯤꯌꯝꯗꯨ ꯏꯌꯥꯝꯕꯅ ꯑꯣꯏꯕꯤꯕꯒꯤꯗꯃꯛꯇ ꯁꯤꯡꯖꯃꯩ 360ꯕꯨ ꯑꯩꯒꯤ ꯊꯃꯣꯏ ꯁꯦꯡꯅ ꯑꯩ ꯊꯥꯒꯠꯄ ꯐꯣꯡꯗꯣꯛꯆꯔꯤ꯫ ꯁꯤꯡꯖꯃꯩ 360ꯅ ꯇꯧꯕ ꯈꯨꯗꯤꯡꯃꯛꯇ ꯃꯥꯏ ꯄꯥꯛꯄ ꯑꯣꯏꯕꯤꯌꯨ꯫ ꯑꯗꯨꯒ ꯑꯩꯅ ꯃꯤꯑꯣꯏꯕ ꯑꯃ ꯑꯣꯏꯅ ꯑꯩꯅ ꯂꯩꯖꯔꯤꯕ ꯄ꯭ꯔꯣꯐꯦꯁꯟ ꯅꯠꯇ꯭ꯔꯒ ꯑꯩꯒꯤ ꯍꯩꯖꯔꯤꯕ ꯀꯔꯤꯒꯨꯝꯕ ꯈꯔꯗ ꯑꯩꯒꯤ ꯂꯥꯏꯐꯁꯤꯅ ꯍꯤꯡꯉꯤ ꯃꯈꯩ ꯁꯤꯡꯖꯃꯩ 360ꯒꯤ ꯀꯔꯤꯒꯨꯝꯕ ꯑꯃ ꯗꯔꯀꯥꯔ ꯂꯩꯔꯛꯄ ꯇꯧꯔꯛꯄ ꯑꯩꯅ ꯃꯇꯦꯡ ꯄꯥꯡꯕ ꯌꯥꯕ ꯍꯥꯏꯕꯗꯨꯃ ꯍꯦꯛ ꯂꯥꯛꯄꯗ ꯑꯩ ꯊꯋꯥꯏ ꯍꯛꯆꯥꯡ ꯌꯥꯎꯅ ꯏꯁꯥꯒꯤꯃꯛꯅꯤ ꯈꯜꯂꯒꯅ ꯑꯩ ꯁꯤꯡꯖꯃꯩ 360ꯗ ꯉꯁꯤꯒꯤ ꯂꯥꯏꯐꯁꯤꯒꯤ ꯈꯨꯠꯊꯥꯡꯗ ꯑꯩ ꯀꯠꯊꯣꯛꯆꯒꯦ, ꯑꯗꯨꯒ ꯑꯩ ꯃꯇꯦꯡ ꯄꯥꯡꯖꯒꯦ ꯍꯥꯏꯅꯁꯨ ꯃꯌꯥꯝꯒꯤ ꯃꯐꯝꯗ ꯊꯝꯖꯔꯤ꯫ ꯊꯥꯒꯠꯆꯔꯤ꯫ ꯑꯗꯣ ꯃꯌꯥꯝꯅ ꯈꯪꯗꯕ ꯑꯃ ꯂꯩꯌꯦ, ꯁꯤꯡꯖꯃꯩ 360 ꯍꯥꯏꯇꯥꯔꯒꯗꯤ ꯑꯩ ꯅꯠꯇꯦ꯫ ꯁꯤꯡꯖꯃꯩ 360 ꯍꯧꯗꯣꯛꯃꯤꯟꯅꯈꯤꯕꯗ ꯈ꯭ꯋꯥꯏꯗꯒꯤ ꯃꯔꯨ ꯑꯣꯏꯕ ꯅꯨꯄꯥꯅꯦ ꯁꯤꯗ ꯂꯩꯁꯦ꯫ ꯕꯦꯛꯒ꯭ꯔꯥꯎꯟꯗ ꯂꯩꯕ ꯂꯩꯀꯥꯏ ꯂꯩꯀꯥꯏ ꯄꯨꯅꯩꯌꯦ ꯁꯤꯡꯖꯃꯩ 360 ꯍꯥꯏ꯫ ꯁꯤꯡꯖꯃꯩꯒꯤ ꯂꯩꯀꯥꯏ 24 ꯂꯩꯀꯣ, ꯀ꯭ꯂꯕ 24 ꯂꯩ꯫ ꯑꯗꯩꯗ ꯑꯩꯈꯣꯏ ꯀ꯭ꯂꯕ ꯀ꯭ꯂꯕ ꯂꯣꯏ ꯄꯨꯅꯕ ꯍꯥꯏꯇꯥꯔꯦ꯫ ꯏꯌꯥꯝꯕ ꯏꯃꯣꯅ ꯑꯩꯈꯣꯏ ꯁꯤꯡꯖꯃꯩ ꯆꯤꯔꯣꯝ ꯂꯩꯀꯥꯏ ꯀ꯭ꯂꯕꯁꯦ ꯄꯨꯕꯤꯕꯅꯤ꯫ ꯑꯩꯁꯨ ꯉꯁꯥꯏꯗꯣ ꯍꯥꯏꯍꯧꯗ꯭ꯔꯦ꯫ ꯏꯌꯥꯝꯕꯒꯤ ꯔꯣꯜ ꯌꯥꯝ ꯆꯥꯎꯋꯦ ꯍꯥꯏꯕ꯫ ꯑꯗꯨꯅ ꯀ꯭ꯔꯦꯗꯤꯠꯁꯦ ꯏꯌꯥꯝꯕꯅ ꯑꯩꯉꯣꯟꯗ ꯍꯥꯏꯔꯛꯄꯒꯤꯗꯃꯛꯇ꯫ ꯃꯥꯗꯤ ꯃꯔꯨꯝꯗ ꯂꯩꯒꯟꯕꯅꯦ꯫ ꯃꯥꯗꯤ ꯃꯔꯨꯝꯗ ꯂꯩꯒꯟꯕꯅꯦꯕ꯫ ꯃꯤꯁꯦ ꯑꯄꯨꯟꯕꯅꯦ ꯍꯥꯏꯕ꯫ ꯐꯦꯁꯕꯨꯛꯇ ꯌꯥꯝ ꯍꯥꯔꯦ꯫ ꯑꯗꯣ ꯍꯥꯟꯅꯗꯤ ꯑꯩꯁꯨ ꯍꯥꯔꯝꯗꯕꯅꯦ꯫ ꯑꯗꯣ ꯑꯩꯅ ꯉꯁꯥꯏ ꯆꯤꯊꯔꯝꯕꯗ ꯃꯌꯥꯝꯁꯤꯅꯁꯨ, ꯃꯉꯥꯝꯕꯅꯁꯨ ꯃꯥꯏ ꯕꯕꯥꯅꯤꯅ ꯍꯦꯛ ꯍꯪꯒꯣꯏꯕꯀꯣ꯫ ꯑꯗꯣ ꯉꯁꯤ ꯃꯤꯌꯥꯝꯒꯤ ꯃꯥꯡꯗ ꯑꯩꯈꯣꯏ ꯃꯤꯀꯨꯞ ꯈꯔꯒꯤ ꯃꯇꯨꯡꯗ ꯁꯣꯏꯗꯅ ꯊꯥꯔꯒꯗꯕ ꯉꯁꯤꯒꯤ ꯑꯁꯤꯒꯨꯝꯂꯕ ꯃ꯭ꯌꯨꯖꯤꯛ ꯚꯤꯗꯤꯑꯣ ꯑꯦꯜꯕꯝ ꯑꯁꯤꯒꯤ, ꯃꯁꯤꯕꯨ ꯄ꯭ꯔꯗ꯭ꯌꯨꯁ ꯇꯧꯕꯤꯔꯒ ꯃꯅꯤꯄꯨꯔꯒꯤ ꯃꯤꯌꯥꯝꯗ, ꯃꯅꯤꯄꯨꯔꯒꯤ ꯂꯩꯉꯥꯛꯇ ꯅꯠꯇ꯭ꯔꯒꯅ ꯃꯅꯤꯄꯨꯔꯒꯤ ꯄ꯭ꯔꯖꯥ ꯄꯨꯝꯅꯃꯛꯇ ꯀꯠꯊꯣꯛꯅꯕ ꯍꯣꯠꯅꯔꯤꯕ NB ꯄꯣꯏꯔꯩꯆꯥ ꯄ꯭ꯔꯗꯛꯁꯟ, ꯏꯌꯥꯝꯕ ꯑꯩꯈꯣꯏꯒꯤ PH ꯅꯣꯕꯤꯟ, ꯄ꯭ꯔꯗ꯭ꯌꯨꯁꯔꯒꯤꯗꯃꯛꯇ ꯑꯍꯧꯕ ꯈꯨꯕꯥꯛ ꯑꯃꯇꯪ ꯈꯨꯕꯤꯒꯅꯤ꯫ ꯂꯣꯏꯅꯅ ꯃꯔꯨꯑꯣꯏꯅ ꯑꯩꯅ ꯉꯁꯥꯏ ꯄꯜꯍꯧꯗꯕꯗ ꯅꯨꯡꯉꯥꯏꯇꯕ ꯁꯤꯡꯖꯃꯩ 360ꯁꯦ, ꯁꯤꯡꯖꯃꯩ 360ꯁꯤ ꯈ꯭ꯋꯥꯏꯗꯒꯤ ꯍꯧꯖꯤꯛꯁꯤ ꯃꯤꯌꯥꯝꯅ ꯄꯥꯝꯅꯕ ꯑꯗꯨꯒꯨꯝꯕ ꯆꯦꯅꯦꯜ ꯑꯃꯀꯣ, ꯃꯤꯌꯥꯝꯅ꯫ ꯑꯗꯨꯅ ꯉꯁꯤꯗꯤ, ꯉꯁꯤꯒꯤ ꯅꯨꯃꯤꯠꯁꯤꯗꯒꯤ ꯊ꯭ꯔꯨ ꯁꯤꯡꯖꯃꯩ 360ꯒꯤ ꯀꯩꯅꯣꯁꯤꯗ ꯆꯠꯂꯦ ꯍꯥꯏꯔꯒ ꯃꯤꯌꯥꯝ ꯄꯨꯝꯅꯃꯛ, ꯃꯅꯤꯄꯨꯔꯒꯤ ꯚꯥꯞ ꯇꯥꯔꯝꯗꯕ, ꯇꯨꯝꯗꯨꯅ ꯂꯩꯔꯝꯕ ꯄꯨꯝꯅꯃꯛꯁꯨ ꯃꯤꯀꯞ ꯊꯣꯛꯄ ꯑꯣꯏꯔꯁꯅꯨ꯫ ꯑꯗꯨꯒꯨꯝꯂꯕ ꯂꯨꯆꯤꯡꯕ ꯀꯌꯥꯒꯤ ꯀꯩꯅꯣꯁꯤ, ꯃꯁꯤꯅ ꯑꯩꯈꯣꯏꯒꯤ ꯅꯣꯛ ꯇꯧꯕ ꯑꯣꯏꯔꯁꯅꯨ꯫ ꯑꯃꯗꯤ RK ꯏꯃꯣ, ꯑꯩꯒꯤ ꯏꯅꯥꯎ RK ꯏꯃꯣꯒꯤꯗꯤ ꯑꯩꯅ ꯉꯁꯥꯏ ꯐꯣꯡꯗꯣꯛꯈꯤꯕꯗꯨ ꯈꯤꯇꯪ ꯋꯥꯠꯄꯅꯤ꯫ ꯑꯗꯨ ꯃꯊꯪꯒꯤ ꯁ꯭ꯀ꯭ꯔꯤꯞꯇ, ꯃꯔꯝꯗꯤ ꯑꯁꯤꯒꯨꯝꯕ ꯌꯥꯎꯔꯔꯣꯏ ꯍꯥꯏꯔꯒ ꯑꯩꯈꯣꯏꯅꯁꯨ ꯌꯥꯎꯔꯤꯁꯤ ꯀꯩꯅꯣꯅ ꯍꯥꯏꯕꯗ ꯉꯁꯥꯏꯒꯤ IDPꯁꯤꯡ, ꯃꯔꯨꯑꯣꯏꯅ ꯑꯗꯒꯤ IDP ꯀꯌꯥ ꯑꯃ ꯑꯩꯈꯣꯏꯒꯤ ꯐꯤꯂꯝꯁꯤꯗ ꯃꯇꯦꯡ ꯄꯥꯡꯕꯤꯔꯛꯄ ꯃꯈꯣꯏꯕꯨꯁꯨ ꯆꯦꯅꯦꯜꯁꯤꯒꯤ ꯈꯨꯠꯊꯥꯡꯗ ꯑꯩꯅ ꯏꯀꯥꯏ ꯈꯨꯝꯅꯕ ꯑꯃꯗꯤ ꯊꯥꯒꯠꯄ ꯐꯣꯡꯗꯣꯛꯆꯔꯤ꯫ ꯑꯗꯨꯒ ꯑꯥꯔ ꯀꯦ ꯏꯃꯣꯗ, ꯑꯩꯒꯤ ꯏꯅꯥꯎꯗ ꯍꯥꯏꯒꯗꯕꯗꯤ, ꯑꯁꯤꯒꯨꯝꯕ ꯁꯃꯥꯖꯒꯤ ꯁꯪꯁꯀꯥꯔ ꯇꯧꯕ ꯌꯥꯕ, ꯑꯗꯨꯒ ꯑꯩꯈꯣꯏꯒꯤ ꯄ꯭ꯔꯣꯗ꯭ꯌꯨꯁꯔꯅꯁꯨ ꯏꯁꯥꯒꯤ ꯃꯇꯝ, ꯄꯩꯁꯥ ꯄꯥꯝꯃꯨꯕꯤꯕ ꯇꯧꯗꯅ, ꯃꯔꯝꯗꯤ ꯀꯔꯤꯒꯤꯅꯣ, ꯑꯁꯤꯗꯤ ꯑꯩꯒꯤ ꯏꯔꯩꯄꯥꯛ ꯑꯁꯤꯗ ꯍꯧꯖꯤꯛ ꯍꯧꯖꯤꯛ ꯕꯔꯅꯤꯡ ꯏꯁꯨ ꯑꯣꯏꯅ ꯂꯩꯔꯤꯕ ꯑꯗꯨꯒꯨꯝꯕ ꯏꯁꯨ ꯑꯃꯅꯤꯅ, ꯃꯁꯤꯗ ꯑꯩ ꯏꯁꯨ ꯇꯧꯕ, ꯀꯩꯅꯣ ꯇꯧꯕ ꯇꯥꯏ, ꯄ꯭ꯔꯣꯗ꯭ꯌꯨꯁ ꯇꯧꯕ ꯇꯥꯏ ꯍꯥꯏꯗꯅ ꯆꯣꯡꯊꯣꯛꯄꯤꯔꯛꯇꯅ, ꯁꯤꯒꯨꯝꯕ ꯂꯩꯕꯥꯛ ꯄ꯭ꯔꯖꯥꯒꯤ ꯑꯋꯥꯕꯁꯤꯗ ꯁꯔꯨꯛ ꯌꯥꯕꯤꯕꯒꯤꯗꯃꯛꯇ ꯄ꯭ꯔꯣꯗ꯭ꯌꯨꯁꯔꯕꯨꯁꯨ ꯑꯩꯍꯥꯛꯅ ꯑꯩꯈꯣꯏꯒꯤ ꯇꯤꯝꯒꯤ ꯁꯥꯏꯠꯇꯒꯤ ꯑꯃꯨꯛꯀ ꯍꯟꯅ ꯊꯥꯒꯠꯆꯔꯤ꯫ ꯂꯣꯏꯅꯅ ꯁꯤꯡꯖꯃꯩ 360ꯒꯤꯗꯃꯛꯇ ꯑꯍꯧꯕ ꯈꯨꯄꯥꯛ ꯑꯝꯇꯪ ꯈꯨꯕꯤꯌꯨ꯫ ꯉꯁꯥꯏꯗꯒꯤ ꯈꯨꯗ꯭ꯔꯤ꯫ Thank you. Thank you, thank you. ꯂꯣꯏꯁꯤꯜꯂꯁꯦ꯫ ꯑꯩꯈꯣꯏ ꯁꯨꯝ, ꯑꯩꯅ ꯌꯥꯝ ꯇꯥꯅꯤꯡꯉꯤꯁꯦ ꯍꯧꯖꯤꯛ ꯑꯣꯖꯥ ꯁꯟꯇꯣꯁꯀꯤ ꯑꯥꯏꯗꯤꯌꯥꯗꯨꯅꯦꯕ ꯃꯦꯟ ꯑꯣꯏꯅ꯫ ꯍꯥꯏꯗꯤ ꯚꯤꯗꯤꯑꯣꯁꯦ ꯎꯔꯀꯥꯟꯗ ꯀꯩ ꯚꯤꯗꯤꯑꯣ ꯑꯗꯨꯒ ꯂꯥꯁ ꯀꯟꯀ꯭ꯂꯨꯖꯟꯁꯤꯗꯤ ꯑꯩꯒꯤ ꯏꯆꯥ, ꯑꯩꯒꯤꯗꯤ ꯏꯆꯥꯅꯤꯀꯣ, ꯃꯉꯥꯟꯗ ꯀꯟꯀ꯭ꯂꯨꯖꯟ ꯑꯩꯈꯣꯏꯒꯤ ꯏꯁꯩ ꯁꯛꯂꯛꯄꯒꯤ ꯍꯧꯖꯤꯛꯀꯤ ꯃꯌꯥꯝꯒꯤꯗꯩ ꯀꯥꯟꯈꯤꯕꯗꯣ ꯁꯨꯝ ꯅꯨꯡꯉꯥꯏꯇꯕ꯫ ꯃꯥꯏꯀ꯭ꯔꯣꯐꯣꯟꯁꯦ ꯅꯪ ꯃꯄꯥ ꯌꯧꯔꯛꯑꯀꯥꯟꯗ꯫ ꯉꯁꯥꯏ ꯃꯥ ꯈꯔ ꯉꯥꯡꯊꯣꯛꯈ꯭ꯔꯦ꯫ ꯃꯥ ꯈꯔ ꯉꯥꯡꯊꯣꯛꯈ꯭ꯔꯦ꯫ ꯑꯩꯈꯣꯏ ꯑꯖꯤꯠꯅ ꯉꯥꯡꯍꯟꯈꯤꯕꯅꯤ ꯉꯁꯥꯏ꯫ ꯍꯟꯗꯛꯀꯤ ꯑꯔꯣꯏꯕ ꯑꯣꯏꯅ ꯍꯧꯔꯛꯄꯗ ꯉꯥꯡꯈꯤꯕ꯫ ꯅꯪꯅ ꯍꯥꯏꯕꯤꯔꯝꯃꯣ, ꯑꯗꯨꯒ ꯑꯩꯈꯣꯏ ꯕꯕꯥꯅ ꯔꯤꯂꯤꯁ, ꯉꯁꯤꯁꯦ ꯀꯩꯒꯨꯝꯕ ꯑꯩꯈꯣꯏ ꯐꯪꯁꯟ ꯇꯧꯔꯝ ꯇꯥꯔꯒꯗꯤ ꯑꯣꯖꯥ ꯁꯟꯇꯣꯁꯅ ꯆꯤꯐ ꯒꯦꯁꯅꯤ, ꯑꯗꯨꯒ ꯕꯕꯥꯅ ꯄ꯭ꯔꯁꯤꯗꯦꯟꯅꯤ, ꯑꯗꯨꯒ ꯒꯦꯁ ꯑꯣꯐ ꯑꯣꯅꯔꯗꯤ ꯇꯥꯃꯣ ꯂꯩꯔꯦ꯫ ꯑꯗꯣ ꯑꯩꯈꯣꯏꯗꯤ ꯁꯝꯖꯟꯖꯕꯅꯤ ꯃꯌꯥꯝ, ꯑꯩ 360ꯒꯤ ꯈꯨꯠꯊꯥꯡꯗ ꯍꯥꯏꯖꯅꯤꯡꯉꯤꯁꯤ, ꯌꯥꯝ ꯁꯝꯅ ꯇꯧꯕ ꯌꯥꯏ ꯍꯥꯏꯕ ꯄꯣꯠꯁꯦ ꯌꯥꯝ ꯎꯠꯅꯤꯡꯕ ꯍꯥꯏꯇꯥꯔꯦ꯫ ꯑꯗꯣ ꯑꯖꯤꯠꯅ ꯑꯃꯨꯛ ꯌꯥꯝ ꯐꯖ ꯐꯖꯕ ꯄꯣꯂꯤꯁꯤ ꯄꯨꯊꯣꯛꯄꯤꯔꯛꯑꯒ ꯉꯁꯤ ꯑꯩꯈꯣꯏ ꯃꯌꯥꯝꯅꯁꯨ ꯍꯥꯏꯕꯤꯈ꯭ꯔꯦ꯫ ꯑꯗꯣ ꯉꯁꯤꯁꯦ ꯃꯌꯥꯝ ꯇꯣꯉꯥꯟꯕ ꯑꯃꯗꯤ ꯑꯣꯏꯔꯝꯒꯗ꯭ꯔꯅ ꯈꯟꯖꯩ꯫ ꯑꯩꯈꯣꯏꯒꯤꯗꯤ ꯀꯩꯝꯇ ꯅꯠꯇꯦꯕ, ꯇꯣꯉꯥꯟꯕ ꯑꯅꯧꯕ ꯁꯤꯁꯇꯦꯝ ꯑꯃ ꯇꯧꯕꯁꯦ ꯌꯥꯝ ꯄꯥꯝꯖꯕ ꯍꯥꯏꯇꯥꯔꯦ꯫ ꯃꯌꯥꯝꯅ ꯇꯧꯅꯗꯕ, ꯐꯖ ꯇꯧꯅꯗꯕ, ꯐꯖ ꯐꯖꯕ, ꯁꯦꯜꯁꯨ ꯆꯪꯗꯕ꯫ ꯁꯦꯜꯁꯨ ꯆꯪꯗꯕ, ꯍꯥꯏꯗꯤ ꯍꯦꯡꯒꯔꯗ ꯍꯥꯏꯔꯒ ꯌꯣꯠꯄꯤꯗꯣ ꯑꯗꯨ ꯊꯤꯖꯕꯅꯦ ꯍꯥꯏꯇꯥꯔꯦꯅꯦ꯫ ꯇꯨꯄꯤꯒꯤ ꯋꯥꯐꯝꯅꯤꯅꯦ꯫ ꯑꯗꯨꯃꯥꯏꯅ ꯊꯤꯔꯦ ꯑꯗꯨꯝ ꯂꯥꯛꯈꯤꯕꯅꯤꯅ꯫ ꯃꯃꯩꯗ ꯃꯥꯏꯁꯨ ꯄꯥꯛꯃꯤꯟꯅꯕ ꯀꯥꯏꯅ ꯑꯃ ꯌꯥꯎꯁꯤꯜꯂꯣ꯫ ꯃꯥꯏꯗꯤ ꯉꯁꯤ ꯚꯥꯕꯣꯛꯅ ꯄꯥꯛꯍꯟꯕꯤꯗꯣꯏꯅꯦ꯫ ꯃꯔꯨ ꯑꯣꯏꯅ ꯑꯩꯈꯣꯏꯒꯤꯁꯤꯗꯤ ꯉꯁꯤꯗꯒꯤꯗꯤ ꯑꯩꯈꯣꯏꯒꯤ ꯑꯣꯏꯗ꯭ꯔꯦ꯫ ꯍꯥꯏꯗꯤ ꯃꯌꯥꯝꯗ ꯁꯤꯟꯅꯖꯔꯦ꯫ ꯑꯗꯨꯒ ꯄ꯭ꯂꯁ ꯑꯗꯣꯝꯒꯤꯁꯨ, ꯑꯗꯣꯝꯒꯤ ꯌꯨꯝ ꯇꯦꯛꯇ ꯀꯥꯏꯗ ꯂꯩꯔꯝꯒꯗꯤ ꯑꯗꯣꯝꯒꯤꯁꯨ ꯅꯠꯇꯦ, ꯕꯠ ꯑꯗꯣꯝꯒꯤ ꯌꯥꯎꯋꯦ ꯍꯥꯏꯇꯥꯔꯦ꯫ ꯌꯦꯡꯕꯤꯔꯤꯕ ꯈꯨꯗꯤꯡꯃꯛꯀꯤ ꯑꯩꯈꯣꯏ ꯈꯣꯜꯂꯥꯎ ꯂꯥꯎꯃꯤꯟꯅꯁꯤ, ꯑꯗꯨꯒ ꯄꯥꯝꯕꯤꯕ ꯇꯥꯔꯒꯗꯤ ꯁꯤꯌꯔ ꯀꯌꯥ ꯇꯧꯕꯤꯒꯦ ꯑꯗꯨꯗ ꯈꯪꯅꯤ, ꯑꯗꯨꯒ ꯌꯥꯏ ꯌꯥꯗꯦ ꯑꯗꯨꯁꯨ ꯑꯗꯨꯝ ꯈꯪꯗꯣꯏꯅꯦ ꯍꯥꯏꯇꯥꯔꯦ꯫ 60,000 ꯄꯤꯄꯜꯒꯤꯗ ꯑꯗꯣꯝ ꯁꯔꯨꯛ ꯌꯥꯕꯤꯕ꯭ꯔꯥ ꯌꯥꯕꯤꯗꯕ꯭ꯔꯥ? ꯑꯗꯣꯝ ꯔꯤꯂꯤꯐ ꯀꯦꯝꯞꯇ ꯗꯣꯅꯦꯁꯟ ꯇꯧꯕꯗ ꯑꯗꯨꯝ ꯃꯇꯦꯡ ꯄꯥꯡꯕꯤꯔꯝꯃꯅꯤ꯫ ꯍꯧꯖꯤꯛꯅ ꯑꯃꯨꯛ ꯀꯔꯤ? ꯑꯩꯈꯣꯏꯒꯤ ꯖꯒꯥꯗꯣ ꯑꯩꯈꯣꯏꯅ ꯂꯧꯔꯨꯁꯦ ꯍꯥꯏꯕꯅꯦꯕ꯫ ꯑꯩꯈꯣꯏꯒꯤ ꯖꯒꯥ, ꯑꯩꯈꯣꯏꯒꯤ ꯃꯣꯔꯦ, ꯑꯩꯈꯣꯏꯒꯤ ꯀꯔꯤ ꯈꯣꯏꯗꯧ ꯇꯥꯐꯝꯗꯣ, ꯀꯩꯅꯣꯝ ꯍꯥꯏꯗꯥꯏꯅꯦ, ꯑꯩ ꯀꯥꯎꯔꯦ꯫ ꯑꯗꯣ ꯈꯣꯔꯤ ꯇꯥꯐꯝꯗꯣ, ꯑꯩꯈꯣꯏꯒꯤ ꯖꯒꯥꯗꯣ, ꯑꯩꯈꯣꯏ ꯀꯩꯒꯤ ꯑꯁꯥꯝ ꯁꯥꯡꯃꯟꯈ꯭ꯔꯦ ꯍꯥꯏꯇꯥꯔꯦ꯫ ꯍꯣꯟꯕꯨꯗꯤ ꯍꯣꯠꯅꯕꯤꯔꯝꯒꯅꯤ ꯃꯌꯥꯝꯅꯁꯨ, ꯑꯗꯣ ꯈꯤꯇꯪ ꯊꯨꯖꯟꯕꯤꯔꯣ ꯍꯥꯏꯇꯥꯔꯦ꯫ ꯏꯁꯩꯁꯦ ꯇꯥꯔꯀꯥꯟꯗꯗꯤ ꯑꯃꯨꯛꯀ ꯍꯦꯟꯅ ꯊꯨꯖꯟꯕꯤꯔꯒ ꯑꯩꯈꯣꯏ ꯃꯣꯔꯦ ꯀꯣꯏꯅꯤꯡꯉꯦ ꯍꯥꯏꯇꯥꯔꯦ꯫ ꯃꯉꯥꯜ, ꯅꯪ ꯂꯥꯁ ꯄꯤꯕꯤꯔꯣ꯫ ꯑꯩ ꯏꯁꯩꯁꯤꯒꯤ ꯃꯇꯥꯡꯗ ꯉꯁꯥꯏꯁꯨ ꯈꯔ ꯍꯥꯏꯖꯈ꯭ꯔꯦ, ꯑꯗꯨ ꯇꯦꯟꯇꯛꯅ ꯑꯗꯨꯝ ꯍꯥꯏꯖꯈ꯭ꯔꯦ꯫ ꯏꯁꯩꯁꯦ ꯑꯩ ꯏꯁꯥꯃꯛ ꯂꯝꯗꯝꯁꯤꯒꯤ ꯏꯁꯩꯒꯤ ꯂꯝꯁꯤꯗ ꯄꯥꯝꯖꯕ, ꯏꯁꯩꯕꯨ ꯁꯛꯄ ꯄꯥꯝꯖꯕ ꯃꯤꯁꯛ ꯑꯃ ꯑꯣꯏꯅ ꯑꯩ ꯀꯩꯁꯨ ꯇꯧꯕꯗꯤ ꯉꯝꯗꯦ꯫ ꯑꯋꯥ ꯑꯅꯥ ꯇꯥꯔꯕ ꯉꯁꯤꯒꯤ IDPꯒꯤ ꯂꯩꯔꯤꯕ ꯑꯩꯒꯤ ꯏꯃꯥ ꯏꯟꯗꯣꯜ, ꯑꯗꯒꯤ ꯃꯔꯨꯞ ꯃꯄꯥꯡ, ꯏꯆꯦ ꯏꯆꯜ ꯃꯌꯥꯝꯁꯤꯒꯤ ꯁꯣꯝꯗ ꯀꯩꯁꯨ ꯑꯩꯅ ꯄꯥꯡꯕꯗꯤ ꯌꯥꯝ ꯄꯥꯡꯅꯤꯡꯕ, ꯑꯗꯨꯒ ꯑꯩ ꯏꯁꯥꯃꯛꯁꯨ ꯃꯌꯥꯝꯗꯒꯤ ꯍꯦꯟꯅ ꯑꯃꯨꯛ ꯐꯤꯕꯝ ꯆꯥꯗꯕ ꯃꯤꯁꯛ ꯑꯃꯃꯨꯛ ꯑꯣꯏꯕ, ꯑꯗꯨꯅ ꯄꯥꯡꯕꯗꯤ ꯉꯝꯗꯦ꯫ ꯑꯗꯨꯒꯤ ꯄꯥꯡꯅꯤꯡꯕꯒꯤ ꯉꯁꯤ ꯑꯩꯅ ꯄꯥꯡꯒꯜꯅ ꯅꯠꯇ꯭ꯔꯒ ꯄꯩꯁꯥꯅ ꯃꯌꯥꯝꯒꯤ ꯃꯇꯦꯡ ꯀꯩꯁꯨ ꯇꯧꯕ ꯉꯝꯈꯤꯗ꯭ꯔꯒꯁꯨ, ꯑꯁꯤꯒꯨꯝꯂꯕ ꯇꯥꯡꯒꯣꯏ ꯍꯥꯏꯕ ꯏꯁꯩꯁꯦ ꯑꯩꯒꯤ ꯏꯐꯝꯗ ꯑꯣꯖꯥꯅ ꯑꯁꯤꯒꯨꯝꯕ ꯏꯁꯩ ꯑꯃ ꯁꯛꯄꯒꯤ ꯈꯨꯗꯣꯡꯆꯥꯕꯁꯦ ꯑꯣꯖꯥꯅ ꯄꯤꯕꯤꯕ, ꯑꯗꯨꯒ ꯑꯩ ꯏꯁꯩꯁꯤꯒꯤ ꯊ꯭ꯔꯨꯗꯒꯤ ꯑꯩ ꯀꯔꯤꯒꯨꯝꯕ ꯈꯔꯇꯪ ꯑꯣꯏꯔꯁꯨ, ꯊꯃꯣꯏꯗ ꯈꯤꯇꯪ ꯑꯣꯏꯔꯁꯨ ꯃꯌꯥꯝꯒꯤ ꯑꯋꯥꯕꯗ ꯑꯩ ꯁꯔꯨꯛ ꯌꯥꯕ ꯐꯪꯖꯔꯦ ꯍꯥꯏꯕ ꯈꯟꯖꯔꯒ, ꯃꯗꯨꯒ ꯑꯩꯒꯤ ꯅꯨꯡꯉꯥꯏꯖꯕ ꯃꯤꯀꯨꯞ ꯑꯗꯨ ꯑꯩ ꯉꯁꯤ ꯐꯪꯖꯩ ꯍꯥꯏꯇꯥꯔꯦ꯫ ꯁꯤ ꯍꯥꯏꯔꯒ ꯂꯣꯏꯁꯤꯟꯖꯔꯒꯦ꯫ ꯕꯕꯥꯅ ꯔꯤꯂꯤꯁ ꯇꯧꯔꯁꯦ꯫ ꯑꯗꯨꯒ ꯃꯌꯥꯝ ꯌꯦꯡꯕꯤꯔꯤꯕ ꯈꯨꯗꯤꯡꯃꯛ, 360ꯒꯤ ꯚ꯭ꯌꯨꯋꯔꯁꯤꯡ, ꯋꯥꯕꯁꯨ ꯌꯥꯎꯕꯤꯔꯝꯕ ꯌꯥꯏ, ꯁꯥꯡꯕꯅꯤꯅ ꯂꯥꯏꯚꯇꯣꯀꯣ꯫ ꯑꯗꯣ ꯑꯩꯈꯣꯏ ꯇꯦꯟꯁꯤꯟꯖꯔꯒ ꯔꯤꯂꯤꯁ ꯇꯧꯅꯕ ꯇꯥꯃꯣ ꯑꯗꯨꯝ ꯂꯦꯡꯁꯤꯟꯕꯤꯌꯣ ꯌꯥꯔꯦ꯫ ꯑꯗꯣ ꯑꯖꯤꯠꯅ ꯑꯗꯨꯝ ꯂꯥꯎꯊꯣꯛꯄꯤꯔꯁꯨ ꯌꯥꯔꯦ꯫ ꯑꯩ, ꯕꯕꯥꯅ ꯔꯤꯃꯣꯠ ꯊꯥꯕꯤꯔꯣ, ꯑꯩꯁꯨ ꯇꯨꯃꯤꯟꯅ ꯂꯩꯔꯗꯧꯅꯦ꯫ ꯑꯗꯨꯒ ꯂꯥꯁꯀꯤ ꯑꯔꯣꯏꯕꯗꯤ ꯑꯩꯈꯣꯏ ꯑꯣꯖꯥ ꯁꯟꯇꯣꯁꯀꯤ ꯀꯃꯦꯟꯅꯤꯀꯣ꯫ ꯉꯁꯤ ꯐꯤꯗꯕꯦꯛ ꯉꯥꯏꯖꯔꯤ꯫ ꯁ꯭ꯇꯥꯔꯗꯣ 5 ꯁ꯭ꯇꯥꯔꯅꯦꯅ ꯈꯟꯕꯤꯔꯒ 2 ꯑꯣꯏꯒꯦꯔꯥ, 1 ꯑꯣꯏꯒꯦꯔꯥ, ꯑꯗꯨꯝ ꯍꯥꯏꯗꯤ ꯄꯤꯕꯤꯔꯝꯃꯣ꯫ ꯑꯦꯟꯇꯥꯌꯔ ꯀ꯭ꯔꯤꯎ ꯃꯦꯝꯕꯔꯅ ꯍꯣꯠꯅꯖꯔꯤꯕꯁꯦ, ꯍꯥꯏꯗꯤ ꯑꯁꯦꯡꯕ ꯃꯁꯛꯇꯣ ꯇꯥꯏ ꯇꯥꯗꯦ ꯍꯥꯏꯕꯗꯣ, ꯑꯗꯨꯒ ꯐꯤꯗꯕꯦꯛꯀꯨꯝꯕ ꯄꯤꯕꯤꯅꯤꯡꯕ ꯂꯩ ꯇꯥꯔꯒꯁꯨ ꯑꯗꯨꯝ ꯄꯤꯕꯤꯕ ꯌꯥꯕ, ꯑꯗꯨꯒꯤ ꯈꯨꯗꯣꯡꯆꯥꯕꯗꯣ ꯍꯥꯏꯇꯥꯔꯦ꯫ ꯑꯗꯣ ꯑꯗꯨꯝ ꯄꯥꯕꯨꯡꯅꯅꯦ, ꯃꯥꯏꯀ꯭ꯔꯣꯐꯣꯟ ꯄꯥꯏꯕꯤꯔꯣ, ꯑꯗꯨꯒ ꯃ꯭ꯌꯨꯖꯤꯛ ꯚꯤꯗꯤꯑꯣ ꯑꯦꯜꯕꯝꯁꯤ ꯔꯤꯂꯤꯁ ꯇꯧꯖꯔꯦꯅ ꯑꯃꯨꯛꯇꯪ ꯂꯥꯎꯊꯣꯛꯄꯤꯔꯣ꯫ ꯑꯗꯨꯒ ꯑꯩꯈꯣꯏ ꯁꯣꯝ ꯅꯥꯀꯟꯗ ꯔꯦꯗꯤ ꯂꯩꯔꯦ ꯍꯥꯏꯔ ꯀꯥꯟꯗ ꯄꯥꯕꯨꯡꯅ ꯍꯦꯛ ꯂꯥꯎꯊꯣꯛꯄꯗꯨꯒ ꯆꯞ ꯆꯥꯅꯅ꯫ ꯇꯧꯕꯇꯕꯨ ꯑꯩꯅ ꯃꯌꯥꯝꯗ ꯑꯦꯅꯥꯎꯟꯁ ꯇꯧꯖꯅꯤꯡꯕꯁꯤ, ꯑꯩꯈꯣꯏꯅ ꯃꯦꯗꯤꯌꯥ ꯄꯥꯔꯠꯅꯔ ꯍꯥꯞꯆꯔꯤꯁꯤ ꯀꯩꯁꯨ ꯅꯠꯇꯦ, ꯍꯥꯏꯗꯤ ꯁꯤꯒꯤ ꯑꯦꯟꯇꯥꯌꯔ ꯀ꯭ꯔꯤꯎ ꯃꯦꯝꯕꯔꯁꯤꯡꯁꯤ ꯑꯩꯈꯣꯏꯅꯁꯨ ꯁꯞꯄꯣꯔꯠ ꯇꯧꯖꯕ ꯑꯣꯏꯅ ꯑꯩꯈꯣꯏꯒꯤ ꯃꯥꯏꯀꯩꯗꯒꯤ ꯉꯝꯖꯕ ꯁꯞꯄꯣꯔꯠ ꯄꯤꯅꯩ ꯍꯥꯏꯕꯒꯤꯗꯃꯛꯇ ꯃꯦꯗꯤꯌꯥ ꯄꯥꯔꯠꯅꯔ ꯑꯗꯨꯃꯛ ꯑꯦꯅꯥꯎꯟꯁ ꯇꯧꯖꯕꯅꯤ꯫ ꯑꯗꯨꯒ ꯁꯤꯡꯖꯃꯩ 360 ꯍꯥꯏꯔꯒꯗꯤ ꯑꯩ ꯏꯇꯣꯝꯇ ꯅꯠꯇꯦ, ꯏꯌꯥꯝꯕ ꯏꯃꯣꯒꯤ ꯔꯣꯜ ꯌꯥꯝ ꯆꯥꯎꯋꯤ ꯍꯥꯏꯇꯥꯔꯦ꯫ ꯑꯩꯈꯣꯏꯁꯦ ꯍꯧꯗꯣꯛꯅꯕ ꯃꯇꯝꯗ ꯏꯌꯥꯝꯕꯒꯤ ꯄ꯭ꯔꯣꯖꯦꯛꯅꯤꯅ ꯑꯩꯅꯁꯨ ꯑꯉꯝꯕ ꯃꯇꯦꯡ ꯄꯥꯡꯖꯕꯅꯤ ꯍꯥꯏꯕꯁꯤꯃ ꯊꯝꯖꯒꯦ꯫ ꯑꯗꯨꯒ ꯁꯤꯡꯖꯃꯩ 360 ꯆꯦꯅꯦꯜꯗꯤ ꯑꯩꯈꯣꯏꯗꯤ ꯏꯁꯩꯒꯤ ꯆꯦꯅꯦꯜꯃꯛꯇꯤ ꯅꯠꯇꯕꯅꯤ, ꯑꯩꯈꯣꯏꯗꯗꯤ ꯊꯥꯒꯠꯂꯣꯏ꯫ ꯇꯧꯕꯇꯕꯨ ꯊꯥꯒꯠꯀꯗꯧꯕ ꯆꯦꯅꯦꯜꯁꯦ ꯃꯃꯤ ꯇꯥꯏꯕꯪꯗꯅꯤ꯫ ꯑꯗꯣ ꯃꯃꯤ ꯇꯥꯏꯕꯪꯗ ꯊꯥꯒꯠꯇ꯭ꯔꯤꯕ ꯚꯤꯗꯤꯑꯣ ꯑꯃ ꯑꯩꯈꯣꯏꯅ ꯁꯤꯗ ꯁ꯭ꯀ꯭ꯔꯤꯟꯗ ꯎꯠꯂꯒ ꯃꯌꯥꯝꯗꯗꯤ ꯁꯣ ꯇꯧꯔꯛꯑꯔꯣꯏ꯫ ꯖꯁ ꯉꯁꯥꯏꯒꯤ, ꯀꯩ ꯍꯥꯏꯅꯤ, ꯏꯁꯩꯁꯤꯒꯤ ꯃꯍꯥꯎ ꯑꯣꯏꯅ ꯂꯧꯕꯤꯌꯨ꯫ ꯑꯗꯨꯒ ꯚꯤꯗꯤꯑꯣꯁꯤꯃꯗꯤ ꯃꯌꯥꯝꯅ ꯁꯣꯝ ꯅꯥꯀꯟꯗ, ꯀꯩ ꯍꯥꯏꯅꯤ, ꯉꯁꯤ ꯌꯥꯎꯕꯤꯔꯤꯕ ꯃꯌꯥꯝꯁꯤꯒꯤ ꯐꯦꯁꯤꯌꯦꯜ ꯑꯦꯛꯁꯄ꯭ꯔꯦꯁꯟ ꯍꯥꯏꯒꯗ꯭ꯔꯥ, ꯃꯈꯣꯏꯗ ꯑꯣꯏꯅ ꯑꯣꯟꯁꯤꯜꯂꯒ ꯏꯁꯩꯁꯦ ꯑꯣꯏꯅ ꯇꯥꯃꯤꯟꯅꯁꯤ꯫ ꯑꯗꯨꯒ ꯊꯨꯅ ꯌꯥꯡꯅ ꯃꯃꯤ ꯇꯥꯏꯕꯪꯅꯁꯨ, ꯀꯩ ꯍꯥꯏꯅꯤ, ꯔꯤꯂꯤꯁ ꯇꯧꯕꯤꯔꯛꯀꯅꯤ ꯍꯥꯏꯕꯒꯤ ꯊꯥꯖꯕꯁꯨ ꯊꯝꯖꯩ꯫ ꯃꯌꯥꯝꯅ ꯍꯥꯏꯗꯤ ꯚꯤꯗꯤꯑꯣ ꯌꯦꯡꯒꯦꯅ ꯉꯥꯏꯕꯤꯔꯝꯕ ꯏꯆꯤꯜ ꯏꯅꯥꯎ ꯃꯌꯥꯝ ꯌꯥꯎꯕꯤꯔꯝꯕ ꯌꯥꯏ꯫ ꯏꯁꯩ ꯑꯣꯏꯅ ꯍꯧꯖꯤꯛꯀꯤ ꯑꯣꯏꯅ ꯇꯥꯕꯤꯔꯣ, ꯑꯗꯨꯒ ꯍꯣꯔꯦꯟ ꯑꯊꯨꯕ ꯃꯇꯝꯗ ꯃꯃꯤ ꯇꯥꯏꯕꯪꯗ ꯊꯥꯒꯠꯂꯛꯂꯕ ꯃꯇꯨꯡꯗ ꯑꯩꯈꯣꯏꯅꯁꯨ ꯑꯃꯨꯛ ꯁꯤꯌꯔ ꯇꯧꯔꯒ ꯃꯌꯥꯝ ꯑꯗꯨꯒꯤ ꯆꯦꯅꯦꯜꯗꯨꯒꯤ ꯈꯨꯠꯊꯥꯡꯗ ꯑꯁꯦꯡꯕ ꯑꯣꯐꯤꯁꯤꯌꯦꯜ ꯑꯣꯏꯕ ꯚꯤꯗꯤꯑꯣꯗꯣ ꯄꯨꯟꯅ ꯌꯦꯡꯃꯤꯟꯅꯁꯤ꯫ ꯑꯗꯨꯒ ꯍꯧꯖꯤꯛꯃꯛ ꯌꯦꯡꯕꯤꯅꯤꯡ ꯇꯥꯔꯒꯗꯤ JB juice bar ꯀꯩꯕꯨꯡ ꯑꯣꯏꯅꯥꯝ ꯂꯩꯀꯥꯏꯗ ꯂꯥꯛꯄꯤꯕ ꯌꯥꯏ꯫ ꯍꯧꯖꯤꯛꯃꯛ ꯌꯦꯡꯕꯤꯒꯦ ꯍꯥꯏꯔꯒꯗꯤ꯫ ꯑꯣꯀꯦ, ꯃꯈꯥ ꯁꯤꯟꯅꯖꯔꯦ꯫ ꯄꯥꯕꯨꯡꯗ ꯑꯗꯨꯝ ꯔꯤꯂꯤꯁ ꯇꯧꯕꯒꯤ ꯇꯥꯟꯖꯥ ꯄꯤꯕ ꯌꯥꯔꯕ꯭ꯔꯥ? ꯃꯈꯥ ꯀꯃꯥꯏꯅ ꯇꯧꯋꯤ? ꯈꯤꯇꯪ ꯇꯦꯛꯅꯤꯀꯦꯜ ꯈꯤꯇꯪ ꯉꯥꯏꯃꯤꯟꯅꯁꯤꯀꯣ꯫ ꯑꯩꯈꯣꯏꯒꯤ ꯄ꯭ꯔꯣꯖꯦꯛꯇꯔꯁꯦ ꯑꯇꯥꯡꯕ ꯍꯥꯏꯇꯥꯔꯦ꯫ ꯁꯦꯜ ꯆꯪꯗꯕꯤꯗ ꯍꯥꯏꯕꯗꯣ ꯑꯇꯥꯡꯕ ꯑꯃ ꯋꯥꯏꯔꯨꯔꯦ꯫ ꯑꯗꯨꯗꯨꯅ ꯈꯤꯇꯪ ꯁꯦꯠꯑꯞꯁꯦ ꯍꯣꯔꯦꯟ ꯏꯁꯩ ꯊꯥꯔꯤꯉꯩꯗ ꯃ꯭ꯌꯨꯖꯤꯛ ꯚꯤꯗꯤꯑꯣ ꯑꯦꯜꯕꯝꯁꯦ ꯔꯤꯂꯤꯁ ꯇꯧꯔꯤꯉꯩꯗ ꯃꯔꯛꯇ ꯂꯦꯞꯊꯣꯛꯈ꯭ꯔꯒꯗꯤ ꯄ꯭ꯔꯣꯕ꯭ꯂꯦꯝ ꯂꯩꯗꯣꯏꯕ꯫ ꯑꯗꯨꯅ ꯁꯦꯠꯑꯞ ꯈꯤꯇꯪ ꯇꯧꯃꯤꯟꯅꯕꯒꯤ ꯇꯥꯟꯖꯥꯗꯨꯅꯤ ꯂꯥꯛꯀꯗꯣꯏꯁꯦ꯫ ꯉꯥꯏꯍꯥꯛꯀꯤ ꯃꯇꯨꯡꯗꯗꯤ ꯃꯌꯥꯝ ꯇꯥꯡꯒꯣꯏ ꯍꯥꯏꯔꯤꯕ ꯃ꯭ꯌꯨꯖꯤꯛ ꯚꯤꯗꯤꯑꯣ ꯑꯦꯜꯕꯝ ꯃꯅꯤꯄꯨꯔꯗ ꯍꯟꯗꯛꯀꯤ ꯂꯥꯟ ꯑꯁꯤꯅ ꯃꯔꯝ ꯑꯣꯏꯔꯒ ꯑꯋꯥꯕ ꯇꯥꯔꯕ ꯐꯦꯃꯤꯂꯤꯁꯤꯡꯗ ꯗꯦꯗꯤꯀꯦꯠ ꯇꯧꯖꯕ, ꯑꯗꯨꯒ ꯌꯨꯝ ꯂꯩꯕ ꯐꯦꯃꯤꯂꯤ ꯈꯨꯗꯤꯡꯃꯛꯇ ꯗꯦꯗꯤꯀꯦꯠ ꯇꯧꯖꯔꯤꯕ ꯃ꯭ꯌꯨꯖꯤꯛ ꯚꯤꯗꯤꯑꯣ ꯑꯦꯜꯕꯝ ꯉꯥꯏꯍꯥꯛꯀꯤ ꯃꯇꯨꯡꯗ ꯀꯩꯕꯨꯡ ꯑꯣꯏꯅꯥꯝ ꯂꯩꯀꯥꯏ ꯍꯥꯏꯔ ꯈꯪꯅꯕꯤꯔꯤꯕ ꯃꯌꯥꯝꯗꯤ ꯍꯩꯔꯥꯡ ꯑꯣꯏꯊꯣꯡ ꯃꯥꯏꯕꯝ ꯂꯩꯀꯥꯏ ꯀꯥꯏꯁꯨ ꯍꯥꯏꯅꯕꯅꯤ ꯁ꯭ꯋꯥꯏ ꯃꯇꯦꯛꯁꯦꯀꯣ꯫ ꯑꯗꯨꯒ ꯃꯃꯥꯡꯉꯩꯗ ꯏꯟꯐꯣꯔꯃꯦꯂꯤ, ꯐꯣꯔꯃꯦꯂꯤ ꯅꯠꯇꯕ, ꯂꯞ ꯔꯣꯗ ꯀꯥꯏꯁꯨ ꯍꯥꯏꯅꯕꯅꯦ꯫ ꯑꯗꯣ ꯌꯥꯗꯤ ꯌꯥꯗꯕꯅꯤꯀꯣ, ꯂꯞ ꯔꯣꯗꯀ ꯍꯥꯏꯕꯤꯒꯅꯨꯀꯣ꯫ ꯑꯗꯨꯒ ꯑꯩꯈꯣꯏꯒꯤ ꯀꯩ ꯍꯥꯏꯅꯤ, ꯈꯥꯒꯦꯝꯄꯜꯂꯤ ꯔꯣꯗꯇ ꯃꯌꯥꯝꯁꯦ ꯈꯥꯕꯟꯗ ꯀꯥꯏ ꯑꯗꯨ ꯍꯥꯏꯅꯗꯕꯅꯦꯕ꯫ ꯍꯥꯏꯕꯤꯒꯅꯨ, ꯂꯞ ꯔꯣꯗꯁꯨ ꯍꯥꯏꯕꯤꯒꯅꯨ꯫ ꯁꯤ ꯀꯩꯕꯨꯡ ꯑꯣꯏꯅꯥꯝ ꯂꯩꯀꯥꯏ ꯀꯧꯕꯅꯤ꯫ ꯍꯩꯔꯥꯡ ꯑꯣꯏꯊꯣꯡꯗꯩ ꯖꯁ ꯈꯤꯇꯪ ꯍꯥꯏꯊꯔꯒ ꯃꯥꯏꯕꯝ ꯂꯩꯀꯥꯏ ꯖꯁ ꯀ꯭ꯔꯣꯁ ꯇꯧꯔꯒ JB juice bar ꯍꯪꯕꯗ ꯈꯪꯗꯕ ꯂꯩꯔꯣꯏ꯫ ꯃꯌꯥꯝꯅꯁꯨ ꯑꯗꯨꯝ ꯑꯣꯟꯂꯥꯏꯟꯗ ꯑꯗꯨꯝ ꯐꯣꯂꯣ ꯇꯧꯔꯒ ꯂꯥꯛꯄꯤꯕ ꯌꯥꯅꯤꯀꯣ꯫ ꯑꯗꯣ ꯄꯥꯕꯨꯡꯒꯤ ꯑꯌꯥꯕ ꯂꯧꯖꯔ, ꯄꯥꯕꯨꯡ ꯃꯌꯥꯝꯗ ꯑꯝꯇꯪ ꯂꯥꯎꯊꯣꯛꯑꯁꯤꯔꯥ? ꯔꯤꯂꯤꯁ ꯇꯧꯔꯦ ꯍꯥꯏꯕ ꯄꯣꯠꯇꯣ꯫ ꯂꯥꯎꯊꯣꯛꯆꯔꯒꯦ꯫ ꯁꯦꯡꯅ, ꯃꯌꯦꯛ ꯁꯦꯡꯅ꯫ ꯉꯁꯤꯒꯤ ꯌꯥꯏꯐꯔꯕ 2025ꯀꯤ ꯅꯕꯦꯝꯕꯔꯒꯤ ꯇꯥꯡ 9, ꯅꯣꯡꯃꯥꯏꯖꯤꯡ ꯅꯨꯃꯤꯠꯁꯤꯗ ꯑꯩꯈꯣꯏ ꯃꯇꯝ ꯁꯥꯡꯅ ꯚꯤꯗꯤꯑꯣ ꯑꯦꯜꯕꯝ ꯑꯁꯤꯕꯨ ꯔꯤꯂꯤꯁ ꯇꯧꯕ ꯉꯥꯏꯕꯤꯔꯛꯄꯗꯨ ꯑꯩꯈꯣꯏ ꯉꯁꯤꯗꯤ ꯃꯌꯥꯝꯗ ꯈꯨꯠꯁꯤꯟꯅꯕꯒꯤ ꯇꯥꯟꯖꯥ ꯑꯗꯨ ꯌꯧꯕꯤꯔꯛꯂꯦ꯫ ꯑꯗꯨꯅ ꯍꯥꯏꯔꯤꯕ ꯚꯤꯗꯤꯑꯣ ꯑꯦꯜꯕꯝ ꯑꯁꯤ ꯉꯁꯤꯗꯒꯤ ꯃꯌꯥꯝꯗ ꯔꯤꯂꯤꯁ ꯇꯧꯕꯒ ꯂꯣꯏꯅꯅ ꯃꯌꯥꯝꯗ ꯈꯨꯠꯁꯤꯟꯅꯖꯔꯦ꯫ ꯍꯥꯏꯔꯤꯕ ꯚꯤꯗꯤꯑꯣ ꯑꯦꯜꯕꯝ ꯑꯁꯤ ꯌꯦꯡꯕꯤꯔꯒ ꯃꯌꯥꯝ ꯄꯨꯝꯅꯃꯛ ꯑꯋꯥ ꯄꯣꯊꯥꯕꯤꯌꯨ꯫ ꯑꯗꯨꯒ ꯑꯋꯥꯕ ꯁꯔꯨꯛ ꯌꯥꯃꯤꯟꯅꯔꯒ ꯑꯩꯈꯣꯏꯒꯤ IDPꯁꯤꯡꯕꯨ ꯈꯖꯤꯛꯇꯪ ꯃꯈꯣꯏꯕꯨ ꯄꯥꯡꯒꯜ ꯊꯧꯅꯥ ꯑꯣꯏꯅꯅꯕꯒꯤ ꯋꯥꯈꯜ ꯈꯟꯃꯤꯟꯅꯔꯁꯤ ꯍꯥꯏꯕ ꯋꯥꯐꯝꯁꯤ ꯊꯝꯖꯔꯒ ꯍꯥꯏꯔꯤꯕ ꯐꯤꯂꯝꯁꯤ ꯔꯤꯂꯤꯁ ꯇꯧꯖꯔꯤ꯫ Thank you. ꯑꯗꯩ ꯃ꯭ꯌꯨꯖꯤꯛ ꯚꯤꯗꯤꯑꯣ ꯑꯦꯜꯕꯝꯅꯤꯀꯣ, ꯐꯤꯂꯝꯗꯤ ꯅꯠꯇꯦꯀꯣ꯫ ꯄꯥꯕꯨꯡꯅ ꯁꯨꯝ ꯌꯥꯝ ꯇꯣꯏꯅ ꯉꯥꯡꯗꯕ ꯋꯥꯍꯩ ꯑꯣꯏꯕꯅꯤꯅ ꯈꯔ ꯆꯞꯄ ꯈꯣꯠꯄ ꯌꯥꯎꯏ꯫ ꯃ꯭ꯌꯨꯖꯤꯛ ꯚꯤꯗꯤꯑꯣ ꯑꯦꯜꯕꯝꯅꯤ, ꯑꯃꯨꯛ ꯍꯟꯅ ꯀ꯭ꯂꯤꯌꯥꯔ ꯇꯧꯖꯔꯤ꯫ ꯑꯗꯨꯒ ꯃꯌꯥꯝꯅ ꯍꯥꯏꯗꯤ ꯃ꯭ꯌꯨꯖꯤꯛ ꯚꯤꯗꯤꯑꯣ ꯑꯦꯜꯕꯝꯁꯤ ꯌꯦꯡꯂꯒ ꯉꯁꯥꯏꯒꯤ ꯑꯩꯈꯣꯏ ꯅꯣꯡꯃꯗ ꯇꯧꯔꯤꯕ ꯊꯕꯛ ꯊꯧꯔꯝꯁꯤꯡ ꯉꯥꯏꯍꯥꯛꯇꯪ ꯄꯣꯊꯥꯕꯤꯔꯒ, ꯀꯩ ꯍꯥꯏꯅꯤ, ꯑꯩꯈꯣꯏ ꯌꯨꯝ ꯀꯩ ꯃꯩ ꯆꯥꯛꯈ꯭ꯔꯕ ꯏꯆꯤꯜ ꯏꯅꯥꯎꯁꯤꯡꯅ ꯃꯇꯧ ꯀꯔꯝꯅ ꯑꯋꯥꯕ ꯊꯦꯡꯅꯔꯤꯕꯒꯦ ꯍꯥꯏꯕꯗꯣ ꯃꯌꯥꯝ ꯄꯨꯟꯅ ꯃ꯭ꯌꯨꯖꯤꯛ ꯚꯤꯗꯤꯑꯣ ꯑꯦꯜꯕꯝꯁꯦ ꯌꯦꯡꯂꯒ ꯑꯃꯨꯛꯇꯪ ꯑꯩꯈꯣꯏ ꯐꯤꯜ ꯇꯧꯃꯤꯟꯅꯁꯤ, ꯑꯋꯥꯕꯗ ꯁꯔꯨꯛ ꯌꯥꯃꯤꯟꯅꯁꯤ ꯍꯥꯏꯕꯁꯤ ꯁꯤꯡꯖꯃꯩ 360ꯒꯤ ꯃꯥꯏꯀꯩꯗꯒꯤ ꯊꯝꯖꯒꯦ꯫ ꯑꯗꯨꯒ ꯔꯤꯌꯦꯛꯁꯟ ꯎꯠꯅꯅꯕ ꯍꯥꯏꯐꯦꯠꯇꯪꯗꯤ ꯀꯩꯅꯣ ꯇꯧꯁꯤꯔꯥ? ꯃꯝꯕ꯭ꯔꯥ? ꯑꯣ, ꯉꯥꯟꯗꯤ ꯉꯥꯜꯂꯦ꯫ ꯉꯥꯏꯈꯣꯀꯣ, ꯑꯩꯁꯤ ꯁꯦꯠꯑꯞ ꯑꯝꯇꯪ ꯇꯧꯖꯔꯝꯒꯦ, ꯑꯗꯨꯒ ꯑꯩꯁꯨ ꯌꯦꯡꯕ ꯌꯥꯎꯗꯣꯏꯅꯦꯕꯀꯣ, ꯑꯩꯁꯨ ꯀꯞꯄ ꯌꯥꯎꯗꯣꯏꯅꯦ꯫ ꯃꯌꯥꯝ ꯑꯇꯣꯝ ꯀꯞ ꯌꯥꯄꯣꯟꯇꯦ꯫ ꯌꯦꯟꯅꯗꯣꯏꯅꯦ꯫ ꯍꯧꯕꯒꯤ? ꯃꯃꯤ ꯇꯥꯏꯕꯪꯒꯤ ꯑꯌꯥꯕ ꯂꯧꯖꯔꯒ ꯃꯇꯦꯛ ꯑꯝꯇꯪ ꯍꯥꯞꯄꯒꯦ꯫ ꯑꯗꯣ ꯑꯩꯗꯤ ꯑꯁꯦꯡꯕꯩꯗꯤ ꯐꯝꯃ ꯌꯦꯡꯅꯤꯡꯕꯅꯦꯕ, ꯅꯦ ꯇꯥꯅ꯫ ꯑꯣꯀꯦ, ꯍꯧꯔꯛꯄꯒꯤ ꯁꯤꯒꯤ ꯃꯇꯦꯛꯁꯦ, ꯁꯤꯁꯤꯃ ꯎꯠꯂꯒꯦ, ꯄ꯭ꯔꯗꯛꯁꯟꯒꯤ ꯍꯥꯏꯇꯥꯔꯦꯀꯣ꯫ ꯑꯣꯀꯦ, ꯁꯤꯗ ꯁꯤꯒꯤ ꯃꯇꯦꯛꯁꯤꯃꯗꯤ ꯎꯠꯆꯔꯒꯦ꯫ ꯉꯥꯏꯍꯥꯛꯀꯤ ꯃꯇꯨꯡꯗ ꯃꯌꯥꯝ ꯃꯃꯤ ꯇꯥꯏꯕꯪꯗ ꯁꯤꯌꯔ ꯇꯧꯔꯅꯤꯀꯣ꯫ ꯉꯥꯏꯍꯥꯛꯇꯪ ꯃꯌꯥꯝ ꯈꯥꯡ ꯀꯟꯕꯤꯌꯨ꯫ ꯆꯠꯄꯤꯀꯣ, NB ꯄꯣꯏꯔꯩꯆꯥ ꯐꯤꯜꯝ ꯄ꯭ꯔꯗꯛꯁꯟ꯫ ꯑꯣꯀꯦ, ꯌꯥꯔꯦ꯫ ꯁꯤꯔꯥ? ꯌꯥꯔꯦ, ꯀꯩꯅꯣ ꯇꯧꯔꯒꯦ꯫ ꯀꯥꯡꯒꯣꯏ ꯌꯣꯟꯈ꯭ꯔꯕ ꯑꯩꯒꯤ ꯌꯨꯝꯗꯨꯗ ꯇꯥꯡꯒꯣꯏ ꯑꯣꯟꯈ꯭ꯔꯕ ꯑꯩꯒꯤ ꯌꯨꯝꯗꯨꯗ ꯍꯟꯖꯤꯟꯒꯦ ꯍꯥꯏꯖꯔꯨꯕ ꯀꯅꯥꯅ ꯇꯥꯕꯤꯔꯤ? ꯑꯊꯤꯡꯕ ꯊꯝꯈ꯭ꯔꯕꯗ ꯏꯌꯨꯝꯗ ꯆꯪꯕ ꯐꯥꯎꯕ ꯑꯊꯤꯡꯕ ꯊꯝꯈ꯭ꯔꯕ ꯏꯌꯨꯝꯗ ꯆꯪꯕ ꯐꯥꯎꯕ ꯏꯌꯨꯝꯗꯒꯤ ꯍꯦꯟꯅ ꯅꯨꯡꯉꯥꯏꯕ ꯂꯩꯇꯦ, ꯂꯩꯇꯦ꯫ ꯏꯌꯨꯝꯗꯒꯤ ꯍꯦꯟꯅ ꯅꯨꯡꯉꯥꯏꯕ ꯂꯩꯇꯦ, ꯂꯩꯇꯦ꯫ ꯂꯥꯏꯁꯪꯁꯨ ꯂꯩꯍꯧꯏ ꯑꯩꯒꯤ ꯌꯨꯝꯗꯨꯗ꯫ ꯌꯨꯝꯗꯨꯒꯤ ꯐꯛꯂꯥꯡ ꯈꯨꯗꯤꯡ ꯍꯨꯃꯥꯡ ꯃꯅꯝ ꯅꯝꯍꯧꯕꯅꯤ꯫ ꯏꯃꯥꯅ ꯌꯨꯝꯗꯨꯗ ꯄꯣꯛꯄꯤꯈꯤ, ꯁꯦꯟꯅꯕꯤꯔꯛꯈꯤ ꯏꯄꯥꯅ꯫ ꯂꯥꯏꯁꯪꯅꯤꯅꯦ ꯑꯩꯈꯣꯏꯒꯤ ꯌꯨꯝꯗꯣ꯫ ꯂꯥꯏꯁꯪꯅꯤꯅꯦ ꯑꯩꯈꯣꯏꯒꯤ ꯌꯨꯝꯗꯣ꯫ ꯆꯦꯛꯂꯥꯒꯤ ꯃꯄꯣꯛ ꯑꯣꯟꯊꯣꯛꯄꯤꯔꯦ꯫ ꯃꯤꯒꯤ ꯁꯥꯏꯖꯤꯟꯗ ꯌꯦꯠꯆꯔꯛꯇ꯭ꯔꯤꯕ ꯑꯩꯈꯣꯏꯅꯤ꯫ ꯑꯐꯪ ꯑꯐꯪ ꯄꯤꯖꯔꯤ ꯄꯣꯟꯗ ꯌꯣꯛꯄ ꯆꯦꯛꯂꯥꯒꯨꯝ, ꯑꯐꯪ ꯑꯐꯪ ꯄꯤꯖꯔꯤ ꯄꯣꯟꯗ ꯌꯣꯛꯄ ꯆꯦꯛꯂꯥ꯫ ꯄꯥꯏꯕꯁꯨ ꯉꯝꯗ꯭ꯔꯕ ꯏꯁꯥ ꯇꯦꯛꯄꯅ ꯃꯄꯣꯛꯁꯦ ꯇꯣꯟꯃꯟꯈ꯭ꯔꯦꯗ꯫ ꯃꯥꯏꯊꯤꯔꯦꯗꯣ ꯍꯤꯡꯕꯩ ꯂꯥꯟꯐꯝꯗ꯫ ꯃꯄꯣꯛꯁꯦ ꯇꯣꯟꯃꯟꯈ꯭ꯔꯦꯗ꯫ ꯃꯥꯏꯊꯤꯔꯦꯗꯣ ꯍꯤꯡꯕꯩ ꯂꯥꯟꯐꯝꯗ꯫ ꯑꯩꯈꯣꯏꯅ ꯈꯨꯔꯤꯕ ꯈꯨꯕꯥꯛꯁꯦ ꯑꯩꯈꯣꯏꯅꯁꯨ ꯍꯥꯏꯕꯗꯣ ꯅꯨꯡꯉꯥꯏꯕꯒꯤ ꯈꯨꯕꯥꯛꯇꯤ ꯅꯠꯇꯦ꯫ ꯋꯥꯃꯤꯟꯅꯔꯨꯕꯒꯤ ꯉꯥꯏꯍꯥꯛ ꯑꯋꯥ ꯄꯣꯊꯥꯕ ꯑꯣꯏꯅ ꯉꯥꯏꯍꯥꯛ, ꯀꯩ ꯍꯥꯏꯅꯤ, ꯃ꯭ꯌꯨꯖꯤꯛ ꯚꯤꯗꯤꯑꯣ ꯑꯦꯜꯕꯝꯁꯤ ꯃꯌꯥꯝꯗ ꯈꯨꯠꯁꯤꯟꯅꯖꯔꯕꯅꯤꯅ ꯑꯦꯟꯇꯥꯌꯔ ꯀ꯭ꯔꯤꯎ ꯇꯤꯝꯁꯤ ꯄꯨꯛꯅꯤꯡ ꯊꯧꯒꯠꯅꯕꯅꯤ ꯍꯥꯏꯇꯥꯔꯦ꯫ ꯁꯤꯗꯒꯤ ꯍꯦꯟꯅ ꯑꯄꯤꯂꯤꯡ ꯑꯣꯏꯕ, ꯁꯤꯗꯒꯤ ꯍꯦꯟꯅ ꯄꯨꯛꯅꯤꯡ ꯆꯤꯡꯁꯤꯟꯅꯤꯡꯉꯥꯏ ꯑꯣꯏꯕ, ꯁꯤꯗꯒꯤ ꯍꯦꯟꯅ ꯅꯨꯡꯁꯤꯕ ꯃ꯭ꯌꯨꯖꯤꯛ ꯚꯤꯗꯤꯑꯣ ꯑꯦꯜꯕꯝ ꯀꯌꯥ ꯀꯌꯥ ꯑꯃ, ꯑꯗꯨꯒ ꯑꯇꯣꯞꯄ ꯍꯥꯏꯗꯤ ꯈꯨꯠ ꯊꯥꯕ ꯌꯥꯕ, ꯑꯥꯔꯠꯀꯤ ꯈꯨꯠꯊꯥꯡꯗꯒꯤ ꯈꯨꯠ ꯊꯥꯕ ꯌꯥꯕ ꯄ꯭ꯔꯣꯖꯦꯛ ꯀꯌꯥꯗ ꯈꯨꯠ ꯊꯥꯕꯤꯅꯅꯕ ꯑꯩꯈꯣꯏ ꯃꯁꯦꯜ ꯄꯨꯛꯅꯤꯡ ꯊꯧꯒꯠꯅꯕꯅꯤ ꯍꯥꯏꯕꯒꯤ ꯋꯥꯐꯝꯁꯤꯃ ꯃꯌꯥꯝꯒꯤ ꯃꯐꯝꯗ ꯊꯝꯖꯒꯦ꯫ ꯑꯗꯨꯒ ꯂꯣꯏꯁꯤꯜꯂꯛꯄꯒꯤ ꯑꯩꯈꯣꯏꯅ ꯉꯁꯥꯏ ꯍꯥꯏꯖꯕ, ꯑꯩꯈꯣꯏ ꯑꯁꯦꯡꯕ ꯑꯩꯈꯣꯏ ꯃꯌꯥꯝ ꯃꯔꯛꯁꯤꯗꯒꯤ ꯂꯩꯔꯤꯕ, ꯂꯥꯛꯄꯤꯔꯤꯕ ꯒꯦꯁꯁꯤꯡꯁꯤꯗꯤ ꯑꯌꯥꯝꯕꯅ ꯑꯦꯛ ꯇꯧꯖꯕꯅꯤ꯫ ꯇꯁꯦꯡꯅꯃꯛ ꯏꯁꯥꯗ ꯐꯤꯜ ꯇꯧꯔꯒ, ꯀꯩ ꯍꯥꯏꯅꯤ, ꯏꯁꯥꯗ ꯊꯣꯛꯄ ꯊꯧꯗꯣꯛꯃꯛꯅꯤ ꯈꯜꯂꯒ ꯑꯦꯛ ꯇꯧꯖꯕꯅꯤ꯫ ꯑꯗꯣ ꯑꯋꯥꯕꯁꯤꯡꯁꯤꯗꯁꯨ ꯑꯩꯈꯣꯏꯁꯨ ꯁꯔꯨꯛ ꯌꯥꯔꯤ ꯍꯥꯏꯕꯒꯤ, ꯀꯩ ꯍꯥꯏꯅꯤ, ꯌꯥꯝꯅ ꯐꯖꯕ ꯖꯦꯁꯇꯔ ꯑꯃꯅꯤ ꯍꯥꯏꯅ ꯈꯟꯃꯤꯟꯅꯕꯁꯨ ꯑꯗꯨꯝ ꯌꯥꯏ꯫ ꯉꯁꯤꯒꯤ ꯊꯧꯔꯝꯁꯤꯗ ꯌꯥꯝꯅ ꯃꯄꯨꯡ ꯑꯣꯏꯕ, ꯀꯩ ꯍꯥꯏꯅꯤ, ꯃꯣꯃꯦꯟꯠ ꯑꯃ ꯑꯣꯏꯕ ꯉꯝꯍꯟꯕꯤꯔꯤꯕ, ꯃꯌꯥꯝꯅꯁꯨ ꯑꯗꯨꯝ ꯃꯣꯔꯦꯗꯁꯨ ꯑꯗꯨꯝ ꯕꯤꯖꯤꯅꯦꯁ ꯆꯥꯎꯅ ꯇꯧꯖꯔꯝꯕ, ꯑꯗꯨꯒ ꯂꯥꯟꯁꯤꯅ ꯃꯔꯝ ꯑꯣꯏꯔꯒ, ꯃꯦꯒꯤ 3ꯗꯒꯤ ꯍꯧꯔꯛꯈꯤꯕ ꯂꯥꯟꯁꯤꯅ ꯃꯔꯝ ꯑꯣꯏꯔꯒ ꯕꯤꯖꯤꯅꯦꯁ ꯀꯌꯥ ꯀꯌꯥ ꯑꯃ ꯑꯩꯈꯣꯏ ꯃꯥꯡ ꯇꯥꯛꯄ ꯈꯛꯇ ꯅꯠꯇꯅ ꯏꯁꯥꯒꯤ ꯅꯨꯡꯁꯤꯔꯕ ꯌꯨꯝ ꯐꯥꯎꯕ ꯍꯨꯟꯗꯣꯛꯂꯝꯂꯒ ꯑꯩꯈꯣꯏ ꯆꯦꯜꯂꯛꯂꯒ ꯍꯥꯏꯇꯥꯔꯦ, ꯑꯩꯈꯣꯏ ꯏꯝꯐꯥꯜꯁꯤꯗ ꯁꯦꯇꯜ ꯇꯧꯔꯒ ꯑꯅꯧꯕ ꯂꯥꯏꯐ ꯑꯃ ꯍꯧꯅꯅꯕ, ꯑꯋꯥꯕ ꯈꯨꯗꯤꯡꯃꯛꯇꯣ ꯀꯥꯎꯊꯣꯛꯑꯒ, IDP ꯑꯃꯅꯤ, ꯑꯩꯁꯦ ꯏꯟꯇꯔꯅꯦꯜꯂꯤ ꯗꯤꯁꯄ꯭ꯂꯦꯁ ꯄꯔꯁꯟ ꯑꯃꯅꯤ ꯍꯥꯏꯕꯒꯤ ꯄꯨꯝꯅꯃꯛꯁꯦ ꯊꯥꯗꯣꯛꯂꯒ ꯑꯩꯁꯨ ꯑꯃꯨꯛꯀ ꯍꯟꯅ ꯃꯃꯥꯡꯗ ꯍꯣꯠꯅꯈꯤꯕ, ꯑꯃꯨꯛ ꯍꯟꯅ ꯃꯥꯏ ꯄꯥꯛꯈꯤꯕ ꯃꯇꯧꯒꯨꯝ ꯑꯃꯨꯛ ꯍꯟꯅ ꯍꯣꯠꯅꯒꯅꯤ ꯍꯥꯏꯕꯒꯤ ꯑꯆꯦꯠꯄ ꯊꯥꯖꯕꯅ ꯃꯃꯥꯡ ꯊꯥꯔꯒ ꯀꯟꯅ ꯍꯣꯠꯅꯕꯤꯔꯤꯕ, ꯃꯌꯥꯝꯅꯁꯨ ꯁꯟꯇꯣꯁ ꯏꯂꯦꯛꯇ꯭ꯔꯣꯅꯤꯛꯁ ꯍꯥꯏꯔꯒ ꯈꯪꯅꯕꯤꯔꯤꯕ ꯑꯩꯒꯤꯗꯤ ꯏꯕꯥꯏꯅꯤ, ꯏꯆꯦ ꯂꯧꯕ ꯏꯕꯥꯏꯅꯤ꯫ ꯏꯕꯥꯏꯗꯒꯤ ꯋꯥꯐꯝ ꯈꯔ ꯉꯁꯤꯒꯤ ꯃ꯭ꯌꯨꯖꯤꯛ ꯚꯤꯗꯤꯑꯣ ꯑꯦꯜꯕꯝꯁꯤ ꯌꯦꯡꯂꯨꯔꯕ ꯃꯇꯨꯡꯗ ꯑꯃꯗꯤ ꯏꯁꯩ ꯃꯌꯦꯛꯁꯤꯡꯁꯦ ꯇꯥꯔꯕ ꯃꯇꯨꯡꯗ ꯏꯕꯥꯏꯒꯤ ꯊꯃꯣꯏꯗ ꯀꯔꯤ ꯐꯥꯎꯕꯤꯕꯅꯣ ꯍꯥꯏꯕꯗꯣ ꯑꯝꯇꯪ ꯃꯌꯥꯝꯗ ꯇꯝꯕꯤꯅꯕ ꯂꯧꯖꯔꯤ꯫ ꯃꯌꯥꯝꯅ ꯈꯨꯕꯥꯛ ꯑꯝꯇꯪ ꯈꯨꯕꯤꯔꯒ ꯏꯕꯥꯏꯕꯨ ꯄꯨꯛꯅꯤꯡ ꯊꯧꯒꯠꯄꯤꯌꯨ꯫ ꯑꯁ, ꯈꯪꯗꯦ, ꯆꯍꯤ ꯀꯌꯥ ꯀꯥꯎꯊꯣꯛꯈ꯭ꯔꯕ ꯃꯇꯨꯡꯗ ꯑꯩ ꯈꯣꯟꯁꯦ ꯅꯨꯃꯤꯠ ꯅꯤꯅꯤ ꯍꯨꯝꯅꯤ ꯅꯥꯔꯨꯔꯦ꯫ ꯅꯥꯔꯨꯕꯗꯒꯤ ꯑꯩ ꯈꯣꯟꯁꯦ ꯄꯨꯔꯥ ꯀꯩꯅꯣ ꯑꯣꯏꯔꯦ꯫ ꯑꯗꯨ ꯉꯁꯤ ꯏꯈꯪ ꯈꯪꯍꯧꯗꯅ ꯏꯆꯟ ꯅꯨꯄꯥꯅ ꯑꯩ ꯇꯥꯏꯉꯣꯒꯤ ꯀꯩꯅꯣꯗ ꯏꯅꯣꯒ꯭ꯔꯦꯁꯟ ꯑꯃ ꯌꯥꯎꯔꯒ ꯂꯩꯕꯅꯤ, ꯑꯗꯨꯕꯨ ꯉꯁꯤ ꯃꯌꯥꯝ ꯁꯤ ꯁꯨꯃꯥꯏꯅ ꯇꯧꯋꯦ ꯍꯥꯏꯕꯁꯤꯗꯤ ꯑꯩ ꯇꯁꯦꯡꯅ ꯈꯪꯗꯦ꯫ ꯁꯔꯄ꯭ꯔꯥꯏꯖ ꯑꯣꯏꯅ ꯐꯣꯟ ꯇꯧꯔꯒ ꯀꯧꯔꯛꯄ ꯃꯇꯝꯗ IDPꯒꯤ ꯑꯣꯏꯕ ꯏꯁꯩ ꯑꯃ ꯀꯩꯅꯣꯅꯦ ꯍꯥꯏꯕ ꯀꯥꯟꯗ ꯑꯩ ꯈꯨꯗꯛꯇ ꯊꯥꯗꯣꯛꯑꯒ ꯁꯤ ꯇꯧꯔꯒ ꯂꯥꯛꯄꯁꯦ ꯑꯩꯒꯤ ꯊꯃꯣꯏꯗ ꯑꯃꯁꯨ ꯅꯨꯡꯉꯥꯏꯕ ꯑꯃꯗꯤ ꯐꯥꯎꯏ꯫ ꯑꯗꯨꯕꯨ ꯉꯁꯤ ꯑꯩꯅ ꯆꯍꯤ ꯀꯌꯥ ꯀꯥꯎꯊꯣꯛꯅꯕ ꯍꯣꯠꯅꯔꯨꯔꯕ ꯃꯇꯨꯡꯗ ꯁꯤꯒꯤ ꯚꯤꯗꯤꯑꯣꯁꯤ ꯌꯦꯡꯉꯨꯔꯀꯥꯟꯗ ꯑꯩꯒꯤ ꯊꯃꯣꯏꯗ ꯑꯃꯨꯛ ꯍꯟꯅ ꯃꯣꯔꯦꯗ, ꯑꯩ ꯏꯁꯥꯁꯦ ꯃꯣꯔꯦꯗ ꯂꯦꯞꯄꯤ ꯍꯥꯏꯕꯒꯤ ꯋꯥꯈꯜꯗ ꯑꯩꯒꯤ ꯐꯤꯜꯗ ꯐꯥꯎꯔꯛꯄꯁꯦ ꯑꯗꯨꯛꯀꯤ ꯃꯇꯤꯛ ꯌꯥꯝ ꯅꯨꯡꯉꯥꯏꯇꯦ꯫ ꯑꯗꯨ ꯈꯪꯗꯦ, ꯉꯁꯤ ꯏꯃꯨ ꯍꯥꯏꯕ ꯀꯩꯅꯣꯁꯦ ꯑꯩꯅ ꯍꯥꯟꯅꯗꯒꯤ ꯑꯗꯨꯝ ꯈꯪꯉꯤ꯫ ꯃꯥꯅ ꯈꯪꯗ꯭ꯔꯒꯁꯨ, ꯃꯥꯅꯗꯤ ꯈꯪꯗꯦꯅ ꯈꯜꯂꯝꯃꯒꯁꯨ, ꯑꯗꯨꯝ ꯐꯤꯂꯝ ꯀꯌꯥ ꯄꯨꯊꯣꯛꯑꯒꯁꯨ ꯑꯗꯨꯝ ꯂꯥꯛꯑꯦ, ꯑꯩ ꯈꯪꯉꯤ꯫ ꯑꯗꯨ ꯉꯁꯤ ꯃꯥꯅ ꯑꯩꯈꯣꯏꯒꯤ ꯐꯤꯂꯝ ꯄꯩꯁꯥ ꯇꯥꯟꯕꯒꯤ ꯀꯩꯅꯣ ꯍꯤꯔꯝꯗ ꯅꯠꯇꯕꯤꯗ, ꯑꯩꯈꯣꯏꯒꯤ ꯔꯤꯂꯤꯐ ꯀꯦꯝꯒꯤ ꯑꯩꯈꯣꯏ ꯑꯋꯥꯕ ꯀꯩꯅꯣꯁꯦ, ꯑꯋꯥꯕꯒꯤ ꯀꯩꯅꯣꯁꯦ ꯃꯥꯅ ꯇꯧꯔꯒ ꯁꯤꯒꯤ ꯃꯌꯥꯝꯗ ꯃꯦꯁꯦꯖ ꯑꯃ ꯍꯥꯏꯕꯤꯕ ꯀꯩꯅꯣ ꯇꯧꯕꯁꯦ, ꯁꯤꯒꯤ ꯑꯩꯒꯤ ꯇꯔꯞꯇꯒꯤ ꯍꯥꯏꯇꯥꯔꯦ, ꯔꯤꯂꯤꯐ ꯀꯦꯝꯒꯤ ꯃꯌꯥꯝꯒꯤ, ꯃꯣꯔꯦ ꯑꯃꯗꯤ ꯆꯨꯔꯆꯥꯟꯄꯨꯔꯒꯤ ꯇꯔꯞꯇꯒꯤ ꯍꯥꯏꯅꯉꯥꯏ ꯂꯩꯇꯅ ꯊꯥꯒꯠꯄ ꯐꯣꯡꯗꯣꯛꯆꯔꯤ ꯃꯌꯥꯝ, ꯑꯥꯔꯇꯤꯁ ꯃꯌꯥꯝꯕꯨ꯫ ꯑꯩ ꯇꯁꯦꯡꯅ ꯍꯥꯏꯔꯕꯗꯤ ꯑꯩꯗꯤ ꯇꯁꯦꯡꯅ ꯀꯥꯎꯊꯣꯛꯄ ꯉꯝꯕ ꯃꯤꯁꯛ ꯑꯃꯅꯤ ꯍꯥꯏꯇꯥꯔꯦ꯫ ꯃꯣꯔꯦꯗ ꯑꯩꯅ ꯌꯥꯝ ꯅꯨꯡꯉꯥꯏꯅ ꯂꯩꯖꯔꯝꯕ ꯃꯤꯁꯛ ꯑꯃꯅꯤ꯫ ꯑꯗꯨ ꯑꯩꯅ ꯌꯨꯝꯁꯤꯗ ꯕꯤꯜꯗꯤꯡ ꯁꯥꯔꯒꯁꯨ ꯑꯩ ꯁꯤꯗ ꯀꯌꯥ ꯅꯨꯡꯉꯥꯏꯅꯤ ꯈꯟꯗꯦ꯫ ꯃꯔꯝꯗꯤ ꯑꯩ ꯐꯣꯔ ꯐꯥꯗꯔꯗꯒꯤ ꯑꯩ ꯑꯥꯗ ꯑꯗꯨꯝ ꯂꯩꯔꯛꯄ ꯃꯤ ꯑꯃꯅꯤ, ꯃꯤꯁꯛ ꯑꯃꯅꯤ꯫ ꯑꯩ ꯃꯣꯔꯦ ꯃꯆꯥ ꯑꯁꯦꯡꯕꯅꯤ ꯍꯥꯏꯔꯒ, ꯃꯅꯤꯄꯨꯔꯅꯤ, ꯃꯣꯔꯦ ꯃꯆꯥ ꯑꯁꯦꯡꯕꯅꯤ ꯍꯥꯏꯔꯒ ꯑꯩ ꯂꯦꯞꯄꯒ ꯂꯩꯔꯛꯄ ꯃꯤꯁꯛ ꯑꯃꯅꯤ꯫ ꯑꯗꯨꯕꯨ ꯋꯥꯔꯤꯗꯤ ꯀꯌꯥꯗꯤ ꯑꯩ ꯃꯦꯗꯤꯌꯥꯗꯗꯤ ꯐꯣꯡꯗꯣꯛꯆꯈꯤꯔꯣꯏ꯫ ꯃꯇꯝ ꯑꯃꯗ ꯑꯩ ꯐꯣꯡꯗꯣꯔꯛꯄꯗꯤ ꯌꯥꯏ, ꯑꯗꯨꯕꯨ ꯍꯧꯖꯤꯛ ꯍꯧꯖꯤꯛꯀꯤ ꯑꯣꯏꯅꯗꯤ ꯑꯩ ꯐꯣꯡꯗꯣꯛꯆꯔꯣꯏ꯫ ꯉꯁꯤ ꯑꯩꯅ ꯁꯨꯃꯥꯏꯅ ꯃꯤꯠꯇꯒꯤ ꯄꯤ ꯇꯥꯕꯁꯦ ꯀꯥꯎꯊꯣꯛꯎꯔꯕꯅꯦ ꯃꯌꯥꯝ ꯁꯤꯗ ꯂꯩꯕꯁꯤꯗꯀꯣ꯫ ꯀꯥꯎꯅꯕꯁꯨ ꯍꯣꯠꯅꯕꯅꯦ꯫ ꯃꯔꯝꯗꯤ ꯑꯩꯅ ꯁꯨꯃꯥꯏꯅ ꯒꯣꯔꯃꯦꯟꯅ ꯄꯤꯔꯛꯄ ꯀꯩꯅꯣꯗꯣ ꯉꯥꯏꯔꯒ ꯂꯩꯔꯒꯗꯤ ꯑꯩ ꯐ꯭ꯌꯨꯆꯔꯗ ꯀꯃꯥꯏꯅ ꯇꯧꯒꯅꯤ? ꯑꯩꯈꯣꯏ ꯁꯨꯃꯥꯏꯅ ꯂꯩꯔꯤꯕꯁꯦ ꯂꯩꯕ ꯌꯥꯔꯣꯏ ꯍꯥꯏꯕꯒꯤ ꯔꯤꯂꯤꯐ ꯀꯦꯝꯞꯇ ꯂꯩꯔꯤꯕ ꯏꯅꯥꯎꯁꯤꯡ ꯃꯌꯥꯝꯗꯁꯨ ꯑꯩꯅ ꯃꯦꯁꯦꯖ ꯇꯣꯏꯅ ꯇꯣꯏꯅ ꯀꯥꯞꯄꯦ꯫ ꯑꯩꯈꯣꯏ ꯊꯣꯛꯂꯛꯑꯣ, ꯅꯣꯏ ꯀꯔꯤꯒꯨꯝꯕ ꯁꯨꯃꯥꯏꯅ ꯂꯩꯈ꯭ꯔꯒꯗꯤ, ꯅꯣꯏ ꯁꯨꯃꯥꯏꯅ ꯀꯔꯤꯒꯨꯝꯕ ꯂꯩꯈ꯭ꯔꯒꯗꯤ ꯑꯩꯈꯣꯏ ꯀꯔꯝꯕ ꯃꯇꯝꯗ ꯃꯣꯔꯦꯗ ꯆꯪꯒꯗꯣꯏꯅꯣ ꯍꯥꯏꯕꯒꯤ ꯀꯩꯅꯣꯁꯦ, ꯁꯤꯁꯦ ꯇꯣꯏꯅ ꯇꯣꯏꯅ ꯑꯩꯅ ꯃꯦꯁꯦꯖ ꯃꯣꯏꯗ ꯂꯣꯏꯅ ꯇꯣꯏꯅ ꯍꯥꯏꯕꯅꯤ꯫ ꯑꯗꯨꯕꯨ ꯑꯩꯒꯤ ꯗꯨꯀꯥꯟ ꯑꯃ ꯁꯤꯗ ꯁꯟꯇꯣꯁ ꯏꯂꯦꯛꯇ꯭ꯔꯣꯅꯤꯛ ꯍꯥꯏꯅ ꯍꯥꯡꯖꯔꯤꯕ ꯀꯩꯅꯣꯁꯦ, ꯑꯩ ꯏꯊꯟꯇ ꯅꯠꯇꯦ, ꯔꯤꯂꯤꯐ ꯀꯦꯝꯞꯇ ꯂꯩꯕ ꯑꯩꯒꯤ ꯏꯅꯥꯎ ꯑꯥꯗ ꯋꯥꯃꯤꯟꯅꯔꯛꯄ, ꯈꯣꯠꯃꯤꯟꯅꯔꯛꯄ ꯃꯌꯥꯝꯗꯣ ꯑꯃꯨꯛ ꯀꯧꯔꯀꯥꯟꯗ, ꯑꯃꯨꯛ ꯅꯧꯅ ꯑꯃꯨꯛ ꯀꯩꯅꯣ ꯍꯧꯔꯁꯤ ꯍꯥꯏꯔꯒ ꯑꯩꯅ ꯑꯃꯨꯛ ꯍꯟꯅ ꯐꯣꯡꯗꯣꯛꯆꯕꯅꯤ꯫ ꯁꯤꯗ ꯀꯩꯅꯣ ꯑꯦꯅꯥꯎꯟꯁ ꯑꯃꯨꯛ ꯇꯧꯖꯕꯅꯤ ꯍꯥꯏꯇꯥꯔꯦꯀꯣ꯫ ꯃꯁꯤꯗ, ꯃꯁꯤꯒꯤ ꯚꯤꯗꯤꯑꯣꯁꯦ ꯌꯦꯡꯉꯨꯔꯀꯥꯟꯗ ꯑꯩꯒꯤ ꯐꯤꯜꯗ ꯐꯥꯎꯕꯁꯦ, ꯉꯁꯤ ꯅꯣꯏ ꯑꯥꯔꯇꯤꯁ ꯃꯌꯥꯝ ꯉꯁꯤ ꯆꯦꯗꯒꯤ, ꯂꯥꯟꯗꯒꯤ, ꯅꯣꯡꯃꯩꯗꯒꯤ ꯀꯩꯗꯒꯤ ꯀꯥꯞꯇꯅ ꯇꯧꯕ ꯃꯌꯥꯝ, ꯃꯌꯥꯝ ꯂꯣꯏꯅ ꯂꯥꯟ ꯊꯦꯡꯅꯗꯅ ꯑꯁꯤꯕ ꯃꯌꯥꯝ, ꯁꯤꯕ ꯌꯥꯕ ꯂꯣꯏꯅ ꯁꯤꯕ ꯌꯥꯕ ꯁꯤꯈ꯭ꯔꯦ, ꯊꯋꯥꯏ ꯊꯥꯕ ꯃꯌꯥꯝ ꯊꯥꯕ ꯌꯥꯕ ꯊꯥꯈ꯭ꯔꯦ꯫ ꯑꯗꯨꯕꯨ ꯀꯩꯅꯣꯒꯤ ꯑꯥꯔꯇꯤꯁ ꯅꯠꯇꯅ ꯍꯧꯖꯤꯛꯇꯤ ꯑꯥꯔꯇꯤꯁꯅ ꯈꯔ ꯃꯇꯦꯡ ꯄꯥꯡꯕ, ꯃꯣꯔꯦꯗ ꯂꯩꯔꯤꯕ, ꯆꯨꯔꯆꯥꯟꯄꯨꯔꯗ ꯂꯩꯔꯤꯕꯁꯦ ꯑꯩꯈꯣꯏꯒꯤꯅꯤ ꯍꯥꯏꯔꯒ ꯈꯜꯂꯒ ꯑꯥꯔꯇꯤꯁꯁꯤꯡꯅ ꯊꯋꯥꯏ ꯀꯩꯅꯣ ꯍꯛꯆꯥꯡ ꯊꯥꯗꯣꯛ ꯀꯩꯅꯣ ꯇꯧꯕꯤꯔꯒ ꯃꯣꯔꯦꯗ ꯑꯃꯨꯛ ꯍꯟꯅ ꯆꯪꯅꯕ ꯇꯧꯁꯤ ꯍꯥꯏꯕꯁꯦ, ꯁꯤ ꯃꯇꯦꯡ ꯑꯝꯇꯪ ꯁꯞꯄꯣꯔꯠ ꯃꯌꯥꯝꯅ, ꯑꯥꯔꯇꯤꯁ ꯑꯇꯣꯞꯄ ꯃꯌꯥꯝꯅꯁꯨ ꯁꯞꯄꯣꯔꯠ ꯇꯧꯕꯤꯌꯨ ꯍꯥꯏꯔꯒ ꯑꯩꯒꯤ ꯃꯥꯏꯀꯩꯗꯒꯤ ꯐꯣꯡꯗꯣꯛꯆꯔꯤ ꯍꯥꯏꯇꯥꯔꯦ꯫ ꯑꯩ ꯑꯇꯣꯞꯄ ꯀꯩꯁꯨ ꯍꯥꯏꯅꯤꯡꯉꯥꯏ ꯂꯩꯇꯦ, ꯃꯔꯝꯗꯤ ꯑꯩꯅ ꯌꯨꯝ ꯕꯤꯜꯗꯤꯡꯗ ꯀꯌꯥꯗ ꯂꯩꯔꯨꯔꯒꯁꯨ ꯑꯩꯒꯤ ꯌꯨꯝꯗꯣ ꯖꯤꯡꯒꯗ ꯂꯩꯔꯤꯕ ꯑꯩꯒꯤ ꯏꯗ ꯂꯩꯔꯤꯕ ꯌꯨꯝꯗꯣ ꯑꯗꯨꯗ ꯑꯗꯨꯝ ꯅꯤꯡꯁꯤꯡꯉꯤꯀꯣ꯫ ꯃꯔꯝꯗꯤ ꯑꯩꯅ ꯉꯁꯤ, ꯑꯩꯅ ꯁꯤꯗ ꯁꯟꯇꯣꯁ ꯍꯥꯏꯅ ꯂꯦꯞꯄꯤꯕꯁꯦ ꯑꯗꯨꯒꯤ ꯂꯥꯏꯁꯪꯗꯨꯗꯒꯤ, ꯂꯥꯏꯁꯪꯗꯨꯒꯤ ꯆꯥꯎꯔꯛꯄ, ꯑꯩꯒꯤ ꯂꯥꯏꯁꯪꯗꯨꯗꯤ ꯆꯥꯎꯔꯛꯑꯒ ꯑꯩ ꯁꯤꯗ ꯂꯥꯛꯆꯕꯅꯤ꯫ ꯃꯔꯝꯗꯤ ꯑꯩꯅ ꯑꯦꯅꯤ ꯐꯣꯔꯦꯟꯗ ꯆꯠꯂꯨꯔꯁꯨ, ꯑꯃ ꯆꯠꯂꯨꯔꯁꯨ, ꯃꯣꯔꯦ ꯍꯥꯏꯕ ꯖꯒꯥꯗꯣ ꯑꯩ ꯑꯗꯨꯝ ꯑꯩꯒꯤ ꯄꯣꯛꯐꯝꯗꯣ ꯑꯗꯨꯝ ꯅꯤꯡꯁꯤꯡꯉꯤ ꯍꯥꯏꯇꯥꯔꯦ꯫ ꯑꯗꯨꯅ ꯂꯩꯔꯤꯕ ꯏꯆꯤꯟ ꯏꯅꯥꯎ ꯃꯌꯥꯝꯅ ꯃꯣꯔꯦꯗ ꯑꯃꯨꯛ ꯍꯟꯅ ꯑꯩꯈꯣꯏ ꯆꯪꯅꯕ ꯀꯃꯥꯏꯅ ꯇꯧꯁꯤꯒꯦ ꯍꯥꯏꯕꯗꯣ ꯁꯤ ꯑꯃꯇꯪꯗꯤ ꯁꯤꯟꯕꯤꯔꯒ ꯑꯊꯨꯕ ꯃꯇꯝꯗ ꯆꯪꯅꯕ ꯍꯣꯠꯅꯁꯦ꯫ ꯑꯩ ꯑꯇꯣꯞꯄ ꯌꯥꯝ ꯍꯦꯟꯅ ꯍꯥꯏꯖꯕꯗꯤ ꯑꯩ ꯀꯩꯅꯣ ꯇꯧꯖꯔꯣꯏ꯫ Thank you very much ꯁꯤ ꯍꯥꯏꯔꯒ ꯑꯩ ꯂꯣꯏꯁꯤꯟꯖꯔꯒꯦ꯫ ꯗꯥꯏꯃꯣꯟ ꯊꯣꯛꯄꯤꯔꯣ, ꯑꯗꯨꯒ ꯇꯥꯁꯟ ꯋꯥꯍꯩ ꯍꯥꯏꯇꯥꯔꯦ, ꯉꯁꯤꯒꯤ ꯊꯧꯔꯝꯁꯤꯒꯤ ꯇꯥꯁꯟ ꯋꯥꯍꯩꯁꯤ ꯏꯌꯥꯝꯕꯅ ꯑꯣꯏꯅ ꯊꯝꯕꯤꯅꯕ ꯄꯤꯕꯤꯔꯣ꯫ Thank you, ꯑꯣꯖꯥ ꯁꯟꯇꯣꯁ, ꯌꯥꯝ ꯊꯥꯒꯠꯆꯔꯤ꯫ ꯂꯣꯏꯅꯅ ꯑꯋꯥꯕ, ꯑꯣꯖꯥꯒꯤ ꯑꯋꯥꯕꯗꯨꯁꯨ ꯑꯩꯈꯣꯏꯁꯨ ꯁꯔꯨꯛ ꯌꯥꯖꯕꯒꯤ ꯑꯩꯈꯣꯏꯁꯨ ꯅꯝꯖꯕꯅꯤ꯫ ꯑꯗꯨꯒ ꯄ꯭ꯂꯁ ꯑꯣꯖꯥꯒꯤ ꯃꯤꯠꯇꯒꯤ ꯄꯤ ꯇꯥꯔꯒ ꯉꯁꯤ ꯑꯩꯈꯣꯏꯒꯤ ꯁꯤꯗ ꯐꯤꯗꯕꯦꯛ ꯄꯤꯕꯤꯕꯁꯦ ꯈ꯭ꯋꯥꯏꯗꯒꯤ ꯂꯥꯏꯕꯛ ꯐꯕꯅꯤ꯫ ꯂꯣꯏꯅꯅ ꯍꯦꯛ ꯍꯦꯛ ꯑꯩꯈꯣꯏꯅ ꯎꯖꯔꯤꯕꯁꯤꯁꯨ ꯑꯋꯥꯕ ꯍꯦꯟꯅ ꯄꯤꯔꯗ꯭ꯔꯥ ꯀꯥꯏꯅꯒꯁꯦ ꯑꯗꯨꯝ ꯈꯜꯂꯦꯕ꯫ ꯑꯩꯈꯣꯏ ꯔꯤꯂꯤꯁ ꯇꯧꯕ, ꯑꯣꯗꯤꯑꯣ ꯔꯤꯂꯤꯁ ꯇꯧꯕ ꯅꯨꯃꯤꯠꯇꯁꯨ ꯑꯩꯅ ꯕꯤꯐꯣꯔ ꯔꯤꯂꯤꯁ ꯇꯧꯗ꯭ꯔꯤꯉꯩ ꯅꯨꯃꯤꯠꯇ ꯍꯥꯏꯌꯦꯕ, ꯑꯩꯈꯣꯏ ꯀꯣꯃꯦꯗꯤꯌꯟ ꯇꯥꯎꯁꯦ ꯌꯥꯎꯔꯤ, ꯑꯗꯩ ꯑꯇꯣꯞ ꯑꯇꯣꯞꯄ ꯀꯣꯃꯦꯗꯤꯌꯟ ꯃꯌꯥꯝ ꯌꯥꯎꯔ ꯆꯠꯂꯒꯁꯨ ꯀꯞꯀꯅꯤꯁꯦ ꯑꯗꯨꯝ ꯈꯟꯖꯕ ꯍꯥꯏꯇꯥꯔꯦ꯫ ꯑꯗꯣ ꯇꯁꯦꯡꯕꯩꯗꯤ ꯉꯁꯤꯒꯤ ꯄꯤꯁꯤꯗꯤ ꯑꯐꯕ ꯄꯤꯅꯤ ꯍꯥꯏꯖ ꯇꯥꯔꯦ꯫ ꯃꯔꯝꯗꯤ ꯑꯩꯈꯣꯏ ꯁꯨꯃꯥꯏꯅ ꯂꯩꯔꯝꯃꯦ ꯍꯥꯏꯕꯁꯦ ꯑꯩꯈꯣꯏ ꯎꯠꯊꯣꯛꯄ ꯑꯃ ꯗꯔꯀꯥꯔ ꯇꯥꯔꯛꯄꯗꯨꯅꯦꯕ ꯑꯩꯈꯣꯏꯅ ꯎꯖꯈ꯭ꯔꯤꯁꯦ꯫ ꯃꯔꯨꯑꯣꯏꯅ ꯌꯨꯝꯁꯦ ꯂꯥꯏꯁꯪ, ꯃꯤ ꯈꯨꯗꯤꯡꯃꯛꯀꯤ ꯑꯁꯦꯡꯕ ꯂꯥꯏꯁꯪꯗꯤ ꯌꯨꯝꯗꯩꯅꯦ ꯍꯥꯏꯅꯕꯗꯨ ꯍꯥꯏꯂꯥꯏꯠ ꯇꯧꯅꯕ ꯍꯣꯠꯅꯖꯈꯤꯕꯅꯤ꯫ ꯑꯗꯣ ꯑꯣꯖꯥꯅꯁꯨ ꯄꯟꯕꯤꯔꯝꯃꯦ, ꯃꯗꯨ ꯑꯩꯈꯣꯏꯒꯤ ꯑꯣꯏꯅꯁꯨ ꯑꯣꯖꯥꯒꯤ ꯋꯥꯍꯩ ꯈꯔꯗꯨꯅ ꯑꯩꯈꯣꯏꯅ ꯄꯨꯊꯣꯛꯆꯔꯤꯕꯒꯤ ꯏꯁꯩꯒꯤ ꯃꯍꯩ ꯌꯥꯜꯂꯦ ꯂꯧꯖꯩ꯫ ꯑꯗꯨꯒ ꯂꯣꯏꯅꯅ ꯌꯦꯡꯕꯤꯔꯤꯕ ꯉꯁꯤ 360ꯒꯤ ꯂꯥꯏꯚꯇ ꯌꯦꯡꯕꯤꯈꯤꯕ ꯈꯨꯗꯤꯡꯃꯛꯅ ꯑꯃꯗꯤ ꯃꯃꯤ ꯇꯥꯏꯕꯪꯒꯤ ꯈꯨꯠꯊꯥꯡꯗ ꯌꯦꯡꯕꯤꯕ ꯈꯨꯗꯤꯡꯃꯛꯅ ꯁꯤꯌꯔ ꯇꯧꯕꯤꯔꯒ ꯁꯤꯒꯤ ꯄꯥꯎꯖꯦꯜꯁꯤꯃꯗꯤ ꯄꯨꯟꯅ ꯄꯤꯃꯤꯟꯅꯁꯤ꯫ ꯂꯣꯏꯅꯅ ꯃꯣꯔꯦꯁꯤ ꯑꯩꯅꯁꯨ ꯌꯥꯝ ꯅꯨꯡꯁꯤꯖꯕ, ꯑꯩꯈꯣꯏꯒꯤ ꯍꯦꯛ ꯑꯩ ꯁꯇꯔꯗꯦ ꯈꯨꯗꯤꯡꯒꯤ ꯃꯣꯔꯦ ꯆꯠꯂꯝꯃꯦ ꯍꯥꯏꯇꯥꯔꯦ꯫ ꯑꯗꯨꯅ ꯑꯣꯖꯥꯒꯤꯁꯦ ꯍꯦꯛ ꯒꯦꯠꯀꯤ ꯃꯃꯥꯡꯗ ꯂꯩꯕꯅꯤ꯫ ꯑꯣꯖꯥꯒꯤ ꯀꯩꯅꯣꯁꯦ, ꯗꯨꯀꯥꯟꯁꯦ ꯌꯥꯝ ꯆꯥꯎꯅ, ꯍꯣꯜꯁꯦꯜ ꯆꯥꯎꯅ ꯇꯧꯔꯒ ꯑꯗꯨꯝ ꯈꯪꯉꯦ ꯍꯥꯏꯇꯥꯔꯦ꯫ ꯑꯗꯩ ꯑꯩꯈꯣꯏ ꯁꯤꯡꯖꯃꯩ ꯃꯆꯥꯁꯨ ꯑꯣꯏꯕꯅꯤꯅ꯫ ꯑꯗꯣ ꯇꯦꯟꯁꯤꯟꯖꯔꯒꯦ, ꯋꯥꯔꯤꯗꯤ ꯂꯣꯏꯔꯣꯏ꯫ ꯑꯗꯣ ꯑꯩꯈꯣꯏꯅꯁꯨ ꯈꯟꯖꯕ ꯃꯌꯥꯝ ꯂꯩ꯫ ꯃꯈꯥ ꯇꯥꯕꯗ ꯑꯩꯈꯣꯏꯅ ꯔꯤꯂꯤꯐꯇ ꯂꯩꯔꯤꯕꯁꯤꯡꯒꯤꯗꯃꯛꯇ ꯇꯧꯅꯤꯡꯕ, ꯏꯚꯟ ꯑꯩ ꯃꯉꯥꯟꯒ ꯑꯩꯈꯣꯏꯒ ꯇꯣꯉꯥꯟ ꯇꯣꯉꯥꯟꯕ ꯏꯁꯩꯁꯦ ꯍꯧꯖꯤꯛ ꯔꯣꯃꯥꯟꯁꯀꯤ ꯏꯁꯩꯁꯦ ꯏꯅꯤꯡꯉꯛꯇ꯭ꯔꯦ ꯍꯥꯏꯇꯥꯔꯦ꯫ ꯑꯗꯣ ꯁ꯭ꯋꯥꯏꯗ ꯍꯥꯏꯔ ꯇꯦꯟꯁꯤꯟꯖꯔꯒ, ꯑꯗꯣ ꯄꯨꯝꯅꯃꯛꯄꯨ, ꯉꯁꯤ ꯂꯥꯛꯄꯤꯔꯤꯕ ꯈꯨꯗꯤꯡꯃꯛꯄꯨ ꯑꯩꯈꯣꯏ ꯊꯥꯒꯠꯆꯔꯤ꯫ ꯑꯃꯗꯤ ꯍꯦꯟꯅ ꯊꯥꯒꯠꯆꯕꯗꯤ ꯑꯩꯈꯣꯏꯅ ꯊꯃꯣꯏꯗ ꯐꯨꯝꯃꯒ ꯂꯩꯔꯝꯕꯗꯣ ꯉꯁꯤ ꯑꯖꯤꯠꯀꯤ ꯊ꯭ꯔꯨꯗꯒꯤ, 360ꯒꯤ ꯊ꯭ꯔꯨꯗꯒꯤ ꯑꯩꯈꯣꯏꯅ ꯀꯔꯤꯒꯨꯝꯕ ꯈꯔ ꯐꯣꯡꯗꯣꯛꯆꯕꯁꯤꯗ, ꯑꯗꯒꯤ ꯃꯃꯤ ꯇꯥꯏꯕꯪꯅꯁꯨ ꯃꯦꯛꯁꯤꯃꯝ ꯄ꯭ꯔꯃꯣꯠ ꯇꯧꯕꯤꯌꯣ꯫ ꯃꯔꯝꯗꯤ ꯅꯨꯡꯁꯤ ꯅꯨꯡꯉꯣꯟꯒꯤ ꯏꯁꯩ ꯅꯠꯇꯦ, ꯖꯒꯣꯏ ꯁꯥꯕꯒꯤ ꯏꯁꯩ ꯅꯠꯇꯦ ꯁꯤꯒꯤ ꯏꯁꯩꯁꯤꯗꯤ꯫ ꯑꯗꯨꯒ ꯉꯥꯏꯍꯥꯛꯀꯤ ꯏꯊꯛ ꯏꯔꯥꯡꯒꯤ ꯏꯁꯩꯁꯤꯅ ꯀꯃꯔꯁꯤꯌꯦꯜ ꯑꯅ ꯍꯥꯏꯈ꯭ꯔꯀꯥꯟꯗ, ꯁꯤꯒꯨꯝꯕꯁꯤꯅ ꯑꯥꯔꯠ ꯀꯥꯏꯅꯒ ꯍꯥꯏꯈ꯭ꯔꯀꯥꯟꯗ, ꯁꯤꯒꯨꯝꯕ ꯏꯁꯩꯁꯤꯗꯤ ꯄꯕ꯭ꯂꯤꯛꯀꯤ ꯅꯥꯀꯣꯡ ꯌꯧꯍꯟꯕ ꯉꯝꯗꯦ ꯍꯥꯏꯇꯥꯔꯦ ꯑꯣꯖꯥ꯫ ꯑꯗꯨꯅ ꯑꯣꯖꯥꯒꯤꯁꯨ ꯈꯨꯠꯇ ꯃꯤ ꯃꯌꯥꯝ ꯂꯩꯕꯤꯔꯝꯒꯅꯤ, ꯑꯣꯖꯥꯒꯤ ꯊ꯭ꯔꯨꯗꯒꯤꯁꯨ, ꯑꯩꯈꯣꯏ ꯑꯣꯖꯥ ꯁꯟꯇꯣꯁꯀꯤ ꯊ꯭ꯔꯨꯗꯒꯤꯁꯨ ꯁꯤꯒꯤꯁꯤ ꯁꯛꯈꯥꯏꯕꯤꯌꯣ꯫ ꯍꯥꯏꯗꯤ ꯑꯣꯖꯥꯒꯤ ꯄꯋꯥꯔ ꯑꯩꯈꯣꯏꯅ ꯈꯪꯖꯩ, ꯍꯥꯏꯗꯤ ꯑꯣꯖꯥꯒꯤ ꯁ꯭ꯇꯥꯐ ꯀꯔꯤ ꯀꯔꯥ ꯃꯌꯥꯝ ꯇꯧꯔꯒ ꯑꯩꯈꯣꯏꯅ ꯄꯥꯝꯖꯔꯤꯁꯤ ꯉꯁꯤ ꯁꯤꯒꯤꯁꯤꯗꯒꯤ ꯄꯩꯁꯥ ꯂꯥꯛꯄ ꯈꯣꯠꯄ ꯑꯗꯨꯗ ꯀꯩꯝ ꯅꯠꯇꯦ꯫ ꯑꯣꯟꯂꯤ ꯑꯩꯒꯤ ꯇꯧꯖꯔꯤꯕ ꯐꯦꯁꯕꯨꯛꯀꯤꯗ, ꯌꯨꯇꯨꯕꯀꯤ ꯃꯆꯥ ꯑꯃ ꯂꯩꯀꯣ, ꯑꯗꯣ ꯑꯩ ꯇꯧꯅꯤꯡꯗꯦꯕ꯫ ꯀꯩꯒꯤꯅꯣꯗꯤ ꯁꯤꯗꯤ ꯃꯤꯄꯨꯝ ꯈꯨꯗꯤꯡꯃꯛꯅ ꯊꯥꯒꯠꯂꯛꯄꯗꯣ ꯄꯥꯝꯕ꯫ ꯑꯗꯣ ꯑꯩꯈꯣꯏꯅ ꯈ꯭ꯋꯥꯏꯗꯒꯤ ꯊꯥꯖꯖꯕ ꯑꯩꯈꯣꯏꯒꯤ ꯍꯧꯖꯤꯛ ꯄꯦꯖ ꯃꯌꯥꯝꯗꯒꯤ ꯑꯩꯈꯣꯏ 360ꯒꯤ ꯑꯖꯤꯠꯀ ꯑꯩꯈꯣꯏꯒꯗꯤ ꯑꯗꯨꯝ ꯇꯤꯟꯅꯔ ꯂꯩ, ꯑꯩꯈꯣꯏꯅ ꯎꯠꯊꯣꯛꯇꯕꯅꯤ ꯍꯥꯏꯇꯥꯔꯦ꯫ ꯑꯗꯣ ꯑꯩꯈꯣꯏ ꯇꯥꯎꯁꯦꯞꯀ ꯑꯩꯈꯣꯏꯒꯁꯨ ꯑꯗꯨꯝ ꯄꯨꯜꯂꯒ ꯂꯩꯀꯥꯟꯗ ꯀꯅꯥꯗ ꯇꯧꯁꯤꯒꯦꯅ ꯈꯜꯂꯒ ꯉꯁꯤꯁꯦ ꯌꯥꯝ ꯂꯥꯏꯕꯛ ꯐꯕ ꯅꯨꯃꯤꯠ ꯑꯣꯏꯔꯦ ꯑꯖꯤꯠꯀꯤ ꯊ꯭ꯔꯨꯗꯒꯤ꯫ ꯑꯗꯨꯒ ꯍꯦꯟꯅ ꯉꯁꯤꯒꯤ ꯊꯧꯔꯝ ꯑꯁꯤꯕꯨ ꯌꯥꯝꯅ ꯃꯄꯨꯡ ꯐꯥꯍꯟꯕꯤꯕꯗꯤ ꯑꯣꯖꯥ ꯁꯟꯇꯣꯁꯅ ꯂꯥꯛꯄꯤꯔꯒ ꯑꯣꯖꯥꯒꯤ ꯌꯥꯝ ꯃꯃꯜ ꯌꯥꯝꯂꯕ ꯋꯥꯍꯩꯁꯤꯡ, ꯑꯗꯒꯤ ꯃꯤꯠꯂꯨ ꯄꯤꯔꯥꯡꯒ ꯂꯣꯏꯅꯅ ꯑꯩꯈꯣꯏꯗ ꯇꯥꯛꯄꯤꯔꯝꯕꯁꯤꯡꯗꯣ ꯑꯩꯈꯣꯏꯅꯁꯨ ꯉꯝꯖꯕ ꯈꯔ ꯑꯩꯈꯣꯏꯁꯨ ꯑꯣꯖꯥ ꯍꯣꯏꯅ ꯍꯥꯏꯕꯤꯔꯛꯄ ꯃꯇꯝꯗ ꯑꯩꯈꯣꯏ ꯃꯇꯦꯡ ꯄꯥꯡꯖꯒꯦ ꯍꯥꯏꯔꯒ, ꯑꯃꯗꯤ ꯂꯥꯛꯏꯕ ꯈꯨꯗꯤꯡꯃꯛꯄꯨ ꯊꯥꯒꯠꯆꯔꯒ ꯃꯇꯥꯡ ꯑꯁꯤ ꯇꯦꯟꯁꯤꯟꯖꯒꯦ꯫ Thank you so much.